ꯃꯨꯖꯥꯎꯅ ꯍꯥꯏꯔꯛꯏ, "ꯑꯗꯨꯕꯨ ꯏꯕꯨꯡꯉꯣ ꯇꯣꯂꯦꯟ, ꯑꯩꯈꯣꯏꯗꯤ ꯅꯍꯥꯛꯅ ꯍꯥꯏꯔꯤꯕ ꯃꯔꯝ ꯑꯁꯤꯗ ꯒ꯭ꯌꯥꯟ ꯇꯥꯕꯁꯨ ꯑꯃꯠꯇ ꯅꯠꯇꯦ꯫ ꯑꯗꯨꯒ ꯊꯧꯗꯣꯛ ꯑꯁꯤꯅ ꯀꯔꯤꯒꯨꯝꯕ ꯑꯁꯣꯏ ꯑꯉꯥꯝ ꯊꯣꯛꯂꯕꯗꯤ, ꯏꯕꯨꯡꯉꯣ, ꯅꯃꯥꯒꯤ ꯐꯤꯕꯝ ꯑꯁꯤ ꯑꯃꯨꯛ ꯀꯔꯤ ꯑꯣꯏꯔꯛꯄ?" ꯇꯣꯂꯦꯟ ꯑꯗꯨ ꯉꯥꯏꯍꯥꯛ ꯋꯥꯈꯜ ꯇꯥꯎꯏ, ꯑꯗꯨꯒ ꯍꯥꯏꯔꯛꯏ, "ꯃꯥꯃ, ꯏꯃꯥꯁꯨ ꯍꯧꯖꯤꯛ ꯍꯧꯖꯤꯛꯇꯤ ꯋꯥꯈꯜ ꯇꯥꯔꯛꯀꯅꯤ ꯍꯥꯏꯕꯁꯤ ꯑꯩꯗꯤ ꯊꯥꯖꯕ ꯉꯝꯗꯦ꯫ ꯅꯨꯃꯤꯠ ꯈꯔꯅꯤ ꯑꯃꯗꯤ ꯑꯗꯨꯃꯛ ꯆꯪꯈꯤꯅꯤ꯫ ꯃꯉꯛꯁꯝ ꯑꯁꯤꯗ ꯈꯨꯗꯩ ꯑꯗꯨꯅ ꯂꯥꯈꯠꯈꯤꯕꯒꯤ ꯆꯩꯅꯥꯈꯨꯜ ꯑꯃꯗꯤ ꯑꯗꯨꯃꯛ ꯏꯔꯣꯏꯅꯗꯧꯔꯤꯕꯅꯤ꯫ ꯑꯗꯨꯕꯨ ꯃꯥꯃ, ꯑꯩꯅ ꯍꯥꯏꯕꯁꯤꯗ ꯃꯥꯃ ꯑꯅꯤꯅ ꯇꯧꯕꯤꯌꯨ꯫ ꯀꯔꯤꯁꯨ ꯑꯁꯣꯏ ꯑꯉꯥꯝ ꯊꯣꯛꯇꯅꯕ ꯑꯩ ꯂꯣꯏꯅꯃꯛ ꯁꯤꯟꯖꯒꯦ꯫" ꯃꯨꯖꯥꯎꯒ ꯐꯩꯖꯥꯎꯒ ꯑꯗꯨ ꯃꯃꯤꯠꯀ ꯃꯃꯤꯠꯀ ꯌꯦꯡꯅꯩ꯫ ꯐꯩꯖꯥꯎꯅ ꯍꯥꯏꯔꯛꯏ, "ꯐꯔꯦ꯫ ꯑꯗꯨꯗꯤ ꯏꯕꯨꯡꯉꯣ, ꯑꯩꯈꯣꯏ ꯑꯅꯤꯁꯨ ꯑꯉꯝꯕ ꯃꯇꯦꯡ ꯑꯗꯣ ꯄꯥꯡꯂꯒꯦ꯫ ꯑꯗꯨꯕꯨ ꯍꯧꯖꯤꯛ ꯅꯪꯒꯤ ꯄꯥꯕꯗꯤ ꯃꯐꯝ ꯀꯩꯗ ꯂꯩꯔꯤꯕ ꯑꯩꯈꯣꯏꯅ ꯈꯪꯕ ꯅꯠꯇꯦ꯫" ꯇꯣꯂꯦꯟꯅ ꯍꯥꯏꯔꯛꯏ, "ꯃꯥꯃ, ꯑꯗꯨꯒꯤꯗꯤ ꯊꯣꯏꯅ ꯋꯥꯒꯅꯨ꯫ ꯃꯍꯥꯛ ꯌꯨꯝ ꯑꯁꯤꯗ ꯁꯣꯏꯗꯅ ꯍꯟꯖꯤꯜꯂꯛꯀꯅꯤ꯫ ꯉꯁꯤꯒꯤ ꯅꯨꯃꯤꯠ ꯑꯁꯤꯗ ꯃꯈꯣꯡꯅ ꯊꯣꯡꯅ ꯂꯥꯛꯂꯒꯅꯤ꯫" ꯐꯩꯖꯥꯎꯒ ꯃꯨꯖꯥꯎꯒ ꯃꯁꯥ ꯑꯗꯨ ꯅꯤꯛꯄ ꯍꯧꯔꯛꯂꯤ꯫ ꯇꯣꯂꯦꯟꯅ ꯍꯥꯏꯔꯛꯏ, "ꯃꯍꯥꯛꯅ ꯍꯦꯛ ꯂꯥꯛꯄꯒ, ꯃꯥꯃ, ꯑꯩꯈꯣꯏ ꯄꯨꯟꯅ ꯆꯪꯗꯨꯅ ꯃꯍꯥꯛ ꯑꯗꯣ ꯈꯨꯗꯨꯝ ꯆꯟꯅꯕ ꯄꯥꯡꯒꯜ ꯐꯨꯗꯣꯛꯀꯗꯕꯅꯤ꯫ ꯀꯔꯤꯒꯨꯝꯕ ꯃꯍꯥꯛꯅ ꯉꯝꯈꯤꯕ ꯊꯣꯛꯂꯕꯗꯤ, ꯑꯩꯈꯣꯏ ꯉꯁꯤꯒꯤ ꯑꯍꯤꯡ ꯑꯁꯤꯗ ꯊꯋꯥꯏ ꯁꯣꯏꯗꯅ ꯊꯥꯒꯅꯤ꯫" ꯇꯣꯂꯦꯟꯒꯤ ꯋꯥꯗꯨ ꯇꯥꯕꯗ ꯃꯨꯖꯥꯎꯒ ꯐꯩꯖꯥꯎꯒ ꯃꯈꯣꯏ ꯑꯅꯤ ꯑꯗꯨ ꯇꯁꯦꯡꯅ ꯀꯤꯕ ꯐꯥꯎꯔꯛꯂꯤ꯫ ꯃꯁꯥ ꯑꯗꯨ ꯊꯛ ꯊꯛ ꯅꯤꯛꯂꯤ꯫ ꯇꯣꯂꯦꯟꯅ ꯀꯤꯗꯅꯕ ꯍꯥꯏꯗꯨꯅ ꯋꯥꯍꯩ ꯀꯌꯥ ꯍꯥꯏꯗꯨꯅ ꯊꯦꯝꯖꯤꯜꯂꯤ꯫ ꯑꯁꯨꯝꯅ ꯍꯧꯖꯤꯟꯈꯤꯕꯅ ꯍꯧꯖꯤꯛꯇꯤ ꯅꯨꯃꯤꯠ ꯑꯗꯨꯁꯨ ꯃꯄꯨꯡ ꯐꯥꯅ ꯃꯝꯖꯤꯟꯈ꯭ꯔꯦ꯫ ꯅꯨꯃꯤꯗꯥꯡꯒꯤ ꯄꯨꯡ 7 ꯇꯥꯔꯛꯂꯤ꯫ ꯃꯨꯖꯥꯎ ꯑꯃꯁꯨꯡ ꯐꯩꯖꯥꯎ ꯅꯨꯡꯇꯤ ꯅꯨꯃꯤꯠ ꯈꯨꯗꯤꯡ ꯊꯦꯡꯅ ꯃꯝꯅ ꯌꯨꯝꯗ ꯍꯟꯖꯤꯟꯕ ꯑꯃꯗꯤ ꯍꯜꯂꯛꯇꯕ ꯀꯌꯥ ꯑꯃꯁꯨ ꯌꯥꯎꯕꯅ ꯌꯨꯝꯒꯤ ꯃꯤꯁꯤꯡ ꯑꯗꯨꯅ ꯊꯤꯕ ꯂꯥꯛꯇꯦ꯫ ꯃꯈꯣꯏ ꯑꯅꯤꯗꯤ ꯉꯁꯤꯒꯤ ꯅꯨꯃꯤꯠ ꯑꯁꯤꯗ ꯀꯔꯤ ꯇꯧꯒꯗꯕꯅꯣ ꯈꯟꯕꯗ ꯍꯨꯃꯥꯡ ꯑꯅꯞꯄꯤ ꯀꯥꯡꯏ, ꯃꯤꯀꯨꯞ ꯀꯥꯡꯗꯦ, ꯃꯀ꯭ꯂꯥꯝ ꯅꯤꯛꯂꯤꯕ꯫ ꯉꯁꯤꯒꯤ ꯅꯨꯃꯤꯠ ꯑꯁꯤꯗ ꯃꯍꯧꯁꯥꯒꯨꯝ ꯃꯥꯟꯅꯗꯕ ꯅꯣꯡ ꯑꯗꯨꯁꯨ ꯃꯪꯂꯤ ꯃꯪꯂꯤ ꯇꯧꯏ꯫ ꯈꯥ ꯑꯋꯥꯡ ꯑꯗꯨ ꯅꯨꯡꯁꯤꯠ ꯀꯟꯅ ꯀꯟꯅ ꯁꯤꯠꯂꯤ꯫ ꯇꯣꯂꯦꯟ ꯂꯥꯏ ꯇꯤꯟ ꯈꯣꯏꯔꯝꯅꯕꯒꯤꯗꯃꯛ ꯁꯦꯝ ꯁꯥꯕ ꯄꯨꯝꯅꯃꯛ ꯂꯣꯏꯔꯤ꯫ ꯃꯇꯝꯗꯤ ꯈꯪꯍꯧꯗꯦ꯫ ꯍꯧꯖꯤꯛꯇꯤ ꯅꯨꯃꯤꯗꯥꯡꯒꯤ ꯄꯨꯡ 10 ꯇꯥꯁꯤꯜꯂꯛꯂꯤ꯫ ꯄꯨꯡꯖꯥ ꯑꯁꯤꯗ ꯉꯁꯥꯏꯉꯩꯒꯤ ꯏꯃꯥꯟ ꯃꯥꯟꯅꯗꯕ ꯃꯈꯣꯏꯒꯤ ꯌꯨꯝ ꯑꯁꯤꯒꯤ ꯑꯀꯣꯏꯕꯗ ꯌꯦꯅꯈꯥ ꯃꯅꯤꯡ ꯃꯌꯥ ꯑꯁꯤꯗ ꯁꯨꯔꯨ ꯁꯨꯔꯨ ꯅꯩ꯫ ꯀꯔꯤꯒꯨꯝꯕ ꯁꯥ ꯁꯟꯅ ꯆꯦꯟꯕꯒꯨꯝꯅ ꯇꯨꯛ ꯇꯨꯛ ꯂꯥꯎꯕ ꯈꯣꯡꯊꯥꯡ ꯀꯌꯥ ꯑꯃꯁꯨ ꯇꯥꯔꯛꯏ꯫ ꯇꯣꯂꯦꯟꯗꯤ ꯈꯪꯂꯦ, ꯇꯧꯔꯛꯂꯤꯕ ꯑꯁꯤ ꯃꯍꯥꯛꯀꯤ ꯃꯄꯥ ꯇꯨꯝꯕꯨꯡ ꯑꯗꯨ ꯁꯣꯏꯗꯅ ꯌꯨꯝ ꯑꯁꯤꯗ ꯆꯪꯂꯛꯂꯒꯅꯤ ꯍꯥꯏꯕ꯫ ꯑꯁꯨꯝꯅ ꯈꯜꯂꯤꯉꯩ ꯃꯤꯀꯨꯞ ꯑꯁꯤꯗ ꯃꯈꯣꯏꯒꯤ ꯃꯃꯥꯡ ꯊꯣꯡꯖꯥꯎ ꯑꯗꯨ ꯀꯔꯤꯒꯨꯝꯕ ꯑꯀꯟꯕ ꯁꯥꯐꯨ ꯑꯃꯗ ꯒꯤꯠ ꯒꯤꯠ ꯂꯥꯎꯅ ꯅꯝꯃꯛꯏ꯫ ꯐꯩꯖꯥꯎꯒ ꯃꯨꯖꯥꯎꯒ ꯑꯗꯨ ꯀꯣꯟꯁꯤꯟꯅꯗꯨꯅ ꯊꯛ ꯊꯛ ꯅꯤꯛꯏ꯫ ꯇꯣꯂꯦꯟ ꯊꯣꯡ ꯑꯗꯨꯒꯤ ꯃꯅꯥꯛ ꯇꯝꯅ ꯄ꯭ꯔꯞ ꯄ꯭ꯔꯞ ꯊꯣꯛꯂꯛꯏ꯫ ꯃꯥꯡꯒꯣꯜ ꯑꯗꯣꯝꯗꯒꯤ ꯅꯝꯂꯛꯂꯤꯕ ꯁꯥꯐꯨ ꯑꯗꯨ ꯍꯟꯗꯛꯃꯨꯛꯇꯤ ꯑꯀꯟꯕ ꯁꯥꯐꯨ ꯑꯃꯒ ꯂꯣꯏꯅꯗꯨꯅ ꯒꯤꯠ ꯂꯥꯎꯅ ꯈꯝꯅꯝ ꯅꯝꯃꯛꯄꯗ ꯃꯈꯣꯏꯒꯤ ꯃꯃꯥꯡ ꯊꯣꯡ ꯑꯗꯨ ꯐꯛꯇꯣꯛꯂꯒ ꯄꯥꯏꯊꯣꯔꯛꯏ꯫ ꯇꯣꯂꯦꯟ ꯈꯣꯡꯐꯝ ꯑꯃ ꯑꯅꯤꯗꯤ ꯍꯜꯂꯤ꯫ ꯃꯇꯝ ꯑꯁꯤꯗ ꯈꯪꯍꯧꯗꯦ, ꯇꯣꯝꯕꯨꯡ ꯑꯗꯣ ꯃꯍꯧꯁꯥꯒꯨꯝꯅ ꯏꯃꯨꯡ ꯑꯗꯨꯗ ꯄ꯭ꯔꯞ ꯄ꯭ꯔꯞ ꯆꯪꯁꯤꯜꯂꯛꯏ꯫ ꯇꯣꯂꯦꯟꯗꯤ ꯏꯉꯛ ꯉꯛꯅ ꯃꯄꯥꯗ ꯌꯦꯡꯗꯨꯅ ꯂꯩꯔꯤ꯫ ꯍꯦꯛ ꯆꯪꯂꯛꯄꯒ ꯇꯣꯂꯦꯟꯒꯤ ꯃꯉꯛꯁꯝ ꯑꯗꯨꯗ ꯃꯈꯨꯠ ꯑꯅꯤ ꯆꯪꯗꯨꯅ ꯇꯣꯝꯕꯨꯡꯅ ꯃꯦꯜꯂꯛꯏ꯫ ꯂꯩꯃꯥꯏ ꯑꯗꯨꯗ ꯇꯣꯂꯦꯟ ꯑꯗꯣ ꯒꯤꯠ ꯂꯥꯎꯅ ꯅꯝꯃꯤ꯫ ꯇꯣꯂꯦꯟ ꯃꯁꯤ ꯂꯦꯡꯕ ꯉꯝꯗꯦ꯫ ꯂꯥꯏ ꯐꯠꯇ꯭ꯔꯕ ꯆꯪꯈ꯭ꯔꯕ ꯇꯣꯝꯕꯨꯡ ꯑꯗꯣ ꯑꯁꯨꯛꯀꯤ ꯃꯇꯤꯛ ꯀꯜꯂꯤ꯫ ꯐꯩꯖꯥꯎꯒ ꯃꯨꯖꯥꯎꯒ ꯃꯈꯣꯏ ꯑꯅꯤꯁꯨ ꯃꯇꯥꯡꯅ ꯌꯥꯗ꯭ꯔꯕꯅ ꯇꯣꯝꯕꯨꯡꯒꯤ ꯃꯅꯥꯛ ꯇꯝꯅ ꯃꯁꯥ ꯅꯤꯛꯄ ꯃꯈꯩ ꯆꯦꯟꯁꯤꯜꯂꯛꯏ꯫ ꯇꯣꯝꯕꯨꯡ ꯑꯗꯨ ꯆꯤꯡꯊꯣꯛꯅꯕ ꯀꯟꯅ ꯍꯣꯠꯅꯖꯩ, ꯑꯗꯨꯕꯨ ꯉꯝꯗ꯭ꯔꯦ꯫ ꯇꯣꯂꯦꯟꯗꯤ ꯃꯃꯥꯏ ꯃꯃꯤꯠ ꯑꯗꯣ ꯉꯥꯡꯁꯪ ꯉꯥꯡꯁꯤꯜꯂꯛꯂꯤ, ꯁꯣꯔ ꯐꯨꯟꯕ ꯍꯧꯔꯛꯂꯤ꯫ ꯀꯔꯣꯝꯗꯒꯤꯅꯣ ꯈꯪꯍꯧꯗꯦ, ꯐꯩꯖꯥꯎ ꯑꯗꯣ ꯃꯈꯨꯠ ꯑꯗꯨꯗ ꯊꯣꯡꯉꯥꯛ ꯆꯩ ꯑꯃ ꯇꯥꯞ ꯂꯥꯎꯅ ꯄꯥꯏ꯫ ꯇꯣꯝꯕꯨꯡꯒꯤ ꯂꯨꯈꯝ ꯑꯗꯨꯗ ꯑꯀꯟꯕ ꯁꯥꯐꯨ ꯑꯃꯗ ꯊꯣꯝꯊꯔꯛꯏ꯫ ꯍꯧꯖꯤꯛꯇꯤ ꯇꯣꯝꯕꯨꯡ ꯑꯗꯨ ꯋꯥꯈꯜ ꯇꯥꯗꯅ ꯂꯩꯃꯥꯏ ꯑꯗꯨꯗ ꯂꯦꯛꯊꯈ꯭ꯔꯦ꯫ ꯇꯣꯂꯦꯟꯁꯨ ꯃꯄꯥꯅ ꯍꯦꯛ ꯊꯥꯗꯣꯛꯄꯒ ꯄꯟꯊꯕ ꯇꯧꯗꯦ, ꯐꯨꯛ ꯍꯧꯒꯠꯂꯤ꯫ ꯑꯗꯨꯒ ꯆꯥꯛꯈꯨꯝꯂꯣꯝꯗ ꯆꯪꯈ꯭ꯔꯦ꯫ ꯊꯧꯔꯤ ꯂꯤꯁꯥꯡ ꯑꯃ ꯄꯥꯏꯗꯨꯅ ꯊꯣꯔꯛꯏ꯫ ꯇꯣꯂꯦꯟꯅ ꯍꯥꯏꯔꯛꯏ, "ꯃꯥꯃ, ꯑꯩꯈꯣꯏ ꯄꯥꯁꯦ ꯊꯥꯡꯖꯤꯟꯕꯤꯔꯛꯂꯨ꯫ ꯐꯃꯨꯡ ꯑꯁꯤꯗ ꯃꯈꯣꯡ ꯃꯈꯨꯠ ꯑꯁꯤ ꯆꯦꯠꯅ ꯄꯨꯟꯁꯤꯜꯂꯁꯤ꯫ ꯄꯟꯊꯈ꯭ꯔꯕꯗꯤ ꯑꯩꯈꯣꯏ ꯈꯨꯗꯣꯡꯊꯤꯕ ꯁꯣꯏꯗꯅ ꯇꯥꯔꯒꯅꯤ꯫" ꯐꯩꯖꯥꯎꯒ ꯃꯨꯖꯥꯎꯒꯗꯣ ꯃꯦꯟ ꯃꯥꯟ ꯇꯥꯖꯗꯦ꯫ ꯇꯣꯂꯦꯟꯅ ꯍꯥꯏꯕꯒꯤ ꯃꯇꯨꯡ ꯏꯟꯅ ꯇꯣꯝꯕꯨꯡ ꯑꯗꯣ ꯊꯥꯡꯖꯤꯜꯂꯛꯂꯤ꯫ ꯇꯣꯂꯦꯟꯒꯤ ꯀꯥ ꯇꯝꯅ ꯇꯣꯂꯦꯟꯒꯤ ꯐꯃꯨꯡ ꯑꯗꯨꯗ ꯇꯣꯃꯣꯡꯒꯤ ꯃꯈꯣꯡ ꯃꯈꯨꯠ ꯑꯗꯣ ꯆꯦꯠꯅ ꯀꯤꯁꯤꯟꯈ꯭ꯔꯦ꯫ ꯇꯣꯂꯦꯟꯁꯨ ꯃꯍꯥꯛꯀꯤ ꯍꯩꯖꯕ ꯃꯍꯩ ꯀꯌꯥ ꯑꯃ ꯁꯤꯖꯤꯟꯅꯗꯨꯅ ꯂꯥꯏ ꯈꯣꯏꯔꯝꯅꯕ ꯀꯟꯅ ꯍꯣꯠꯅꯔꯤ꯫ ꯃꯇꯝ ꯑꯁꯤꯗ ꯇꯣꯃꯨꯡ ꯑꯗꯣ ꯋꯥꯈꯜ ꯈꯪꯇꯥ ꯇꯥꯔꯛꯂꯤ꯫ ꯃꯃꯤꯠ ꯑꯗꯨ ꯃꯨꯁꯤꯟ ꯃꯨꯅ ꯂꯥꯎꯅ ꯄꯥꯡꯊꯣꯔꯛꯏ꯫ ꯑꯀꯤꯕ ꯐꯪꯂꯕ ꯈꯣꯟꯖꯦꯜ ꯀꯌꯥ ꯑꯃꯗ ꯂꯥꯎ ꯈꯣꯡ ꯇꯧꯔꯛꯏ꯫ ꯐꯩꯖꯥꯎꯒ ꯃꯨꯖꯥꯎꯒ ꯑꯗꯨ ꯀꯤꯔꯕꯁꯨ ꯀꯤꯅ ꯇꯣꯂꯦꯟꯅ ꯂꯥꯏ ꯈꯣꯏꯔꯝꯂꯤꯕꯗꯨꯒꯤ ꯃꯅꯥꯛꯇ ꯆꯞ ꯇꯤꯡꯅ ꯂꯦꯞꯄꯒ ꯂꯩ꯫ ꯇꯣꯂꯦꯟ ꯃꯈꯨꯠ ꯑꯗꯨꯗ ꯁꯥꯕꯧ ꯃꯇꯨ ꯑꯃꯗꯤ ꯆꯦꯠꯅ ꯄꯥꯏꯔꯤ꯫ ꯃꯃꯥꯡ ꯑꯗꯨꯗ ꯌꯥꯡꯀꯣꯛ ꯑꯃꯒꯤ ꯃꯊꯛꯇ ꯂꯥꯏ ꯈꯣꯏꯔꯝꯅꯕ ꯄꯣꯠꯆꯩ ꯀꯌꯥ ꯑꯃꯁꯨ ꯊꯝꯃꯤ꯫ ꯍꯧꯖꯤꯛꯇꯤ ꯇꯣꯂꯦꯟ ꯑꯗꯣ ꯎꯏꯁꯤꯜꯂꯝꯕ ꯃꯃꯤꯠ ꯑꯗꯨ ꯄꯥꯡꯊꯣꯔꯛꯂꯤ꯫ ꯃꯈꯨꯠꯅ ꯄꯥꯏꯔꯝꯕ ꯁꯥꯕꯧ ꯃꯇꯨ ꯑꯗꯣ ꯆꯦꯠꯅ ꯄꯥꯏ, ꯃꯄꯥꯒꯤ ꯃꯅꯥꯛ ꯇꯝꯅ ꯆꯪꯂꯛꯏ꯫ ꯇꯣꯃꯨꯡꯒꯤ ꯃꯆꯤꯜ ꯃꯌꯥ ꯑꯗꯣ ꯃꯨꯁꯤꯟ ꯃꯨꯏ꯫ ꯇꯣꯂꯦꯟꯗ ꯌꯦꯡꯗꯨꯅ ꯂꯧꯁꯤꯟꯐꯝ ꯈꯪꯗ꯭ꯔꯕ ꯋꯥ ꯀꯌꯥ ꯑꯃꯁꯨ ꯍꯥꯏꯔꯤ꯫ ꯀꯨꯏꯊꯔꯛꯂꯕꯗꯤ ꯑꯐꯕ ꯑꯣꯏꯔꯣꯏ ꯍꯥꯏꯕꯁꯤ ꯇꯣꯂꯦꯟꯁꯨ ꯈꯪꯂꯤ꯫ ꯁꯥꯕꯧ ꯃꯇꯨ ꯑꯗꯨꯅ ꯃꯄꯥ ꯇꯣꯝꯕꯨꯡꯒꯤ ꯃꯉꯛꯁꯝ ꯑꯃꯗꯤ ꯂꯦꯡꯕꯥꯟ ꯑꯅꯤꯒꯤ ꯀꯥꯔꯛ ꯑꯗꯨꯗ ꯆꯛ ꯂꯥꯎꯅ ꯊꯤꯜꯂꯤ꯫ ꯂꯥꯏ ꯐꯠꯇꯕ ꯆꯪꯂꯕ ꯇꯣꯃꯨꯡ ꯑꯗꯣ ꯃꯁꯥ ꯑꯗꯨ ꯀꯟꯅ ꯀꯟꯅ ꯍꯥꯏꯔꯤ, ꯅꯣꯝꯂꯤ꯫ ꯑꯗꯨꯕꯨ ꯊꯧꯔꯤ ꯑꯗꯨꯅ ꯆꯦꯠꯅ ꯄꯨꯟꯈꯤꯕꯅ ꯅꯥꯟꯊꯣꯛꯄꯗꯤ ꯉꯝꯗꯦ꯫ ꯇꯣꯂꯦꯟꯁꯨ ꯃꯍꯥꯛꯅ ꯊꯤꯜꯂꯤꯕ ꯁꯥꯕꯧ ꯃꯇꯨ ꯑꯗꯨ ꯑꯃꯨꯛ ꯁꯠꯇꯣꯛꯏ꯫ ꯍꯦꯛ ꯁꯠꯇꯣꯛꯄꯒ ꯃꯍꯥꯛꯅ ꯊꯤꯜꯂꯤꯕ ꯃꯐꯝ ꯑꯗꯨꯗꯒꯤ ꯏ ꯃꯌꯥꯝ ꯑꯃ ꯕꯨꯔꯨ ꯕꯨꯔꯨ ꯀꯥꯝꯊꯣꯔꯛꯏ꯫ ꯏꯁꯤꯡ ꯑꯗꯣ ꯃꯨꯁꯤꯟ ꯃꯨꯏ꯫ ꯃꯨꯖꯥꯎꯅ ꯍꯥꯏꯔꯛꯏ, "ꯏꯕꯨꯡꯉꯣ ꯇꯣꯂꯦꯟ, ꯅꯄꯥ ꯑꯁꯤꯗꯤ ꯑꯗꯨꯃꯛ ꯊꯋꯥꯏ ꯃꯥꯡꯒꯗ꯭ꯔꯥ?" ꯇꯣꯂꯦꯟ ꯍꯥꯏꯔꯛꯏ, "ꯅꯠꯇꯦ ꯃꯥꯃ, ꯀꯔꯤꯃꯠꯇ ꯇꯧꯔꯣꯏ꯫ ꯏꯁꯤꯡ ꯑꯁꯤ ꯊꯣꯛꯄ ꯂꯣꯏꯈꯤꯕꯒ ꯒ꯭ꯌꯥꯟ ꯂꯥꯛꯂꯒꯅꯤ꯫" ꯑꯁꯤ ꯍꯥꯏꯔꯝꯂꯒ ꯇꯣꯂꯦꯟ ꯑꯗꯣ ꯃꯍꯥꯛꯀꯤ ꯀꯥꯗꯒꯤ ꯄ꯭ꯔꯞ ꯄ꯭ꯔꯞ ꯊꯣꯛꯈ꯭ꯔꯤ꯫ ꯑꯗꯨꯒ ꯃꯃꯥꯒꯤ ꯀꯥ ꯑꯗꯨꯗ ꯑꯃꯨꯛ ꯆꯪꯂꯛꯏ꯫ ꯃꯃꯥ ꯊꯥꯔꯤꯛꯊꯥ ꯑꯗꯣ ꯄꯣꯊꯥꯖꯔꯤ꯫ ꯃꯃꯥꯒꯤ ꯈꯟꯕꯗ ꯇꯣꯂꯦꯟ ꯑꯗꯣ ꯋꯥꯈꯜ ꯌꯥꯝꯅ ꯅꯨꯡꯉꯥꯏꯖꯔꯝꯗꯦ꯫ ꯑꯁꯨꯝꯅ ꯇꯧꯅ ꯑꯍꯤꯡ ꯑꯁꯤꯃ ꯇꯣꯂꯦꯟ ꯑꯗꯣ ꯃꯃꯥꯕꯨ ꯁꯪꯗꯨꯅ ꯂꯩꯈ꯭ꯔꯤ꯫ ꯇꯨꯝꯕꯨꯡꯕꯨꯅ ꯐꯩꯖꯥꯎ ꯑꯃꯗꯤ ꯃꯨꯖꯥꯎꯅ ꯁꯪꯍꯜꯂꯤ꯫ ꯍꯧꯖꯤꯛꯇꯤ ꯅꯣꯡ ꯑꯗꯨꯁꯨ ꯉꯥꯜꯂꯛꯂꯤ꯫ ꯇꯣꯂꯦꯟꯗꯤ ꯃꯃꯥꯒꯤ ꯐꯃꯨꯡ ꯐꯃꯥꯡ ꯑꯗꯨꯗ ꯐꯃꯨꯡ ꯑꯗꯨꯗ ꯉꯥꯊꯗꯨꯅ ꯎꯏꯔꯤ꯫ ꯊꯔꯤꯛꯊꯥ ꯑꯗꯨ ꯃꯆꯤꯜ ꯑꯗꯨꯗ ꯂꯩꯌꯦꯡ ꯏꯐꯥꯏ ꯐꯥꯏꯅ ꯅꯥꯍꯦꯕꯣꯏ ꯀꯔꯤꯕꯣꯏ ꯇꯧꯔꯛꯏ꯫ ꯇꯣꯂꯦꯟꯁꯨ ꯇꯥꯔꯗꯨꯅ ꯃꯤꯀꯞ ꯊꯣꯔꯛꯂꯤ꯫ ꯇꯣꯂꯦꯟꯅ, "ꯏꯃꯥ, ꯏꯃꯥ, ꯀꯔꯤ ꯇꯧꯔꯕꯒꯦ? ꯅꯆꯥ ꯇꯣꯂꯦꯟ ꯂꯩꯌꯦ, ꯏꯃꯥ꯫" ꯊꯔꯤꯛꯊꯥ ꯑꯗꯨ ꯃꯃꯤꯠ ꯑꯗꯨ ꯇꯞꯅ ꯇꯞꯅ ꯄꯥꯡꯊꯣꯔꯛꯏ꯫ ꯋꯥꯗꯤ ꯉꯥꯡꯊꯣꯛꯄ ꯉꯝꯗ꯭ꯔꯤ꯫ ꯃꯈꯧꯔꯤ ꯑꯗꯨꯗ ꯈꯨꯗꯩ ꯑꯗꯨꯅ ꯀꯟꯅ ꯂꯥꯈꯠꯈꯤꯕꯅ ꯃꯃꯤꯠ ꯑꯅꯤ ꯑꯗꯨ ꯃꯄꯤ ꯁꯤꯟꯊꯔꯤ꯫ ꯇꯣꯂꯦꯟꯁꯨ ꯃꯃꯥꯒꯤ ꯃꯇꯧ ꯑꯗꯨꯗ ꯑꯁꯨꯛꯀꯤ ꯃꯇꯤꯛ ꯊꯃꯣꯏ ꯀꯥꯏꯔꯤ꯫ ꯑꯁꯣꯝꯗꯅ ꯐꯩꯖꯥꯎꯒ ꯃꯨꯖꯥꯎꯒ ꯑꯗꯨ ꯑꯍꯤꯡ ꯇꯨꯝꯗꯕ ꯃꯈꯩ ꯇꯨꯝꯕꯨꯡ ꯑꯗꯨ ꯁꯦꯟꯅꯗꯨꯅ ꯂꯩꯔꯛꯄꯅ ꯅꯣꯡꯉꯥꯜꯂꯝꯗꯥꯏ ꯑꯗꯨꯗ ꯅꯥꯈꯣꯛꯇꯨꯅ ꯁꯦꯠꯊꯈ꯭ꯔꯤ ꯐꯃꯥꯡꯗ ꯊꯥꯔꯤꯕ ꯐꯛ ꯑꯗꯨꯗ꯫ ꯇꯣꯂꯦꯟꯁꯨ ꯃꯄꯥꯕꯨ ꯌꯦꯡꯂꯨꯒꯦ ꯍꯥꯏꯗꯨꯅ ꯂꯥꯛꯏ꯫ ꯐꯩꯖꯥꯎꯒ ꯃꯨꯖꯥꯎꯒ ꯑꯗꯣ ꯃꯈꯣꯏꯅ ꯁꯦꯠꯊꯔꯤꯕ ꯑꯗꯣ ꯇꯣꯂꯦꯟꯁꯨ ꯎꯔꯤ꯫ "ꯑꯁ, ꯃꯥꯃ ꯑꯅꯤꯁꯤꯗꯤ ꯑꯣꯟꯊꯣꯛꯅ ꯐꯖꯅ ꯁꯪꯈ꯭ꯔꯦꯗ꯫ ꯑꯅꯥꯕ ꯁꯪꯕꯤꯔꯝꯃꯨ ꯍꯥꯏꯔꯝꯂꯒ ꯃꯈꯣꯏꯅ ꯑꯣꯏꯅ ꯁꯦꯠꯊꯔꯒ ꯂꯩꯔꯝꯂꯤ꯫" ꯃꯇꯝ ꯑꯁꯤꯗ ꯇꯣꯃꯨꯡ ꯑꯗꯣ ꯃꯆꯥꯅꯨꯄꯥꯒꯤ ꯃꯈꯣꯜ ꯇꯥꯕ ꯑꯗꯨꯗ ꯑꯁꯨꯝꯅ ꯀꯧꯔꯛꯏ, "ꯏꯕꯨꯡꯉꯣ, ꯏꯕꯨꯡꯉꯣ," ꯀꯧꯔꯛꯏ꯫ ꯇꯣꯂꯦꯟꯅ, "ꯕꯕꯥ, ꯋꯥꯈꯜ ꯇꯥꯔꯕꯣ? ꯅꯆꯥ ꯂꯩꯌꯦ꯫" ꯇꯨꯝꯕꯨꯡ ꯑꯗꯣ ꯉꯔꯥꯡ ꯁꯥꯕꯧ ꯃꯇꯨꯅ ꯊꯤꯟꯗꯨꯅ ꯂꯥꯏ ꯐꯠꯇꯕ ꯑꯗꯣ ꯆꯤꯡꯊꯣꯛꯈꯤꯕꯗꯒꯤ ꯍꯧꯖꯤꯛꯇꯤ ꯇꯥꯏꯕꯪ ꯋꯥꯈꯜ ꯇꯥꯔꯛꯂꯤ꯫ ꯑꯗꯨꯕꯨ ꯃꯉꯛꯁꯝ ꯃꯈꯧꯔꯤ ꯀꯥꯔꯛ ꯑꯗꯨꯗ ꯊꯤꯟꯈꯤꯕꯅ ꯃꯁꯤ ꯂꯦꯡꯕ ꯌꯥꯗ꯭ꯔꯤ ꯃꯉꯛ ꯑꯗꯣ꯫ ꯃꯉꯛ ꯑꯗꯨꯗ ꯂꯪꯖꯝ ꯐꯤꯅ ꯊꯥꯅ ꯌꯦꯠꯁꯤꯜꯂꯤ꯫ ꯇꯨꯝꯕꯨꯡꯅ ꯍꯥꯏꯔꯛꯏ, "ꯏꯕꯨꯡꯉꯣ, ꯑꯩꯅ ꯂꯩꯔꯤꯕꯁꯤ ꯀꯗꯥꯏꯗꯅꯣ? ꯅꯃꯥꯗꯤ ꯀꯗꯥꯏ ꯆꯠꯈ꯭ꯔꯕꯅꯣ?" ꯇꯣꯂꯦꯟꯅ, "ꯕꯕꯥ, ꯑꯩꯒꯤ ꯀꯥꯗꯅꯤ, ꯏꯃꯥꯁꯨ ꯄꯣꯊꯥꯍꯧꯔꯤ꯫" ꯇꯨꯝꯕꯨꯡꯅ, "ꯏꯄꯥ ꯏꯁꯤꯡ ꯈꯤꯇ ꯊꯛꯀꯦ꯫" ꯇꯣꯂꯦꯟ ꯄ꯭ꯔꯞ ꯄ꯭ꯔꯞ ꯆꯥꯛꯈꯨꯝꯗ ꯆꯪꯗꯨꯅ ꯏꯁꯤꯡ ꯀꯟꯗꯨꯅ ꯃꯄꯥꯗ ꯏꯁꯤꯡ ꯏꯟꯕꯤꯔꯤ꯫ ꯑꯁꯨꯝꯅ ꯇꯧꯅ ꯇꯣꯂꯦꯟꯅ ꯃꯄꯥ ꯃꯃꯥ ꯑꯅꯤ ꯑꯗꯣ ꯁꯦꯕꯥ ꯇꯧꯗꯨꯅ ꯃꯇꯝ ꯈꯔꯗꯤ ꯍꯣꯠꯅꯈꯤ꯫ ꯊꯥ ꯑꯃꯒꯤ ꯃꯇꯨꯡ ꯇꯨꯝꯕꯨꯡ ꯑꯗꯣ ꯀꯔꯤꯁꯨ ꯇꯧꯈꯤꯗ꯭ꯔꯤ꯫ ꯑꯗꯨꯒ ꯊꯔꯤꯛꯊꯥꯁꯨ ꯃꯁꯥ ꯐꯔꯤ꯫ ꯇꯣꯂꯦꯟꯁꯨ ꯃꯄꯥꯗ ꯆꯪꯈꯤꯕ ꯂꯥꯏ ꯐꯠꯇꯕꯗꯨꯒꯤ ꯃꯔꯝꯗ ꯀꯔꯤꯁꯨ ꯊꯣꯏꯅ ꯈꯟꯖꯤꯜꯂꯨꯗ꯭ꯔꯤ꯫ ꯃꯄꯥ ꯇꯨꯃꯨꯡꯗꯒꯤ ꯆꯤꯡꯊꯣꯛꯈ꯭ꯔꯕ ꯑꯗꯨꯗ ꯂꯥꯏ ꯐꯠꯇꯕ ꯑꯗꯨꯅ ꯃꯍꯥꯛꯄꯨ ꯍꯥꯠꯀꯦ ꯍꯥꯏꯅ ꯑꯇꯝꯅꯅ ꯂꯥꯛꯈꯤꯕꯅꯤ꯫ ꯃꯈꯣꯏꯒꯤ ꯏꯃꯨꯡ ꯑꯁꯤꯗ ꯆꯪꯂꯛꯈꯤꯕꯅꯤ꯫ ꯑꯁꯣꯝꯗꯅ ꯇꯝꯌꯥꯊꯦꯜ ꯈꯨꯟꯗꯅꯤ꯫ ꯃꯇꯝ ꯈꯔ ꯑꯃꯗꯤ ꯈꯨꯟꯖꯥꯁꯤꯡ ꯑꯗꯣ ꯆꯦꯛꯁꯤꯟꯅ ꯑꯃꯝ ꯑꯊꯦꯡꯗ ꯌꯨꯝꯗꯒꯤ ꯍꯦꯟꯗꯣꯛꯇꯕꯅ ꯈꯨꯟꯖꯥꯁꯤꯡ ꯑꯗꯣ ꯀꯩꯁꯨ ꯊꯣꯏꯗꯣꯛꯄ ꯇꯧꯈꯤꯗ꯭ꯔꯤ꯫ ꯅꯨꯃꯤꯠ ꯑꯗꯣ ꯊꯥꯁꯤꯒꯤ ꯑꯍꯤꯡꯅꯤ꯫ ꯅꯨꯃꯤꯠ ꯑꯁꯤꯗꯤ ꯃꯍꯧꯁꯥꯒ ꯌꯥꯝꯅ ꯃꯥꯟꯅꯗꯦ꯫ ꯂꯩꯈꯤꯗ꯭ꯔꯕ ꯊꯥꯡꯕꯣꯏ ꯍꯣꯏꯒꯤ ꯏꯃꯨꯡꯅꯤ꯫ ꯃꯍꯥꯛꯀꯤ ꯅꯨꯄꯤ ꯀꯁꯨꯝꯂꯥ ꯑꯃꯗꯤ ꯃꯆꯥꯅꯨꯄꯤ ꯑꯄꯤꯛꯄꯤ ꯑꯅꯤ ꯑꯗꯨꯒ ꯇꯨꯝꯂꯤ꯫ ꯊꯥꯁꯤꯒꯤ ꯑꯍꯤꯡꯒ ꯑꯣꯏꯔꯤ꯫ ꯃꯄꯥꯜꯗꯨꯁꯨ ꯄꯨꯡꯃꯝ ꯃꯝꯃꯤ꯫ ꯀꯁꯨꯝꯂꯥ ꯑꯗꯣ ꯃꯉꯥꯛꯅꯔꯛꯄꯒꯨꯝꯅ ꯃꯁꯥ ꯑꯗꯣ ꯅꯥꯍꯦꯕ ꯍꯧꯔꯛꯏ꯫ ꯑꯗꯨꯒ ꯑꯃꯨꯛ ꯑꯃꯨꯛꯁꯨ ꯃꯆꯤꯜ ꯑꯗꯨꯗ ꯀꯟꯅ ꯀꯟꯅ ꯉꯥꯡꯂꯤ꯫ ꯃꯃꯥꯅ ꯑꯗꯨꯝꯅ ꯇꯧꯔꯛꯂꯕ ꯑꯗꯨꯗ ꯇꯨꯃꯤꯟꯅꯔꯤꯕꯤ ꯃꯆꯥꯅꯨꯄꯤ ꯑꯅꯤ ꯑꯗꯨꯁꯨ ꯃꯤꯀꯞ ꯊꯣꯔꯛꯂꯤ꯫ "ꯏꯃꯥ, ꯏꯃꯥ, ꯀꯩꯗꯧꯔꯦ? ꯁꯦ, ꯏꯃꯥ!" ꯑꯁꯤ ꯍꯥꯏꯗꯨꯅ ꯃꯆꯥꯅꯨꯄꯤ ꯄꯨꯀꯛ ꯆꯥꯎꯕꯤ ꯃꯆꯥꯅꯨꯄꯤ ꯑꯍꯜ ꯑꯗꯨꯅ ꯃꯃꯥ ꯑꯗꯣ ꯃꯁꯥ ꯅꯣꯝꯗꯨꯅ ꯍꯧꯗꯣꯛꯏ꯫ ꯀꯁꯨꯝꯂꯥ ꯑꯗꯣ ꯃꯃꯥꯏ ꯃꯃꯤꯠ ꯑꯗꯨ ꯍꯨꯃꯥꯡꯅ ꯄꯨꯡꯂꯨꯞ ꯂꯨꯞꯂꯤ꯫ ꯑꯗꯨꯃꯛ ꯅꯥꯍꯦꯕ ꯑꯃꯗꯤ ꯉꯥꯡꯕ ꯇꯧꯗꯨꯅ ꯂꯩꯔꯤ꯫ ꯃꯃꯥꯒꯤ ꯃꯇꯧꯗꯨ ꯎꯕꯗ ꯃꯆꯥꯅꯨꯄꯤ ꯑꯅꯤꯃꯛ ꯑꯗꯣ ꯌꯥꯝꯅ ꯄꯥꯈꯠꯂꯤ꯫ ꯌꯨꯝ ꯑꯁꯤꯗ ꯂꯩꯔꯤꯕꯁꯤ ꯃꯃꯥ ꯃꯆꯥ ꯃꯈꯣꯏ ꯑꯍꯨꯝ ꯈꯛꯇꯅꯤ꯫ ꯌꯨꯝꯂꯣꯟꯅꯕꯁꯨ ꯌꯥꯝꯅ ꯂꯥꯞꯅꯩ꯫ ꯎꯄꯥꯏꯗꯤ ꯂꯩꯇ ꯑꯉꯥꯡ ꯑꯅꯤ ꯑꯗꯣ ꯃꯃꯥꯒꯤ ꯃꯇꯧ ꯑꯗꯨꯗ ꯀꯞꯄ ꯂꯥꯎꯕ ꯍꯧꯔꯛꯂꯤ꯫ ꯃꯈꯣꯏ ꯑꯅꯤ ꯆꯪꯗꯨꯅ ꯃꯃꯥꯒꯤ ꯃꯁꯥ ꯑꯗꯣ ꯀꯟꯅ ꯀꯟꯅ ꯅꯣꯝꯗꯨꯅ ꯀꯟꯅ ꯀꯟꯅ ꯀꯧꯔꯤ꯫ ꯃꯤꯀꯨꯞ ꯈꯔꯒꯤ ꯃꯇꯨꯡꯗ ꯀꯁꯨꯝꯂꯥ ꯑꯗꯣ ꯇꯥꯏꯕꯪ ꯒ꯭ꯌꯥꯟ ꯈꯪꯇꯥ ꯇꯥꯔꯛꯏ꯫ ꯁꯣꯔ ꯃꯄꯤ ꯍꯣꯜꯂꯤ, ꯐꯨꯛ ꯂꯥꯎꯅ ꯍꯧꯒꯠꯂꯛꯏ꯫ ꯑꯗꯨꯒ ꯃꯆꯥ ꯑꯅꯤ ꯑꯗꯣ ꯆꯦꯠꯅ ꯀꯣꯟꯁꯤꯜꯂꯤ꯫ ꯃꯈꯣꯏꯅ ꯇꯨꯝꯂꯤꯕ ꯀꯥ ꯑꯗꯨꯒꯤ ꯑꯀꯣꯏꯕ ꯑꯗꯨꯗ ꯀꯣꯏꯌꯦꯡ ꯌꯦꯡꯉꯛꯏ꯫ ꯑꯗꯨꯕꯨ ꯀꯔꯤꯁꯨ ꯊꯣꯏꯅ ꯎꯕ ꯅꯠꯇꯦ, ꯄꯨꯡꯃꯝ ꯃꯝꯃꯤ꯫ ꯐꯃꯨꯡ ꯅꯥꯀꯜꯒꯤ ꯇꯦꯕꯜ ꯑꯗꯨꯗ ꯃꯥ ꯃꯥꯗꯨꯅ ꯊꯥꯎꯃꯩ ꯂꯩꯔꯤꯕ ꯑꯗꯣ ꯆꯨꯈꯠꯂꯤ꯫ ꯀꯁꯨꯝꯂꯥꯅ ꯍꯥꯏꯔꯛꯏ, "ꯏꯕꯦꯝꯃ, ꯏꯆꯥ ꯀꯩꯁꯨ ꯇꯧꯗꯕ꯭ꯔꯥ? ꯀꯅꯥ ꯂꯥꯛꯑꯝꯃꯤ ꯍꯧꯖꯤꯛꯇ?" ꯃꯆꯥꯅꯨꯄꯤ ꯑꯅꯤ ꯑꯗꯣ ꯑꯉꯥꯡꯒ ꯑꯣꯏꯔꯤ, ꯏꯉꯛ ꯉꯛꯅ, "ꯏꯃꯥ, ꯀꯩꯁꯨ ꯂꯥꯛꯇꯤꯌꯦ, ꯀꯅꯥꯁꯨ ꯎꯗꯦ꯫ ꯑꯩꯈꯣꯏ ꯀꯔꯤꯁꯨ ꯇꯧꯗꯤꯌꯦ꯫ ꯀꯩꯗꯧꯔꯒꯦ ꯏꯃꯥ?" ꯀꯁꯨꯝꯂꯥ ꯑꯗꯨ ꯁꯣꯔ ꯁꯥꯡꯅ ꯍꯣꯟꯊꯖꯩ꯫ ꯃꯁꯥꯗ ꯀꯥꯔꯤꯕ ꯍꯨꯃꯥꯡꯁꯤꯡ ꯑꯗꯣ ꯐꯤ ꯑꯃ ꯄꯥꯏꯔꯒ ꯅꯞꯊꯣꯛꯏ꯫ ꯑꯗꯨꯒ ꯍꯥꯏꯔꯛꯏ, "ꯀꯩꯁꯨ ꯇꯧꯗꯦꯗ꯫ ꯏꯃꯥꯒꯤ ꯃꯪꯗ ꯑꯣꯏꯔꯕ ꯃꯥꯜꯂꯤ꯫ ꯅꯄꯥꯗꯣ ꯂꯥꯛꯑꯝꯃꯤ꯫" ꯑꯉꯥꯡ ꯑꯅꯤ ꯑꯗꯨ ꯂꯩꯈꯤꯗ꯭ꯔꯕ ꯃꯄꯥ ꯂꯥꯛꯑꯝꯃꯤ ꯍꯥꯏꯔꯛꯄ ꯑꯗꯨꯗ ꯃꯁꯥ ꯑꯗꯨ ꯑꯀꯤꯕ ꯐꯥꯎꯔꯛꯏ꯫ ꯃꯃꯥꯒꯤ ꯃꯅꯥꯛ ꯑꯗꯨꯗ ꯇꯞ ꯅꯞꯁꯤꯜꯂꯛꯏ꯫ ꯑꯗꯨꯒ ꯃꯆꯥꯅꯨꯄꯤ ꯑꯍꯜ ꯑꯗꯨꯅ, "ꯏꯃꯥ, ꯕꯕꯥꯗꯤ ꯁꯤꯈ꯭ꯔꯦ, ꯑꯗꯨꯒ ꯀꯃꯥꯏꯅ ꯂꯥꯛꯏꯕ?" ꯀꯁꯨꯝꯂꯥ ꯚꯥꯞ ꯑꯣꯏꯍꯧꯗꯕꯅ ꯃꯃꯪꯗ ꯎꯔꯝꯕ ꯑꯗꯣ ꯃꯆꯥꯅꯨꯄꯤ ꯑꯅꯤꯒꯤ ꯃꯐꯝꯗ ꯍꯦꯛ ꯇꯝꯂꯨꯔꯦ꯫ ꯃꯆꯥꯅꯨꯄꯤ ꯑꯅꯤ ꯑꯗꯣ ꯀꯤꯔꯦ ꯍꯥꯏꯕ ꯃꯍꯥꯛꯁꯨ ꯈꯪꯂꯗꯨꯅ ꯋꯥ ꯊꯩꯗꯣꯔꯛꯏ꯫ "ꯑꯁ, ꯑꯗꯣ ꯅꯈꯣꯏ ꯑꯅꯤꯕꯨ ꯇꯨꯝꯕ ꯌꯥꯗ꯭ꯔꯕ꯭ꯔꯣ ꯐꯝꯃꯒ ꯂꯩꯔꯝꯂꯤꯁꯤꯕꯣ?" ꯃꯆꯥꯅꯨꯄꯤ ꯑꯅꯤ ꯑꯗꯨꯅ, "ꯑꯩꯈꯣꯏ ꯑꯅꯤ ꯇꯨꯝꯂꯝꯕꯅꯤ, ꯑꯗꯨꯒ ꯏꯃꯥ ꯅꯪꯗꯤ ꯅꯥꯍꯩꯔꯛꯄ ꯃꯈꯣꯜ ꯑꯗꯨ ꯇꯥꯔꯛꯄꯗꯒꯤ ꯃꯤꯀꯞ ꯊꯣꯔꯛꯏꯅꯤ꯫" ꯀꯁꯨꯝꯂꯥꯅ ꯑꯉꯥꯡ ꯑꯅꯤ ꯑꯁꯤ ꯀꯤꯔꯅꯤ ꯍꯥꯏꯗꯨꯅ ꯋꯥ ꯃꯈꯥ ꯑꯃꯨꯛ ꯇꯥꯔꯨꯗ꯭ꯔꯤ꯫ ꯃꯈꯣꯏ ꯑꯅꯤ ꯑꯗꯨ ꯇꯨꯝꯕ ꯁꯨꯝꯕꯤꯅꯕ ꯀꯟꯅ ꯍꯣꯠꯅꯔꯤ꯫ ꯇꯁꯦꯡꯕꯗꯤ ꯃꯍꯥꯛꯀꯤ ꯃꯃꯪ ꯑꯗꯨꯗ ꯃꯍꯥꯛꯀꯤ ꯂꯩꯈꯤꯗ꯭ꯔꯕ ꯃꯄꯨꯔꯣꯏꯕ ꯊꯥꯡꯕꯣꯏ ꯑꯗꯨ ꯂꯥꯛꯇꯨꯅ ꯃꯈꯣꯏꯅ ꯇꯨꯝꯂꯤꯕ ꯀꯥ ꯑꯁꯤꯗ ꯆꯪꯉꯛꯇꯨꯅ ꯍꯤꯡꯂꯤꯉꯩ ꯃꯇꯝꯗ ꯌꯨ ꯊꯛꯆꯤꯜꯂꯒ ꯃꯇꯨ ꯃꯆꯥ ꯑꯣꯠꯄꯒꯨꯝꯅ ꯌꯥꯝꯅ ꯑꯣꯠꯂꯝꯃꯤ꯫ ꯀꯁꯨꯝꯂꯥꯒꯤ ꯃꯉꯛꯁꯝ ꯑꯁꯤ ꯐꯥꯎꯕ ꯄꯥꯏꯗꯨꯅ ꯃꯦꯠꯂꯝꯃꯤ꯫ ꯃꯔꯝ ꯑꯁꯤꯅꯅꯤ ꯀꯁꯨꯝꯂꯥ ꯑꯗꯣ ꯇꯥꯏꯕꯪ ꯋꯥꯈꯜ ꯇꯥꯔꯛꯂꯕ ꯐꯥꯎꯕ ꯀꯥ ꯑꯁꯤꯒꯤ ꯑꯀꯣꯏꯕꯗ ꯀꯅꯥ ꯂꯩꯕꯒꯦ ꯌꯦꯡꯂꯤꯕ꯫ ꯑꯁꯨꯝꯅ ꯉꯥꯏꯍꯥꯛꯀꯤ ꯃꯇꯨꯡ ꯃꯆꯥꯅꯨꯄꯤ ꯑꯅꯤ ꯑꯗꯣ ꯁꯨꯝꯕꯤꯗꯨꯅ ꯇꯨꯝꯊꯍꯟꯈ꯭ꯔꯦ꯫ ꯅꯣꯡꯉꯥꯟꯒꯗꯕꯁꯨ ꯌꯥꯝꯅꯗꯤ ꯋꯥꯠꯂꯤꯕꯅꯤ꯫ ꯀꯁꯨꯝꯂꯥ ꯑꯗꯣ ꯄꯨꯡ ꯌꯦꯡꯂꯨꯕꯗ ꯑꯍꯤꯡꯒꯤ ꯄꯨꯡ 12 ꯆꯞ ꯆꯥꯅ ꯇꯥꯔꯝꯂꯤ꯫ ꯃꯆꯤꯜ ꯑꯗꯨꯗ ꯑꯁꯨꯝꯅ ꯁꯣꯜꯂꯤ, "ꯄꯨꯡꯁꯤꯗꯤ ꯅꯣꯡꯉꯥꯟꯒꯗꯕꯁꯨ ꯌꯥꯝꯅ ꯋꯥꯠꯂꯤ꯫ ꯑꯩꯕꯨ ꯑꯃꯨꯛ ꯇꯨꯝꯕ ꯌꯥꯈꯤꯒꯗ꯭ꯔꯅꯦ? ꯉꯁꯤꯗꯤ ꯃꯇꯝꯁꯤ ꯏꯆꯠ ꯆꯠꯇꯕꯗꯧꯅ ꯍꯦꯛ ꯇꯧꯏꯗ꯫ ꯐꯔꯦ, ꯑꯩꯁꯨ ꯉꯥꯏꯍꯥꯛ ꯄꯣꯊꯥꯅꯕ ꯇꯧꯔꯒꯦ꯫" ꯑꯁꯨꯝꯅ ꯀꯥꯁꯨꯝꯂꯥ ꯑꯗꯨ ꯇꯨꯝꯕ ꯊꯦꯝꯅꯕ ꯀꯟꯅ ꯍꯣꯠꯅꯔꯤ꯫ ꯑꯗꯨꯕꯨ ꯃꯃꯪꯗ ꯍꯧꯖꯤꯛꯇ ꯎꯈꯤꯕ ꯇꯥꯏꯕꯪꯒꯨꯝꯂꯕ ꯃꯑꯣꯡꯁꯤꯡ ꯑꯗꯨ ꯀꯥꯎꯕꯗꯤ ꯉꯝꯗꯦ꯫ ꯃꯍꯥꯛꯀꯤ ꯐꯃꯨꯡ ꯐꯃꯥꯡ ꯑꯁꯤꯗꯅꯤ ꯊꯥꯡꯕꯣꯏꯅ ꯃꯍꯥꯛ ꯑꯗꯨ ꯃꯈꯧꯔꯤ ꯃꯦꯠꯂꯝꯕ ꯑꯗꯨ ꯃꯃꯤꯠ ꯑꯗꯨꯗ ꯁꯪ ꯁꯪꯅ ꯎꯕꯒꯨꯝꯅ ꯐꯃꯥꯡ ꯑꯁꯤꯗ ꯃꯤ ꯑꯃ ꯂꯦꯞꯄꯒꯨꯝꯗ ꯑꯗꯨꯃꯛ ꯎꯗꯨꯅ ꯂꯩꯈ꯭ꯔꯦ, ꯈꯟꯗꯨꯅ ꯂꯩꯈ꯭ꯔꯦ꯫ ꯃꯃꯤꯠ ꯎꯏꯁꯤꯟꯕ ꯉꯝꯗ꯭ꯔꯤ꯫ ꯃꯤꯀꯨꯞ ꯈꯔꯗ ꯑꯣꯏꯔꯕꯁꯨ ꯄꯣꯊꯥꯒꯦ ꯈꯟꯗꯨꯅ ꯇꯨꯝꯕ ꯊꯦꯝꯅꯕ ꯀꯟꯅ ꯍꯣꯠꯅꯩ꯫ ꯉꯥꯏꯍꯥꯛꯀꯤ ꯃꯇꯨꯡ ꯃꯁꯥ ꯑꯗꯨ ꯈꯔ ꯈꯔ ꯇꯨꯝꯊꯕ ꯍꯧꯔꯛꯂꯤ꯫ ꯃꯤꯀꯨꯞ ꯑꯁꯤꯃꯛꯇꯗ ꯃꯈꯣꯏꯒꯤ ꯃꯈꯥ ꯊꯪꯕ ꯌꯦꯅꯈꯥ ꯑꯗꯨꯗ ꯁꯒꯣꯜꯅ ꯆꯦꯟꯕꯒꯨꯝꯅ ꯒꯨꯗꯨꯛ ꯒꯨꯗꯨꯛ ꯂꯥꯎꯕ ꯃꯈꯣꯜ ꯑꯃ ꯁꯣꯟꯊꯥꯡꯅꯅ ꯇꯥꯕ ꯍꯧꯔꯛꯏ꯫ ꯀꯁꯨꯝꯂꯥ ꯑꯗꯨ ꯇꯨꯝꯊꯕ ꯍꯧꯕꯒ ꯃꯪ ꯑꯣꯏ ꯍꯥ ꯑꯣꯏ ꯈꯔ ꯈꯔꯗꯤ ꯑꯗꯨꯃꯛ ꯇꯥꯔꯤꯕꯅꯤ꯫ ꯑꯗꯨꯕꯨ ꯌꯥꯝꯅ ꯃꯨꯟꯅ ꯇꯥꯁꯤꯟꯕꯗꯤ ꯅꯠꯇꯦ꯫ ꯃꯇꯝ ꯑꯁꯤꯃꯛꯇꯗ ꯃꯈꯣꯏꯒꯤ ꯃꯃꯥꯡ ꯊꯣꯡꯖꯥꯎ ꯑꯗꯣ ꯀꯅꯥꯒꯨꯝꯕ ꯑꯃꯅ ꯊꯣꯡ ꯐꯀꯥꯏꯔꯒꯤ ꯃꯇꯥꯒꯨꯝ ꯒꯤꯠ ꯒꯤꯠ ꯅꯝꯃꯛꯏ꯫ ꯇꯣꯏꯅ ꯇꯧꯔꯛꯄꯗꯒꯤ ꯍꯟꯗꯛꯇꯤ ꯀꯁꯨꯝꯂꯥ ꯑꯗꯣ ꯃꯃꯤꯠ ꯑꯃꯨꯛ ꯁꯤꯡꯂꯛꯂꯤ꯫ ꯃꯍꯥꯛꯇꯤ ꯃꯪ ꯑꯣꯏꯔꯕꯣꯏ ꯈꯜꯂꯨꯕꯅꯤ, ꯑꯗꯨꯕꯨ ꯊꯣꯡ ꯅꯝꯂꯛꯄꯒꯤ ꯃꯈꯣꯜ ꯑꯗꯣ ꯇꯁꯦꯡ ꯇꯁꯦꯡꯅ ꯇꯥꯏꯕꯪ ꯐꯥꯎꯕ ꯇꯥꯔꯛꯄ ꯑꯗꯨꯗ ꯃꯁꯥ ꯑꯗꯣ ꯁ꯭ꯋꯥꯏ ꯁ꯭ꯋꯥꯏ ꯂꯥꯎꯏ꯫ ꯈꯣꯡꯄꯥꯛꯅ ꯀꯥꯎꯕꯒꯨꯝꯅ ꯑꯃꯨꯛ ꯑꯃꯨꯛꯁꯨ ꯇꯧꯔꯛꯄꯒꯨꯝ ꯌꯥꯎꯔꯤ꯫ ꯊꯣꯡ ꯑꯗꯨꯗ ꯀꯥꯎꯔꯛꯄ ꯑꯗꯨꯗ ꯂꯩꯕꯥꯛꯀꯤ ꯐꯛꯂꯥꯡꯒ ꯑꯣꯏꯔꯤ꯫ ꯐꯛꯂꯥꯡ ꯑꯗꯨꯁꯨ ꯊꯛ ꯊꯛ ꯅꯤꯛꯏ꯫ ꯀꯁꯨꯝꯂꯥꯅ, "ꯀꯅꯥꯅꯣ? ꯀꯅꯥꯅꯣ?" ꯂꯥꯎꯔꯛꯏ꯫ ꯑꯃꯨꯛꯁꯨ ꯊꯣꯡꯗ ꯀꯥꯎꯔꯝꯕ ꯑꯗꯣ, ꯅꯝꯂꯝꯕ ꯑꯗꯣ ꯆꯞ ꯂꯦꯞꯈ꯭ꯔꯦ꯫ ꯉꯥꯏꯍꯥꯛꯀꯤ ꯃꯇꯨꯡ ꯑꯃꯨꯛꯁꯨ ꯍꯥꯟꯅꯒꯤ ꯃꯇꯧꯒꯨꯝꯅ ꯍꯥꯟꯅꯗꯒꯤ ꯍꯦꯟꯅ ꯑꯀꯟꯕ ꯁꯥꯐꯨ ꯑꯃꯗ ꯕꯣꯛ ꯕꯣꯛ ꯍꯥꯏꯗꯨꯅ ꯀꯟꯅ ꯀꯟꯅ ꯀꯥꯎꯁꯤꯜꯂꯛꯏ꯫ ꯇꯧꯔꯛꯂꯤꯕ ꯃꯑꯣꯡ ꯃꯇꯧ ꯑꯁꯤꯗ ꯀꯁꯨꯝꯂꯥ ꯑꯗꯣ ꯃꯆꯤꯜ ꯑꯗꯨꯗ ꯋꯥ ꯉꯥꯡꯕ ꯊꯣꯛꯈꯤꯗ꯭ꯔꯤ꯫ ꯃꯁꯥ ꯑꯗꯣ ꯊꯛ ꯊꯛ ꯅꯤꯛꯏ꯫ ꯑꯁꯨꯝꯅ ꯇꯧꯔꯤꯉꯩꯗ ꯍꯟꯗꯛꯇꯤ ꯈꯣꯟꯖꯦꯜ ꯊꯣꯛꯅ ꯌꯨꯝ ꯑꯗꯨꯒꯤ ꯃꯄꯥꯜꯗꯒꯤ ꯊꯣꯡ ꯃꯅꯥꯛ ꯑꯗꯨꯗꯒꯤ, "ꯀꯁꯨꯝꯂꯥ, ꯀꯁꯨꯝꯂꯥ, ꯊꯣꯡꯁꯦ ꯑꯃꯨꯛꯇ ꯍꯥꯡꯉꯣ꯫ ꯁꯦ, ꯊꯣꯡꯁꯦ ꯍꯥꯡꯉꯣ, ꯑꯃꯨꯛꯇ ꯍꯥꯡꯉꯣ" ꯍꯥꯏꯔꯛꯏ꯫ ꯀꯁꯨꯝꯂꯥ ꯑꯗꯣ ꯃꯈꯣꯜ ꯅꯤꯛ ꯅꯤꯛ ꯂꯥꯎꯅ, "ꯀꯅꯥꯅꯣ? ꯀꯩꯒꯤ ꯊꯣꯡ ꯍꯥꯡꯗꯣꯏꯅꯣ? ꯅꯨꯃꯤꯗꯥꯡꯅꯤ ꯈꯪꯗ꯭ꯔꯥ? ꯅꯨꯄꯥ ꯀꯅꯥ ꯂꯩꯇꯦ, ꯊꯣꯡ ꯍꯥꯡꯕ ꯉꯝꯂꯣꯏ꯫" ꯈꯣꯟꯖꯦꯜ ꯑꯗꯨꯅ, "ꯑꯩꯅꯤ, ꯑꯩ ꯊꯥꯡꯕꯣꯏꯅꯤ꯫ ꯁꯦ, ꯊꯣꯡꯁꯤ ꯑꯃꯨꯛꯇ ꯍꯥꯡꯉꯣ, ꯊꯣꯡ ꯍꯥꯡꯉꯨ ꯂꯥꯛꯑꯣ꯫ ꯑꯩ ꯈꯪꯗ꯭ꯔꯕꯣ?" ꯑꯁꯨꯝꯅ ꯍꯥꯏꯔꯛꯂꯤꯕ ꯑꯁꯤꯗ ꯀꯁꯨꯝꯂꯥ ꯑꯗꯣ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ ꯃꯍꯥꯛꯅ ꯃꯃꯪꯗ ꯎꯈꯤꯕ ꯑꯗꯨꯒ, "ꯅꯠꯇꯦ, ꯅꯪ ꯊꯥꯡꯕꯣꯏ ꯅꯠꯇꯦ, ꯃꯍꯥꯛꯇꯤ ꯁꯤꯈ꯭ꯔꯦ꯫ ꯅꯪ ꯀꯅꯥꯅꯣ?" ꯈꯣꯟꯖꯦꯜ ꯑꯗꯨꯅ, "ꯑꯩ ꯊꯥꯡꯕꯣꯏꯅꯤ꯫ ꯑꯩ ꯀꯥꯎꯔꯕ꯭ꯔꯣ? ꯊꯣꯡ ꯍꯥꯡꯉꯨ ꯂꯥꯎ꯫ ꯑꯩꯒꯤ ꯀꯣꯛ ꯄꯤꯌꯣ꯫ ꯑꯩꯒꯤ ꯀꯛꯈꯤꯕ ꯀꯣꯛ ꯑꯗꯣ ꯄꯤꯌꯣ꯫ ꯑꯩ ꯀꯣꯛ ꯌꯥꯎꯗ꯭ꯔꯕꯗ ꯃꯄꯨ ꯃꯍꯥꯛꯅ ꯂꯩꯔꯝꯂꯦꯟꯗ ꯆꯪꯍꯟꯕꯤꯗ꯭ꯔꯤ꯫ ꯑꯩꯒꯤ ꯀꯛꯄ ꯀꯣꯛ ꯑꯗꯣ ꯄꯤꯌꯣ꯫" ꯋꯥꯍꯩ ꯀꯌꯥ ꯑꯁꯤ ꯍꯥꯏꯗꯨꯅ ꯈꯣꯟꯖꯦꯜ ꯑꯗꯨ ꯀꯟꯅ ꯀꯟꯅ ꯂꯥꯎꯔꯛꯏ꯫ ꯃꯆꯥꯅꯨꯄꯤ ꯇꯨꯝꯊꯈ꯭ꯔꯕ ꯑꯅꯤ ꯑꯗꯨꯁꯨ ꯍꯧꯖꯤꯛꯇꯤ ꯃꯤꯀꯞ ꯊꯣꯔꯛꯂꯤ꯫ ꯑꯉꯥꯡ ꯑꯅꯤ ꯑꯗꯨꯗꯤ ꯀꯤꯕꯅ ꯃꯁꯥ ꯑꯗꯨ ꯊꯛ ꯊꯛ ꯅꯤꯛꯏ꯫ ꯀꯥꯁꯨꯝꯂꯥꯁꯨ ꯋꯥ ꯃꯈꯥ ꯇꯥꯗꯦ꯫ ꯃꯆꯥ ꯑꯅꯤ ꯑꯗꯨ ꯆꯦꯠꯅ ꯀꯣꯟꯗꯨꯅ ꯑꯀꯤꯕꯅ ꯊꯨꯝꯍꯠꯈꯤꯕꯅ ꯀꯞꯂꯤ꯫ ꯃꯈꯣꯏꯒꯤ ꯃꯃꯥꯡ ꯊꯣꯡ ꯑꯗꯨꯁꯨ ꯀꯟꯅ ꯀꯟꯅ ꯀꯥꯎꯔꯛꯏ꯫ ꯑꯗꯨꯕꯨ ꯉꯥꯏꯍꯥꯛꯀꯤ ꯃꯇꯨꯡ ꯑꯃꯨꯛ ꯆꯞ ꯂꯦꯞꯈ꯭ꯔꯦ꯫ ꯂꯦꯞꯈ꯭ꯔꯕꯁꯨ ꯃꯈꯣꯏꯒꯤ ꯌꯨꯝꯒꯤ ꯑꯀꯣꯏꯕꯁꯤꯗ ꯁꯒꯣꯜ ꯊꯧꯕꯒꯨꯝꯅ ꯃꯈꯣꯜ ꯀꯌꯥ ꯑꯃꯁꯨ ꯂꯦꯞꯄ ꯂꯩꯇ ꯇꯥꯔꯤ꯫ ꯃꯅꯥꯛ ꯅꯛꯄꯗ ꯂꯩꯔꯤꯕ ꯈꯨꯜꯒꯤ ꯍꯨꯏ ꯀꯌꯥ ꯑꯃꯁꯨ ꯂꯥꯞꯇꯛꯅ ꯃꯈꯣꯏꯔꯣꯝꯗ ꯑꯣꯟꯁꯤꯟꯗꯨꯅ ꯇꯦꯡꯊꯥꯅ ꯑꯣꯏꯅ ꯀꯞꯄꯤ꯫ ꯀꯥꯁꯨꯝꯂꯥ ꯑꯃꯗꯤ ꯃꯆꯥꯅꯨꯄꯤ ꯑꯅꯤ ꯑꯗꯨꯒ ꯅꯣꯡꯉꯥꯜꯂ ꯐꯥꯎꯕ ꯃꯁꯥ ꯑꯗꯨ ꯊꯛ ꯊꯛ ꯅꯤꯛꯇꯨꯅ ꯐꯃꯨꯡ ꯃꯊꯛ ꯑꯗꯨꯗ ꯐꯝꯗꯨꯅ ꯂꯩ꯫ ꯅꯣꯡꯅ ꯉꯥꯟꯐꯨꯡ ꯉꯥꯟꯐꯨꯡ ꯇꯧꯔꯛꯂꯕ ꯃꯇꯝ ꯑꯗꯨ ꯐꯥꯎꯕ ꯃꯈꯣꯏꯒꯤ ꯌꯨꯝꯒꯤ ꯑꯀꯣꯏꯕꯗ ꯁꯒꯣꯜ ꯑꯗꯣ ꯑꯗꯨꯃꯛ ꯊꯧꯔꯝꯃꯤ꯫ ꯃꯈꯣꯏ ꯃꯃꯥ ꯃꯆꯥꯗꯨ ꯅꯣꯡꯅ ꯃꯄꯨꯡ ꯐꯥꯅ ꯉꯥꯜꯂꯛꯂꯕ ꯃꯇꯝ ꯑꯗꯨꯗ ꯏꯆꯤ ꯆꯤꯈꯩ ꯄꯣꯞ ꯇꯥꯅ ꯇꯨꯝꯊꯈ꯭ꯔꯦ꯫ ꯑꯁꯣꯝꯗꯅ ꯈꯨꯂꯥꯛꯄ ꯊꯥꯡꯇꯦꯒꯤ ꯅꯥꯏꯇꯣꯝ ꯄꯣꯛꯄꯤ ꯂꯨꯁꯤ ꯑꯗꯨ ꯐꯃꯨꯡ ꯑꯗꯨꯗ ꯃꯁꯥ ꯑꯗꯨ ꯀꯣꯟꯁꯤꯜꯂꯒ ꯃꯪꯗꯨꯅ ꯐꯝꯃꯒ ꯂꯩ꯫ ꯃꯍꯥꯛꯅ ꯊꯦꯡꯅꯈꯤꯕ ꯊꯥꯡꯕꯣꯏꯒꯤ ꯃꯤꯁꯤ ꯑꯗꯨꯅ ꯃꯃꯤꯠ ꯑꯗꯨꯗ ꯑꯗꯨꯃꯛ ꯎꯗꯨꯅꯇ ꯂꯩꯔꯤ꯫ ꯊꯥꯡꯇꯦꯁꯨ ꯃꯆꯥꯅꯨꯄꯤꯒꯤ ꯀꯥ ꯑꯗꯨꯗ ꯆꯪꯉꯛꯏ꯫ ꯑꯗꯨꯒ ꯃꯆꯥꯅꯨꯄꯤꯒꯤ ꯃꯅꯥꯛꯇ ꯇꯨꯃꯤꯟꯅ ꯐꯝꯃꯤ꯫ ꯑꯗꯨꯒ ꯑꯁꯨꯝꯅ ꯍꯥꯏꯔꯛꯏ, ꯃꯆꯥꯅꯨꯄꯤꯕꯨ ꯌꯦꯡꯅ, "ꯏꯕꯦꯝꯃ, ꯅꯪꯕꯨ ꯑꯁꯨꯝꯅ ꯋꯥꯈꯜ ꯑꯗꯣ ꯑꯗꯨꯝ ꯃꯪꯗꯨꯅ ꯂꯩꯔꯕꯗꯤ ꯀꯃꯥꯏ ꯇꯧꯅꯤ? ꯊꯣꯛꯈ꯭ꯔꯕ ꯍꯧꯈ꯭ꯔꯕ ꯊꯧꯗꯣꯛ ꯑꯗꯣ ꯑꯗꯨꯃꯛ ꯈꯟꯗꯨꯅ ꯂꯩꯔꯕꯗꯤ ꯅꯁꯥꯗꯨ ꯀꯔꯤ ꯑꯣꯏꯒꯅꯤ? ꯌꯥꯝꯅ ꯁꯣꯛꯂꯒꯅꯤ꯫ ꯌꯦꯡꯉꯨ ꯍꯩ, ꯊꯥꯡꯒꯣꯏ ꯈꯛꯇ ꯅꯠꯇꯦ, ꯈꯨꯜ ꯑꯁꯤꯗ ꯃꯤꯁꯤ ꯃꯤꯅꯥ ꯊꯣꯛꯂꯤꯕꯁꯤ ꯃꯈꯣꯏ ꯑꯍꯨꯝ ꯁꯨꯈ꯭ꯔꯕꯅꯤ꯫ ꯑꯩꯈꯣꯏꯅ ꯆꯦꯛꯁꯤꯟ ꯊꯧꯔꯥꯡ ꯀꯌꯥꯁꯨ ꯂꯧꯔꯤ꯫ ꯑꯃꯝ ꯑꯊꯦꯡꯗ ꯌꯨꯝꯗꯩ ꯊꯣꯛꯇ꯭ꯔꯕꯗꯤ ꯀꯔꯤꯁꯨ ꯇꯧꯕꯗꯤ ꯅꯠꯇ꯭ꯔꯤꯗꯅ꯫ ꯋꯥꯈꯜ ꯋꯥꯒꯅꯨꯅꯦ ꯅꯪꯕꯣ꯫ ꯅꯁꯨꯡ ꯅꯃꯥꯟꯅꯕꯁꯤꯡꯗꯤ ꯀꯔꯤ ꯆꯦꯛꯁꯤꯟ ꯊꯧꯔꯥꯡ ꯂꯧꯁꯤ ꯈꯟꯗꯨꯅ ꯂꯣꯏꯅꯃꯛ ꯂꯩꯅꯔꯤ꯫ ꯅꯪꯅ ꯅꯨꯡꯇꯤ ꯅꯨꯃꯤꯠ ꯈꯨꯗꯤꯡ ꯃꯪꯗꯨꯅ ꯑꯗꯨꯃꯛ ꯂꯩꯔꯕꯗꯤ ꯏꯄꯥꯗꯤ ꯀꯔꯤ ꯑꯣꯏꯔꯁꯤꯒꯦ?" ꯋꯥꯍꯩ ꯀꯌꯥ ꯑꯁꯤ ꯍꯥꯏꯔꯝꯂꯒ ꯈꯨꯂꯥꯛꯄ ꯊꯥꯡꯊꯤ ꯑꯗꯨ ꯃꯆꯥꯅꯨꯄꯤꯒꯤ ꯀꯥ ꯑꯗꯨꯗꯒꯤ ꯊꯣꯛꯈ꯭ꯔꯤ꯫ ꯂꯨꯁꯤꯁꯨ ꯃꯄꯥꯅ ꯍꯥꯏꯔꯝꯂꯤꯕ ꯋꯥꯍꯩ ꯀꯌꯥ ꯑꯗꯨ ꯃꯨꯟꯅꯗꯤ ꯇꯥꯔꯤꯕꯅꯤ, ꯑꯗꯨꯕꯨ ꯀꯔꯤꯃꯠꯇꯗꯤ ꯈꯨꯝꯗꯦ꯫ ꯃꯍꯥꯛꯁꯨ ꯃꯄꯥꯒꯤ ꯃꯇꯧꯁꯤ ꯅꯨꯡꯉꯥꯏꯇꯕꯗꯤ ꯄꯣꯛꯏ꯫ ꯃꯁꯨꯡ ꯃꯃꯥꯟꯅꯕꯤꯁꯤꯡꯒ ꯄꯨꯟꯗꯨꯅ ꯋꯥꯈꯜ ꯌꯥꯡꯊꯣꯛꯅꯕ ꯍꯣꯠꯅꯔꯒꯦ ꯈꯜꯂꯤ꯫ ꯂꯨꯁꯤ ꯑꯗꯨ ꯐꯨꯛ ꯂꯥꯎꯅ ꯍꯧꯒꯠꯂꯛꯏ, ꯑꯗꯨꯒ ꯃꯅꯤꯡꯊꯣꯡ ꯑꯗꯣꯝꯗ ꯊꯣꯛꯈ꯭ꯔꯤ꯫ ꯃꯄꯥꯗꯤ ꯌꯨꯝꯒꯤ ꯃꯌꯥꯏ ꯀꯥ ꯑꯗꯨꯗ ꯃꯆꯥꯅ ꯇꯧꯔꯤꯕ ꯑꯗꯨ ꯇꯤꯉꯛ ꯇꯤꯉꯛ ꯌꯦꯡꯗꯨꯅ ꯂꯩ꯫ ꯂꯨꯁꯤ ꯋꯥꯗꯤ ꯑꯃꯠꯇ ꯉꯥꯡꯗꯦ꯫ ꯑꯁꯨꯝꯅ ꯊꯣꯛꯂꯛꯄꯅ ꯑꯌꯨꯛ ꯑꯗꯨꯗ ꯃꯁꯥ ꯃꯎ ꯄꯨꯝꯕ ꯑꯗꯨ ꯁꯦꯡꯗꯣꯛꯂꯤ꯫ ꯏꯔꯨ ꯃꯥꯏꯊꯕ ꯂꯣꯏꯈ꯭ꯔꯦ꯫ ꯃꯆꯥꯒꯤ ꯉꯁꯤꯒꯤ ꯃꯇꯧ ꯑꯁꯤ ꯈꯨꯂꯥꯛꯄ ꯊꯥꯡꯇꯦꯁꯨ ꯑꯉꯛꯄ ꯍꯥꯏꯕꯗꯨ ꯑꯣꯏꯈ꯭ꯔꯦ꯫ ꯅꯍꯥꯟ ꯃꯈꯩꯗꯤ ꯂꯨꯁꯤ ꯑꯗꯨ ꯃꯍꯥꯛꯅ ꯋꯥꯈꯜ ꯅꯨꯡꯉꯥꯏꯇꯅ ꯂꯩꯔꯨꯕꯅ ꯃꯄꯥ ꯊꯥꯡꯇꯦꯅ ꯑꯣꯏꯅ ꯆꯥꯛ ꯊꯣꯡꯂꯤꯕꯅꯤ꯫ ꯑꯗꯨꯕꯨ ꯉꯁꯤꯒꯤ ꯅꯨꯃꯤꯠ ꯑꯁꯤꯗ ꯂꯨꯁꯤꯅ ꯑꯣꯏꯅ ꯆꯥꯛꯈꯨꯝꯗ ꯄ꯭ꯔꯞ ꯄ꯭ꯔꯞ ꯆꯪꯈ꯭ꯔꯦ꯫ ꯆꯥꯛ ꯃꯩ ꯊꯥꯒꯠꯈ꯭ꯔꯦ꯫ ꯈꯨꯂꯥꯛꯄ ꯊꯥꯡꯇꯦ ꯑꯗꯨ ꯋꯥꯈꯜ ꯅꯨꯡꯉꯥꯏꯖꯅ ꯂꯩ꯫ ꯃꯇꯝ ꯑꯁꯤꯃꯛꯇꯗ ꯃꯈꯣꯏꯒꯤ ꯌꯨꯝ ꯑꯗꯨꯗ ꯅꯨꯄꯥ ꯑꯃ ꯄ꯭ꯔꯞ ꯄ꯭ꯔꯞ ꯆꯦꯜꯂꯛꯂꯤ꯫ ꯁꯨꯃꯥꯡ ꯑꯗꯨꯗ ꯂꯦꯞꯄꯤ꯫ ꯑꯗꯨꯒ "ꯈꯨꯂꯥꯛꯄ, ꯈꯨꯂꯥꯛꯄ" ꯀꯧꯔꯛꯏ꯫ ꯊꯥꯡꯇꯦꯁꯨ ꯊꯣꯔꯛꯂꯤ꯫ ꯅꯨꯄꯥ ꯑꯗꯨꯅ ꯍꯥꯏꯔꯛꯏ, "ꯈꯨꯂꯥꯛꯄ, ꯈꯨꯟꯒꯤ ꯆꯤꯗꯥꯏꯗ ꯂꯩꯕ ꯇꯥ ꯊꯥꯡꯒꯣꯏꯒꯤ ꯏꯃꯨꯡꯗ ꯉꯁꯥꯏ ꯑꯌꯨꯛꯇꯣ ꯑꯩꯈꯣꯏ ꯏꯃꯥꯗꯣ ꯊꯕꯛ ꯑꯃꯒꯤ ꯆꯠꯂꯤ ꯍꯥꯏꯌꯦ꯫ ꯑꯗꯣ ꯍꯧꯖꯤꯛ ꯐꯥꯎꯕ ꯀꯧꯕ ꯉꯥꯡꯕ ꯇꯥꯗꯦ ꯍꯥꯏꯌꯦ꯫ ꯉꯁꯥꯏꯗꯒꯤꯅꯤ ꯑꯩꯈꯣꯏ ꯏꯃꯥꯅ ꯀꯧꯔꯤꯕꯁꯤ꯫ ꯑꯩꯁꯨ ꯆꯠꯇꯨꯅ ꯌꯦꯡꯂꯨꯔꯤ꯫ ꯊꯣꯡ ꯑꯗꯣ ꯆꯦꯠꯅ ꯂꯣꯟꯁꯤꯜꯍꯧꯕ, ꯑꯗꯨꯕꯨ ꯀꯧꯕ ꯉꯥꯡꯕꯗꯤ ꯑꯃꯠꯇ ꯇꯥꯗꯦ꯫" ꯈꯨꯂꯥꯛꯄ ꯊꯥꯡꯇꯦꯗꯣ ꯑꯉꯛꯄ ꯍꯥꯏꯕꯗꯨ ꯑꯣꯏꯔꯤ꯫ ꯃꯆꯥꯅꯨꯄꯤ ꯂꯨꯁꯤꯗ ꯍꯥꯏꯔꯝꯂꯒ ꯃꯍꯥꯛꯁꯨ ꯊꯥꯡꯕꯣꯏꯍꯣꯏꯒꯤ ꯌꯨꯝꯂꯣꯝꯗ ꯄ꯭ꯔꯞ ꯄ꯭ꯔꯞ ꯂꯥꯛꯂꯤ꯫ ꯂꯨꯁꯤꯒꯤ ꯋꯥꯈꯜꯗꯗꯤ ꯈꯜꯂꯤ, "ꯀꯔꯤꯅꯣ ꯍꯟꯗꯛ ꯊꯣꯔꯛꯂꯤꯕ ꯃꯇꯧ ꯑꯁꯤꯕꯨ? ꯃꯈꯣꯏꯅ ꯏꯃꯨꯡ ꯑꯗꯨꯗ ꯀꯔꯤ ꯀꯔꯤ ꯑꯣꯏꯔꯝꯕ, ꯀꯔꯤ ꯊꯣꯛꯂꯝꯕ?" ꯃꯍꯥꯛꯁꯨ ꯈꯪꯅꯤꯡꯕꯅ ꯃꯁꯥ ꯑꯗꯨ ꯂꯥꯡꯇꯛꯅꯔꯤ꯫ ꯆꯠꯂꯒꯗꯤ ꯌꯦꯡꯅꯤꯡꯕꯅꯤ, ꯑꯗꯨꯕꯨ ꯆꯥꯛ ꯊꯣꯡꯂꯤꯕ ꯑꯣꯏꯕꯅ ꯃꯍꯥꯛꯇꯤ ꯆꯠꯇ꯭ꯔꯤ꯫ ꯑꯁꯣꯝꯗꯅ ꯈꯨꯟꯖꯥ ꯈꯔ ꯑꯃꯒ ꯊꯥꯡꯇꯦꯒ ꯂꯣꯏꯅꯗꯨꯅ ꯀꯁꯨꯝꯂꯥꯍꯣꯏꯒꯤ ꯏꯃꯨꯡꯗꯣ ꯀꯔꯤ ꯊꯣꯛꯂꯤꯕꯅꯣ, ꯀꯔꯤ ꯑꯣꯏꯔꯤꯕꯅꯣ ꯍꯥꯏꯗꯨꯅ ꯅꯨꯡꯁꯥ ꯊꯤꯔꯤ꯫ ꯃꯈꯣꯏ ꯃꯌꯥꯝ ꯆꯪꯗꯨꯅ ꯀꯧꯔꯤ ꯀꯁꯨꯝꯂꯥ ꯑꯗꯣ, ꯑꯗꯨꯕꯨ ꯈꯨꯝꯂꯛꯄꯗꯤ ꯂꯩꯇꯦ, ꯀꯔꯤꯃꯇ ꯍꯣꯏ ꯃꯥꯏ ꯍꯥꯏꯔꯛꯇꯦ꯫ ꯇꯁꯦꯡꯕꯗꯤ ꯀꯁꯨꯝꯂꯥ ꯑꯃꯗꯤ ꯃꯆꯥꯅꯨꯄꯤ ꯑꯅꯤ ꯑꯗꯨꯒ ꯅꯤꯡꯉꯥꯏꯗꯅ ꯄꯣꯞ ꯇꯥꯅ ꯇꯨꯝꯊꯈꯤꯕꯅ ꯃꯔꯝ ꯑꯣꯏ ꯑꯍꯤꯡ ꯇꯨꯝꯈꯤꯗꯕꯅ, ꯑꯗꯨꯅ ꯀꯧꯕ ꯇꯥꯗ꯭ꯔꯤꯕꯅꯤ꯫ ꯑꯁꯨꯝꯅ ꯂꯩꯔꯤꯉꯩ ꯈꯨꯟꯖꯥꯁꯤꯡ ꯑꯗꯨ ꯄꯥꯈꯠꯄꯅ ꯊꯣꯡ ꯑꯁꯤ ꯐꯀꯥꯏꯔꯁꯤ ꯍꯥꯏꯅꯔꯤ꯫ ꯊꯣꯡ ꯐꯀꯥꯏꯕꯒꯤ ꯊꯣꯡ ꯑꯗꯨꯗ ꯕꯣꯛ ꯕꯣꯛ ꯂꯥꯎꯅ ꯊꯣꯝꯊꯔꯛꯄ ꯃꯈꯣꯜ ꯑꯗꯨꯗ ꯍꯧꯅ ꯇꯥꯔꯛꯂꯤ꯫ ꯍꯟꯗꯛꯇꯤ ꯀꯁꯨꯝꯂꯥꯒꯤ ꯃꯆꯥꯅꯨꯄꯤ ꯏꯇꯣꯟ ꯇꯣꯝꯕꯤ ꯑꯗꯨ ꯃꯤꯀꯞ ꯊꯣꯔꯛꯂꯤ꯫ ꯑꯉꯥꯡ ꯑꯗꯨꯗꯤ ꯊꯣꯡꯗ ꯀꯟꯅ ꯀꯟꯅ ꯌꯩꯔꯛꯄ ꯑꯗꯨꯗ ꯀꯤꯕꯅ ꯃꯁꯥ ꯑꯗꯨ ꯅꯤꯛꯂꯤ꯫ ꯀꯟꯅ ꯃꯈꯣꯜ ꯍꯧꯅ ꯀꯞꯂꯛꯏ꯫ ꯈꯨꯜꯂꯥꯛꯄ ꯊꯥꯡꯇꯦꯅ, "ꯑꯦ, ꯀꯔꯤꯅꯣ ꯁꯤꯗꯤ? ꯑꯉꯥꯡ ꯀꯞꯄꯒꯤ ꯃꯈꯣꯜꯁꯤꯅ ꯏꯃꯨꯡꯗꯩ ꯅꯠꯇ꯭ꯔꯅꯦ?" ꯈꯨꯟꯖꯥ ꯑꯇꯩꯗꯨꯁꯨ, "ꯃꯥꯅꯤ, ꯃꯥꯅꯤ, ꯀꯁꯨꯝꯂꯥꯒꯤ ꯃꯆꯥꯅꯨꯄꯤ ꯏꯇꯣꯟ ꯇꯣꯟꯕꯤꯗꯨꯅꯤ꯫" ꯀꯁꯨꯝꯂꯥ ꯑꯗꯣ ꯃꯆꯥꯅꯨꯄꯤ ꯑꯇꯣꯝꯕꯤ ꯑꯗꯨꯅ ꯀꯟꯅ ꯍꯧꯅ ꯀꯞꯂꯛꯄ ꯑꯗꯨꯗ ꯃꯤꯀꯞ ꯊꯣꯔꯛꯂꯤ꯫ "ꯀꯩꯗꯧꯔꯦ ꯏꯕꯦꯝꯃ?" ꯑꯉꯥꯡ ꯑꯗꯨꯅ, "ꯏꯃꯥ, ꯊꯣꯡꯁꯤ ꯐꯀꯥꯏꯒꯦ ꯇꯧꯔꯛꯏ꯫" ꯀꯁꯨꯝꯂꯥ ꯑꯗꯣ ꯃꯃꯤꯠ ꯈꯪꯁꯤꯡ ꯁꯤꯡꯉꯤ꯫ ꯌꯨꯝ ꯑꯗꯨꯒꯤ ꯊꯣꯡ ꯊꯣꯡꯅꯥꯎꯁꯤꯡ ꯑꯗꯨ ꯂꯣꯏꯅ ꯆꯦꯠꯅ ꯂꯣꯟꯁꯤꯟꯕꯅ ꯅꯣꯡꯉꯥꯜꯂꯕꯁꯨ ꯃꯉꯥꯜ ꯆꯪꯂꯛꯇ꯭ꯔꯤ꯫ ꯌꯨꯝꯒꯤ ꯌꯥꯡꯂꯦꯟ ꯑꯗꯨꯗꯒꯤ ꯈꯔ ꯈꯔ ꯂꯤꯠꯁꯤꯜꯂꯛꯄ ꯃꯉꯥꯜ ꯑꯗꯨꯗ ꯃꯍꯥꯛꯁꯨ ꯈꯪꯂꯤ, ꯅꯣꯡꯉꯥꯜꯂꯦ ꯍꯥꯏꯕ꯫ ꯃꯄꯥꯜꯗꯒꯤ, "ꯀꯁꯨꯝꯂꯥ! ꯀꯁꯨꯝꯂꯥ!" ꯍꯥꯏꯗꯨꯅ ꯀꯧꯔꯛꯏ꯫ ꯀꯁꯨꯝꯂꯥ ꯑꯗꯣ ꯐꯨꯛ ꯍꯧꯒꯠꯂꯤ꯫ ꯑꯗꯨꯒ ꯃꯃꯥꯡ ꯊꯣꯡꯖꯥꯎ ꯑꯗꯣ ꯍꯥꯡꯗꯣꯔꯛꯂꯤ꯫ ꯈꯨꯜꯂꯥꯛꯄ ꯑꯃꯗꯤ ꯈꯨꯟꯖꯥ ꯃꯌꯥꯝ ꯑꯗꯨ ꯂꯩꯔꯝꯕ ꯑꯗꯨꯗ ꯏꯉꯛ ꯉꯛꯏ꯫ ꯑꯁꯨꯝꯅ ꯇꯧꯅ ꯈꯨꯟꯖꯥꯁꯤꯡ ꯑꯗꯨꯒꯤ ꯃꯐꯝꯗ ꯉꯔꯥꯡ ꯑꯍꯤꯡ ꯊꯣꯛꯈꯤꯕ ꯊꯧꯗꯣꯛꯁꯤꯡ ꯑꯗꯨꯒꯤ ꯃꯔꯝꯗ ꯃꯈꯣꯏꯁꯤꯡꯒꯤ ꯃꯐꯝꯗ ꯂꯣꯏꯅꯃꯛ ꯇꯝꯂꯤ꯫ ꯃꯈꯣꯏꯁꯤꯡ ꯑꯗꯨ ꯑꯉꯛꯄ ꯍꯥꯏꯕꯗꯨ ꯑꯣꯏꯔꯤ꯫ ꯁꯤꯈ꯭ꯔꯕ ꯃꯄꯨꯔꯣꯏꯕ ꯂꯥꯛꯑꯝꯃꯤ, ꯑꯀꯛꯄ ꯃꯀꯣꯛ ꯑꯗꯨ ꯄꯤꯌꯨ ꯍꯥꯏꯗꯨꯅ ꯍꯥꯏꯔꯝꯃꯤ ꯍꯥꯏꯕ ꯑꯗꯨꯗ ꯊꯥꯖꯕꯁꯨ ꯉꯝꯗꯦ꯫ ꯀꯁꯨꯝꯂꯥꯅꯗꯤ ꯃꯈꯣꯏꯒꯤ ꯃꯐꯝꯗ ꯄꯨꯝꯅꯃꯛ ꯑꯗꯨ ꯂꯣꯏꯅ ꯍꯥꯏꯔꯕꯅꯤ꯫ ꯁꯒꯣꯜ ꯊꯧꯕꯒꯤ ꯃꯈꯣꯜ ꯇꯥꯈꯤꯕ ꯑꯗꯨꯁꯨ ꯂꯣꯏꯅꯃꯛ ꯇꯝꯂꯤ꯫ ꯈꯨꯗꯛ ꯑꯁꯤꯗ ꯈꯨꯜꯂꯥꯛꯄ ꯊꯥꯡꯇꯦꯅ ꯋꯥꯔꯦꯞ ꯑꯃ ꯂꯧꯔꯤ꯫ ꯍꯣꯔꯦꯟ ꯑꯍꯤꯡꯗꯒꯤ ꯀꯁꯨꯝꯂꯥꯍꯣꯏꯒꯤ ꯌꯨꯝ ꯑꯁꯤꯗ ꯈꯨꯟꯒꯤ ꯅꯨꯄꯤ ꯈꯔ ꯑꯃꯒ ꯅꯨꯄꯥ ꯈꯔ ꯑꯃꯒ ꯂꯦꯛꯇꯨꯅ ꯁꯪꯕ ꯍꯥꯏꯕꯁꯤꯗ ꯂꯣꯏꯅꯃꯛ ꯌꯥꯅꯔꯤ꯫ ꯃꯃꯥ ꯃꯆꯥ ꯃꯈꯣꯏ ꯑꯍꯨꯝꯁꯨ ꯉꯔꯥꯡꯒꯤ ꯃꯇꯧ ꯑꯗꯨꯅ ꯅꯣꯡꯉꯥꯜꯂꯕ ꯃꯇꯝ ꯑꯁꯤ ꯐꯥꯎꯕ ꯑꯀꯤꯕ ꯍꯥꯏꯕꯗꯨ ꯑꯣꯏꯈ꯭ꯔꯤ꯫ ꯍꯧꯖꯤꯛꯀꯤꯗꯤ ꯈꯨꯟꯖꯥ ꯑꯃꯗꯤ ꯈꯨꯜꯂꯥꯛꯄ ꯑꯗꯨꯁꯨ ꯃꯌꯨꯝ ꯃꯌꯨꯝꯗ ꯍꯟꯈ꯭ꯔꯤ꯫ ꯃꯤꯍꯥꯠꯄ ꯑꯁꯤ ꯁꯒꯣꯜ ꯊꯧꯕ ꯑꯃꯗꯤ ꯁꯣꯏꯗꯅ ꯑꯣꯏꯒꯅꯤ ꯍꯥꯏꯕꯁꯤ ꯆꯤꯡꯅꯕꯁꯨ ꯐꯥꯎꯅꯔꯤ꯫ ꯑꯁꯣꯝꯗꯅ ꯇꯣꯂꯦꯟ ꯍꯣꯏꯒꯤ ꯏꯃꯨꯡꯅꯤ꯫ ꯇꯣꯂꯦꯟꯒꯤ ꯃꯄꯥ ꯇꯣꯃꯨꯡ ꯑꯗꯣ ꯑꯅꯥꯕꯁꯨ ꯄꯨꯡꯐ ꯐꯈ꯭ꯔꯤ꯫ ꯑꯗꯨꯒ ꯃꯃꯥꯁꯨ ꯊꯥꯔꯤꯛ ꯊꯥꯁꯨ ꯃꯁꯥ ꯀꯔꯤꯃꯠꯇ ꯇꯧꯗ꯭ꯔꯤ꯫ ꯑꯗꯨꯅ ꯃꯍꯥꯛꯁꯨ ꯋꯥꯈꯜꯗꯗꯤ ꯈꯜꯂꯤꯕꯅꯤ, ꯍꯟꯗꯛ ꯃꯔꯛ ꯃꯍꯥꯛꯅ ꯂꯩꯔꯛꯈꯤꯕ ꯂꯥꯏꯌꯦꯛ ꯀꯌꯥ ꯌꯥꯎꯕ ꯂꯥꯏꯔꯤꯛ ꯑꯁꯤꯗ ꯌꯥꯎꯔꯤꯕ ꯂꯥꯏꯌꯦꯛ ꯈꯨꯗꯤꯡ ꯑꯁꯤ ꯑꯁꯦꯡꯕ ꯉꯥꯛꯇꯅꯤ, ꯄꯨꯡꯌꯦꯛꯇ ꯌꯦꯛꯄ ꯅꯠꯇꯦ ꯑꯁꯤ ꯍꯥꯏꯗꯨꯅ ꯃꯃꯥꯅ ꯍꯥꯏꯈꯤꯕꯗꯣ ꯅꯤꯡꯁꯤꯡꯂꯛꯏ꯫ ꯑꯣ, ꯏꯃꯥꯅ ꯍꯥꯏꯈꯤꯕꯗꯣ ꯐꯔꯦ, ꯀꯔꯤꯅꯣ ꯍꯥꯏꯕꯗꯣ ꯑꯩ ꯍꯪꯂꯒꯦ꯫ ꯑꯩꯅ ꯈꯪꯅꯤꯡꯂꯤꯕ ꯂꯥꯡꯇꯛꯅꯔꯤꯕꯁꯤ ꯈꯪꯗꯣꯛꯄꯅ ꯐꯒꯅꯤ꯫ ꯏꯃꯥꯗꯨꯕꯨ꯫ ꯇꯣꯂꯦꯟ ꯑꯗꯨ ꯂꯥꯏꯌꯦꯛ ꯌꯥꯎꯕ ꯂꯥꯏꯔꯤꯛ ꯑꯗꯨ ꯄꯥꯏꯔꯒ ꯃꯃꯥ ꯀꯗꯥꯏꯗ ꯂꯩꯒꯦ ꯍꯥꯏꯗꯨꯅ ꯀꯣꯏꯌꯦꯡ ꯌꯦꯡꯉꯛꯏ꯫ ꯇꯣꯂꯦꯟ ꯃꯃꯥꯡ ꯊꯣꯡꯂꯣꯝꯗ ꯊꯣꯔꯛꯏ꯫ ꯃꯄꯥ ꯇꯣꯃꯨꯡ ꯑꯗꯨꯁꯨ ꯏꯪꯈꯣꯜ ꯁꯨꯗꯨꯅ ꯂꯩꯔꯤ꯫ ꯇꯣꯂꯦꯟꯅ, "ꯕꯕꯥ, ꯑꯩꯈꯣꯏ ꯏꯃꯥꯗꯤ ꯀꯥꯏ ꯆꯠꯈꯤꯒꯦ?" ꯇꯨꯝꯕꯨꯡꯅ, "ꯏꯍꯦ, ꯅꯃꯥꯗꯨꯕꯨ ꯑꯋꯥꯡꯒꯤ ꯅꯅꯦ ꯊꯔꯣ ꯍꯣꯏꯗ ꯆꯠꯅꯤ ꯍꯥꯏꯔꯝꯕꯅꯤꯅꯦ꯫" ꯇꯣꯂꯦꯟꯅ, "ꯎꯁ, ꯑꯩꯅ ꯁꯣꯝꯗ꯫" ꯇꯨꯝꯕꯨꯡꯅ, "ꯀꯩ ꯍꯥꯏꯒꯦ ꯍꯥꯏꯕꯅꯣ ꯅꯪꯅ ꯊꯤꯔꯤꯕꯣ?" "ꯀꯨꯏꯔꯦ ꯆꯠꯈꯤꯕꯗꯣ, ꯉꯥꯏꯍꯥꯛ ꯂꯩꯔꯕꯗꯤ ꯍꯜꯂꯛꯂꯒꯅꯤ꯫" ꯇꯣꯂꯦꯟ ꯏꯃꯨꯡꯗ ꯑꯃꯨꯛ ꯄ꯭ꯔꯞ ꯄ꯭ꯔꯞ ꯆꯪꯉꯛꯏ꯫ ꯑꯗꯨꯒ ꯂꯥꯏꯔꯤꯛꯁꯤꯡ ꯑꯗꯣ ꯑꯃꯨꯛ ꯑꯃꯨꯛꯁꯨ ꯐꯥꯛ ꯐꯥꯛꯇꯨꯅ ꯀꯣꯏꯌꯦꯡ ꯌꯦꯡꯉꯤ꯫ ꯃꯍꯥꯛꯅ ꯍꯟꯖꯤꯟ ꯍꯟꯖꯤꯟ ꯌꯦꯡꯂꯤꯕ ꯑꯁꯤ ꯀꯔꯤꯁꯨ ꯅꯠꯇꯦ, ꯁꯒꯣꯜ ꯊꯛꯇ ꯊꯥꯡꯁꯥꯡ ꯑꯃ ꯄꯥꯏꯔꯒ ꯋꯥꯡꯅ ꯊꯥꯡꯒꯠꯂꯤꯕ ꯐꯤꯃꯨ ꯁꯦꯠꯄ, ꯃꯀꯣꯛ ꯌꯥꯎꯗ꯭ꯔꯕ, ꯑꯀꯤꯕ ꯐꯤꯕꯝ ꯄꯨꯔꯕ ꯑꯗꯨꯕꯨꯅꯤ꯫ ꯃꯇꯝ ꯑꯁꯤꯃꯛꯇꯗ "ꯏꯕꯨꯡꯉꯣ, ꯏꯕꯨꯡꯉꯣ" ꯀꯧꯗꯨꯅ ꯊꯔꯤꯛꯊꯥ ꯑꯗꯣ ꯃꯆꯥꯅꯨꯄꯥꯒꯤ ꯀꯥꯗ ꯆꯪꯉꯛꯏ꯫ ꯇꯣꯂꯦꯟ ꯈꯪꯄ꯭ꯔꯦꯛ ꯈꯪꯉꯤ꯫ "ꯏꯃꯥ!" ꯊꯔꯤꯛꯊꯥꯅ, "ꯏꯕꯨꯡꯉꯣ, ꯅꯪꯕꯨ ꯑꯩ ꯍꯪꯂꯝꯃꯤ ꯍꯥꯏꯅꯦ ꯅꯄꯥꯅ, ꯀꯩ ꯂꯩꯔꯦ?" ꯇꯣꯂꯦꯟꯅ, "ꯏꯃꯥꯗ ꯀꯩꯅꯣꯝ ꯍꯪꯒꯦ ꯇꯧꯕꯅꯤ꯫" ꯊꯔꯤꯛꯊꯥ ꯃꯆꯥꯅ ꯂꯥꯏꯔꯤꯛ ꯑꯗꯨ ꯄꯥꯏꯔꯒ ꯂꯩꯔꯤꯕ ꯑꯗꯨ ꯎꯕꯗ ꯃꯍꯥꯛꯁꯨ ꯆꯤꯡꯅꯔꯤ꯫ ꯊꯔꯤꯛꯊꯥꯅ, "ꯑꯁ, ꯏꯕꯨꯡꯉꯣ, ꯀꯥꯟꯅꯗꯕꯗ ꯀꯗꯥꯏꯅꯣ ꯂꯥꯏꯔꯤꯛꯇꯨ ꯄꯤꯔꯛꯑꯣ, ꯏꯃꯥ ꯃꯩ ꯊꯥꯗꯣꯛꯈ꯭ꯔꯒꯦ꯫" ꯑꯁꯤ ꯍꯥꯏꯗꯨꯅ ꯃꯆꯥꯒꯤ ꯃꯈꯨꯠꯇꯒꯤ ꯂꯥꯏꯔꯤꯛ ꯑꯗꯨ ꯃꯨꯟꯒꯦ ꯇꯧꯏ꯫ ꯇꯣꯂꯦꯟꯅ ꯂꯥꯏꯔꯤꯛ ꯑꯗꯨ ꯄꯥꯏꯔꯒ ꯐꯠ ꯂꯩꯊꯣꯛꯇꯨꯅ, "ꯏꯃꯥ, ꯑꯁ, ꯌꯥꯔꯣꯏꯕ ꯁꯤ꯫ ꯏꯃꯥ, ꯑꯩꯅ ꯈꯪꯅꯤꯡꯉꯤꯁꯤ ꯑꯃꯨꯛꯇꯗꯤ ꯍꯥꯏꯌꯨ꯫" ꯊꯔꯤꯛꯊꯥꯗꯤ ꯂꯩꯊꯣꯛꯂꯒ, "ꯅꯪ ꯆꯣꯏꯇ꯭ꯔꯪ ꯄꯥꯇ꯭ꯔꯪ ꯇꯧ ꯂꯩꯔꯒꯦ ꯍꯥꯏꯔꯤꯕꯣ, ꯍꯥ? ꯃꯤ ꯃꯀꯣꯛ ꯌꯥꯎꯗꯕ ꯂꯥꯏꯔꯤꯛ ꯂꯥꯏꯌꯦꯛ ꯑꯁꯤ ꯄꯥꯏꯔꯒ ꯅꯪ ꯀꯔꯤ ꯇꯧꯒꯦ ꯍꯥꯏꯕꯅꯣ? ꯄꯤꯔꯛꯑꯣ, ꯏꯃꯥꯒꯤꯗ ꯄꯤꯔꯛꯑꯣ꯫ ꯅꯍꯥꯛ ꯅꯊꯟꯇꯅꯤ, ꯏꯃꯥꯒꯤꯗꯤ ꯃꯥꯡꯕꯒ ꯌꯥꯈꯤꯔꯣꯏ꯫" ꯑꯁꯤ ꯍꯥꯏꯗꯨꯅ ꯃꯆꯥꯒꯤ ꯃꯈꯨꯠꯇꯒꯤ ꯂꯥꯏꯔꯤꯛ ꯑꯗꯨ ꯅꯝꯐꯨꯗ ꯃꯨꯟꯗꯨꯅ ꯄꯨꯊꯣꯛꯈ꯭ꯔꯤ꯫ ꯇꯣꯂꯦꯟꯁꯨ ꯃꯃꯥꯅ ꯊꯣꯛꯈ꯭ꯔꯤꯕ ꯑꯗꯨꯗ ꯇꯥꯟꯅꯔꯛꯏ꯫ ꯃꯃꯥ ꯃꯆꯥꯒꯤ ꯃꯇꯧ ꯑꯗꯨꯗ ꯇꯣꯝꯕꯨꯡ ꯑꯗꯨ ꯌꯦꯡꯂꯤ꯫ "ꯀꯩꯅꯣꯅꯦ ꯃꯃꯥ ꯃꯆꯥꯅ ꯇꯧꯔꯤꯕꯁꯤꯕꯣ?" ꯊꯔꯤꯛꯊꯥ ꯑꯗꯨ ꯃꯄꯨꯔꯣꯏꯕꯒꯤ ꯃꯅꯥꯛꯇ ꯆꯪꯉꯛꯏ꯫ ꯃꯍꯥꯛꯀꯤ ꯃꯇꯨꯡꯗ ꯃꯆꯥ ꯇꯣꯂꯦꯟꯁꯨ ꯑꯗꯨꯃꯛ ꯏꯟꯅꯔꯛꯏ꯫ "ꯑꯣ ꯃꯩ ꯄꯥꯕꯨꯡ, ꯁꯤ ꯅꯆꯥꯁꯤ ꯁꯣꯏꯗꯅ ꯃꯥꯡꯕ ꯇꯥꯔꯦ꯫ ꯂꯥꯏꯔꯤꯛꯁꯦ ꯑꯃꯨꯛꯇ ꯃꯩ ꯊꯥꯗꯣꯛꯄꯤꯌꯣ꯫" ꯇꯣꯝꯕꯨꯡꯗꯤ ꯏꯉꯛ ꯉꯛꯏ꯫ "ꯀꯩꯅꯣꯅꯦ ꯍꯥꯏꯁꯤꯕꯣ? ꯀꯩ ꯂꯥꯏꯔꯤꯛꯅꯣ? ꯀꯗꯥꯏ? ꯌꯦꯡꯒꯦ ꯄꯤꯔꯛꯎ꯫" ꯊꯔꯤꯛꯊꯥꯅ ꯂꯥꯏꯔꯤꯛ ꯑꯗꯨ ꯇꯣꯝꯕꯨꯡꯗ ꯄꯤ꯫ ꯇꯣꯝꯕꯨꯡꯁꯨ ꯂꯥꯏꯔꯤꯛ ꯑꯗꯨ ꯎꯔꯨꯕꯗ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ ꯇꯣꯝꯕꯨꯡꯅ, "ꯏꯕꯨꯡꯉꯣ, ꯅꯪꯗꯤ ꯂꯥꯏꯔꯤꯛ ꯑꯁꯤꯗꯤ ꯃꯇꯧ ꯀꯔꯝꯅꯅꯣ?" ꯇꯣꯂꯦꯟꯅ, "ꯑꯁ, ꯄꯥꯕꯨꯡ, ꯑꯩꯅ ꯅꯍꯥꯟ ꯂꯩꯔꯛꯄꯅꯤ꯫ ꯂꯥꯏꯌꯦꯛꯁꯤ ꯌꯦꯡꯅꯤꯡꯉꯦꯅ ꯂꯩꯔꯛꯄꯅꯤ꯫ ꯑꯗꯨ ꯂꯥꯏꯌꯦꯛꯁꯤ ꯏꯃꯥꯅꯗꯤ ꯄꯪꯌꯦꯛꯇ ꯌꯦꯛꯁꯤꯟꯕ ꯅꯠꯇꯦ ꯍꯥꯏꯔꯤ, ꯑꯁꯦꯡꯕꯅꯤ ꯍꯥꯏ꯫" ꯇꯣꯝꯕꯨꯡꯒ ꯊꯔꯤꯛꯊꯥꯒꯗꯣ ꯃꯤꯠꯀ ꯃꯤꯠꯀ ꯌꯦꯡꯅꯩ꯫ ꯇꯣꯂꯦꯟꯅ ꯑꯃꯨꯛ ꯃꯈꯥ ꯇꯥꯔꯛꯏ, "ꯑꯗꯣ ꯑꯁꯦꯡꯕ ꯊꯣꯛꯈꯤꯕ ꯑꯣꯏꯔꯒꯗꯤ ꯋꯥꯔꯤ ꯑꯃꯗꯤ ꯂꯩꯔꯝꯒꯅꯤ꯫ ꯑꯗꯣ ꯂꯤꯕꯤꯌꯨ ꯍꯥꯏꯕꯅꯤ꯫" ꯑꯗꯨꯒ ꯏꯃꯥꯅꯗꯤ ꯂꯥꯏꯔꯤꯛꯁꯦ ꯃꯩ ꯊꯥꯗꯣꯛꯂꯒꯦ ꯃꯨꯜꯂꯤꯁꯤꯅꯤ꯫" ꯇꯨꯝꯕꯨꯡꯅ ꯍꯥꯏꯔꯛꯏ, "ꯏꯕꯨꯡꯉꯣ, ꯋꯥꯔꯤꯁꯤ ꯅꯪ ꯈꯪꯂꯒ ꯀꯩꯗꯧꯒꯦ ꯍꯥꯏꯕꯅꯣ?" ꯇꯣꯂꯦꯟ ꯈꯨꯝꯗꯦ꯫ ꯇꯨꯝꯕꯨꯡꯅ, "ꯅꯪꯅ ꯑꯗꯨ ꯌꯧꯅ ꯈꯪꯅꯤꯡꯂꯕꯗꯤ ꯂꯥꯎ, ꯏꯄꯥ ꯂꯤꯒꯦ ꯂꯥꯎ꯫" ꯑꯁꯤ ꯍꯥꯏꯗꯨꯅ ꯇꯨꯝꯕꯨꯡꯅ ꯃꯆꯥ ꯅꯤꯄꯥ ꯇꯣꯂꯦꯟ ꯑꯗꯨ ꯂꯦꯡꯒꯣꯜꯂꯗꯨꯅ ꯃꯥꯡꯒꯣꯜꯂꯣꯝꯗ ꯄꯨꯁꯤꯟꯈ꯭ꯔꯦ꯫ ꯊꯥꯔꯤꯛꯊꯥ ꯃꯆꯥꯗ ꯈꯪꯍꯟꯅꯤꯡꯗ꯭ꯔꯕꯁꯨ ꯎꯄꯥꯏꯗꯤ ꯂꯩꯇꯦ꯫ ꯃꯄꯨꯔꯣꯏꯕꯅ ꯇꯧꯔꯤꯕ ꯑꯗꯨꯒ ꯃꯍꯥꯛꯁꯨ ꯃꯇꯨꯡ ꯏꯜꯂꯛꯏ꯫ ꯍꯧꯖꯤꯛꯇꯤ ꯃꯈꯣꯏ ꯑꯍꯨꯝ ꯑꯗꯨ ꯃꯈꯣꯏꯒꯤ ꯃꯥꯡꯒꯣꯜ ꯑꯗꯨꯗ ꯐꯝꯃꯤ꯫ ꯇꯣꯂꯦꯟꯅ ꯋꯥꯔꯤ ꯂꯤꯕ ꯍꯧꯔꯛꯂꯤ꯫ "ꯏꯕꯨꯡꯉꯣ, ꯏꯄꯥꯅ ꯂꯤꯒꯗꯧꯔꯤꯕ ꯋꯥꯔꯤ ꯑꯁꯤ ꯑꯁꯦꯡꯕ ꯃꯃꯥꯡꯉꯩꯒꯤ ꯃꯇꯝꯗ ꯊꯣꯛꯈꯤꯕ ꯋꯥꯔꯤ ꯑꯃꯈꯛꯅꯤ꯫ ꯅꯪ ꯃꯨꯟꯅꯗꯤ ꯇꯥꯎꯀꯣ꯫ ꯋꯥꯔꯤꯁꯤ ꯑꯩꯕꯨ ꯄꯣꯛꯄ ꯅꯪꯒꯤꯅ ꯅꯄꯨꯕꯣꯛꯅ ꯍꯛꯊꯦꯡꯅꯅ ꯊꯦꯡꯅꯍꯧꯕ ꯋꯥꯔꯤ ꯑꯃꯈꯛꯅꯤ꯫ ꯅꯃꯥꯒ ꯑꯩꯒꯗ ꯂꯤꯕꯤꯔꯝꯕꯅꯤ꯫ ꯃꯇꯝꯗꯣ ꯅꯪꯒꯤ ꯄꯨꯄꯨ ꯃꯅꯤ ꯑꯗꯣ ꯃꯍꯥꯛꯅ ꯄꯥꯈꯪ ꯐꯥꯔꯛꯄ ꯃꯇꯝꯅꯤ꯫ ꯃꯍꯥꯛ ꯃꯐꯝ ꯑꯁꯤꯗꯒꯤ ꯌꯥꯝꯅ ꯇꯥꯝꯂꯕ ꯆꯤꯡꯅꯨꯡꯗ ꯈꯨꯟꯗꯥꯗꯨꯅ ꯂꯩꯕ ꯈꯨꯜ ꯑꯃꯈꯛꯇ ꯊꯕꯛ ꯁꯨꯗꯨꯅ ꯂꯩꯔꯝꯃꯤ꯫ ꯈꯨꯜ ꯑꯗꯨꯒꯤ ꯃꯃꯤꯡꯅ ꯇꯝꯌꯥꯊꯦꯜ ꯀꯧꯏ꯫" ꯇꯣꯂꯦꯟꯁꯨ ꯃꯆꯤꯜ ꯑꯗꯨꯗ, "ꯇꯝꯌꯥꯊꯦꯜ ꯍꯥꯏꯕ?" "ꯈꯨꯜ ꯑꯗꯨꯗ ꯃꯕꯨꯗꯤ ꯃꯔꯧꯁꯤꯡ ꯂꯩꯕ ꯅꯤꯄꯥ ꯑꯃꯈꯛ ꯂꯩꯔꯝꯃꯤ꯫ ꯃꯍꯥꯛꯀꯤ ꯃꯃꯤꯡꯗꯤ ꯁꯧ ꯀꯧꯏ꯫ ꯇꯝꯌꯥꯊꯦꯜ ꯈꯨꯜ ꯑꯁꯤꯗ ꯍꯨꯔꯥꯟꯕ ꯑꯃꯗꯤ ꯈꯨꯜꯂꯥꯛꯄꯒꯤ ꯁꯅꯥ ꯂꯨꯄꯥ ꯀꯌꯥ ꯑꯃ ꯂꯣꯟꯅ ꯂꯣꯟꯅ ꯍꯨꯗꯨꯅ ꯃꯍꯥꯛꯀꯤ ꯃꯆꯥꯛ ꯃꯔꯜ ꯑꯣꯏꯔꯝꯃꯤ꯫ ꯑꯗꯨꯕꯨ ꯃꯍꯥꯛꯅ ꯍꯨꯔꯤꯕ ꯁꯅꯥ ꯂꯨꯄꯥ ꯀꯌꯥ ꯑꯁꯤ ꯃꯍꯥꯛꯅ ꯍꯨꯕꯅꯤ ꯍꯥꯏꯕꯗꯤ ꯈꯨꯜꯂꯥꯛꯄ ꯑꯃꯗꯤ ꯈꯨꯟꯖꯥꯁꯤꯡꯅ ꯀꯔꯤꯃꯠꯇ ꯈꯪꯈꯤꯗꯦ, ꯈꯪꯕꯁꯨ ꯉꯝꯈꯤꯗꯦ꯫ ꯑꯁꯨꯝꯅ ꯇꯣꯏꯅ ꯁꯅꯥ ꯂꯨꯄꯥ ꯀꯌꯥ ꯍꯨꯕꯅ ꯈꯨꯜꯂꯥꯛꯄ ꯑꯗꯨ ꯅꯣꯡꯃ ꯅꯣꯡꯃꯒꯤ ꯃꯆꯥꯛ ꯃꯔꯜ ꯀꯌꯥ ꯑꯃ ꯃꯌꯦꯡ ꯇꯥꯔꯛꯈꯤ ꯍꯥꯏꯌꯦ꯫ ꯈꯨꯜꯂꯥꯛꯄꯗꯨꯒꯤ ꯃꯅꯥꯏ ꯃꯁꯤꯟ ꯀꯌꯥ ꯑꯃ ꯊꯥꯗꯣꯛꯇꯨꯅ ꯁꯅꯥ ꯂꯨꯄꯥ ꯂꯟ ꯊꯨꯝ ꯀꯌꯥ ꯑꯗꯨ ꯉꯥꯛ ꯁꯦꯟꯗꯨꯅ ꯊꯝꯂꯕꯁꯨ ꯍꯦꯛꯇꯃꯛ ꯍꯨꯔꯥꯟꯕ ꯉꯝꯕ ꯃꯤꯁꯛ ꯑꯃꯗꯤ ꯃꯍꯥꯛ ꯑꯣꯏꯔꯝꯃꯤ꯫ ꯃꯇꯝ ꯑꯁꯤꯗ ꯃꯅꯤ ꯑꯗꯨ ꯈꯨꯜꯂꯥꯛꯄꯒꯤ ꯃꯈꯥꯗ ꯊꯕꯛ ꯇꯧꯕ ꯑꯣꯏꯕꯅ ꯑꯍꯤꯡ ꯀꯌꯥ ꯇꯨꯝꯈꯤꯗꯦ꯫ ꯈꯨꯜꯂꯥꯛꯄꯒꯤ ꯃꯔꯜ ꯃꯊꯨꯝ ꯑꯗꯨ ꯁꯪꯕꯗ ꯅꯨꯃꯤꯠ ꯆꯨꯞꯄ ꯁꯪꯗꯨꯅꯇ ꯂꯩꯈꯤ꯫ ꯅꯣꯡꯃꯒꯤ ꯅꯨꯃꯤꯠꯅꯤ꯫ ꯅꯨꯃꯤꯠ ꯑꯁꯤꯗꯤ ꯃꯍꯧꯁꯥꯒꯤ ꯏꯃꯥꯟ ꯃꯥꯟꯅꯗꯦ꯫ ꯅꯣꯡ ꯑꯗꯨꯁꯨ ꯑꯗꯨꯃꯛ ꯃꯪꯂꯤ ꯃꯪꯂꯤ ꯇꯧꯔꯤ꯫ ꯅꯣꯡ ꯃꯃꯤꯠ ꯑꯗꯨꯁꯨ ꯈꯥꯛꯏ꯫ ꯈꯨꯜꯂꯥꯛꯄꯒꯤ ꯁꯅꯥ ꯂꯨꯄꯥ ꯄꯨꯀꯩ ꯑꯗꯨꯒꯤ ꯑꯀꯣꯏꯕꯗ ꯃꯅꯥꯏ ꯃꯁꯤꯡ ꯀꯌꯥ ꯑꯃꯅ ꯁꯪꯉꯤ꯫ ꯑꯍꯤꯡ ꯀꯌꯥ ꯇꯨꯝꯗꯅ ꯁꯪꯂꯛꯄꯅ ꯅꯨꯃꯤꯠ ꯑꯁꯤꯗꯤ ꯅꯣꯡꯒ ꯃꯪꯕꯅꯤ꯫ ꯃꯈꯣꯏ ꯄꯨꯝꯅꯃꯛ ꯑꯗꯨ ꯇꯨꯝꯅꯤꯡꯕꯅ ꯍꯦꯟꯃꯟꯈꯤꯕꯅ ꯃꯈꯣꯏꯅ ꯁꯪꯗꯨꯅ ꯂꯩꯅꯔꯤꯕ ꯃꯐꯝ ꯑꯗꯨꯃꯛꯇꯗ ꯎꯏꯊꯔꯨꯕꯗꯒꯤ ꯃꯄꯨꯡ ꯐꯥꯅ ꯄꯣꯞ ꯇꯥꯅ ꯇꯨꯝꯊꯅꯈ꯭ꯔꯤ꯫ ꯑꯗꯨꯕꯨ ꯃꯈꯣꯏ ꯄꯨꯝꯅꯃꯛꯅ ꯇꯨꯝꯈ꯭ꯔꯕꯁꯨ ꯃꯅꯤ ꯑꯗꯨ ꯇꯨꯝꯗꯅ ꯃꯃꯤꯠ ꯑꯗꯨ ꯁꯤꯡꯅ ꯇꯨꯝꯅꯤꯡꯕ ꯑꯗꯨ ꯈꯥꯡꯗꯨꯅ ꯄꯨꯀꯩ ꯑꯗꯨꯒꯤ ꯑꯀꯣꯏꯕꯗ ꯀꯣꯏꯅ ꯀꯣꯏꯅ ꯆꯠꯇꯨꯅ ꯁꯪꯉꯤꯕ ꯃꯇꯝꯅꯤ꯫ ꯃꯇꯝ ꯑꯁꯤꯃꯛꯇꯗ ꯀꯔꯣꯝꯗꯒꯤꯅꯣ ꯈꯪꯍꯧꯗꯦ, ꯁꯒꯣꯜ ꯊꯧꯕꯒꯤ ꯃꯈꯣꯜ ꯑꯃ ꯇꯥꯕ ꯍꯧꯔꯛꯏ꯫ ꯁꯒꯣꯜ ꯊꯧꯕꯒꯤ ꯃꯈꯣꯜ ꯑꯗꯨ ꯈꯖꯤꯛ ꯈꯖꯤꯛꯇꯒꯤ ꯅꯛꯁꯤꯜꯂꯛꯏ꯫ ꯃꯅꯤꯗꯤ ꯃꯁꯥ ꯑꯗꯨꯗ ꯆꯤꯡꯅꯕ ꯀꯌꯥ ꯑꯃꯅ ꯄꯨꯀꯩ ꯑꯗꯨꯒꯤ ꯑꯀꯣꯏꯕꯗ ꯀꯣꯏꯅ ꯀꯣꯏꯅ ꯆꯠꯇꯨꯅ ꯀꯣꯏꯌꯦꯡ ꯌꯦꯡꯉꯤ꯫ ꯃꯍꯥꯛꯁꯨ ꯎꯔꯤ, ꯐꯤꯃꯨ ꯁꯦꯠꯄ, ꯃꯀꯣꯛꯇ ꯀꯣꯛꯌꯦꯠ ꯌꯦꯠꯄ ꯊꯥꯡꯁꯥꯡ ꯑꯃ ꯅꯥꯀꯟꯗ ꯌꯦꯞꯄꯤ꯫ ꯑꯗꯨꯒ ꯃꯃꯥꯏꯁꯨ ꯈꯨꯝꯃꯤ꯫ ꯅꯨꯄꯥ ꯑꯃ ꯄꯨꯀꯩ ꯃꯅꯥꯛ ꯇꯝꯅ ꯁꯒꯣꯜ ꯊꯧꯖꯤꯜꯂꯛꯏꯕ ꯑꯗꯣ꯫ ꯑꯗꯨꯝꯅ ꯇꯧꯔꯛꯄ ꯑꯗꯨꯗ ꯃꯅꯤꯁꯨ ꯂꯨꯝꯗꯨꯅ ꯅꯤꯄꯥ ꯑꯗꯨꯅ ꯆꯪꯂꯛꯂꯤꯕ ꯃꯥꯏꯀꯩ ꯑꯗꯨꯗ ꯌꯦꯡꯗꯨꯅ ꯂꯩ꯫ ꯅꯤꯄꯥ ꯑꯗꯨ ꯇꯞꯅ ꯇꯞꯅ ꯁꯒꯣꯜ ꯑꯗꯨ ꯊꯧꯖꯤꯜꯂꯛꯂꯤ꯫ ꯍꯧꯖꯤꯛꯇꯤ ꯁꯒꯣꯜ ꯑꯗꯨ ꯈꯥꯝꯈ꯭ꯔꯦ꯫ ꯑꯗꯨꯒ ꯅꯥꯀꯟ ꯈꯥ ꯑꯋꯥꯡꯗ ꯐꯠ ꯐꯠ ꯌꯦꯡꯉꯤ꯫ ꯄꯨꯀꯩ ꯁꯪꯂꯤꯕ ꯑꯇꯩ ꯁꯟꯇ꯭ꯔꯤꯁꯤꯡ ꯑꯗꯨꯗꯤ ꯏꯆꯤ ꯆꯤꯈꯩ ꯇꯨꯝꯈꯤꯕꯅ ꯈꯪꯕ ꯅꯠꯇꯦ꯫ ꯁꯒꯣꯜ ꯊꯛꯇꯒꯤ ꯅꯤꯄꯥ ꯑꯗꯨ ꯇꯞꯅ ꯀꯨꯝꯊꯔꯛꯏ꯫ ꯃꯅꯝ ꯑꯗꯨꯗ ꯈꯧꯖꯥꯎ ꯑꯃꯁꯨ ꯌꯥꯜꯂꯤ꯫ ꯑꯃꯔꯣꯝꯗꯅ ꯃꯅꯤ ꯑꯗꯨ ꯃꯤꯀꯨꯞ ꯅꯥꯎꯝꯁꯤꯡꯅ ꯂꯨꯝꯗꯨꯅ ꯌꯦꯡꯗꯨꯅ ꯂꯩ꯫ ꯍꯧꯖꯤꯛꯇꯤ ꯐꯤꯃꯨ ꯁꯦꯠꯄ ꯅꯤꯄꯥ ꯑꯗꯨ ꯈꯧꯖꯥꯎ ꯑꯗꯨ ꯌꯥꯟꯗꯨꯅ ꯄꯨꯀꯩ ꯃꯅꯥꯛ ꯌꯧꯁꯤꯜꯂꯛꯂꯤ꯫ ꯑꯗꯨꯒ ꯄꯨꯀꯩ ꯑꯗꯨꯕꯨ ꯂꯣꯜꯂꯤꯕ ꯆꯥꯎꯔꯕ ꯊꯣꯡ ꯑꯗꯨ ꯍꯥꯡꯗꯣꯛꯅꯕ ꯀꯟꯅ ꯍꯣꯠꯅꯔꯤ꯫ ꯃꯇꯝ ꯑꯁꯤꯗ ꯃꯅꯤꯁꯨ ꯃꯈ꯭ꯋꯥꯡꯗ ꯌꯦꯞꯂꯤꯕ ꯊꯥꯡꯁꯥꯡ ꯑꯗꯨ ꯄꯥꯏꯔꯒ ꯐꯤꯃꯨ ꯁꯦꯠꯄ ꯅꯤꯄꯥ ꯑꯗꯨꯒꯤ ꯑꯣꯏ ꯊꯪꯕ ꯃꯔꯦꯡꯕꯥꯟ ꯑꯗꯨꯗ ꯌꯥꯟꯊꯔꯛꯏ꯫ ꯈꯪꯍꯧꯕ ꯅꯠꯇꯦ, ꯅꯤꯄꯥ ꯑꯗꯨꯁꯨ ꯂꯥꯎ ꯈꯣꯡꯗꯨꯅ ꯃꯃꯥꯏ ꯑꯗꯨ ꯂꯩꯊꯣꯔꯛꯏ꯫ ꯃꯃꯥꯏ ꯑꯗꯨ ꯂꯩꯊꯣꯔꯛꯄꯗ ꯃꯃꯥꯏ ꯈꯨꯝꯂꯤꯕ ꯐꯤ ꯑꯃꯨꯕ ꯑꯗꯨ ꯇꯥꯔꯛꯂꯤ꯫ ꯃꯇꯝ ꯑꯁꯤꯗ ꯃꯅꯤꯅ ꯍꯨꯔꯥꯟꯕ ꯅꯤꯄꯥ ꯑꯗꯨꯒꯤ ꯃꯁꯛ ꯑꯗꯣ ꯈꯪꯍꯧꯔꯤ꯫ ꯃꯅꯤ ꯃꯤꯠꯐꯝ ꯍꯣꯡꯗꯦ ꯍꯨꯔꯥꯟꯕ ꯑꯗꯨꯗ ꯃꯨꯟꯅ ꯌꯦꯡꯗꯨꯅ ꯂꯩꯔꯤꯉꯩꯗ ꯍꯨꯔꯥꯟꯕ ꯑꯗꯣ ꯐꯠ ꯂꯩꯊꯣꯛꯇꯨꯅ ꯆꯦꯟꯈ꯭ꯔꯦ꯫ ꯉꯁꯥꯏꯋꯥꯏ ꯇꯨꯝꯊꯅꯔꯨꯔꯕ ꯃꯌꯥꯝ ꯑꯗꯨꯁꯨ ꯍꯧꯖꯤꯛꯇꯤ ꯃꯃꯤꯠ ꯁꯤꯡꯅꯔꯛꯂꯤ꯫ ꯍꯨꯔꯥꯟꯕ ꯁꯒꯣꯜ ꯊꯧꯕ ꯑꯗꯨꯁꯨ ꯃꯍꯥꯛꯀꯤ ꯁꯒꯣꯜ ꯑꯗꯣ ꯇꯣꯡꯈꯠꯇꯨꯅ ꯊꯨꯅ ꯌꯥꯡꯅ ꯊꯧꯗꯨꯅ ꯆꯠꯈ꯭ꯔꯤ꯫ ꯃꯅꯤ ꯑꯃꯗꯤ ꯃꯈꯣꯏ ꯃꯌꯥꯝ ꯑꯗꯨꯁꯨ ꯁꯒꯣꯜ ꯇꯣꯡꯈꯠꯅꯗꯨꯅ ꯈꯣꯡꯂꯩ ꯊꯨꯅ ꯇꯥꯟꯅꯔꯛꯏ꯫ ꯄꯪꯂꯥꯞꯇꯤ ꯂꯥꯞꯅꯗ꯭ꯔꯤ꯫ ꯅꯨꯄꯥ ꯍꯨꯔꯥꯟꯕ ꯑꯗꯨꯅ ꯁꯒꯣꯜ ꯊꯧꯔꯤꯕ ꯑꯗꯨꯒ ꯃꯈꯣꯏ ꯃꯌꯥꯝꯅ ꯇꯥꯟꯅꯔꯛꯂꯤꯕ ꯑꯗꯨꯒ꯫ ꯃꯅꯤ ꯑꯗꯨ ꯈꯣꯟꯖꯦꯜ ꯈꯔ ꯋꯥꯡꯂꯞꯅ ꯑꯁꯨꯝꯅ ꯂꯥꯎꯔꯛꯏ, "ꯍꯦ ꯅꯨꯄꯥ, ꯉꯥꯏꯈꯣ, ꯁꯒꯣꯜ ꯊꯧꯕ ꯂꯦꯞꯈꯣ꯫ ꯉꯁꯤꯗꯤ ꯅꯪꯒꯤ ꯑꯔꯣꯏꯕ ꯅꯨꯃꯤꯠꯅꯤ꯫ ꯀꯔꯤꯒꯨꯝꯕ ꯑꯩꯈꯣꯏꯅ ꯍꯥꯏꯕꯁꯤꯗ ꯅꯍꯥꯛ ꯅꯁꯥꯅ ꯌꯥꯅ ꯆꯪꯖꯔꯛꯂꯕꯗꯤ ꯐꯩ, ꯅꯠꯇ꯭ꯔꯕꯗꯤ ꯅꯉꯛ ꯀꯟꯗꯨꯅ ꯑꯩꯈꯣꯏꯅ ꯍꯥꯏꯕ ꯋꯥ ꯇꯥꯗ꯭ꯔꯕꯗꯤ ꯅꯄꯨꯟꯁꯤ ꯑꯗꯨ ꯃꯥꯡꯒꯅꯤ꯫" ꯃꯈꯣꯏꯅ ꯍꯥꯏꯔꯤꯕ ꯑꯗꯨ ꯀꯔꯤꯃꯠꯇ ꯇꯥꯈꯤꯗ꯭ꯔꯤ꯫ ꯃꯥꯒꯤ ꯁꯒꯣꯜ ꯑꯗꯨ ꯑꯃꯨꯕ ꯑꯗꯨ ꯌꯥꯡꯅ ꯊꯧꯗꯨꯅ ꯆꯠꯂꯤ꯫ ꯍꯨꯔꯥꯟꯕ ꯑꯗꯨ ꯐꯅ ꯁꯥꯡꯅ ꯇꯥꯟꯅꯔꯛꯂꯤ, ꯑꯗꯨꯕꯨ ꯐꯪꯕ ꯀꯧꯕꯗꯤ ꯂꯩꯇꯦ꯫ ꯃꯇꯝ ꯑꯁꯤꯗ ꯀꯔꯣꯝꯗ ꯂꯩꯁꯤꯟꯈ꯭ꯔꯕꯅꯣ ꯈꯪꯗꯦ꯫ ꯍꯨꯔꯥꯟꯕ ꯁꯒꯣꯜ ꯊꯧꯕ ꯑꯗꯨ ꯈꯔ ꯁꯨꯛꯄ ꯎ ꯈꯔ ꯃꯔꯥꯡ ꯀꯥꯏꯅ ꯍꯧꯕ ꯃꯐꯝ ꯑꯃꯗ ꯁꯒꯣꯜ ꯑꯗꯨ ꯊꯧꯖꯤꯟꯈ꯭ꯔꯒ ꯃꯐꯝ ꯈꯪꯗꯅ ꯃꯥꯡꯈ꯭ꯔꯦ꯫ ꯃꯅꯤ ꯑꯃꯗꯤ ꯈꯣꯡꯕꯨꯁꯤꯡ ꯑꯗꯨꯁꯨ ꯄꯨꯡꯉꯛ ꯉꯛꯈ꯭ꯔꯦ꯫ ꯃꯈꯣꯏꯁꯤꯡ ꯑꯗꯨ ꯃꯐꯝ ꯑꯗꯨꯗ ꯊꯤꯕ ꯌꯥꯕꯗꯤ ꯊꯤ, ꯑꯗꯨꯕꯨ ꯐꯪꯕ ꯀꯧꯕꯗꯤ ꯂꯩꯇꯦ꯫ ꯎꯄꯥꯏ ꯂꯩꯇ꯭ꯔꯕꯗ ꯃꯈꯣꯏ ꯑꯃꯨꯛ ꯍꯜꯂꯛꯂꯤ꯫ ꯈꯨꯜꯂꯥꯛꯄꯒꯤ ꯃꯌꯨꯝ ꯌꯧꯔꯛꯄꯗ ꯍꯧꯖꯤꯛꯇꯤ ꯅꯣꯡꯁꯨ ꯐꯅ ꯉꯥꯜꯂꯛꯂꯤ꯫ ꯃꯅꯤ ꯑꯃꯗꯤ ꯃꯈꯣꯏꯁꯤꯡ ꯑꯗꯨ ꯈꯨꯜꯂꯥꯛꯄꯒꯤ ꯃꯌꯨꯝ ꯑꯗꯨꯗ ꯆꯪꯂꯛꯏ꯫ ꯊꯣꯛꯈꯤꯕ ꯊꯧꯗꯣꯛꯁꯤꯡ ꯑꯗꯨ ꯈꯨꯜꯂꯥꯛꯄꯒꯤ ꯃꯐꯝꯗ ꯂꯣꯏꯅꯃꯛ ꯇꯝꯃꯤ꯫ ꯈꯨꯜꯂꯥꯛꯄ ꯑꯗꯨꯗꯤ ꯃꯩ ꯍꯧꯈꯩ ꯁꯥꯎꯔꯤ꯫ ꯄꯣꯀꯩ ꯁꯪꯉꯨ ꯍꯥꯏꯔꯒ ꯏꯖꯤ ꯁꯤꯈꯩ ꯇꯨꯝꯃꯒ ꯂꯩꯔꯤꯕ ꯁꯟꯇ꯭ꯔꯤꯁꯤꯡ ꯑꯗꯨꯕꯨ ꯊꯤꯅ ꯆꯩꯔꯛꯏ꯫ ꯃꯅꯤꯗꯤ ꯃꯍꯥꯛꯅ ꯍꯨꯔꯥꯟꯕꯗꯨꯒꯤ ꯃꯁꯛ ꯎꯍꯧꯕ ꯑꯗꯣ ꯑꯗꯨꯒꯤ ꯋꯥꯗꯤ ꯈꯨꯜꯂꯥꯛꯄꯒꯤ ꯃꯐꯝꯗ ꯇꯝꯗ꯭ꯔꯤ꯫ ꯃꯈꯣꯏꯅ ꯄꯥꯎ ꯇꯝꯈꯤꯕꯒ ꯈꯨꯜꯂꯥꯛꯄ ꯑꯗꯨꯗꯤ ꯁꯨꯡꯂꯦꯞ ꯂꯦꯞꯇꯅ ꯑꯀꯟꯕ ꯋꯥꯍꯩ ꯈꯣꯟꯗꯥ ꯁꯤꯖꯤꯟꯅꯗꯨꯅ ꯃꯅꯥꯏ ꯃꯁꯤꯟꯁꯤꯡ ꯑꯗꯨꯕꯨ ꯀꯟꯅ ꯀꯟꯅ ꯆꯩꯔꯤ꯫ ꯉꯥꯡꯕ ꯃꯈꯩ ꯉꯥꯡꯂꯒ ꯈꯨꯜꯂꯥꯛꯄꯅ ꯉꯥꯡꯕ ꯂꯣꯏꯈ꯭ꯔꯕ ꯃꯇꯨꯡ ꯃꯅꯤꯅ ꯇꯞꯂꯞꯅ ꯍꯥꯏꯔꯛꯏ, "ꯏꯄꯥ ꯈꯨꯜꯂꯥꯛꯄ, ꯅꯅꯥꯏ ꯀꯔꯤꯒꯨꯝꯕ ꯑꯃꯠꯇ ꯍꯪꯒꯠꯆꯒꯦ꯫" ꯈꯨꯜꯂꯥꯛꯄ ꯑꯗꯨ ꯁꯥꯎꯔꯞ ꯇꯧꯅ ꯃꯃꯥꯏ ꯑꯗꯨ ꯐꯠ ꯂꯩꯊꯣꯛꯈꯤ꯫ ꯑꯗꯨꯒ ꯏꯃꯨꯡꯗ ꯆꯪꯒꯦ ꯇꯧꯏ꯫ ꯃꯅꯤꯅ ꯍꯥꯏꯔꯛꯏ, "ꯉꯥꯏꯈꯣ, ꯏꯄꯥ ꯈꯨꯜꯂꯥꯛꯄ, ꯍꯨꯔꯥꯟꯕꯗꯣ ꯑꯩ ꯃꯁꯛ ꯈꯪꯍꯧꯔꯦ꯫ ꯉꯔꯥꯡ ꯑꯍꯤꯡ ꯑꯩꯅ ꯃꯁꯛ ꯎꯍꯧꯔꯦ꯫" ꯈꯨꯜꯂꯥꯛꯄ ꯑꯗꯨ ꯌꯥꯝꯅ ꯉꯛꯅ ꯃꯃꯥꯏ ꯑꯗꯨ ꯐꯠ ꯂꯩꯊꯣꯔꯛꯏ꯫ ꯑꯗꯨꯒ, "ꯍꯥ? ꯀꯔꯤ ꯍꯥꯏꯕ? ꯃꯁꯛ ꯈꯪꯍꯧꯏ ꯍꯥꯏꯕ? ꯑꯣ, ꯀꯌꯥꯗ ꯅꯨꯡꯉꯥꯏꯔꯕ! ꯑꯗꯨꯗꯤ ꯀꯅꯥꯅꯣ ꯍꯥꯏꯔꯣ? ꯅꯍꯥꯛ ꯎꯍꯧꯕ ꯃꯤꯁꯛ ꯑꯗꯣ, ꯃꯤꯁꯛ ꯑꯗꯣ ꯍꯦꯛ ꯇꯥꯛꯄꯒ ꯑꯩꯒꯤ ꯏꯆꯥꯅꯨꯄꯤꯁꯤ ꯅꯪꯉꯣꯟꯗ ꯄꯤꯒꯅꯤ꯫ ꯍꯥꯏꯔꯣ꯫" ꯑꯁꯤ ꯍꯥꯏꯗꯨꯅ ꯌꯥꯝꯅ ꯍꯔꯥꯎꯅ ꯃꯤꯁꯛ ꯑꯗꯨꯕꯨ ꯀꯅꯥꯅꯣ ꯍꯥꯏꯗꯨꯅ ꯈꯧꯔꯥꯡꯅ ꯉꯥꯏꯔꯤ꯫ ꯃꯅꯤꯅ ꯍꯥꯏꯔꯛꯏ, "ꯏꯄꯥ ꯈꯨꯜꯂꯥꯛꯄ, ꯃꯤꯁꯛ ꯑꯗꯨꯗꯤ ꯑꯇꯩ ꯀꯅꯥꯁꯨ ꯅꯠꯇꯦ꯫ ꯈꯨꯜ ꯑꯁꯤꯒꯤ ꯑꯃꯥꯏꯕ ꯄꯨꯀꯣꯛ ꯑꯣꯏꯔꯤꯕ ꯃꯤꯑꯣꯏ ꯀꯌꯥꯒꯤ ꯑꯅꯥ ꯑꯌꯦꯛ ꯀꯌꯥꯕꯨ ꯉꯝꯅ ꯂꯥꯌꯦꯡꯂꯤꯕ ꯃꯥꯏꯕ ꯁꯧꯅꯤ꯫" ꯈꯨꯜꯂꯥꯛꯄꯗꯤ, "ꯍꯥ? ꯀꯩ ꯍꯥꯏꯕ? ꯃꯥꯏꯕ ꯁꯧ ꯍꯥꯏꯕ? ꯅꯪꯅ ꯍꯥꯏꯔꯤꯕꯁꯤ ꯆꯨꯝꯗꯤ ꯆꯨꯝꯂꯦꯀꯣ?" ꯃꯅꯤꯅ, "ꯑꯁꯦꯡꯕꯅꯤ ꯈꯨꯜꯂꯥꯛꯄ, ꯑꯩ ꯏꯃꯤꯠꯃꯛꯅ ꯎꯍꯧꯔꯕꯅꯤ꯫ ꯑꯩꯅ ꯉꯔꯥꯡ ꯃꯍꯥꯛꯀꯤ ꯑꯣꯏ ꯊꯪꯕ ꯄꯥꯝꯕꯣꯝ ꯑꯗꯨꯗ ꯏꯈꯨꯠꯁꯨ ꯊꯥꯡꯁꯥꯡ ꯑꯁꯤꯅ ꯌꯥꯟꯈꯤꯕꯅꯤ꯫ ꯃꯔꯝ ꯑꯁꯤꯅ ꯇꯔꯥꯏꯅ ꯈꯪꯂꯒꯅꯤ꯫ ꯃꯁꯥꯗ ꯇꯥꯐꯝ ꯑꯗꯨ ꯁꯣꯏꯗꯅ ꯇꯥꯔꯝꯂꯒꯅꯤ꯫" ꯈꯨꯜꯂꯥꯛꯄꯗꯤ ꯃꯩ ꯍꯧꯒꯩ ꯁꯥꯎꯔꯤ꯫ ꯑꯁꯥꯎꯕꯅ ꯐꯥꯊꯕ ꯉꯝꯗꯦ꯫ ꯃꯁꯥ ꯑꯗꯨ ꯊꯛ ꯊꯛ ꯅꯤꯛꯏ꯫ "ꯀꯔꯤ? ꯑꯩꯅ ꯌꯥꯝꯅ ꯊꯥꯖꯕ ꯃꯤꯁꯛ ꯑꯃꯅ ꯑꯩꯉꯣꯟꯗ ꯑꯃꯗꯤ ꯈꯨꯟꯖꯥ ꯀꯌꯥꯒꯤ ꯃꯐꯝꯗ ꯑꯁꯨꯛ ꯇꯝꯊꯤꯅ ꯃꯤꯅꯝꯕ? ꯐꯩ, ꯅꯈꯣꯏ ꯍꯧꯖꯤꯛꯃꯛ ꯆꯠꯀꯗꯕꯅꯤ꯫ ꯑꯗꯨꯒ ꯃꯥꯏꯕ ꯁꯧ ꯃꯍꯥꯛ ꯑꯗꯣ ꯊꯦꯡꯅꯕ ꯃꯐꯝ ꯑꯗꯨꯗ ꯃꯍꯥꯛꯀꯤ ꯂꯣꯔꯦꯟ ꯑꯗꯣ ꯀꯛꯀꯗꯕꯅꯤ꯫ ꯑꯗꯨꯒ ꯑꯀꯛꯄ ꯃꯀꯣꯛ ꯑꯗꯣ ꯑꯩꯉꯣꯟꯗ ꯁꯤꯟꯅꯧ꯫ ꯉꯁꯤ ꯅꯨꯃꯤꯠ ꯑꯁꯤꯗ ꯊꯕꯛ ꯑꯁꯤ ꯅꯈꯣꯏꯅ ꯄꯥꯡꯒꯗꯕꯅꯤ꯫" ꯈꯨꯜꯂꯥꯛꯄꯒꯤ ꯑꯁꯥꯎꯕ ꯑꯃꯗꯤ ꯌꯥꯊꯪ ꯄꯨꯗꯨꯅ ꯃꯅꯥꯏ ꯃꯁꯦꯟꯁꯤꯡ ꯑꯃꯗꯤ ꯃꯅꯤ ꯁꯒꯣꯜ ꯃꯊꯛ ꯑꯗꯨꯗ ꯇꯣꯡꯗꯨꯅ ꯃꯥꯏꯕ ꯁꯧ ꯑꯗꯨ ꯊꯤꯕ ꯊꯣꯔꯛꯂꯤ꯫ ꯑꯁꯨꯝꯅ ꯂꯩꯔꯛ ꯈꯨꯜꯂꯛ ꯀꯣꯏꯅ ꯊꯤꯔꯛꯄꯅ ꯃꯥꯏꯕ ꯁꯧ ꯑꯗꯨ ꯇꯝꯌꯥꯊꯦꯜ ꯈꯨꯜ ꯑꯁꯤꯒꯤ ꯆꯤꯗꯥꯏꯗ ꯂꯩꯕ ꯑꯁꯨꯛꯄ ꯎꯃꯪ ꯑꯃꯗ ꯃꯅꯤꯅ ꯊꯥꯡꯅ ꯌꯥꯟꯈꯤꯕ ꯑꯁꯣꯛꯄ ꯃꯈꯨꯠ ꯑꯗꯨ ꯃꯁꯥ ꯃꯊꯟꯇ ꯍꯤꯗꯥꯛ ꯇꯧꯗꯨꯅ ꯂꯩꯔꯝꯃꯤ꯫ ꯃꯍꯥꯛꯅ ꯂꯩꯔꯤꯕ ꯎꯃꯪ ꯑꯁꯣꯝꯗ ꯁꯒꯣꯜ ꯊꯧꯔꯛꯄꯒꯤ ꯃꯈꯣꯜ ꯇꯥꯔꯛꯄꯗ ꯃꯥꯏꯕ ꯆꯧ ꯑꯗꯣ ꯃꯍꯥꯛꯁꯨ ꯈꯪꯂꯤ, ꯈꯨꯜꯂꯥꯛꯄꯒꯤ ꯃꯅꯥꯏ ꯃꯁꯤꯡ ꯀꯌꯥ ꯑꯃꯅ ꯃꯍꯥꯛꯄꯨ ꯐꯥꯒꯗꯕꯒꯤ ꯂꯥꯛꯂꯦ ꯍꯥꯏꯕ ꯑꯁꯤ꯫ ꯄꯟꯊꯕ ꯇꯧꯗ ꯃꯍꯥꯛꯀꯤ ꯁꯒꯣꯜ ꯑꯃꯨꯕꯤ ꯑꯗꯣ ꯇꯣꯡꯗꯨꯅ ꯊꯧꯈ꯭ꯔꯤ꯫ ꯃꯅꯤ ꯑꯃꯗꯤ ꯈꯣꯡꯕꯨꯁꯤꯡ ꯑꯗꯨꯅ ꯎꯔꯤ꯫ "ꯉꯥꯏꯈꯣ, ꯆꯦꯟꯈꯤꯅꯨ, ꯃꯥꯏꯕ ꯆꯧ, ꯅꯍꯥꯛꯅ ꯈꯨꯟꯖꯥꯁꯤꯡ ꯑꯃꯗꯤ ꯈꯨꯜꯂꯥꯛꯄꯕꯨ ꯀꯌꯥꯒꯤ ꯃꯇꯤꯛ ꯃꯤꯅꯝꯕ, ꯉꯁꯤꯗꯤ ꯅꯍꯥꯛꯀꯤ ꯑꯔꯣꯏꯕ ꯅꯨꯃꯤꯠꯅꯤ꯫" ꯑꯗꯨꯕꯨ ꯃꯥꯏꯕ ꯆꯧ ꯑꯗꯣ ꯂꯦꯞꯄ ꯂꯩꯇꯦ꯫ ꯃꯍꯥꯛꯀꯤ ꯁꯒꯣꯜ ꯑꯃꯨꯕꯤ ꯑꯗꯣ ꯊꯧꯗꯨꯅ ꯆꯠꯂꯤ꯫ ꯃꯅꯤ ꯑꯃꯗꯤ ꯃꯈꯣꯏ ꯃꯌꯥꯝ ꯑꯗꯣ ꯂꯝꯕꯤ ꯈꯥꯏꯗꯣꯛꯅꯈ꯭ꯔꯦ, ꯈꯥ ꯑꯋꯥꯡ ꯐꯥꯏꯈ꯭ꯔꯦ꯫ ꯍꯧꯖꯤꯛꯇꯤ ꯃꯥꯏꯕ ꯆꯧ ꯑꯗꯨ ꯆꯦꯟꯐꯝ ꯂꯩꯈꯤꯗ꯭ꯔꯤ꯫ ꯃꯍꯥꯛꯀꯤ ꯑꯀꯣꯏꯕ ꯑꯗꯨꯗ ꯈꯨꯜꯂꯥꯛꯄꯒꯤ ꯃꯅꯥꯏ ꯃꯁꯤꯡ ꯀꯌꯥ ꯑꯃꯅ ꯊꯥꯁꯤꯟꯈ꯭ꯔꯦ꯫ ꯆꯦꯟꯐꯝ ꯂꯩꯇ꯭ꯔꯕ ꯃꯇꯝ ꯑꯁꯤ ꯐꯥꯎꯕ ꯃꯥꯏꯕ ꯆꯧ ꯑꯗꯣ ꯃꯈꯨꯠꯇ ꯊꯥꯡꯁꯥꯡ ꯑꯗꯨ ꯄꯥꯏꯗꯨꯅ ꯃꯈꯣꯏ ꯃꯌꯥꯝ ꯑꯗꯨꯒ ꯂꯥꯟꯊꯦꯡꯅꯔꯤ꯫ ꯎꯄꯥꯏꯗꯤ ꯂꯩꯇꯦ, ꯃꯃꯩ ꯊꯪꯗꯗꯤ ꯃꯥꯏꯕ ꯆꯧꯒꯤ ꯃꯀꯣꯛ ꯑꯗꯨ ꯃꯅꯤꯒꯤ ꯃꯈꯨꯠꯃꯛꯅ ꯀꯛꯈ꯭ꯔꯦ꯫ ꯆꯧꯒꯤ ꯑꯁꯤꯕ ꯍꯛꯆꯥꯡ ꯑꯃꯗꯤ ꯑꯀꯛꯄ ꯃꯀꯣꯛ ꯑꯗꯨ ꯃꯈꯣꯏ ꯃꯌꯥꯝꯅ ꯈꯨꯜꯂꯥꯛꯄꯒꯤ ꯃꯅꯥꯛ ꯇꯝꯅ ꯄꯨꯗꯨꯅ ꯂꯥꯛꯂꯤ꯫ ꯈꯨꯜꯂꯥꯛꯄꯗꯤ ꯍꯔꯥꯎꯕꯅ ꯉꯝꯈꯩ ꯂꯩꯈꯤꯗ꯭ꯔꯤ꯫ ꯈꯨꯜꯂꯥꯛꯄꯒꯤ ꯌꯥꯊꯪ ꯇꯨꯡ ꯏꯟꯅ ꯆꯧꯒꯤ ꯑꯁꯤꯕ ꯍꯛꯆꯥꯡ ꯑꯗꯨ ꯃꯤꯅ ꯆꯪꯕ ꯍꯪꯒꯣꯏꯅꯔꯕ ꯇꯝꯌꯥꯊꯦꯜ ꯈꯨꯜ ꯑꯁꯤꯒꯤ ꯈꯨꯟꯗꯣꯟꯗ ꯂꯩꯕ ꯂꯝꯄꯥꯛ ꯃꯆꯥ ꯑꯃꯗ ꯍꯧꯕ ꯈꯣꯡꯅꯥꯡ ꯄꯥꯝꯕꯤ ꯑꯗꯨꯒꯤ ꯃꯈꯣꯡꯗ ꯇꯧꯊꯣꯛꯂꯒ ꯐꯨꯝꯈ꯭ꯔꯤ꯫ ꯈꯣꯡꯅꯥꯡ ꯄꯥꯝꯕꯤ ꯑꯁꯤ ꯈꯨꯜ ꯑꯁꯤꯒꯤ ꯃꯤꯑꯣꯏꯁꯤꯡꯅ ꯑꯁꯤꯕꯒꯤ ꯂꯥꯏ ꯇꯣꯡꯉꯤ ꯍꯥꯏꯗꯨꯅ ꯂꯣꯏꯅꯃꯛ ꯊꯥꯖꯅꯩ꯫ ꯃꯔꯝ ꯑꯁꯤꯅ ꯂꯝꯄꯥꯛ ꯑꯁꯤꯗ ꯑꯃꯗꯤ ꯈꯣꯡꯅꯥꯡ ꯃꯈꯣꯡ ꯑꯁꯤꯗ ꯃꯤ ꯑꯃꯠꯇ ꯆꯪꯅꯗꯦ꯫ ꯑꯁꯨꯝꯅ ꯇꯧꯅ ꯐꯨꯝꯈ꯭ꯔꯕ ꯃꯇꯨꯡꯗ ꯆꯧꯒꯤ ꯑꯀꯛꯄ ꯃꯀꯣꯛ ꯑꯗꯨꯅ ꯈꯨꯜꯂꯥꯛꯄꯅ ꯃꯍꯥꯛꯀꯤ ꯐꯧ ꯊꯝꯅꯕ ꯀꯣꯠ ꯑꯗꯨꯗ ꯊꯦꯠꯇꯨꯅ ꯊꯝꯈ꯭ꯔꯤ꯫ ꯑꯁꯨꯝꯅ ꯃꯥꯏꯕ ꯁꯥꯕ ꯍꯨꯔꯥꯟꯕ ꯆꯧ ꯑꯗꯨ ꯍꯥꯠꯈ꯭ꯔꯕ ꯃꯇꯨꯡ, ꯈꯨꯜ ꯑꯁꯤ ꯍꯨꯔꯥꯟ ꯆꯤꯟꯊꯤ ꯂꯩꯇ ꯃꯇꯝ ꯀꯌꯥ ꯑꯃ ꯏꯪꯅ ꯆꯤꯛꯅ ꯂꯩꯔꯝꯃꯤ꯫ ꯃꯅꯤꯁꯨ ꯈꯨꯜꯂꯥꯛꯄꯒꯤ ꯃꯆꯥꯅꯨꯄꯤ ꯖꯥꯅꯨ ꯑꯗꯨ ꯂꯧꯗꯨꯅ ꯅꯨꯡꯉꯥꯏꯅ ꯂꯩꯈꯤ꯫ ꯑꯗꯨꯕꯨ ꯌꯥꯝꯅ ꯊꯥꯖꯗꯕ ꯊꯧꯗꯣꯛ ꯑꯃ ꯅꯣꯡꯃꯒꯤ ꯅꯨꯃꯤꯠ ꯑꯃꯗ ꯇꯝꯌꯥꯊꯦꯜ ꯈꯨꯜ ꯑꯁꯤꯗ ꯊꯣꯛꯂꯛꯈꯤ꯫ ꯊꯧꯗꯣꯛ ꯑꯁꯤꯅ ꯈꯨꯟꯖꯥ ꯄꯨꯝꯕ ꯑꯗꯨ ꯑꯀꯤꯕꯅ ꯃꯁꯥ ꯄꯨꯝꯕ ꯑꯗꯨ ꯂꯥꯡꯒꯣꯏ ꯆꯟꯅ ꯊꯛ ꯊꯛ ꯅꯤꯛꯈꯤꯕꯅꯤ꯫ ꯅꯨꯃꯤꯠ ꯑꯁꯤꯒꯤ ꯑꯌꯨꯛꯇꯅꯤ꯫ ꯈꯨꯜ ꯑꯁꯤꯒꯤ ꯈꯨꯜꯂꯥꯛꯄ ꯑꯃꯗꯤ ꯃꯍꯥꯛꯀ ꯂꯨꯅ ꯇꯤꯟꯅꯖꯕ ꯃꯍꯥꯛꯀꯤ ꯃꯔꯨꯞ ꯑꯅꯤꯒ ꯂꯣꯏꯅꯗꯨꯅ ꯈꯨꯜ ꯑꯁꯤꯒꯤ ꯑꯆꯨꯛꯄ ꯎꯃꯪ ꯑꯃꯗ ꯁꯒꯣꯜ ꯇꯣꯡꯗꯨꯅ ꯁꯖꯤ ꯇꯥꯟꯕ ꯆꯠꯈꯤꯕꯅꯤ꯫ ꯑꯗꯨꯕꯨ ꯅꯨꯃꯤꯠꯅ ꯅꯦꯝꯊꯔꯛꯄ ꯃꯇꯝ ꯑꯁꯤꯗ ꯈꯨꯜꯂꯥꯛꯄ ꯑꯃꯗꯤ ꯃꯍꯥꯛꯀꯤ ꯃꯔꯨꯞ ꯑꯅꯤ ꯑꯗꯨꯒ ꯑꯁꯤꯕ ꯍꯛꯆꯥꯡ ꯑꯗꯨ ꯁꯒꯣꯜ ꯊꯛꯇ ꯌꯥꯟꯊꯗꯨꯅ ꯑꯃꯗꯤ ꯀꯛꯂꯕ ꯃꯀꯣꯛ ꯑꯗꯨꯅ ꯁꯒꯣꯜ ꯃꯃꯩ ꯑꯗꯨꯗ ꯀꯤꯁꯤꯟꯗꯨꯅ ꯍꯜꯂꯛꯈꯤ꯫ ꯉꯁꯤꯒꯤ ꯊꯥꯖꯗ꯭ꯔꯕ ꯑꯀꯤꯕꯒꯤ ꯃꯑꯣꯡ ꯑꯁꯤꯗ ꯈꯨꯟꯖꯥ ꯄꯨꯝꯕ ꯑꯗꯨ ꯑꯀꯤꯕꯅ ꯃꯁꯥꯁꯤꯡ ꯑꯗꯨ ꯅꯤꯛꯏ꯫ ꯃꯁꯥꯁꯤꯡ ꯑꯗꯨ ꯊꯛꯇꯪ ꯅꯤꯛꯅ ꯂꯩꯔꯛ ꯈꯨꯜꯂꯛ ꯑꯗꯨꯗ ꯀꯞꯅ ꯂꯥꯎꯅꯕꯒꯤ ꯈꯣꯟꯖꯦꯜꯇꯅ ꯄꯨꯡꯅꯤꯟ ꯅꯤꯜꯂꯤ꯫ ꯁꯤꯔꯤꯕ ꯃꯤꯑꯣꯏ ꯑꯍꯨꯝ ꯑꯗꯨꯁꯨ ꯌꯦꯡꯕꯗ ꯌꯦꯡꯍꯩꯗ꯭ꯔꯦ꯫ ꯃꯁꯥꯒ ꯂꯣꯏꯅꯈꯤꯕ ꯁꯒꯣꯜꯁꯤꯡ ꯑꯗꯨꯅ ꯑꯁꯤꯕ ꯍꯛꯆꯥꯡꯁꯤꯡ ꯑꯗꯨ ꯄꯨꯅ ꯃꯌꯨꯝ ꯃꯌꯨꯝꯗ ꯍꯜꯂꯛꯏ꯫ ꯈꯨꯜꯂꯥꯛꯄꯒꯤ ꯃꯆꯥꯅꯨꯄꯤ ꯖꯅꯨ ꯑꯗꯨꯗꯤ ꯃꯄꯥꯒꯤ ꯃꯤꯁꯤ ꯑꯗꯨ ꯎꯕꯗ ꯂꯩꯃꯥꯏꯊꯛꯇ ꯑꯗꯨꯃꯛ ꯋꯥꯟꯊꯈ꯭ꯔꯦ꯫ ꯃꯅꯤꯁꯨ ꯍꯥꯏꯐꯝ ꯇꯧꯐꯝ ꯈꯪꯗꯦ꯫ ꯎꯪ ꯎꯪꯗꯨꯅ ꯀꯞꯁꯤ ꯀꯞꯉꯝꯗ ꯃꯁꯥ ꯑꯗꯨ ꯇꯥꯔꯪ ꯑꯃꯗ ꯂꯩꯈ꯭ꯔꯦ꯫ ꯃꯇꯝ ꯑꯁꯤꯗ ꯃꯅꯤ ꯑꯃꯗꯤ ꯖꯥꯅꯨ ꯂꯨꯍꯣꯡꯕꯁꯨ ꯀꯨꯏꯈꯤꯗ꯭ꯔꯤꯕꯅ ꯃꯆꯥꯁꯨ ꯌꯥꯎꯗ꯭ꯔꯤ꯫ ꯅꯨꯃꯤꯠꯁꯤꯗꯒꯤ ꯍꯧꯅ ꯇꯝꯌꯥꯊꯦꯜ ꯈꯨꯜ ꯑꯁꯤ ꯃꯍꯧꯁꯥꯒ ꯏꯃꯥꯟ ꯃꯥꯟꯅꯗꯕ ꯑꯍꯣꯡꯕ ꯀꯌꯥ ꯀꯌꯥ ꯎꯕ ꯍꯧꯔꯛꯈꯤꯕꯅꯤ꯫ ꯁꯤꯔꯤꯕ ꯃꯈꯣꯏ ꯑꯍꯨꯝꯒꯤ ꯃꯊꯧ ꯃꯉꯝꯗꯨ ꯂꯩꯔꯣꯜ ꯆꯜꯂꯤꯉꯩ ꯃꯇꯝ ꯑꯗꯨꯃꯛꯇꯗ ꯃꯣꯡꯐꯝꯒ ꯅꯛꯅꯅ ꯂꯩꯔꯤꯕ ꯎꯃꯪ ꯀꯌꯥꯗꯁꯨ ꯅꯨꯡꯊꯤꯜ ꯄꯣꯕꯣꯞ ꯑꯁꯤꯗ ꯂꯝꯍꯨꯏꯁꯤꯡꯅ ꯇꯦꯡꯊꯥꯅ ꯑꯣꯏꯅ ꯀꯞꯄꯒꯤ ꯑꯃꯗꯤ ꯑꯃꯨꯛꯇ ꯇꯥꯈꯤꯗ꯭ꯔꯤꯕ ꯑꯀꯤꯕ ꯐꯪꯂꯕ ꯎꯆꯦꯛ ꯀꯌꯥꯅ ꯂꯥꯛ ꯂꯥꯛꯇꯨꯅ ꯈꯣꯡꯕꯒꯤ ꯈꯣꯟꯖꯦꯜ ꯀꯌꯥ ꯑꯃꯁꯨ ꯇꯥꯔꯤ꯫ ꯀꯣꯝꯖꯥꯎ ꯑꯍꯨꯝꯈꯛ ꯄꯔꯦꯡ ꯁꯥꯅ ꯇꯧꯊꯣꯛꯂꯤ꯫ ꯀꯣꯝ ꯑꯍꯨꯝ ꯑꯁꯤꯒꯤ ꯃꯌꯥꯏꯗ ꯇꯧꯊꯣꯛꯂꯤꯕ ꯀꯣꯝ ꯑꯁꯤꯅ ꯈꯨꯂꯥꯛꯄꯒꯤ ꯃꯣꯡꯐꯝꯅꯤ꯫ ꯈꯨꯜ ꯑꯁꯤꯒꯤ ꯏꯟꯈꯠꯂꯛꯄ ꯅꯨꯄꯥ ꯃꯈꯣꯏ 10ꯃꯨꯛꯅ ꯀꯣꯝꯁꯤꯡ ꯑꯗꯨ ꯀꯟꯅ ꯇꯧꯔꯤ꯫ ꯂꯨꯊꯕꯒꯤ ꯆꯥꯡ ꯑꯗꯨ ꯌꯥꯔꯛꯀꯗꯕ ꯃꯇꯥꯡꯅꯤ꯫ ꯈꯨꯜꯁꯤꯒꯤ ꯑꯍꯜ ꯑꯣꯏꯔꯕ ꯃꯈꯣꯏ ꯅꯨꯄꯥ ꯈꯔ ꯑꯃꯒ ꯂꯩꯈꯤꯗ꯭ꯔꯕ ꯃꯤꯑꯣꯏꯁꯤꯡꯒꯤ ꯏꯃꯨꯡ ꯃꯅꯨꯡꯁꯤꯡ ꯑꯗꯨ ꯃꯅꯥꯛ ꯑꯗꯨꯋꯥꯏꯗ ꯂꯩꯔꯤ꯫ ꯃꯇꯝ ꯑꯁꯤꯃꯛꯇꯗ ꯅꯣꯡꯁꯨ ꯃꯪꯕ ꯍꯧꯔꯛꯂꯤ꯫ ꯅꯣꯡꯊꯤ ꯅꯣꯡꯃꯪꯕ ꯍꯥꯏꯕꯗꯣ ꯑꯣꯏꯁꯤꯜꯂꯛꯂꯤ꯫ ꯃꯐꯝꯁꯤꯒꯤ ꯑꯀꯣꯏꯕꯗ ꯇꯧꯔꯛꯂꯤꯕꯁꯤꯡ ꯑꯁꯤꯒ ꯈꯨꯜꯒꯤ ꯑꯍꯜ ꯃꯈꯣꯏ ꯈꯔ ꯑꯃꯗꯤ ꯀꯔꯤꯕꯨ ꯊꯣꯛꯂꯒꯕ ꯈꯟꯕꯗ ꯃꯤꯄꯥꯏꯕ ꯄꯥꯈꯠꯄ ꯀꯌꯥ ꯑꯃꯁꯨ ꯐꯥꯎꯅꯔꯤ꯫ ꯃꯈꯣꯏ ꯑꯍꯜ ꯑꯃꯅ ꯀꯣꯝ ꯇꯧꯔꯤꯕ ꯅꯍꯥꯁꯤꯡ ꯑꯗꯨꯗ ꯑꯁꯨꯝꯅ ꯍꯥꯏꯔꯛꯏ, "ꯏꯕꯨꯡꯉꯣ, ꯅꯈꯣꯏꯕꯨ ꯀꯌꯥꯝ ꯂꯨꯊꯈꯤꯒꯦ ꯍꯥꯏꯔꯤꯕꯅꯣ? ꯀꯌꯥꯝ ꯋꯥꯠꯂꯤꯒꯦꯅꯦ?" ꯃꯈꯣꯏ ꯅꯍꯥ ꯑꯃꯅ ꯑꯃꯨꯛ ꯍꯥꯏꯔꯛꯏ, "ꯏꯄꯨ, ꯌꯥꯒꯗꯧꯔꯦ, ꯈꯖꯤꯛꯇ ꯉꯥꯏꯔꯤ꯫" ꯑꯍꯜ ꯑꯃꯅ ꯑꯃꯨꯛ ꯍꯥꯏꯔꯛꯏ, "ꯏꯕꯨꯡꯉꯣ, ꯃꯐꯝꯁꯤꯗ ꯀꯨꯏꯅ ꯂꯩꯊꯕꯗ ꯑꯩꯈꯣꯏ ꯐꯒꯗꯕ ꯃꯥꯟꯗꯦ꯫ ꯊꯨꯅꯃꯛ ꯌꯨꯝ ꯍꯟꯅꯕ ꯇꯧꯔꯁꯤ꯫ ꯅꯈꯣꯏꯕꯨ ꯈꯔ ꯊꯨꯅ ꯂꯣꯏꯁꯤꯜꯂꯣꯅꯦ꯫ ꯈꯔ ꯈꯖꯤꯛ ꯊꯨꯖꯤꯜꯂꯛꯑꯣ꯫" ꯃꯅꯤꯁꯨ ꯅꯥꯀꯜ ꯑꯃꯗ ꯂꯦꯞꯂꯤꯕꯅꯤ꯫ ꯑꯁꯨꯝꯅ ꯂꯦꯞꯂꯤꯉꯩ ꯃꯍꯥꯛꯁꯨ ꯀꯔꯤ ꯋꯥꯈꯜꯗꯒꯤꯅꯣ ꯈꯪꯗꯦ, ꯃꯃꯥꯏ ꯑꯗꯨ ꯃꯃꯥꯡ ꯄꯥꯡꯅ ꯍꯦꯛꯇ ꯌꯦꯡꯊꯣꯛꯂꯨꯔꯦ꯫ ꯃꯐꯝ ꯑꯁꯤꯒ ꯍꯟꯗꯛꯇ ꯍꯥꯠꯈꯤꯕ ꯁꯧꯒꯤ ꯑꯁꯤꯕ ꯍꯛꯆꯥꯡ ꯐꯨꯝꯈꯤꯕ ꯑꯗꯨ ꯈꯣꯡꯅꯥꯡ ꯍꯧꯔꯤꯕ ꯃꯐꯝ ꯑꯗꯨꯒꯗꯤ ꯌꯥꯝꯅ ꯂꯥꯞꯅꯗ꯭ꯔꯤ, ꯈꯔꯗꯤ ꯑꯗꯨꯃꯛ ꯅꯛꯅꯔꯕꯅꯤ꯫ ꯃꯅꯤꯅ ꯌꯦꯡꯊꯣꯛꯂꯨꯕꯗ ꯈꯣꯡꯅꯥꯡ ꯑꯗꯨꯒ ꯍꯦꯛ ꯃꯤꯆꯥꯟꯅꯔꯨꯔꯦ꯫ ꯈꯣꯡꯅꯥꯡꯗꯨꯒꯤ ꯃꯈꯣꯡ ꯑꯗꯨꯗ ꯃꯀꯣꯛꯇ ꯌꯥꯎꯗꯕ ꯃꯨꯁꯤꯟ ꯃꯨꯕ ꯑꯃ ꯃꯈꯨꯠꯇ ꯊꯥꯡꯁꯥꯡ ꯑꯃ ꯄꯥꯏꯔꯒ ꯂꯦꯞꯂꯤꯕ ꯑꯗꯨ ꯃꯅꯤꯁꯨ ꯎꯔꯛꯂꯤ꯫ ꯃꯅꯤ ꯚꯥꯞ ꯑꯣꯏꯔꯨꯗ꯭ꯔꯤ, ꯃꯃꯥꯏ ꯑꯗꯨ ꯐꯠ ꯂꯩꯊꯣꯔꯛꯏ꯫ ꯑꯗꯨꯒ ꯑꯃꯨꯛꯁꯨ ꯍꯧꯖꯤꯛꯇ ꯎꯈꯤꯕ ꯑꯗꯨ ꯋꯥꯈꯜꯅ ꯂꯥꯛꯁꯤꯜꯂꯛꯄꯒꯨꯝꯅ ꯃꯃꯥꯏ ꯑꯗꯨ ꯑꯃꯨꯛ ꯐꯠ ꯂꯩꯊꯣꯛꯇꯨꯅ ꯈꯣꯡꯅꯥꯡ ꯑꯗꯨ ꯇꯝꯅ ꯌꯦꯡꯏ꯫ ꯍꯟꯗꯛ ꯌꯦꯡꯊꯣꯔꯛꯄꯗꯗꯤ ꯀꯅꯥꯁꯨ ꯂꯩꯕ ꯎꯈꯤꯗ꯭ꯔꯤ꯫ ꯃꯅꯤꯒꯤ ꯃꯁꯥ ꯑꯗꯨ ꯁ꯭ꯋꯥꯏ ꯍꯦꯛ ꯂꯥꯎꯏ꯫ ꯃꯃꯤꯠ ꯑꯗꯨꯗ ꯎꯈꯤꯕ ꯐꯤꯕꯝ ꯑꯗꯨ ꯃꯁꯥꯗ ꯆꯤꯡꯅꯕ ꯀꯌꯥ ꯑꯃꯗꯤ ꯐꯥꯎꯕ ꯍꯧꯔꯛꯂꯤ꯫ ꯍꯧꯖꯤꯛꯀꯤꯗꯨꯕꯨ ꯑꯩꯕꯨ ꯋꯥꯈꯜꯅꯔꯅꯤ? ꯋꯥꯈꯜꯅꯗꯤ ꯑꯣꯏꯔꯣꯏꯗ꯫ ꯑꯁꯤ ꯍꯥꯏꯗꯨꯅ ꯁꯣꯔ ꯁꯥꯡꯅ ꯍꯣꯟꯊꯖꯩ꯫ ꯑꯁꯨꯝ ꯇꯧꯅ ꯀꯣꯝ ꯇꯧꯔꯤꯕꯁꯤꯡ ꯑꯗꯨꯁꯨ ꯂꯣꯏꯁꯤꯜꯂꯛꯂꯤ꯫ ꯅꯨꯄꯥ ꯅꯍꯥ ꯃꯈꯣꯏ ꯈꯔ ꯑꯃꯅ ꯑꯁꯤꯕ ꯍꯛꯆꯥꯡꯁꯤꯡ ꯑꯗꯨ ꯀꯣꯝ ꯑꯗꯨꯗ ꯊꯥꯡꯊꯕ ꯍꯧꯔꯛꯂꯤ꯫ ꯃꯇꯝ ꯑꯁꯤꯗ ꯈꯪꯍꯧꯗꯦ, ꯑꯁꯤꯕꯒꯤ ꯂꯥꯏ ꯇꯣꯡꯏ ꯍꯥꯏꯅ ꯊꯥꯖꯅꯔꯤꯕ ꯈꯣꯡꯅꯥꯡ ꯄꯥꯝꯕꯤ ꯍꯧꯔꯤꯕ ꯃꯥꯏꯀꯩ ꯑꯗꯣꯝꯗꯒꯤ ꯑꯀꯟꯕ ꯅꯨꯡꯁꯤꯠꯀꯤ ꯁꯥꯎꯟ ꯀꯌꯥ ꯑꯃ ꯂꯩꯔꯣꯜ ꯆꯜꯂꯤꯕ ꯃꯥꯏꯀꯩ ꯇꯝꯅ ꯍꯨꯝꯖꯤꯟꯕ ꯍꯧꯔꯛꯂꯤ꯫ ꯅꯨꯡꯁꯤꯠ ꯑꯗꯨꯁꯨ ꯎꯔꯨ ꯎꯔꯨ ꯎꯪꯗꯨꯅ ꯂꯩ ꯂꯩꯗꯨꯅ ꯍꯨꯝꯖꯤꯜꯂꯛꯏ꯫ ꯃꯌꯥꯝꯗꯨ ꯉꯥꯏꯍꯥꯛꯇꯪꯗꯤ ꯃꯃꯤꯠꯁꯤꯡ ꯑꯗꯨ ꯆꯦꯖꯦꯅ ꯎꯏꯁꯤꯟꯅꯗꯨꯅ ꯂꯩ꯫ ꯉꯥꯏꯍꯥꯛꯀꯤ ꯃꯇꯨꯡꯗ ꯅꯨꯡꯁꯤꯠ ꯑꯗꯨ ꯇꯞꯅ ꯇꯞꯅ ꯐꯥꯊꯈ꯭ꯔꯦ꯫ ꯃꯈꯣꯏ ꯃꯌꯥꯝ ꯑꯗꯨꯁꯨ ꯃꯃꯤꯠꯁꯤꯡ ꯑꯗꯨ ꯄꯥꯡꯊꯣꯛꯅꯔꯛꯂꯤ꯫ ꯃꯃꯤꯠ ꯑꯗꯨ ꯍꯦꯛ ꯄꯥꯡꯊꯣꯛꯅꯔꯛꯄꯗ ꯑꯀꯤꯕꯒꯤ ꯃꯁꯛ ꯑꯃ ꯑꯣꯏꯔꯝꯂꯦ꯫ ꯅꯣꯡꯗꯣꯜ ꯊꯛ ꯑꯗꯨꯗ ꯃꯨꯁꯤꯟ ꯃꯨꯕ ꯀ꯭ꯋꯥꯛ ꯀꯌꯥ ꯑꯃꯅ ꯃꯄꯩ ꯃꯄꯩ ꯏꯀꯣꯏ ꯀꯣꯏꯅ ꯀ꯭ꯔꯤꯛ ꯀ꯭ꯔꯤꯛ ꯏꯟꯅꯗꯨꯅ ꯄꯥꯏꯔꯤꯕ ꯑꯗꯨ ꯃꯐꯝ ꯑꯁ꯭ꯋꯥꯏꯁꯤ ꯄꯨꯡꯃꯝ ꯃꯝꯈ꯭ꯔꯦ꯫ ꯍꯧꯖꯤꯛꯇꯤ ꯂꯩꯔꯣꯜ ꯆꯅꯤ ꯇꯧꯔꯝꯕ ꯑꯗꯨ ꯈꯨꯟꯖꯥꯁꯤꯡ ꯑꯗꯨ ꯇꯧꯔꯛꯂꯤꯕ ꯃꯑꯣꯡ ꯑꯗꯨꯗ ꯑꯀꯤꯕ ꯑꯉꯛꯄꯇꯅ ꯃꯁꯥ ꯑꯗꯨ ꯊꯨꯝꯍꯠꯈ꯭ꯔꯦ꯫ ꯃꯇꯝ ꯑꯁꯤꯗ ꯑꯍꯜ ꯑꯃꯅ ꯑꯁꯨꯝꯅ ꯂꯥꯎꯔꯛꯏ, "ꯍꯥ ꯏꯕꯨꯡꯉꯣ, ꯑꯁꯤꯕ ꯍꯛꯆꯥꯡꯁꯤ ꯄꯟꯊꯔꯒꯨꯝꯁꯤ꯫ ꯂꯩꯔꯣꯜ ꯆꯜꯂꯣ, ꯂꯩꯔꯣꯜ ꯆꯜꯂꯣ꯫" ꯅꯍꯥꯁꯤꯡ ꯑꯗꯨ ꯀꯤꯔꯕꯁꯨ ꯀꯤꯅ ꯂꯩꯔꯣꯜ ꯆꯟꯕ ꯍꯧꯔꯛꯂꯤ꯫ ꯍꯧꯖꯤꯛꯇꯤ ꯎꯆꯤꯟ ꯅꯥꯆꯤꯟꯅ ꯂꯣꯏꯈ꯭ꯔꯦ꯫ ꯃꯈꯣꯏꯁꯨ ꯈꯣꯡꯊꯥꯡ ꯊꯨꯅ ꯌꯥꯡꯅ ꯊꯥꯡꯗꯨꯅ ꯃꯌꯨꯝ ꯃꯥꯏꯀꯩ ꯄꯥꯡꯂꯛꯂꯤ꯫ ꯑꯔꯣꯏꯕ ꯃꯊꯧ ꯃꯉꯝ ꯌꯥꯎꯔꯝꯕ ꯃꯈꯣꯏꯁꯤꯡ ꯑꯗꯨ ꯃꯁꯥꯗ ꯃꯍꯧꯁꯥꯒ ꯃꯥꯟꯅꯗꯕ ꯑꯀꯤ ꯇꯨꯖꯨꯡꯕ ꯊꯨꯀꯠꯄ ꯀꯌꯥ ꯑꯃꯗꯤ ꯑꯗꯨꯃꯛ ꯂꯣꯏꯅꯔꯛꯂꯤ꯫ ꯃꯈꯣꯏꯅ ꯍꯦꯛ ꯃꯌꯨꯝ ꯃꯌꯨꯝ ꯌꯧꯅꯔꯛꯄꯒ ꯉꯁꯥꯏꯉꯩ ꯃꯪꯂꯝꯕ ꯅꯣꯡ ꯑꯗꯨꯁꯨ ꯆꯨꯊꯕ ꯍꯧꯔꯛꯂꯤ꯫ ꯅꯨꯃꯤꯗꯥꯡ ꯑꯣꯏꯔꯛꯀꯅꯤ ꯈꯟꯕꯗ ꯑꯋꯥꯕ ꯍꯥꯏꯕꯗꯨ ꯑꯣꯏꯔꯤ꯫ ꯍꯧꯖꯤꯛꯇꯤ ꯈꯨꯂꯥꯛꯄꯁꯨ ꯂꯩꯈꯤꯗ꯭ꯔꯕꯅꯤꯅ ꯌꯨꯝ ꯑꯁꯤꯗ ꯃꯅꯤꯒ ꯖꯥꯅꯨꯒ ꯈꯛꯇ ꯉꯥꯏꯔꯤ꯫ ꯃꯅꯤꯗꯤ ꯉꯁꯥꯏ ꯃꯃꯤꯠꯇ ꯎꯈꯤꯕꯁꯤꯡ ꯑꯗꯨꯅ ꯃꯁꯥ ꯑꯗꯨ ꯂꯩꯇꯥꯐꯝ ꯈꯪꯗꯕ ꯀꯌꯥ ꯑꯃꯁꯨ ꯄꯣꯛꯄ ꯍꯧꯔꯛꯂꯤ꯫ ꯖꯥꯅꯨꯗꯤ ꯑꯗꯨꯃꯛ ꯀꯞꯇꯨꯅ ꯂꯩꯈ꯭ꯔꯦ꯫ ꯃꯈꯣꯏꯁꯨ ꯅꯨꯃꯤꯗꯥꯡ ꯑꯗꯨꯒꯤ ꯆꯥꯕ ꯊꯛꯄ ꯂꯣꯏꯗꯨꯅ ꯄꯣꯊꯥꯅꯈ꯭ꯔꯦ꯫ ꯑꯍꯤꯡ ꯏꯆꯤꯛ ꯍꯨꯜꯂꯛꯄ ꯑꯍꯤꯡꯒꯤ ꯄꯨꯡ 11 ꯇꯥꯔꯛꯄ ꯑꯗꯨꯋꯥꯏꯗꯅꯤ ꯈꯨꯜꯒꯤ ꯂꯩꯔꯛ ꯈꯨꯜꯂꯛ ꯂꯝꯕꯤ ꯂꯝꯖꯥꯎ ꯑꯗꯨꯗ ꯁꯒꯣꯜ ꯑꯃ ꯇꯣꯡꯗꯨꯅ ꯃꯤꯑꯣꯏ ꯑꯃ ꯍꯪꯒꯠ ꯍꯟꯗꯥ ꯆꯠꯄꯒꯨꯝꯅ ꯁꯒꯣꯜ ꯊꯧꯕꯒꯤ ꯃꯈꯣꯜ ꯀꯌꯥ ꯑꯃꯁꯨ ꯈꯨꯟꯖꯥ ꯈꯔ ꯑꯃꯅ ꯇꯥꯕ ꯍꯧꯔꯛꯂꯤ꯫ ꯈꯨꯂꯥꯛꯄꯒꯤ ꯁꯅꯥ ꯂꯨꯄꯥ ꯊꯝꯂꯤꯕ ꯄꯨꯀꯩ ꯑꯗꯣꯝ ꯇꯝꯅ ꯁꯒꯣꯜ ꯊꯧꯗꯨꯅ ꯑꯗꯨꯃꯛ ꯆꯠꯂꯤ꯫ ꯍꯨꯔꯥꯟꯕ ꯆꯧ ꯑꯗꯨ ꯍꯥꯠꯈꯤꯕꯒꯤ ꯃꯇꯨꯡ ꯄꯨꯀꯩ ꯑꯁꯤ ꯀꯅꯥꯅꯁꯨ ꯁꯪꯈꯤꯗ꯭ꯔꯤ꯫ ꯃꯈꯣꯜ ꯑꯗꯨ ꯇꯥꯔꯤꯕ ꯈꯨꯟꯖꯥ ꯈꯔ ꯑꯗꯨꯁꯨ ꯑꯀꯤꯕ ꯄꯣꯛꯅꯗꯨꯅ ꯃꯌꯨꯝꯗꯒꯤ ꯃꯄꯥꯜ ꯊꯣꯛꯇꯨꯅ ꯌꯦꯡꯂꯨꯗ꯭ꯔꯤ꯫ ꯄꯨꯀꯩꯒꯤ ꯆꯥꯎꯔꯕ ꯊꯣꯡ ꯑꯗꯨ ꯐꯀꯥꯏꯈꯤꯕꯒꯤ ꯃꯈꯣꯜ ꯀꯌꯥ ꯑꯃꯁꯨ ꯑꯗꯨꯃꯛ ꯇꯥꯔꯛꯏ꯫ ꯑꯁꯨꯝꯅ ꯑꯍꯤꯡ ꯑꯗꯨ ꯑꯗꯨꯃꯛ ꯍꯧꯈ꯭ꯔꯦ꯫ ꯃꯊꯪꯒꯤ ꯅꯨꯃꯤꯠꯅꯤ꯫ ꯑꯍꯤꯡ ꯑꯗꯨꯃꯗꯤ ꯈꯨꯟꯖꯥꯁꯤꯡ ꯑꯗꯨꯁꯨ ꯑꯀꯤꯕꯅ ꯃꯁꯥꯁꯤꯡ ꯑꯗꯨ ꯊꯨꯝꯃꯠꯈꯤꯕꯅ ꯃꯌꯨꯝ ꯃꯌꯨꯝꯗꯒꯤ ꯃꯄꯥꯜ ꯊꯣꯛꯅꯈꯤꯗ꯭ꯔꯕꯅꯤ꯫ ꯅꯣꯡꯅ ꯉꯥꯜꯂꯛꯂꯕ ꯃꯇꯝ ꯑꯁꯤꯗ ꯈꯨꯟꯖꯥ ꯈꯔ ꯑꯃꯗꯤ ꯃꯅꯤꯒꯤ ꯃꯐꯝꯗ ꯋꯥꯀꯠꯄ ꯂꯥꯛꯂꯤ꯫ ꯃꯅꯤꯅ ꯌꯦꯡꯂꯨꯕ ꯃꯇꯝꯗ ꯄꯨꯀꯩ ꯑꯗꯨꯒꯤ ꯊꯣꯡ ꯑꯗꯨ ꯐꯀꯥꯏꯗꯨꯅ ꯁꯅꯥ ꯂꯨꯄꯥ ꯀꯌꯥ ꯑꯃ ꯍꯨꯔꯥꯟꯈꯤꯕꯒꯤ ꯄꯨꯡꯆꯥꯏ ꯆꯥꯏꯗꯨꯅ ꯂꯩꯔꯝꯃꯤ꯫ ꯇꯧꯔꯝꯂꯤꯕ ꯃꯑꯣꯡ ꯃꯇꯧ ꯑꯗꯨꯗ ꯃꯅꯤ ꯑꯃꯗꯤ ꯈꯨꯟꯖꯥꯁꯤꯡ ꯑꯗꯨ ꯉꯛꯄꯅ ꯈꯝ ꯊꯦꯡꯈ꯭ꯔꯦ꯫ ꯅꯣꯡꯒ ꯇꯥꯈꯤꯕꯒ ꯄꯨꯀꯩ ꯑꯗꯨꯒꯤ ꯑꯀꯣꯏꯕꯗ ꯂꯩꯈꯣꯝ ꯂꯩꯅꯥꯡ ꯀꯌꯥ ꯑꯃꯁꯨ ꯊꯣꯛꯂꯤ꯫ ꯂꯩꯈꯣꯝꯁꯤꯡ ꯑꯗꯨꯗ ꯁꯒꯣꯜꯒꯤ ꯈꯣꯡꯒꯨꯜ ꯀꯌꯥ ꯑꯃꯁꯨ ꯑꯗꯨꯃꯛ ꯇꯥꯗꯨꯅ ꯂꯩꯔꯝꯃꯤ꯫ ꯃꯅꯤꯁꯨ ꯆꯤꯡꯅꯕ ꯑꯃꯗꯤ ꯃꯁꯥꯗ ꯑꯗꯨꯃꯛ ꯐꯥꯎꯖꯩ꯫ ꯀꯩꯅꯣ, ꯄꯨꯀꯩꯁꯤꯒꯤ ꯑꯀꯣꯏꯕꯁꯤꯗ ꯇꯥꯔꯤꯕ ꯁꯒꯣꯜꯒꯤ ꯈꯣꯡꯒꯨꯜꯁꯤꯡ ꯑꯁꯤꯕꯨ? ꯑꯣ, ꯁꯒꯣꯜ ꯇꯣꯡꯕ ꯍꯨꯔꯥꯟꯕ ꯑꯃꯃꯨꯛ ꯂꯩꯔꯕꯀꯣ꯫ ꯐꯩ, ꯉꯁꯤꯒꯤ ꯅꯨꯃꯤꯠꯁꯤꯗ ꯍꯨꯔꯥꯟꯕ ꯃꯍꯥꯛ ꯑꯗꯣ ꯁꯣꯏꯗꯅ ꯐꯥꯒꯅꯤ꯫ ꯃꯅꯤꯅ ꯈꯨꯂꯥꯛꯄ ꯑꯣꯏꯔꯕꯅꯤꯅ ꯃꯅꯥꯏ ꯃꯆꯜꯁꯤꯡ ꯑꯗꯨꯗ ꯃꯍꯥꯛꯅ ꯍꯥꯏꯔꯝꯃꯤ, "ꯉꯁꯤꯒꯤ ꯅꯨꯃꯤꯠ ꯑꯁꯤꯗ ꯍꯨꯔꯥꯟꯕ ꯑꯅꯧꯕ ꯑꯁꯤ ꯑꯃꯨꯛ ꯅꯧꯅ ꯐꯥꯒꯗꯕꯅꯤ" ꯑꯁꯤ ꯍꯥꯏꯗꯨꯅ ꯌꯥꯊꯪ ꯇꯧꯊꯔꯝꯃꯤ꯫ ꯃꯅꯥꯏ ꯃꯆꯜꯁꯤꯡ ꯑꯗꯨꯁꯨ ꯅꯨꯡꯊꯤꯜꯒꯤ ꯃꯇꯝꯗꯒꯤ ꯍꯧꯅ ꯄꯨꯀꯩ ꯑꯗꯨꯒꯤ ꯑꯀꯣꯏꯕꯗ ꯉꯥꯛ ꯁꯦꯟꯗꯨꯅ ꯂꯩꯅꯈ꯭ꯔꯦ꯫ ꯈꯨꯟꯗꯨꯒꯤ ꯈꯨꯟꯖꯥꯁꯤꯡ ꯑꯗꯨ ꯀꯔꯤꯕꯨ ꯊꯣꯛꯂꯒꯕ ꯈꯟꯕꯗ ꯃꯤꯄꯥꯏꯕ ꯐꯥꯎꯅꯔꯤ꯫ ꯉꯁꯤꯁꯨ ꯑꯗꯨꯃꯛ ꯅꯣꯡ ꯃꯪꯂꯤ ꯃꯪꯂꯤ ꯇꯧꯏ꯫ ꯑꯇꯤꯌꯥ ꯄꯨꯝꯕ ꯑꯗꯨ ꯑꯃꯪꯕ ꯅꯣꯡ ꯀꯌꯥ ꯑꯃꯅ ꯈꯨꯝꯖꯤꯟꯈꯤꯕꯒꯨꯝꯅ, ꯈꯨꯜ ꯑꯁꯤꯒꯤ ꯑꯀꯣꯏꯕꯗ ꯑꯅꯛꯄ ꯃꯐꯝ ꯀꯌꯥ ꯑꯃ ꯂꯩꯔꯤꯕ ꯎꯃꯪ ꯀꯌꯥꯗꯁꯨ ꯃꯃꯥꯡꯒꯤ ꯃꯇꯝꯗ ꯑꯃꯨꯛꯇ ꯇꯧꯈꯤꯗ꯭ꯔꯤꯕ, ꯑꯃꯨꯛꯇ ꯇꯥꯈꯤꯗ꯭ꯔꯤꯕ ꯃꯑꯣꯡ ꯀꯌꯥ ꯑꯃꯗ ꯂꯪꯖꯥ ꯀ꯭ꯋꯥꯛ ꯀꯌꯥ ꯑꯃꯅ ꯂꯥꯛ ꯂꯥꯛꯇꯨꯅ ꯈꯣꯡꯏ꯫ ꯈꯨꯜ ꯑꯗꯨꯒꯤ ꯑꯍꯜ ꯑꯣꯏꯕꯁꯤꯡꯗꯤ ꯃꯁꯥꯗ ꯀꯔꯤꯒꯨꯝꯕ ꯑꯃꯗꯤ ꯊꯣꯛꯂꯒꯅꯤ ꯍꯥꯏꯗꯨꯅ ꯑꯀꯤꯕ ꯐꯥꯎꯅꯔꯝꯃꯤ꯫ ꯅꯨꯃꯤꯠ ꯑꯁꯤꯗ ꯈꯨꯟꯖꯥ ꯀꯅꯥ ꯑꯃꯠꯇ ꯃꯄꯥꯜ ꯊꯣꯛꯅꯈꯤꯗ꯭ꯔꯤ꯫ ꯃꯥꯒꯤ ꯃꯥꯒꯤ ꯃꯌꯨꯝꯗꯒꯤ ꯍꯦꯟꯗꯣꯛꯅꯗꯦ꯫ ꯅꯨꯃꯤꯠ ꯇꯥꯔꯝꯗꯥꯏ ꯁꯟꯙ꯭ꯌꯥ ꯋꯥꯏꯔꯝ ꯃꯇꯝ ꯑꯗꯨꯗ ꯎꯃꯪ ꯂꯩꯔꯤꯕ ꯑꯗꯣꯝꯗꯒꯤ ꯃꯁꯤꯡ ꯊꯤꯉꯝꯗ꯭ꯔꯕ ꯆꯦꯛꯄꯤ ꯀꯌꯥ ꯑꯃꯁꯨ ꯂꯩꯔꯛ ꯈꯨꯜꯂꯛ ꯇꯝꯅ ꯄꯥꯏꯁꯤꯜꯂꯛꯏ꯫ ꯈꯨꯜ ꯑꯁꯤꯒꯤ ꯌꯨꯝꯁꯤꯡ ꯑꯁꯤꯗ ꯁꯖꯤꯟ ꯁꯌꯥ ꯀꯌꯥ ꯑꯃꯗ ꯅꯞ ꯅꯞꯇꯨꯅ ꯂꯩ꯫ ꯃꯅꯤꯁꯨ ꯃꯈꯣꯏꯒꯤ ꯁꯨꯃꯥꯡ ꯑꯗꯨꯗ ꯑꯗꯨꯃꯛ ꯂꯦꯞꯇꯨꯅ ꯌꯦꯡꯏ꯫ ꯆꯦꯛꯄꯤ ꯁꯪꯒꯨ ꯁꯪꯒꯨ ꯄꯥꯏꯁꯤꯜꯂꯛꯏꯕ ꯑꯗꯨ ꯍꯧꯖꯤꯛ ꯐꯥꯎꯕ ꯂꯦꯞꯇ꯭ꯔꯤ꯫ ꯉꯁꯤꯒꯤ ꯅꯨꯃꯤꯗꯥꯡ ꯑꯁꯤ ꯊꯧꯗꯣꯛ ꯑꯃꯗꯤ ꯊꯣꯛꯂꯒꯅꯤ꯫ ꯑꯁꯨꯝꯅ ꯃꯅꯤ ꯑꯗꯨ ꯆꯤꯡꯅꯕ ꯑꯀꯤꯕ ꯀꯌꯥ ꯑꯃꯁꯨ ꯑꯗꯨꯃꯛ ꯐꯥꯎꯔꯝꯃꯤ꯫ ꯑꯁꯨꯝꯅ ꯑꯗꯨꯃꯛ ꯍꯧꯖꯤꯟꯈꯤꯕꯅ ꯍꯧꯖꯤꯛꯇꯤ ꯅꯨꯃꯤꯠ ꯑꯗꯨꯒꯤ ꯑꯍꯤꯡꯒꯤ ꯃꯇꯝ ꯑꯣꯏꯔꯛꯂꯤ꯫ ꯖꯥꯅꯨꯗꯤ ꯉꯟꯇꯥꯅ ꯇꯨꯝꯊꯈ꯭ꯔꯤ꯫ ꯃꯅꯤꯗꯤ ꯇꯨꯝꯊꯕ ꯌꯥꯗ ꯋꯥꯈꯜ ꯀꯌꯥ ꯑꯃ ꯈꯟꯗꯨꯅ ꯂꯩꯔꯤ꯫ ꯃꯇꯝꯁꯨ ꯑꯁꯨꯝ ꯑꯁꯨꯝ ꯊꯦꯡꯖꯤꯜꯂꯛꯄꯅ ꯍꯧꯖꯤꯛꯇꯤ ꯑꯍꯤꯡꯒꯤ ꯄꯨꯡ 1 ꯇꯥꯔꯛꯂꯕ ꯃꯇꯝꯅꯤ꯫ ꯃꯅꯤꯁꯨ ꯇꯨꯝꯊꯈꯤꯕ ꯈꯪꯍꯧꯗ꯭ꯔꯦ꯫ ꯄꯨꯀꯩ ꯉꯥꯛꯂꯤꯕ ꯃꯌꯥꯝ ꯑꯗꯨꯁꯨ ꯅꯣꯡꯉꯥꯜꯂꯝꯗꯥꯏ ꯃꯇꯝ ꯑꯣꯏꯁꯤꯜꯂꯛꯄꯒ ꯃꯁꯥꯁꯤꯡ ꯑꯗꯨ ꯂꯣꯠꯊꯅꯔꯛꯄ ꯃꯇꯥꯡ ꯑꯃ ꯑꯣꯏꯔꯛꯂꯤ꯫ ꯃꯇꯝ ꯑꯁꯤꯗ ꯈꯪꯍꯧꯗꯦ, ꯉꯔꯥꯡ ꯑꯍꯤꯡ ꯇꯥꯈꯤꯕ ꯃꯈꯣꯜ ꯑꯗꯨꯒꯨꯝꯅ ꯈꯨꯟꯖꯥ ꯈꯔ ꯑꯃꯗꯤ ꯇꯥꯕꯁꯨ ꯌꯥꯎꯅꯔꯛꯂꯤ꯫ ꯍꯟꯗꯛꯇ ꯍꯨꯔꯥꯟꯕ ꯆꯧ ꯑꯗꯨ ꯍꯥꯠꯇꯨꯅ ꯐꯨꯝꯈꯤꯕ ꯈꯣꯡꯅꯥꯡ ꯍꯧꯔꯤꯕ ꯃꯥꯏꯀꯩ ꯑꯗꯣꯝꯗꯒꯤ ꯁꯒꯣꯜ ꯊꯧꯔꯛꯄꯒꯤ ꯃꯈꯣꯜ ꯑꯃ ꯇꯥꯕ ꯍꯧꯔꯛꯂꯤ꯫ ꯃꯈꯣꯜ ꯇꯥꯔꯕꯁꯨ ꯀꯅꯥ ꯑꯃꯠꯇ ꯆꯦꯛꯃꯣꯛ ꯂꯥꯎꯅꯗꯦ꯫ ꯁꯒꯣꯜ ꯑꯗꯨ ꯂꯦꯞꯄ ꯂꯩꯇ ꯈꯨꯜꯂꯥꯛꯄꯒꯤ ꯄꯨꯀꯩ ꯂꯩꯔꯤꯕ ꯑꯗꯣꯝ ꯇꯝꯅ ꯑꯗꯨꯃꯛ ꯊꯧꯖꯤꯜꯂꯛꯂꯤ꯫ ꯄꯨꯀꯩ ꯉꯥꯛꯂꯤꯕ ꯃꯌꯥꯝ ꯑꯗꯨꯗꯒꯤ ꯈ꯭ꯋꯥꯏꯗꯒꯤ ꯏꯍꯥꯟ ꯍꯥꯟꯅ ꯅꯨꯄꯥ ꯑꯃꯈꯛ ꯃꯃꯤꯠ ꯁꯤꯡꯂꯛꯂꯤ꯫ ꯃꯇꯥꯡ ꯑꯗꯨ ꯆꯞ ꯆꯥꯅꯈ꯭ꯔꯦ꯫ ꯃꯃꯤꯠ ꯑꯗꯨ ꯄꯥꯡꯊꯣꯔꯛꯄꯒ ꯃꯍꯥꯛꯅ ꯎꯔꯤ, ꯁꯒꯣꯜ ꯇꯣꯡꯕ, ꯃꯈꯨꯠꯇ ꯊꯥꯡꯁꯥꯡ ꯑꯃ ꯄꯥꯏꯗꯨꯅ ꯋꯥꯡꯅ ꯊꯥꯡꯒꯠꯂꯤꯕ ꯑꯗꯨ ꯐꯤꯃꯨ ꯁꯦꯠꯂꯤꯕ, ꯃꯀꯣꯛꯇ ꯌꯥꯎꯕ ꯎꯗꯦ꯫ ꯅꯤꯄꯥ ꯑꯗꯨꯅ ꯑꯍꯥꯟꯕ ꯎꯕꯃꯛꯇꯗ ꯈꯪꯄ꯭ꯔꯦꯛ ꯈꯪꯅ ꯃꯃꯤꯠ ꯑꯗꯨ ꯑꯃꯨꯛ ꯅꯣꯏꯗꯨꯅ ꯌꯦꯡꯏ꯫ ꯑꯅꯤꯔꯛ ꯑꯍꯨꯝꯂꯛ ꯌꯦꯡꯂꯛꯄꯗ ꯍꯧꯖꯤꯛꯇꯤ ꯃꯌꯦꯛ ꯁꯦꯡꯂꯛꯂꯤ꯫ ꯃꯍꯥꯛꯁꯨ ꯈꯪꯂꯤ, ꯍꯟꯗꯛꯇ ꯍꯥꯠꯈꯤꯕ ꯍꯨꯔꯥꯟꯕ ꯆꯧꯒꯤ ꯑꯁꯤꯕ ꯍꯛꯆꯥꯡꯗꯨꯅꯤ ꯂꯥꯛꯂꯤꯕꯁꯤ ꯍꯥꯏꯕ꯫ ꯅꯨꯄꯥ ꯑꯗꯨꯁꯨ ꯑꯃꯨꯛꯇꯪ ꯍꯧꯅ ꯂꯥꯎꯔꯛꯏ꯫ ꯍꯦꯛ ꯂꯥꯎꯔꯛꯄꯒ ꯑꯀꯤꯕ ꯐꯪꯂꯕ ꯀꯣꯛ ꯌꯥꯎꯗ꯭ꯔꯕ ꯆꯧꯒꯤ ꯃꯈꯨꯠꯅ ꯄꯥꯏꯔꯤꯕ ꯊꯥꯡꯁꯥꯡ ꯑꯗꯨꯅ ꯅꯤꯄꯥ ꯑꯗꯨꯒꯤ ꯃꯀꯣꯛ ꯑꯗꯨ ꯊꯕꯠ ꯀꯛꯊꯠꯇꯨꯅ ꯈꯨꯗꯛ ꯑꯗꯨꯗ ꯑꯗꯨꯃꯛ ꯍꯥꯠꯈ꯭ꯔꯦ꯫ ꯃꯍꯥꯛꯅ ꯂꯥꯎꯈꯤꯕ ꯈꯣꯟꯖꯦꯜ ꯑꯗꯨ ꯐꯅꯗꯤ ꯍꯧꯈꯤꯕꯅ ꯃꯅꯥꯛꯇ ꯇꯨꯝꯅꯔꯤꯕ ꯑꯇꯩꯁꯤꯡ ꯑꯗꯨꯁꯨ ꯃꯃꯤꯠ ꯁꯤꯡꯅꯔꯛꯂꯦ꯫ ꯃꯈꯣꯏꯁꯨ ꯎꯔꯤ, ꯀꯣꯛ ꯌꯥꯎꯗ꯭ꯔꯕ ꯐꯤꯕꯝ ꯇꯝꯊꯤꯔꯕ ꯗꯤꯍꯦ ꯑꯗꯨ꯫ ꯃꯗꯨ ꯎꯕꯗ ꯃꯈꯣꯏ ꯈꯔ ꯑꯃꯗꯤ ꯂꯥꯏ ꯁꯣꯟꯗꯨꯅ ꯃꯁꯥ ꯑꯗꯨ ꯊꯛ ꯊꯛ ꯅꯤꯛꯅ ꯑꯗꯨꯃꯛ ꯇꯨꯡ ꯍꯟꯅꯩ꯫ ꯇꯝꯊꯤꯔꯕ ꯁꯧꯒꯤ ꯗꯤꯍꯦ ꯑꯗꯨ ꯁꯒꯣꯜꯗꯒꯤ ꯐꯜ ꯂꯥꯎꯅ ꯆꯣꯡꯊꯔꯛꯏ꯫ ꯃꯈꯨꯠꯇ ꯊꯥꯡꯁꯥꯡ ꯑꯗꯨ ꯆꯦꯠꯅ ꯄꯥꯏ꯫ ꯃꯈꯣꯏ ꯃꯌꯥꯝ ꯑꯗꯨ ꯑꯃꯃꯝꯇꯪ ꯑꯣꯏꯅ ꯃꯀꯣꯛ ꯀꯛꯇꯨꯅ ꯍꯥꯠꯄ ꯍꯧꯔꯛꯏ꯫ ꯇꯧꯔꯛꯂꯤꯕ ꯐꯤꯕꯝ ꯑꯗꯨꯗ ꯃꯈꯣꯏ ꯈꯔ ꯑꯃꯗꯤ ꯑꯀꯤꯕꯅ ꯍꯦꯟꯃꯟꯈꯤꯕꯅ ꯃꯁꯥ ꯐꯥꯎꯕ ꯃꯆꯤ ꯂꯦꯡꯕ ꯉꯝꯗꯕꯁꯨ ꯌꯥꯎꯅꯔꯛꯂꯤ꯫ ꯊꯛ ꯊꯛ ꯅꯤꯛꯇꯨꯅ ꯂꯩ꯫ ꯃꯇꯝ ꯑꯁꯤꯗ ꯈꯔ ꯑꯃꯗꯤ ꯃꯆꯤꯜꯗ ꯂꯥꯎ ꯈꯣꯡꯗꯨꯅ ꯀꯞꯄ ꯌꯥꯎꯅꯔꯛꯂꯤ꯫ ꯁꯧꯒꯤ ꯗꯤꯍꯦ ꯑꯗꯨꯁꯨ ꯂꯦꯞꯄ ꯂꯩꯇ ꯈꯣꯡꯂꯩ ꯊꯨꯅ ꯌꯥꯝꯈ꯭ꯔꯕ ꯈꯨꯜꯂꯥꯛꯄꯒꯤ ꯃꯅꯥꯏꯁꯤꯡ ꯑꯗꯨ ꯑꯗꯨꯃꯛ ꯍꯥꯠꯂꯤ꯫ ꯃꯈꯨꯠꯇ ꯊꯥꯡ ꯑꯗꯨ ꯄꯥꯏꯗꯨꯅ ꯗꯤꯍꯦ ꯑꯗꯨꯒ ꯂꯝꯕꯥ ꯇꯧꯕꯁꯨ ꯈꯔ ꯑꯃꯗꯤ ꯌꯥꯎꯔꯤ꯫ ꯃꯐꯝꯁꯤꯗꯒꯤ ꯅꯥꯊꯩꯔꯒ ꯆꯦꯟꯕꯗꯤ ꯑꯃꯠꯇ ꯉꯝꯅꯗꯦ꯫ ꯃꯈꯣꯏꯅ ꯂꯥꯎ ꯈꯣꯡꯕ ꯇꯧꯕꯗꯨ ꯈꯨꯟꯖꯥ ꯈꯔ ꯑꯃꯁꯨ ꯇꯥꯗꯨꯅ ꯃꯌꯨꯝ ꯃꯌꯨꯝꯗꯒꯤ ꯃꯩꯅꯝ ꯄꯥꯏꯗꯨꯅ ꯆꯦꯟꯊꯣꯛꯅꯔꯛꯂꯤ꯫ ꯇꯧꯔꯤꯕꯁꯤꯗꯤ ꯈꯨꯜꯂꯥꯛꯄ ꯃꯅꯤꯗꯤ ꯈꯪꯈꯤꯕ ꯅꯠꯇꯦ꯫ ꯏꯁꯤ ꯁꯤꯈꯩ ꯇꯨꯝꯊꯈꯤꯕꯅ ꯃꯍꯥꯛꯀꯤ ꯅꯨꯄꯤ ꯖꯥꯅꯨ ꯑꯗꯨ ꯃꯤꯀꯞ ꯊꯣꯔꯛꯄꯒ ꯃꯄꯥ ꯆꯥꯅꯔꯨꯗꯨꯅ ꯃꯄꯨꯔꯣꯏꯕ ꯃꯅꯤ ꯑꯗꯨ ꯍꯧꯗꯣꯔꯛꯂꯤ꯫ ꯍꯧꯖꯤꯛꯇꯤ ꯃꯅꯤꯁꯨ ꯃꯤꯀꯞ ꯊꯣꯔꯛꯂꯤ꯫ ꯖꯥꯅꯨꯕꯨ ꯆꯦꯛꯁꯤꯟꯅ ꯂꯩꯔꯝꯃꯨ ꯍꯥꯏꯔꯝꯂꯒ ꯃꯅꯤꯁꯨ ꯃꯈꯨꯠꯇ ꯊꯥꯡꯁꯥꯡ ꯑꯃ ꯄꯥꯏꯗꯨꯅ ꯄꯨꯀꯩ ꯂꯩꯔꯤꯕ ꯑꯗꯣꯝ ꯇꯝꯅ ꯆꯦꯜꯂꯛꯏ꯫ ꯈꯨꯟꯖꯥꯁꯤꯡ ꯑꯃꯗꯤ ꯃꯅꯤꯁꯨ ꯎꯔꯤ꯫ ꯃꯀꯣꯛ ꯌꯥꯎꯗ꯭ꯔꯕ ꯍꯛꯆꯥꯡ ꯑꯃꯅ ꯄꯨꯀꯩ ꯁꯪꯂꯤꯕ ꯃꯈꯣꯏꯁꯤꯡ ꯑꯗꯨ ꯃꯀꯣꯛ ꯀꯛꯇꯨꯅ ꯍꯥꯠꯂꯤꯕꯁꯤꯡ ꯑꯗꯨ꯫ ꯃꯅꯤꯗꯤ ꯑꯉꯛꯄ ꯑꯀꯤꯕꯗꯅ ꯃꯁꯥ ꯑꯗꯨ ꯄꯨꯡꯊꯟ ꯊꯟꯈ꯭ꯔꯦ꯫ ꯃꯍꯥꯛꯁꯨ ꯈꯪꯂꯕꯅꯤ, ꯁꯤꯈ꯭ꯔꯕ ꯁꯧꯒꯤ ꯃꯀꯣꯛ ꯌꯥꯎꯗ꯭ꯔꯕ ꯍꯛꯆꯥꯡꯅꯤ ꯍꯥꯏꯕ꯫ ꯃꯅꯤ ꯃꯈꯨꯠꯇ ꯊꯥꯡꯁꯥꯡ ꯑꯗꯨ ꯆꯦꯠꯅ ꯄꯥꯏꯗꯨꯅ ꯆꯦꯟꯁꯤꯟꯒꯦ ꯍꯦꯛ ꯇꯧꯕꯒ ꯈꯨꯟꯖꯥ ꯑꯍꯜ ꯑꯃꯅ ꯈꯥꯝꯖꯤꯜꯂꯤ꯫ "ꯈꯨꯜꯂꯥꯛꯄ, ꯃꯁꯤꯗ ꯅꯍꯥꯛ ꯆꯪꯈꯤꯅꯨ, ꯉꯥꯏꯈꯣ꯫ ꯊꯦꯡꯂꯕ ꯑꯍꯤꯡꯒꯤ ꯃꯇꯝ ꯑꯁꯤꯗ ꯁꯤꯈ꯭ꯔꯕ ꯗꯤꯍꯦ ꯑꯃꯅ ꯂꯥꯛꯇꯨꯅ ꯃꯤꯑꯣꯏ ꯀꯌꯥ ꯑꯃ ꯍꯥꯠꯂꯤꯕꯁꯤ, ꯃꯁꯤꯗ ꯅꯍꯥꯛ ꯆꯪꯂꯨꯕ ꯑꯐꯕ ꯀꯔꯤꯁꯨ ꯑꯣꯏꯔꯣꯏ, ꯆꯪꯈꯤꯅꯨ꯫" ꯃꯅꯤꯅ ꯍꯥꯏꯔꯛꯏ, "ꯏꯄꯨ, ꯃꯇꯧ ꯑꯁꯤꯕꯨ ꯑꯩꯕꯨ ꯀꯔꯝꯅ ꯌꯦꯡꯗꯨꯅ ꯂꯩꯌꯨꯒꯦ, ꯏꯄꯨ?" ꯑꯍꯜ ꯑꯗꯨꯅ ꯍꯥꯏꯔꯛꯏ, "ꯈꯨꯂꯥꯛꯄ, ꯃꯈꯣꯏꯁꯤꯡ ꯄꯨꯝꯅꯃꯛ ꯑꯁꯤ ꯑꯩꯈꯣꯏꯅ ꯀꯟꯕ ꯉꯝꯂꯔꯣꯏ꯫ ꯑꯩꯈꯣꯏꯁꯨ ꯃꯐꯝ ꯑꯁꯤ ꯊꯥꯗꯣꯛꯇꯨꯅ ꯊꯨꯅꯃꯛ ꯌꯨꯝ ꯌꯨꯝ ꯆꯪꯅꯍꯧꯔꯁꯤ꯫ ꯑꯩꯈꯣꯏꯅ ꯎꯔꯤꯕ ꯁꯧꯒꯤ ꯑꯁꯤꯕ ꯗꯤꯍꯦ ꯑꯁꯤꯗ ꯈꯣꯡꯅꯥꯡꯗ ꯇꯣꯡꯂꯤꯕ ꯑꯁꯤꯕꯒꯤ ꯂꯥꯏ ꯑꯗꯨ ꯁꯥꯏꯗꯣꯡꯗꯨꯅ ꯂꯩꯔꯤ꯫ ꯑꯩꯈꯣꯏ ꯍꯜꯂꯁꯤ, ꯑꯩꯈꯣꯏ ꯍꯜꯂꯁꯤ꯫" ꯑꯁꯤ ꯍꯥꯏꯔꯝꯂꯒ ꯑꯍꯜ ꯑꯗꯨ ꯃꯌꯨꯝ ꯇꯝꯅ ꯈꯣꯡꯊꯥꯡ ꯊꯨꯅ ꯌꯥꯡꯅ ꯊꯥꯡꯗꯨꯅ ꯑꯗꯨꯃꯛ ꯆꯠꯈ꯭ꯔꯦ꯫ ꯈꯨꯟꯖꯥ ꯃꯈꯣꯏ ꯈꯔ ꯅꯤꯄꯥ ꯃꯔꯤ ꯃꯉꯥ ꯈꯛꯇꯅꯤ ꯊꯣꯔꯛꯂꯤꯕ ꯑꯗꯨ, ꯑꯇꯩꯗꯤ ꯊꯣꯔꯛꯅꯕ ꯅꯠꯇꯦ꯫ ꯃꯈꯣꯏꯁꯨ ꯃꯊꯪ ꯃꯊꯪ ꯃꯌꯨꯝ ꯃꯌꯨꯝ ꯇꯝꯅ ꯆꯦꯟꯁꯤꯟꯅꯈ꯭ꯔꯦ꯫ ꯃꯅꯤꯗꯤ ꯑꯉꯛꯄ ꯍꯥꯏꯕꯗꯨ ꯑꯣꯏꯈ꯭ꯔꯦ, ꯍꯧꯖꯤꯛꯇ ꯑꯍꯜ ꯑꯗꯨꯅ ꯍꯥꯏꯔꯝꯂꯤꯕ ꯋꯥꯍꯩꯁꯤꯡ ꯑꯗꯨ꯫ ꯑꯗꯨꯕꯨ ꯄꯟꯊꯔꯕꯗꯤ ꯃꯍꯥꯛꯁꯨ ꯈꯨꯗꯣꯡꯊꯤꯕ ꯇꯥꯔꯛꯂꯒꯅꯤ꯫ ꯑꯁꯤ ꯍꯥꯏꯗꯨꯅ ꯃꯅꯤꯁꯨ ꯁꯧꯒꯤ ꯑꯁꯤꯕ ꯗꯤꯍꯦ ꯑꯗꯨꯅ ꯂꯦꯞꯄ ꯂꯩꯇ ꯍꯥꯠꯂꯤꯕ ꯃꯥꯏꯀꯩ ꯑꯗꯣꯝ ꯇꯝꯅ ꯃꯃꯥꯏ ꯑꯗꯨ ꯑꯃꯨꯛꯇꯪ ꯌꯦꯡꯂꯝꯂꯒ ꯃꯌꯨꯝ ꯇꯝꯅ ꯆꯦꯟꯁꯤꯜꯂꯛꯏ꯫ ꯌꯥꯝꯈ꯭ꯔꯕ ꯄꯨꯀꯩ ꯁꯪꯂꯤꯕ ꯃꯈꯣꯏ 30ꯃꯨꯛ ꯑꯗꯨ ꯁꯧꯒꯤ ꯑꯁꯤꯕ ꯗꯤꯍꯦ ꯑꯗꯨꯅ ꯑꯍꯤꯡ ꯑꯗꯨꯃꯛꯇꯗ ꯃꯉꯛ ꯀꯛꯇꯨꯅ ꯑꯗꯨꯃꯛ ꯇꯨꯝꯅ ꯍꯥꯠꯈ꯭ꯔꯦ꯫ ꯃꯅꯤꯁꯨ ꯃꯁꯥ ꯄꯨꯝꯕ ꯑꯗꯨ ꯊꯛ ꯊꯛ ꯅꯤꯛꯏ, ꯃꯌꯨꯝ ꯇꯝꯅ ꯆꯦꯟꯁꯤꯜꯂꯛꯏ꯫ ꯊꯣꯡ ꯆꯦꯠꯅ ꯂꯣꯟꯁꯤꯟꯈ꯭ꯔꯦ꯫ ꯃꯍꯥꯛꯀꯤ ꯅꯨꯄꯤ ꯖꯥꯅꯨꯁꯨ ꯃꯄꯨꯔꯣꯏꯕ ꯉꯥꯏꯗꯨꯅ ꯂꯩꯔꯝꯃꯤ꯫ ꯃꯅꯤ ꯃꯍꯥꯛꯀꯤ ꯅꯨꯄꯤꯒꯤ ꯃꯐꯝꯗ ꯃꯍꯥꯛꯅ ꯎꯔꯛꯄ ꯊꯧꯗꯣꯛꯁꯤꯡ ꯑꯗꯨ ꯂꯣꯏꯅꯃꯛ ꯇꯝꯂꯝꯃꯤ꯫ ꯑꯁꯨꯝ ꯇꯧꯅ ꯃꯅꯤ ꯑꯃꯗꯤ ꯖꯥꯅꯨ ꯑꯗꯨ ꯑꯍꯤꯡ ꯑꯗꯨꯃ ꯌꯥꯝꯅ ꯋꯥꯅ ꯈꯥꯡꯂꯕ ꯃꯇꯨꯡ, ꯅꯣꯡꯉꯥꯜꯂꯛꯂꯕ ꯃꯇꯝ ꯑꯗꯨꯗ ꯈꯨꯟꯖꯥ ꯃꯌꯥꯝꯒꯤ ꯋꯥꯀꯠ ꯑꯃꯗꯤ ꯈꯨꯜ ꯑꯁꯤꯗ ꯊꯣꯛꯂꯤꯕ ꯇꯝꯊꯤꯔꯕ ꯊꯧꯗꯣꯛꯁꯤꯡ ꯑꯁꯤ ꯀꯤꯗꯨꯅ, ꯅꯣꯡꯉꯥꯜꯂꯝꯗꯥꯏ ꯃꯇꯝ ꯑꯗꯨꯗ ꯁꯒꯣꯜ ꯇꯣꯡꯗꯨꯅ ꯃꯍꯥꯛꯀꯤ ꯅꯨꯄꯤ ꯖꯥꯅꯨ ꯑꯗꯨ ꯄꯨꯗꯨꯅ ꯃꯩꯇꯩ ꯇꯝꯄꯥꯛ ꯇꯝꯅ ꯃꯌꯨꯝꯗ ꯍꯜꯂꯛꯈꯤ꯫ ꯃꯅꯤ ꯑꯃꯗꯤ ꯖꯥꯅꯨ ꯇꯝꯌꯥꯊꯦꯜ ꯈꯨꯜ ꯑꯗꯨꯕꯨ ꯊꯥꯗꯣꯛꯂꯝ ꯃꯌꯨꯝ ꯇꯝꯄꯥꯛ ꯂꯝꯗ ꯂꯥꯛꯇꯨꯅ ꯂꯩꯈꯤ꯫ ꯃꯇꯨꯡꯗ ꯑꯃꯨꯛ ꯍꯟꯅ ꯇꯝꯌꯥꯊꯦꯜ ꯈꯨꯜ ꯑꯗꯨꯗ ꯆꯠꯈꯤꯗ꯭ꯔꯤ꯫ ꯑꯁꯨꯝꯅ ꯇꯣꯂꯦꯟꯒꯤ ꯃꯄꯥ ꯇꯣꯝꯕꯨꯡꯅ ꯇꯣꯂꯦꯟꯒꯤ ꯃꯐꯝꯗ ꯋꯥꯔꯤ ꯄꯨꯝꯕ ꯑꯗꯨ ꯂꯤꯔꯝꯃꯤ꯫ ꯇꯣꯂꯦꯟ ꯋꯥꯔꯤ ꯄꯨꯝꯅꯃꯛ ꯑꯗꯨ ꯇꯥꯔꯨꯕꯗ ꯃꯁꯥ ꯑꯗꯨꯗ ꯀꯔꯤꯒꯨꯝꯕ ꯈꯪꯅꯤꯡꯕ ꯑꯃꯗꯤ ꯊꯤꯖꯤꯟꯅꯤꯡꯕꯒꯤ ꯏꯊꯤꯜ ꯀꯌꯥ ꯑꯃꯗꯤ ꯐꯥꯎꯕ ꯍꯦꯟꯒꯠꯂꯛꯏ꯫ ꯃꯈꯨꯠꯅ ꯄꯥꯏꯔꯤꯕ ꯁꯒꯣꯜ ꯊꯧꯕ ꯁꯧꯒꯤ ꯀꯣꯛ ꯌꯥꯎꯗ꯭ꯔꯕ ꯗꯤꯍꯦ ꯑꯗꯨꯒꯤ ꯁꯛꯇꯝ ꯌꯦꯛꯂꯤꯕ ꯂꯥꯏꯌꯦꯛ ꯑꯗꯨꯗ ꯃꯨꯟꯅ ꯌꯦꯡꯗꯨꯅ ꯂꯩꯈ꯭ꯔꯦ꯫ ꯇꯁꯦꯡꯅꯃꯛꯇꯤ ꯇꯝꯌꯥꯊꯦꯜ ꯈꯨꯜ ꯑꯁꯤꯗ ꯃꯅꯤ ꯑꯃꯗꯤ ꯖꯥꯅꯨꯅ ꯊꯥꯗꯣꯛꯇꯨꯅ ꯆꯠꯈ꯭ꯔꯕ ꯃꯇꯨꯡ, ꯈꯨꯟꯖꯥ ꯄꯨꯝꯅꯃꯛ ꯑꯗꯨ ꯍꯧꯅꯗꯨꯅ ꯃꯁꯥꯁꯤꯡ ꯑꯗꯨ ꯑꯀꯤꯕꯒ ꯏꯔꯣꯏꯅꯗꯨꯅ ꯋꯥꯀꯠꯄ ꯂꯥꯛꯈꯤꯕꯅꯤ꯫ ꯑꯗꯨꯕꯨ ꯃꯅꯤ ꯑꯃꯗꯤ ꯖꯥꯅꯨꯅ ꯂꯩꯔꯝꯗ꯭ꯔꯕ ꯃꯇꯝ ꯑꯗꯨꯗ ꯈꯨꯟꯖꯥ ꯈꯨꯗꯤꯡꯃꯛ ꯑꯗꯨ ꯀꯣꯛꯇ ꯈꯨꯠ ꯍꯥꯞꯄ ꯍꯥꯏꯕꯗꯨ ꯑꯣꯏꯈ꯭ꯔꯦ꯫ ꯎꯄꯥꯏ ꯂꯩꯇ꯭ꯔꯕ ꯈꯨꯟꯖꯥ ꯀꯌꯥ ꯑꯗꯨꯅ ꯅꯨꯃꯤꯠ ꯑꯗꯨꯗ ꯋꯥꯔꯦꯞ ꯑꯃ ꯂꯧꯈ꯭ꯔꯦ꯫ ꯌꯥꯝꯅ ꯂꯥꯞꯅ ꯂꯩꯕ ꯈꯨꯜ ꯑꯃꯗꯒꯤ ꯑꯃꯥꯏꯕ ꯑꯃꯥꯏꯕꯤ ꯀꯌꯥ ꯀꯧꯗꯨꯅ ꯇꯝꯌꯥꯊꯦꯜ ꯈꯨꯜ ꯑꯁꯤꯒꯤ ꯑꯁꯤꯕꯒꯤ ꯂꯥꯏ ꯇꯣꯡꯉꯤ ꯍꯥꯏꯅ ꯊꯥꯖꯅꯔꯤꯕ ꯍꯨꯔꯥꯟꯕ ꯁꯧꯕꯨ ꯍꯥꯠꯇꯨꯅ ꯐꯨꯝꯈꯤꯕ ꯈꯣꯡꯅꯥꯡ ꯃꯈꯣꯡ ꯑꯁꯤꯗ ꯂꯥꯏꯊꯧ ꯇꯤꯟꯊꯧ ꯀꯌꯥꯁꯨ ꯄꯥꯡꯊꯣꯛꯈꯤ꯫ ꯑꯁꯨꯝꯅ ꯇꯧꯈꯤꯕꯗꯒꯤ ꯈꯨꯜ ꯑꯁꯤ ꯃꯈꯥ ꯇꯥꯅ ꯑꯀꯤ ꯇꯨꯖꯨꯡꯕ ꯊꯧꯗꯣꯛ ꯀꯌꯥ ꯊꯣꯛꯈꯤꯗꯕꯅꯤ꯫ ꯑꯗꯨꯕꯨ ꯆꯍꯤ ꯀꯌꯥꯒꯤ ꯃꯇꯨꯡ ꯅꯧꯍꯧꯅꯅ ꯁꯒꯣꯜ ꯊꯧꯕ ꯀꯣꯛ ꯌꯥꯎꯗ꯭ꯔꯕ ꯑꯁꯤꯅ ꯁꯥꯐꯣꯡꯂꯛꯂꯤꯕꯁꯤꯗ ꯇꯝꯌꯥꯊꯦꯜ ꯈꯨꯟꯖꯥꯁꯤꯡ ꯑꯗꯨ ꯈꯪꯈꯤꯕ ꯅꯠꯇ꯭ꯔꯤ꯫ ꯇꯣꯂꯦꯟ ꯂꯥꯏꯌꯦꯛ ꯑꯗꯨꯗ ꯃꯃꯤꯠ ꯀꯨꯞꯇꯅ ꯑꯗꯨꯃꯛ ꯌꯦꯡꯉꯤ꯫ ꯋꯥꯈꯜ ꯑꯃꯗ ꯇꯥꯎꯗꯨꯅ ꯂꯩꯔꯤ꯫ ꯊꯔꯤꯛ ꯊꯥꯅ ꯀꯧꯔꯛꯏ, "ꯏꯕꯨꯡꯉꯣ, ꯏꯕꯨꯡꯉꯣ, ꯅꯪꯕꯨ ꯀꯩꯗꯧꯔꯒꯦ?" ꯇꯣꯂꯦꯟꯅ, "ꯀꯩꯁꯨ ꯇꯧꯗꯦ꯫ ꯑꯗꯣ ꯕꯕꯥ, ꯇꯝꯌꯥꯊꯦꯜ ꯍꯥꯏꯔꯤꯕ ꯈꯨꯜ ꯑꯁꯤ ꯍꯧꯖꯤꯛꯁꯨ ꯂꯩꯔꯝꯒꯗ꯭ꯔꯥ?" ꯇꯨꯝꯕꯨꯡ ꯑꯗꯨ ꯉꯥꯏꯍꯥꯛꯇꯤ ꯈꯟꯖꯥꯅꯩ꯫ ꯂꯩꯔꯤ ꯍꯥꯏꯕꯗꯤ ꯃꯍꯥꯛꯁꯨ ꯈꯪꯏ꯫ ꯑꯗꯨꯕꯨ ꯃꯆꯥ ꯇꯣꯂꯦꯟꯅ ꯆꯠꯂꯨꯒꯦ ꯍꯥꯏꯔꯛꯂꯕꯗꯤ ꯑꯁꯤ ꯈꯟꯗꯨꯅ ꯉꯥꯏꯍꯥꯛꯀꯤ ꯃꯇꯨꯡ ꯇꯨꯝꯕꯨꯡꯅ ꯍꯥꯏꯔꯛꯏ, "ꯂꯩꯔꯤ꯫ ꯍꯧꯖꯤꯛꯁꯨ ꯈꯨꯟꯖꯥ ꯀꯌꯥꯅ ꯈꯨꯟꯗꯥꯗꯨꯅ ꯂꯩꯔꯤ꯫ ꯑꯗꯨꯕꯨ ꯇꯝꯊꯤꯔꯕ ꯊꯧꯗꯣꯛꯁꯤꯡ ꯑꯗꯨ ꯅꯍꯥꯛꯀꯤ ꯅꯄꯨ ꯃꯅꯤꯅ ꯈꯨꯜ ꯑꯗꯨ ꯊꯥꯗꯣꯛꯂꯝꯂꯒ ꯂꯥꯛꯈꯤꯕꯗꯨꯒꯤ ꯃꯇꯨꯡ ꯀꯔꯝꯅ ꯈꯨꯟꯖꯥꯁꯤꯡ ꯑꯗꯨ ꯈꯨꯟꯗꯥꯗꯨꯅ ꯂꯩꯔꯛꯈꯤꯕꯅꯣ ꯍꯥꯏꯕꯗꯤ ꯑꯩꯁꯨ ꯈꯪꯗꯦ꯫" ꯃꯄꯥ ꯃꯆꯥꯅ ꯁꯥꯟꯅꯔꯤꯕ ꯋꯥꯔꯤ ꯑꯁꯤ ꯃꯈꯥ ꯇꯥꯍꯟꯅꯤꯡꯗ꯭ꯔꯗꯨꯅ ꯊꯔꯤꯛ ꯊꯥꯅ ꯋꯥ ꯈꯪꯊꯠꯊꯠꯂꯛꯏ꯫ "ꯑꯦ, ꯑꯩꯗꯤ ꯏꯀꯥꯎꯕꯨ ꯀꯥꯎꯏ꯫ ꯃꯣꯏ ꯄꯥꯕꯨꯡ, ꯃꯇꯝꯁꯨ ꯑꯥ ꯌꯧꯈꯤꯗꯧꯔꯤ꯫ ꯏꯪꯈꯣꯜ ꯇꯧꯕ ꯂꯣꯏꯁꯤꯟꯗ꯭ꯔꯤꯕ ꯈꯔ ꯂꯩꯁꯤ, ꯂꯣꯏꯁꯤꯟꯕꯤꯔꯨꯔꯣ꯫ ꯍꯪꯒꯥꯝ ꯃꯔꯨ ꯍꯨꯟꯗꯧ ꯍꯨꯟꯖꯤꯜꯂꯁꯤ꯫" ꯇꯣꯝꯕꯨꯡꯁꯨ ꯐꯨꯛ ꯍꯧꯒꯠꯈ꯭ꯔꯦ꯫ ꯏꯪꯈꯣꯜꯂꯣꯝꯗ ꯊꯣꯛꯈ꯭ꯔꯦ꯫ ꯇꯣꯂꯦꯟꯗꯤ ꯑꯗꯨꯃꯛ ꯃꯪꯗꯨꯅ ꯂꯩ꯫ ꯊꯔꯤꯛ ꯊꯥꯅ ꯃꯆꯥꯅꯨꯄꯥꯅ ꯄꯥꯏꯔꯤꯕ ꯑꯀꯤꯕ ꯂꯥꯏꯔꯤꯛ ꯌꯥꯎꯔꯕ ꯂꯥꯏꯔꯤꯛ ꯑꯗꯣ ꯇꯥꯞ ꯂꯥꯎꯅ ꯃꯨꯜꯂꯤ꯫ "ꯅꯪ ꯂꯥꯏꯔꯤꯛꯁꯤ ꯉꯁꯤꯗꯒꯤ ꯌꯦꯡꯕ ꯌꯥꯔꯔꯣꯏ" ꯑꯁꯤ ꯍꯥꯏꯗꯨꯅ ꯃꯩ ꯆꯨꯗꯨꯅ ꯂꯥꯏꯔꯤꯛ ꯑꯗꯨ ꯃꯩ ꯊꯥꯗꯣꯛꯈ꯭ꯔꯦ꯫ ꯇꯣꯂꯦꯟꯁꯨ, "ꯑꯁ, ꯏꯃꯥꯁꯤꯗꯤꯀꯣ" ꯑꯁꯤ ꯍꯥꯏꯔꯝꯂꯒ ꯏꯃꯨꯡꯗ ꯆꯪꯈ꯭ꯔꯦ꯫ ꯃꯇꯝꯗꯤ ꯑꯁꯨꯝ ꯑꯁꯨꯝ ꯍꯧꯖꯤꯟꯈꯤꯕꯅ ꯍꯧꯖꯤꯛꯇꯤ ꯅꯨꯃꯤꯗꯥꯡ ꯋꯥꯏꯔꯝꯒꯤ ꯄꯨꯡ 5ꯃꯨꯛ ꯇꯥꯔꯛꯂꯤ꯫ ꯇꯣꯂꯦꯟ ꯃꯍꯥꯛꯀꯤ ꯀꯥ ꯑꯗꯨꯗ ꯂꯥꯏꯒꯤ ꯑꯣꯏꯕ ꯂꯥꯏꯔꯤꯛ ꯈꯔ ꯑꯁꯨꯝ ꯄꯥꯗꯨꯅ ꯂꯩ꯫ ꯃꯇꯝ ꯑꯁꯤꯗ ꯃꯈꯣꯏꯒꯤ ꯂꯩꯀꯥꯏ ꯑꯁꯤꯒꯤ ꯑꯋꯥꯡ ꯊꯪꯕꯗ ꯂꯩꯕ ꯊꯦꯝꯕ ꯑꯗꯨ ꯄ꯭ꯔꯞ ꯄ꯭ꯔꯞ ꯆꯦꯜꯂꯛꯏ꯫ ꯑꯗꯨꯒ ꯑꯁꯨꯝꯅ ꯀꯧꯔꯛꯏ, "ꯏꯕꯨꯡꯉꯣ ꯇꯣꯂꯦꯟ! ꯏꯕꯨꯡꯉꯣ ꯇꯣꯂꯦꯟ! ꯇꯥꯕ꯭ꯔꯣ ꯅꯪꯕꯣ?" ꯇꯣꯂꯦꯟꯅ, "ꯇꯥꯔꯦ, ꯇꯥꯔꯦ" ꯑꯁꯤ ꯍꯥꯏꯗꯨꯅ ꯃꯄꯥꯜꯗ ꯊꯣꯔꯛꯏ꯫ "ꯑꯦ, ꯃꯥꯃ ꯊꯦꯝꯕ, ꯀꯔꯤ ꯂꯩꯔꯦ?" ꯊꯦꯝꯕꯅ ꯍꯥꯏꯔꯛꯏ, "ꯏꯕꯨꯡꯉꯣ ꯇꯣꯂꯦꯟ, ꯑꯩꯈꯣꯏꯗ ꯑꯃꯨꯛꯇ ꯆꯠꯂꯨꯁꯤ꯫ ꯂꯥꯛꯑꯣ, ꯏꯆꯥꯅꯨꯄꯤ ꯊꯣꯏꯆꯥꯗꯨ ꯀꯩꯅꯣꯝꯃ ꯇꯧꯍꯧꯔꯦ ꯏꯕꯨꯡꯉꯣ꯫" ꯇꯣꯂꯦꯟ ꯏꯉꯛ ꯉꯛꯆꯥꯅꯩ꯫ "ꯀꯩꯅꯣ? ꯊꯣꯏꯆꯥꯕꯨ ꯀꯩꯗꯧꯔꯒꯦ?" ꯑꯁꯤ ꯍꯥꯏꯔꯝꯂꯒ ꯏꯃꯨꯡꯗ ꯆꯦꯟꯁꯤꯟꯈ꯭ꯔꯦ꯫ ꯑꯗꯨꯒ ꯃꯍꯥꯛꯀꯤ ꯂꯥꯏ ꯈꯣꯏꯔꯝꯕꯗ ꯆꯪꯒꯗꯕ ꯄꯣꯠꯆꯩꯁꯤꯡ ꯑꯗꯨ ꯄꯥꯏꯗꯨꯅ ꯊꯣꯔꯛꯏ꯫ "ꯃꯥꯃ, ꯆꯠꯂꯁꯤ꯫" ꯊꯦꯝꯕꯒ ꯂꯣꯏꯅꯗꯨꯅ ꯆꯠꯈ꯭ꯔꯦ꯫ ꯊꯣꯏꯆꯥ ꯏꯟꯈꯠꯂꯛꯄꯤ ꯆꯍꯤ 20ꯃꯨꯛ ꯁꯨꯔꯕꯤ ꯂꯩꯁꯥꯕꯤ ꯑꯃꯅꯤ꯫ ꯉꯁꯥꯏ ꯅꯨꯡꯊꯤꯜ ꯅꯨꯃꯤꯠ ꯆꯞ ꯌꯨꯡꯕ ꯃꯇꯝ ꯑꯗꯨꯗ ꯗꯨꯀꯥꯟ ꯆꯠꯂꯨꯕ ꯍꯜꯂꯛꯄꯗ ꯂꯥꯏ ꯑꯣꯛꯅꯔꯛꯄꯅꯤ꯫ ꯗꯨꯀꯥꯟꯗꯒꯤ ꯍꯜꯂꯛꯂꯒ ꯃꯌꯨꯝ ꯍꯦꯛ ꯌꯧꯕꯒ ꯃꯁꯤꯡ ꯃꯁꯣꯜ ꯅꯥꯏ ꯁꯞꯇ꯭ꯔ ꯀꯌꯥ ꯑꯃꯁꯨ ꯇꯧꯔꯛꯂꯤꯕꯅꯤ꯫ ꯍꯧꯖꯤꯛꯇꯤ ꯇꯣꯂꯦꯟꯁꯨ ꯊꯣꯏꯆꯥꯈꯣꯏꯒꯤ ꯃꯌꯨꯝ ꯌꯧꯔꯛꯂꯤ꯫ ꯌꯨꯝꯒꯤ ꯃꯤꯑꯣꯏꯁꯤꯡ ꯑꯗꯨ ꯁꯨꯃꯥꯡ ꯑꯗꯨꯗ ꯀꯤꯔꯨꯞ ꯀꯤꯔꯨꯞ ꯃꯁꯥ ꯑꯗꯨ ꯊꯛ ꯊꯛ ꯅꯤꯛꯅ ꯏꯃꯨꯡ ꯂꯣꯝꯗ ꯌꯦꯡꯗꯨꯅ ꯂꯩꯔꯝꯃꯤ꯫ ꯇꯣꯂꯦꯟꯅ, "ꯃꯥꯃ, ꯊꯣꯏꯆꯥꯗꯤ ꯀꯗꯥꯏꯅꯣ?" ꯊꯦꯝꯕꯅ, "ꯏꯕꯨꯡꯉꯣ, ꯏꯕꯨꯡꯉꯣ ꯇꯣꯂꯦꯟ, ꯉꯁꯥꯏꯗꯒꯤꯅꯤ ꯅꯨꯡꯊꯤꯜ ꯄꯣꯞ ꯑꯗꯨꯗ ꯃꯍꯥꯛ ꯗꯨꯀꯥꯟ ꯆꯠꯂꯨ ꯍꯜꯂꯛꯄꯗꯒꯤ ꯏꯃꯨꯡ ꯑꯁꯤꯗ ꯂꯥꯎ ꯈꯣꯡ ꯇꯧꯗꯨꯅ ꯄꯣꯠ ꯆꯩ ꯈꯨꯗꯤꯡ ꯑꯁꯤ ꯂꯪꯈꯥꯏ ꯈꯣꯠꯈꯥꯏ ꯇꯧꯔꯤꯕꯁꯤꯅꯤ꯫ ꯃꯍꯥꯛ ꯏꯃꯨꯡꯗ ꯂꯩꯕꯅꯤ꯫ ꯏꯕꯨꯡꯉꯣ, ꯑꯩꯈꯣꯏ ꯀꯅꯥ ꯑꯃꯠꯇ ꯏꯃꯨꯡꯗ ꯆꯪꯕ ꯉꯝꯗ꯭ꯔꯤ꯫ ꯃꯈꯨꯠꯇ ꯂꯧꯔꯤ ꯊꯥꯡꯖꯧ ꯄꯥꯏꯗꯨꯅ ꯆꯪꯉꯛꯄ ꯈꯨꯗꯤꯡ ꯌꯥꯟꯒꯅꯤ ꯍꯥꯏꯗꯨꯅ ꯍꯥꯏꯔꯤꯕꯅꯤ꯫ ꯏꯕꯨꯡꯉꯣ, ꯅꯪꯅ ꯐꯅꯕ ꯈꯔ ꯑꯃꯨꯛꯇ ꯌꯦꯡꯉꯝꯃꯨ꯫" ꯇꯣꯂꯦꯟ ꯍꯥꯏꯔꯛꯏ, "ꯃꯥꯃ, ꯍꯧꯖꯤꯛꯇꯤ ꯑꯩ ꯂꯥꯛꯂꯕꯁꯤꯗꯤ, ꯀꯔꯤꯝ ꯈꯟꯕꯤꯔꯨꯅꯨ, ꯑꯩ ꯌꯦꯡꯖꯒꯦ꯫ ꯏꯁꯤꯡ ꯑꯁꯦꯡꯕꯗꯤ ꯑꯩ ꯄꯨꯖꯔꯛꯂꯤ꯫ ꯃꯥꯃꯅ ꯇꯥꯏꯔꯦꯟ ꯃꯁꯥ ꯃꯇꯣꯜ ꯑꯍꯨꯝ ꯂꯣꯡꯕ ꯑꯃꯒ ꯄꯨꯡꯐꯥꯏ ꯈꯔꯒ ꯊꯤꯕꯤꯔꯛꯎ꯫" ꯊꯦꯝꯕ ꯑꯗꯨ ꯊꯤꯔꯨꯗꯨꯅ ꯇꯥꯏꯔꯦꯟ ꯄꯨꯡꯐꯥꯏ ꯑꯗꯨ ꯇꯣꯂꯦꯟꯗ ꯄꯤꯔꯤ꯫ ꯇꯣꯂꯦꯟ ꯃꯍꯥꯛꯅ ꯄꯨꯔꯛꯂꯤꯕ ꯈꯥꯎ ꯑꯗꯨꯗꯒꯤ ꯏꯁꯤꯡ ꯑꯁꯦꯡꯕ ꯌꯥꯎꯕ ꯀꯦꯟ ꯃꯆꯥ ꯑꯗꯨ ꯄꯨꯊꯣꯔꯛꯂꯤ꯫ ꯇꯥꯏꯔꯦꯟ ꯄꯨꯡꯐꯥꯏ ꯑꯗꯨ ꯍꯥꯞꯇꯨꯅ ꯃꯆꯤꯜ ꯑꯗꯨꯗ ꯀꯔꯤꯒꯨꯝꯕ ꯂꯥꯏꯁꯣꯟ ꯈꯔ ꯁꯣꯜꯂꯒ ꯆꯥꯏ ꯆꯥꯏꯗꯨꯅ ꯏꯃꯨꯡ ꯑꯗꯨꯗ ꯇꯞꯅ ꯇꯞꯅ ꯆꯪꯁꯤꯟꯕ ꯍꯧꯔꯛꯏ꯫ ꯊꯣꯡ ꯑꯗꯨꯁꯨ ꯁꯦꯕꯥꯛ ꯐꯥꯛꯀꯩ ꯍꯥꯡꯗꯣꯛꯇꯨꯅ ꯂꯩꯔꯝꯃꯤ꯫ ꯃꯩꯁꯨ ꯄꯨꯡꯃꯝ ꯃꯝꯃꯤ꯫ ꯇꯣꯂꯦꯟ ꯃꯩꯒ ꯃꯝꯕ ꯑꯗꯨꯗ ꯃꯁꯥ ꯑꯗꯨ ꯈꯔꯗꯤ ꯈꯧꯇꯛ ꯆꯥꯏ꯫ ꯂꯝꯌꯥꯏ ꯑꯗꯨꯗ ꯆꯞ ꯂꯦꯞꯄꯤ꯫ ꯉꯁꯥꯏꯗꯒꯤ ꯄꯣꯠꯆꯩ ꯂꯪꯈꯥꯏ ꯈꯣꯠꯀꯥꯏꯕꯒꯤ ꯃꯈꯣꯜ ꯇꯥꯔꯝꯕ ꯑꯗꯨ ꯍꯧꯖꯤꯛꯇꯤ ꯆꯦꯛꯃꯨꯛ ꯂꯥꯎꯈꯤꯗ꯭ꯔꯤ꯫ ꯇꯣꯂꯦꯟ ꯈꯧꯗꯦꯝꯃꯛꯏ꯫ ꯑꯗꯨꯒ, "ꯊꯣꯏꯆꯥ, ꯊꯣꯏꯆꯥ, ꯑꯩ ꯂꯥꯛꯏꯌꯦ꯫ ꯅꯪ ꯊꯣꯔꯛꯑꯣ꯫ ꯅꯪꯅ ꯀꯔꯤ ꯄꯥꯝꯃꯤ ꯍꯥꯏꯕꯗꯨ ꯑꯩꯉꯣꯟꯗ ꯍꯥꯏꯒꯗꯕꯅꯤ꯫ ꯅꯪꯅ ꯑꯄꯥꯝꯕ ꯀꯔꯤꯅꯣ ꯑꯩꯅ ꯄꯤꯒꯅꯤ꯫" ꯍꯟꯖꯤꯟ ꯍꯟꯖꯤꯟ ꯍꯥꯏꯔꯕꯁꯨ ꯀꯔꯤꯃꯠꯇ ꯈꯨꯝꯂꯛꯇꯦ꯫ ꯇꯣꯂꯦꯟ ꯇꯥꯏꯔꯦꯟ ꯄꯨꯡꯐꯥꯏ ꯑꯗꯨ ꯈꯤꯛꯅ ꯈꯤꯛꯅ ꯂꯩ ꯂꯩꯗꯨꯅ ꯌꯦꯡꯉꯤ꯫ ꯃꯇꯝ ꯑꯁꯤꯃꯛꯇꯗ ꯌꯨꯝꯒꯤ ꯊꯣꯡꯖꯥꯎ ꯑꯗꯨ ꯑꯀꯟꯕ ꯁꯥꯐꯨ ꯑꯃꯗ ꯀꯟꯅ ꯂꯣꯟꯁꯤꯟꯈꯤ꯫ ꯇꯣꯂꯦꯟꯁꯨ ꯎꯄꯥꯏ ꯂꯩꯇ ꯌꯨꯝꯒꯤ ꯂꯩꯔꯤꯕ ꯀꯥ ꯀꯥꯁꯤꯡ ꯑꯗꯨꯗ ꯆꯪ ꯆꯪꯗꯨꯅ ꯌꯦꯡꯕ ꯍꯧꯔꯛꯏ꯫ ꯁꯅꯥꯃꯍꯤ ꯀꯥ ꯑꯗꯨꯗ ꯏꯍꯥꯟ ꯍꯥꯟꯅ ꯆꯪꯉꯛꯏ꯫ ꯀꯥ ꯑꯗꯨꯁꯨ ꯄꯨꯡꯆꯥꯏ ꯆꯥꯏꯅ ꯂꯩꯔꯝꯃꯤ꯫ ꯇꯣꯂꯦꯟꯁꯨ ꯁꯅꯥꯃꯍꯤ ꯃꯄꯥ ꯑꯗꯨꯗ ꯐꯝꯊꯔꯛꯏ꯫ ꯑꯗꯨꯒ ꯃꯃꯤꯠ ꯑꯅꯤ ꯑꯗꯨ ꯆꯦꯖꯦꯠꯅ ꯎꯏꯁꯤꯜꯂꯤ꯫ ꯂꯥꯏ ꯇꯥꯏꯅꯕ ꯍꯥꯏꯗꯨꯅ ꯂꯥꯏ ꯇꯥꯏꯕ ꯍꯦꯛ ꯍꯧꯔꯛꯄꯒ ꯃꯍꯥꯛꯀꯤ ꯃꯊꯕꯥꯛ ꯃꯄꯥ ꯑꯗꯨꯗ ꯀꯅꯥꯒꯨꯝꯕ ꯑꯃꯅ ꯈꯣꯡꯄꯥꯛꯅ ꯀꯥꯎꯔꯛꯄꯒꯨꯝꯅ ꯁꯥꯐꯨ ꯑꯀꯟꯕ ꯑꯃꯗ ꯈꯪꯀꯥꯎ ꯀꯥꯎꯔꯛꯏ꯫ ꯇꯣꯂꯦꯟ ꯑꯗꯨ ꯐꯅ ꯁꯥꯡꯅ ꯄꯥꯏꯊꯣꯔꯛꯏ꯫ "ꯑꯦ, ꯀꯩꯅꯣ ꯉꯁꯤꯒꯤ ꯃꯑꯣꯡ ꯑꯁꯤꯗꯤ? ꯁꯅꯥꯃꯍꯤꯁꯨ ꯃꯄꯥꯜ ꯊꯣꯛꯈ꯭ꯔꯕ? ꯑꯣ, ꯃꯥꯅꯤ꯫ ꯏꯃꯨꯡ ꯑꯁꯤꯗ ꯂꯩꯔꯤꯕ ꯃꯍꯥꯛ ꯑꯁꯤ ꯑꯩꯈꯣꯏ ꯄꯥꯕꯗ ꯍꯥꯟꯅ ꯆꯪꯂꯝꯕ ꯂꯥꯏ ꯑꯗꯨ ꯃꯁꯤ ꯁꯣꯏꯗꯅ ꯑꯣꯏꯒꯅꯤ꯫ ꯐꯔꯦ, ꯑꯗꯨꯗꯤ ꯑꯩꯁꯨ ꯑꯉꯝ ꯇꯥꯜꯂꯒꯦ꯫" ꯇꯣꯂꯦꯟ ꯐꯨꯛ ꯍꯧꯒꯠꯇꯨꯅ ꯇꯥꯏꯔꯦꯟ ꯄꯨꯡꯐꯥꯏ ꯏꯁꯤꯡ ꯑꯗꯨꯅ ꯂꯨꯞꯂꯒ ꯀꯥ ꯑꯗꯨꯒꯤ ꯑꯀꯣꯏꯕ ꯑꯗꯨꯗ ꯈꯤꯛꯆꯤꯜꯂꯤ꯫ ꯃꯇꯝ ꯑꯁꯤꯃꯛꯇꯗ ꯂꯥꯏ ꯀꯥ ꯑꯁꯤꯒꯤ ꯌꯨꯝꯒꯤ ꯖꯇ꯭ꯔꯥ ꯃꯄꯥ ꯑꯗꯨꯗ ꯃꯁꯝ ꯃꯅꯥ ꯏꯐꯥꯕ ꯅꯤꯡꯉꯝꯗ ꯃꯥꯏꯊꯣꯡ ꯄꯨꯗꯨꯅ ꯊꯣꯏꯆꯥ ꯑꯗꯨ ꯅꯞꯇꯨꯅ ꯂꯩꯔꯝꯃꯤ꯫ ꯇꯣꯂꯦꯟꯁꯨ ꯑꯍꯥꯟꯕ ꯎꯕꯃꯛꯇꯗ ꯈꯪꯄ꯭ꯔꯦꯛ ꯈꯪꯅ ꯇꯨꯡ ꯍꯟꯗꯣꯛꯏ꯫ ꯑꯗꯨꯕꯨ ꯄꯟꯊꯕ ꯇꯧꯗ ꯃꯈꯨꯠꯅ ꯄꯥꯏꯔꯤꯕ ꯇꯥꯏꯔꯦꯟ ꯄꯨꯡꯐꯥꯏ ꯍꯥꯞꯂꯕ ꯀꯦꯟꯒꯤ ꯏꯁꯤꯡ ꯑꯗꯨ ꯊꯣꯏꯆꯥ ꯇꯝꯅ ꯖꯣ ꯂꯥꯎꯅ ꯂꯣꯏꯅꯃꯛ ꯍꯩꯖꯤꯜꯂꯤ꯫ ꯊꯣꯏꯆꯥ ꯑꯗꯨ ꯑꯣ ꯈꯣꯡꯅ ꯂꯩꯃꯥꯏꯊꯛ ꯑꯗꯨꯗ ꯃꯁꯥ ꯑꯗꯨ ꯐꯤꯗ꯭ꯔꯤꯡ ꯐꯤꯗ꯭ꯔꯤꯡ ꯆꯣꯡꯅ ꯈꯥꯡꯏ꯫ ꯃꯍꯥꯛꯅ ꯑꯗꯨꯝꯅ ꯁꯞꯇ꯭ꯔ ꯑꯃꯗ ꯇꯧꯔꯛꯄ ꯑꯗꯨꯗ ꯃꯈꯣꯏꯒꯤ ꯌꯨꯝ ꯑꯗꯨ ꯈꯥ ꯑꯋꯥꯡ ꯆꯤꯡꯊꯦꯛꯄ ꯍꯧꯔꯛꯏ꯫ ꯃꯇꯝ ꯑꯁꯤꯗ ꯃꯄꯥꯜꯗ ꯂꯩꯍꯧꯔꯤꯕ ꯏꯃꯨꯡꯒꯤ ꯃꯤꯑꯣꯏꯁꯤꯡ ꯑꯗꯨ ꯊꯣꯡ ꯑꯗꯨ ꯅꯝꯈꯥꯏꯔꯒ ꯂꯥꯏ ꯀꯥ ꯇꯝꯅ ꯆꯪꯁꯤꯟꯕ ꯍꯧꯔꯛꯏ꯫ ꯊꯣꯏꯆꯥꯒꯤ ꯃꯑꯣꯡ ꯃꯇꯧ ꯑꯗꯨ ꯎꯕꯗ ꯏꯃꯨꯡꯒꯤ ꯃꯤꯑꯣꯏꯁꯤꯡ ꯑꯗꯨ ꯍꯥꯏꯐꯝ ꯇꯧꯐꯝ ꯈꯪꯗꯦ꯫ ꯇꯣꯂꯦꯟ ꯍꯥꯏꯔꯛꯏ, "ꯃꯥꯃ, ꯊꯣꯏꯆꯥ ꯑꯁꯤ ꯃꯍꯥꯛꯀꯤ ꯀꯥꯗ ꯄꯨꯁꯤꯟꯅꯕ ꯇꯧꯔꯁꯤ꯫ ꯀꯨꯏꯊꯔꯕꯗꯤ ꯀꯟꯕ ꯉꯝꯂꯣꯏꯗꯧꯔꯤ꯫ ꯌꯨꯝ ꯑꯁꯤ ꯀꯤꯟꯊꯕ ꯍꯧꯔꯛꯂꯒꯅꯤ꯫" ꯄꯟꯊꯕ ꯇꯧꯗ ꯃꯈꯣꯏ ꯇꯔꯨꯛ ꯆꯪꯗꯨꯅ ꯐꯤꯗ꯭ꯔꯤꯡ ꯐꯤꯗ꯭ꯔꯤꯡ ꯆꯣꯡꯂꯤꯕ ꯊꯣꯏꯆꯥ ꯑꯗꯨ ꯃꯁꯥ ꯑꯗꯨ ꯐꯥꯖꯤꯟꯅꯕ ꯀꯟꯅ ꯍꯣꯠꯅꯩ꯫ ꯇꯣꯂꯦꯟꯅ ꯂꯥꯏꯁꯣꯟ ꯑꯀꯟꯕ ꯑꯃ ꯁꯣꯟꯗꯨꯅ ꯍꯧꯖꯤꯛꯇꯤ ꯊꯣꯏꯆꯥ ꯑꯗꯨ ꯃꯍꯥꯛꯀꯤ ꯀꯥꯗ ꯎꯆꯤꯟ ꯅꯥꯆꯤꯟꯅ ꯄꯨꯁꯤꯜꯂꯛꯏ꯫ ꯐꯃꯨꯡ ꯑꯗꯨꯗ ꯃꯈꯣꯡ ꯃꯈꯨꯠꯁꯤꯡ ꯑꯗꯨ ꯆꯦꯠꯅ ꯀꯤꯁꯤꯟꯈ꯭ꯔꯦ꯫ ꯇꯣꯂꯦꯟ ꯃꯍꯥꯛꯅ ꯄꯨꯔꯛꯈꯤꯕ ꯁꯥꯃꯨ ꯑꯉꯧꯕꯒꯤ ꯌꯥꯇꯤꯟ ꯑꯗꯨ ꯄꯨꯊꯣꯔꯛꯇꯨꯅ ꯃꯃꯥꯡꯒꯤ ꯃꯇꯝꯗ ꯃꯄꯥ ꯇꯣꯃꯨꯡꯗ ꯇꯧꯈꯤꯕ ꯑꯗꯨꯒ ꯆꯞ ꯃꯥꯟꯅꯅ ꯊꯣꯏꯆꯥꯗꯁꯨ ꯇꯧꯔꯝꯃꯤ꯫ ꯍꯧꯖꯤꯛꯇꯤ ꯐꯠꯇ꯭ꯔꯕ ꯂꯥꯏ ꯑꯗꯨ ꯊꯣꯏꯆꯥꯒꯤ ꯍꯛꯆꯥꯡꯗꯒꯤ ꯊꯣꯛꯈ꯭ꯔꯦ꯫ ꯊꯣꯏꯆꯥꯁꯨ ꯑꯗꯨꯃꯛ ꯒ꯭ꯌꯥꯟ ꯇꯥꯗꯅ ꯄꯣꯊꯥꯈ꯭ꯔꯦ꯫ ꯊꯦꯝꯕꯅ ꯍꯥꯏꯔꯛꯏ, "ꯏꯕꯨꯡꯉꯣ, ꯏꯕꯨꯡꯉꯣ ꯇꯣꯂꯦꯟ, ꯅꯆꯟꯁꯤ ꯀꯩꯁꯨ ꯊꯣꯏꯗꯣꯛꯄꯗꯤ ꯇꯧꯔꯣꯏꯗ꯭ꯔꯥ?" ꯇꯣꯂꯦꯟ ꯁꯣꯔ ꯃꯄꯤ ꯑꯃ ꯍꯣꯟꯗꯣꯛꯏ, ꯑꯗꯨꯒ ꯍꯥꯏꯔꯛꯏ, "ꯃꯥꯃ, ꯉꯁꯤ ꯊꯣꯏꯆꯥꯗ ꯆꯪꯂꯤꯕ ꯂꯥꯏ ꯑꯁꯤ ꯃꯃꯥꯡꯒꯤ ꯃꯇꯝꯗ ꯑꯩꯈꯣꯏ ꯕꯕꯥꯗ ꯆꯪꯈꯤꯕ ꯂꯥꯏ ꯑꯗꯨꯅꯤ꯫" ꯃꯌꯥꯝ ꯑꯗꯨ ꯇꯣꯂꯦꯟꯅ ꯍꯥꯏꯔꯛꯂꯤꯕ ꯑꯗꯨ ꯇꯥꯕꯗ ꯉꯛꯈ꯭ꯔꯦ꯫ ꯇꯣꯂꯦꯟꯅ ꯃꯈꯥ ꯇꯥꯔꯛꯏ, ꯐꯠꯇ꯭ꯔꯕ ꯂꯥꯏ ꯑꯁꯤ ꯑꯩꯈꯣꯏꯒꯤ ꯈꯥ ꯊꯪꯕꯗ ꯂꯩꯕ ꯑꯁꯨꯛꯄ ꯏꯔꯝ ꯑꯃ ꯂꯩꯕꯗꯨ, ꯃꯗꯨꯗ ꯃꯍꯥꯛꯀꯤ ꯆꯥꯛꯇꯥꯐꯝꯅꯤ꯫ ꯀꯩꯁꯨ ꯇꯧꯔꯣꯏꯗ, ꯐꯖꯅ ꯄꯣꯊꯥꯍꯜꯂꯨ꯫ ꯑꯍꯤꯡ ꯑꯁꯤꯃꯗꯤ ꯁꯦꯟꯅꯕꯤꯔꯣ, ꯋꯥꯈꯜ ꯇꯥꯔꯛꯇ꯭ꯔꯤ ꯐꯥꯎꯕ꯫ ꯑꯗꯨꯗꯤ ꯃꯥꯃ, ꯃꯇꯝꯁꯨ ꯊꯦꯡꯖꯤꯟꯈ꯭ꯔꯦ꯫ ꯑꯩꯁꯨ ꯌꯨꯝ ꯍꯟꯅꯕ ꯇꯧꯔꯒꯦ꯫" ꯊꯦꯝꯕ ꯐꯨꯔꯤꯠ ꯈꯥꯎꯗꯒꯤ ꯂꯨꯄꯥ 100 ꯑꯗꯨ ꯂꯧꯊꯣꯔꯛꯏ, ꯑꯗꯨꯒ ꯇꯣꯂꯦꯟꯗ ꯗꯈꯤꯅꯥ ꯀꯠꯂꯤ꯫ ꯄꯩꯁꯥ ꯑꯗꯨ ꯄꯨꯗꯨꯅ ꯇꯣꯂꯦꯟ ꯑꯗꯨ ꯃꯌꯨꯝꯗ ꯍꯜꯂꯛꯂꯤ꯫ ꯋꯥꯈꯜꯗꯗꯤ ꯃꯑꯣꯟ ꯃꯑꯣꯟ ꯈꯟꯗꯨꯅ ꯇꯣꯂꯦꯟ ꯑꯗꯨ ꯑꯁꯨꯝ ꯂꯥꯛꯄꯅ ꯃꯈꯣꯏꯒꯤ ꯊꯣꯡꯒꯥꯜ ꯃꯄꯥ ꯑꯗꯨ ꯌꯧꯔꯛꯀꯗꯧꯔꯤ꯫ ꯃꯇꯝ ꯑꯁꯤꯗ ꯇꯣꯂꯦꯟꯅ ꯂꯥꯞꯇꯛꯅ ꯃꯈꯣꯏꯒꯤ ꯊꯣꯡꯒꯥꯜ ꯃꯄꯥ ꯑꯗꯨꯗ ꯐꯤꯉꯧ ꯁꯦꯠꯄ ꯑꯍꯜ ꯑꯣꯏꯔꯕ ꯅꯤꯄꯥ ꯑꯃꯒ ꯅꯨꯄꯤ ꯑꯃꯒ ꯃꯈꯨꯠꯇ ꯃꯩꯔꯥ ꯄꯥꯏꯗꯨꯅ ꯃꯍꯥꯛꯅ ꯂꯥꯛꯂꯤꯕ ꯃꯥꯏꯀꯩ ꯑꯗꯨꯗ ꯌꯦꯡꯗꯨꯅ ꯂꯩꯔꯤꯕ ꯑꯗꯨ ꯇꯣꯂꯦꯟꯅ ꯎꯔꯛꯂꯤ꯫ ꯃꯗꯨ ꯎꯕꯗ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ "ꯑꯦ, ꯀꯅꯥ ꯀꯅꯥꯅꯣ ꯑꯩꯈꯣꯏꯒꯤ ꯊꯣꯡꯒꯥꯜ ꯑꯁꯤꯗ ꯂꯦꯞꯂꯤꯕ ꯑꯍꯜ ꯑꯅꯤ ꯑꯁꯤꯗꯤ? ꯑꯗꯨꯒ ꯀꯔꯤꯒꯤꯅꯣ ꯑꯩꯅ ꯃꯈꯣꯏ ꯎꯔꯒ ꯇꯨ ꯆꯨꯡꯂꯤꯕ?" ꯑꯁꯤ ꯍꯥꯏꯗꯨꯅ ꯇꯣꯂꯦꯟ ꯑꯗꯨ ꯈꯣꯡꯊꯥꯡ ꯊꯨꯅ ꯌꯥꯡꯅ ꯊꯥꯡꯗꯨꯅ ꯃꯈꯣꯏꯒꯤ ꯊꯣꯡꯒꯥꯜ ꯇꯝꯅ ꯆꯦꯟꯁꯤꯜꯂꯛꯏ꯫ ꯃꯍꯥꯛꯅ ꯊꯣꯡꯒꯥꯜ ꯌꯧꯔꯛꯄꯗꯗꯤ ꯂꯦꯞꯂꯝꯂꯤꯕ ꯑꯍꯜ ꯑꯅꯤ ꯑꯗꯨ ꯃꯃꯤ ꯁꯥꯃꯤ ꯑꯣꯏꯅ ꯑꯗꯨꯃꯛ ꯃꯥꯡꯈ꯭ꯔꯦ꯫ ꯇꯁꯦꯡꯅꯃꯛꯇꯤ ꯍꯧꯖꯤꯛ ꯂꯦꯞꯂꯝꯂꯤꯕ ꯑꯍꯜ ꯑꯅꯤ ꯑꯗꯨ ꯇꯣꯂꯦꯟꯒꯤ ꯃꯄꯨꯕꯣꯛ ꯑꯃꯗꯤ ꯃꯕꯦꯟꯄꯣꯛꯅꯤ꯫ ꯇꯣꯂꯦꯟꯗꯤ ꯀꯔꯤꯃꯠꯇ ꯃꯁꯛ ꯈꯪꯍꯧꯕ ꯅꯠꯇꯦ꯫ ꯇꯣꯂꯦꯟ ꯆꯞ ꯂꯦꯞꯇꯨꯅ ꯈꯥ ꯑꯋꯥꯡ ꯑꯗꯨ ꯀꯣꯏꯌꯦꯡ ꯌꯦꯡꯉꯤ꯫ ꯀꯅꯥꯁꯨ ꯎꯗꯦ꯫ "ꯀꯔꯤ ꯃꯇꯧꯅꯣ ꯁꯤꯗꯤ?" ꯑꯁꯤ ꯍꯥꯏꯗꯨꯅ ꯃꯈꯨꯠ ꯑꯗꯨꯅ ꯃꯃꯥꯏ ꯑꯗꯨ ꯅꯥꯟꯊꯖꯩ꯫ ꯋꯥꯈꯜ ꯈꯟꯅ ꯈꯟꯅ ꯃꯌꯨꯝꯗ ꯆꯪꯂꯛꯂꯤ꯫ ꯃꯃꯥꯒ ꯃꯄꯥꯒꯁꯨ ꯃꯥꯡꯒꯣꯜ ꯑꯗꯨꯗ ꯐꯝꯗꯨꯅ ꯃꯍꯥꯛꯄꯨ ꯉꯥꯏꯗꯨꯅ ꯂꯩꯔꯝꯃꯤ꯫ ꯇꯨꯝꯕꯨꯡꯅ, "ꯏꯕꯨꯡꯉꯣ, ꯅꯪꯕꯨ ꯀꯗꯥꯏ ꯆꯠꯂꯨꯕꯅꯣ?" ꯇꯣꯂꯦꯟꯅ, "ꯕꯕꯥ, ꯑꯩ ꯑꯋꯥꯡꯒꯤ ꯃꯥꯃ ꯊꯦꯝꯕ ꯍꯣꯏꯗ ꯆꯠꯂꯨꯕꯅꯤ꯫" ꯊꯦꯝꯕꯒꯤ ꯃꯆꯥꯅꯨꯄꯤ ꯊꯣꯏꯁꯥꯗ ꯊꯣꯛꯈꯤꯕ ꯊꯧꯗꯣꯛꯁꯤꯡ ꯑꯗꯨ ꯂꯣꯏꯅꯃꯛ ꯇꯝꯃꯤ꯫ ꯃꯗꯨ ꯇꯥꯕꯗ ꯇꯨꯝꯕꯨꯡ ꯑꯃꯗꯤ ꯊꯥꯔꯤꯛꯊꯥ ꯑꯗꯨ ꯉꯛꯄꯅ ꯈꯝ ꯊꯦꯡꯈ꯭ꯔꯦ꯫ ꯑꯁꯣꯝꯗꯅ ꯇꯝꯌꯥꯊꯦꯜ ꯈꯨꯜꯗꯅꯤ꯫ ꯍꯟꯗꯛ ꯀꯥꯁꯤꯝꯂꯥꯒꯤ ꯏꯃꯨꯡꯗ ꯊꯣꯛꯈ꯭ꯔꯤꯕ ꯊꯧꯗꯣꯛ ꯑꯗꯨꯅ ꯈꯨꯂꯥꯛꯄ ꯊꯥꯡꯇꯤ ꯑꯗꯨ ꯃꯁꯥ ꯑꯗꯨ ꯆꯤꯡꯅꯕ ꯆꯃꯝꯅꯕ ꯀꯌꯥ ꯑꯃꯗꯤ ꯑꯗꯨꯃꯛ ꯂꯩꯔꯤ꯫ ꯀꯥꯁꯤꯝꯂꯥꯅ ꯍꯥꯏꯕ ꯋꯥ ꯑꯗꯨꯅ ꯑꯆꯨꯝꯕ ꯑꯣꯏꯔꯝꯂꯕꯗꯤ ꯐꯔꯦ꯫ ꯑꯩ ꯈꯨꯜ ꯑꯁꯤꯒꯤ ꯑꯍꯜꯁꯤꯡ ꯑꯁꯤꯒ ꯑꯃꯨꯛꯇꯪꯗꯤ ꯇꯥꯟꯅꯗꯨꯅ ꯋꯥ ꯈꯟꯅꯔꯒꯦ꯫ ꯑꯣ, ꯀꯔꯝ ꯊꯣꯛꯑꯒꯕ? ꯅꯨꯃꯤꯠ ꯑꯁꯤꯗꯤ ꯅꯨꯡꯁꯤꯠ ꯑꯗꯨꯁꯨ ꯀꯟꯅ ꯀꯟꯅ ꯁꯤꯠꯂꯤ꯫ ꯆꯤꯡꯌꯥꯒ ꯑꯣꯏꯕꯒ ꯀꯥꯁꯨꯝꯂꯥꯒꯤ ꯌꯨꯝ ꯑꯗꯨ ꯈꯨꯜꯒꯤ ꯁꯤꯗꯥꯏꯗꯒ ꯂꯩꯕꯒ ꯌꯨꯝ ꯑꯗꯨꯁꯨ ꯂꯟꯅ ꯂꯟꯅ ꯇꯥꯔꯤꯕꯅꯤ꯫ ꯉꯁꯤ ꯅꯨꯃꯤꯗꯥꯡ ꯑꯁꯤꯗꯤ ꯈꯨꯜ ꯑꯁꯤꯒꯤ ꯃꯤꯑꯣꯏ ꯇꯔꯨꯛꯈꯛ ꯈꯨꯜꯂꯥꯛꯄꯅ ꯍꯥꯏꯗꯨꯅ ꯀꯥꯁꯨꯝꯂꯥ ꯍꯣꯏꯗ ꯂꯦꯛꯀꯗꯧꯔꯤ꯫ ꯃꯈꯣꯏ ꯇꯔꯨꯛ ꯑꯗꯨ ꯃꯉꯥ ꯑꯃꯅ ꯅꯨꯄꯤ ꯉꯥꯛꯇꯅꯤ, ꯑꯗꯨꯒ ꯑꯃꯅ ꯅꯤꯄꯥꯅꯤ꯫ ꯂꯩꯈꯤꯗ꯭ꯔꯕ ꯊꯥꯡꯕꯣꯏꯒꯤ ꯄꯣꯛꯃꯤꯟꯅꯕ ꯃꯅꯥꯎ ꯅꯤꯄꯥꯅꯤ꯫ ꯄꯣꯛꯃꯤꯟꯅꯕ ꯃꯅꯥꯎ ꯅꯤꯄꯥ ꯑꯣꯏꯔꯕꯁꯨ ꯌꯨꯝꯗꯤ ꯌꯥꯝꯅ ꯂꯥꯞꯅꯩ꯫ ꯍꯧꯖꯤꯛꯇꯤ ꯃꯈꯣꯏ ꯇꯔꯨꯛ ꯑꯗꯨ ꯂꯥꯛꯇꯨꯅ ꯀꯥꯁꯨꯝꯂꯥꯒꯤ ꯃꯃꯥ ꯃꯆꯥ ꯃꯈꯣꯏ ꯑꯍꯨꯝꯒ ꯂꯣꯏꯅꯗꯨꯅ ꯃꯈꯣꯏ ꯃꯥꯄꯜ ꯑꯗꯨ ꯀꯥꯁꯨꯝꯂꯥ ꯍꯣꯏꯒꯤ ꯐꯨꯡꯒꯥ ꯅꯥꯛ ꯑꯗꯨꯗ ꯃꯩ ꯌꯥꯏꯗꯨꯅ ꯂꯩꯈ꯭ꯔꯦ꯫ ꯅꯨꯡꯁꯤꯠ ꯑꯗꯨꯁꯨ ꯀꯟꯅ ꯀꯟꯅ ꯁꯤꯠꯄꯅ ꯀꯥꯁꯨꯝꯂꯥꯒꯤ ꯃꯆꯥ ꯑꯅꯤ ꯑꯗꯨꯗꯤ ꯐꯤꯖꯥꯎ ꯏꯟꯗꯨꯅ ꯃꯃꯥꯒꯤ ꯃꯅꯥꯛ ꯑꯗꯨꯗ ꯇꯨꯄꯛ ꯇꯥꯁꯤꯟꯗꯨꯅ ꯂꯩ꯫ ꯃꯈꯣꯏ ꯅꯨꯄꯤ ꯃꯉꯥ ꯑꯗꯨꯒꯤ ꯃꯅꯨꯡꯗ ꯈꯔ ꯑꯍꯜ ꯑꯣꯏꯕ ꯃꯤꯃꯤꯅ ꯍꯥꯏꯔꯛꯏ, "ꯏꯕꯦꯝꯃ ꯀꯥꯁꯨꯝꯂꯥ, ꯀꯩꯝꯇ ꯈꯟꯒꯅꯨꯀꯣ꯫ ꯍꯧꯖꯤꯛꯇꯤ ꯑꯩꯈꯣꯏ ꯃꯌꯥꯝꯁꯨ ꯂꯩꯔꯕꯁꯤꯗꯤ꯫ ꯅꯃꯥ ꯅꯆꯥꯕꯨ ꯑꯩꯈꯣꯏꯅ ꯅꯨꯡꯇꯤꯒꯤ ꯁꯪꯂꯗꯕꯅꯤ꯫ ꯀꯩꯁꯨ ꯈꯜꯂꯨꯅꯨ, ꯏꯅꯥꯎꯁꯤꯗꯤ꯫" ꯀꯥꯁꯨꯝꯂꯥꯗꯤ ꯋꯥꯈꯜ ꯑꯃꯗ ꯃꯪꯗꯨꯅ ꯂꯩꯔꯤ꯫ ꯃꯇꯝꯁꯨ ꯈꯖꯤꯛ ꯈꯖꯤꯛꯇꯒꯤ ꯊꯦꯡꯖꯤꯜꯂꯛꯂꯤ꯫ ꯅꯨꯃꯤꯗꯥꯡꯒꯤ ꯄꯨꯡ 8 ꯇꯥꯔꯛꯄ ꯃꯇꯝ ꯑꯁ꯭ꯋꯥꯏꯗꯅꯤ꯫ ꯈꯔ ꯅꯍꯥ ꯑꯣꯏꯕ ꯖꯨꯃꯤ ꯀꯧꯕ ꯃꯧ ꯅꯍꯥ ꯑꯃꯁꯨ ꯌꯥꯎꯔꯤ꯫ ꯖꯨꯃꯤꯅ ꯍꯥꯏꯔꯛꯏ, "ꯏꯆꯦ, ꯅꯁꯥꯁꯨ ꯌꯥꯝꯅ ꯋꯥꯅ ꯎꯔꯤ, ꯄꯣꯊꯥꯅꯕ ꯇꯧꯕꯤꯔꯣ ꯏꯆꯦ꯫" ꯀꯥꯁꯨꯝꯂꯥꯅ ꯍꯥꯏꯔꯛꯏ, "ꯀꯩꯁꯨ ꯇꯧꯗꯦꯗ, ꯏꯅꯥꯎ꯫ ꯉꯁꯤ ꯅꯈꯣꯏ ꯃꯤꯌꯥꯝꯅ ꯏꯃꯥ ꯏꯆꯥꯕꯨ ꯅꯨꯡꯁꯤꯕꯤꯗꯨꯅ ꯂꯥꯛꯄꯤꯔꯤꯕꯁꯤ ꯌꯥꯝꯅ ꯅꯨꯡꯉꯥꯏꯖꯔꯤ꯫" ꯑꯁꯨꯝꯅ ꯃꯈꯣꯏ ꯃꯌꯥꯝ ꯑꯗꯨ ꯋꯥꯔꯤ ꯁꯥꯟꯅꯔꯤꯉꯩ ꯃꯇꯝ ꯑꯁꯤꯃꯛꯇꯗ ꯀꯥꯁꯨꯝꯂꯥ ꯍꯣꯏꯒꯤ ꯃꯃꯥꯡ ꯊꯣꯡ ꯑꯗꯨ ꯍꯥꯡꯗꯣꯛꯈꯤꯕꯒꯤ ꯃꯈꯣꯜ ꯑꯃ ꯇꯥꯔꯛꯏ꯫ ꯃꯈꯣꯜ ꯑꯗꯨ ꯐꯅꯌꯥꯝꯗꯤ ꯍꯧꯅ ꯇꯥꯏ꯫ ꯊꯣꯡ ꯑꯗꯨꯁꯨ ꯊꯣꯡꯖꯥꯎꯒ ꯑꯣꯏꯕꯒ ꯃꯈꯣꯜ ꯑꯁꯤ ꯇꯥꯕꯗ ꯃꯈꯣꯏꯁꯤꯡ ꯑꯗꯨ ꯃꯃꯤꯠ ꯃꯅꯥ ꯑꯗꯨ ꯆꯞ ꯆꯞ ꯌꯨꯡꯅꯩ꯫ ꯃꯤꯃꯤꯅ ꯍꯥꯏꯔꯛꯏ, "ꯅꯈꯣꯏꯕꯨ ꯊꯣꯡ ꯑꯁꯤ ꯄꯣꯅꯥꯒ ꯊꯥꯖꯤꯜꯂꯝꯗ꯭ꯔꯕꯣ?" ꯖꯨꯃꯤꯅ ꯍꯥꯏꯔꯛꯏ, "ꯈꯪꯗꯦꯅꯤ, ꯉꯁꯥꯏ ꯀꯅꯥꯅ ꯏꯀꯣꯟ ꯀꯣꯟꯅ ꯆꯪꯂꯛꯀꯤ? ꯊꯣꯡꯁꯤ ꯅꯨꯡꯁꯤꯠꯅꯗꯤ ꯍꯥꯡꯗꯣꯛꯄ ꯉꯝꯒꯗꯕ ꯃꯥꯟꯗꯦ꯫" ꯊꯥꯡꯕꯣꯏꯒꯤ ꯃꯅꯥꯎ ꯅꯤꯄꯥ ꯕꯣꯏꯇꯦꯅ ꯍꯥꯏꯔꯛꯏ, "ꯑꯦ, ꯑꯩꯗꯤ ꯀꯥꯎꯔꯦꯗꯅ, ꯑꯩ ꯊꯣꯡ ꯄꯣꯅꯥ ꯊꯥꯔꯝꯗ꯭ꯔꯤ꯫ ꯑꯃꯨꯛꯇ ꯊꯥꯖꯤꯜꯂꯨꯈꯤꯒꯦ꯫" ꯑꯁꯤ ꯍꯥꯏꯔꯒ ꯕꯣꯏꯇꯦ ꯑꯗꯣ ꯐꯨꯛ ꯍꯧꯒꯠꯇꯨꯅ ꯊꯣꯛꯈ꯭ꯔꯤ꯫ "ꯑꯁ, ꯊꯣꯡꯁꯤꯗꯤ ꯀꯌꯥꯗ ꯂꯥꯎꯅ ꯍꯥꯡꯗꯣꯛꯂꯤꯕꯅꯣ? ꯑꯁꯤꯕꯨ ꯅꯨꯡꯁꯤꯠꯅꯗꯤ ꯑꯣꯏꯔꯣꯏꯗ꯫ ꯊꯣꯡꯁꯤꯕꯨ ꯊꯣꯡꯖꯥꯎꯅꯤ꯫ ꯑꯩꯕꯨ ꯉꯁꯥꯏ ꯊꯣꯡ ꯑꯁꯤ ꯐꯖꯅ ꯉꯥꯁꯤꯜꯂꯝꯒꯨꯝ ꯇꯧꯕꯅꯤꯗ꯫" ꯑꯁꯤ ꯍꯥꯏꯗꯨꯅ ꯊꯣꯡ ꯑꯗꯨ ꯂꯣꯟꯁꯤꯟꯒꯦ ꯇꯧꯔꯛꯄꯗ, ꯌꯣꯔꯤ ꯃꯈꯥ ꯑꯗꯨꯗ ꯃꯨꯁꯤꯟ ꯃꯨꯕ ꯑꯃ ꯂꯩꯔꯤꯕ ꯑꯗꯣ ꯕꯣꯏꯇꯦꯅ ꯎꯔꯛꯂꯤ꯫ ꯕꯣꯏꯇꯦꯅ, "ꯍꯦ, ꯀꯅꯥꯅꯣ ꯑꯗꯨꯗ ꯂꯩꯔꯤꯗꯣ?" ꯊꯥꯡꯕꯣꯏꯒꯤ ꯃꯅꯥꯎ ꯅꯨꯄꯥ ꯕꯣꯏꯇꯦ ꯀꯥꯁꯤꯝꯂꯥꯎ ꯍꯣꯏꯒꯤ ꯃꯃꯥꯡ ꯊꯣꯡ ꯑꯗꯨ ꯍꯥꯡꯗꯣꯛꯈꯤꯕꯒꯤ ꯃꯈꯣꯜ ꯑꯗꯨ ꯇꯥꯕꯗꯒꯤ ꯊꯣꯡ ꯑꯗꯨ ꯂꯣꯟꯁꯤꯜꯂꯨꯒꯅꯤ ꯍꯥꯏꯗꯅ ꯊꯣꯔꯛꯄꯅꯤ꯫ ꯑꯗꯨꯕꯨ ꯊꯣꯡ ꯑꯁꯤ ꯂꯣꯟꯁꯤꯟꯒꯦ ꯍꯥꯏꯗꯅ ꯇꯧꯔꯛꯄ ꯃꯇꯝ ꯑꯁꯤꯗ ꯌꯨꯝ ꯑꯁꯤꯒꯤ ꯌꯣꯔꯤ ꯃꯈꯥꯁꯤꯗ ꯃꯨꯁꯤꯟ ꯃꯨꯕ ꯑꯃ ꯂꯦꯞꯄꯒ ꯂꯩꯔꯝꯕꯗꯨ ꯃꯍꯥꯛꯁꯨ ꯍꯦꯛ ꯎꯔꯨꯔꯤ꯫ ꯕꯣꯏꯇꯦꯅ, "ꯀꯅꯥꯅꯣ ꯑꯗꯨꯗ ꯂꯦꯞꯂꯤꯕꯗꯣ? ꯀꯅꯥꯅꯣ ꯍꯥꯏꯌꯨ?" "ꯀꯅꯥꯕꯨ ꯑꯣꯏꯔꯤꯕꯅꯣꯅꯦ? ꯃꯁꯤꯕꯨ ꯃꯁꯤꯒ ꯁꯨꯡꯂꯤꯡ ꯂꯤꯡꯂꯤꯅꯤ꯫ ꯐꯩ, ꯂꯩꯔꯝꯃꯨ ꯈꯪꯒꯅꯤ꯫" ꯕꯣꯏꯇꯦ ꯑꯗꯨ ꯄ꯭ꯔꯞ ꯄ꯭ꯔꯞ ꯊꯣꯔꯛꯏ꯫ ꯑꯗꯨꯒ ꯌꯣꯔꯤ ꯃꯈꯥꯁꯤꯗ ꯂꯦꯞꯂꯤꯕ ꯃꯨꯁꯤꯟ ꯃꯨꯕꯁꯤꯒꯤ ꯃꯔꯦꯡꯕꯥꯟ ꯑꯁꯤꯗ ꯄꯥꯏꯒꯦ ꯇꯧꯔꯛꯄꯁꯤꯗ ꯃꯨꯁꯤꯟ ꯃꯨꯕꯗꯣ ꯆꯦꯡꯃꯥꯡ ꯃꯥꯡꯈ꯭ꯔꯤ꯫ ꯕꯣꯏꯇꯦ ꯑꯗꯨ ꯈꯪꯄ꯭ꯔꯦꯛ ꯈꯪꯅ ꯃꯁꯥ ꯑꯗꯨ ꯃꯅꯤꯡ ꯍꯟꯖꯩ꯫ ꯃꯇꯝ ꯑꯁꯤꯗ ꯈꯪꯍꯧꯗꯦ, ꯑꯇꯤꯌꯥꯗ ꯈꯥꯛꯄ ꯂꯥꯎꯕ ꯀꯌꯥ ꯑꯃꯁꯨ ꯇꯧꯔꯛꯏ꯫ ꯍꯧꯖꯤꯛꯇꯤ ꯃꯌꯦꯛ ꯁꯦꯡꯅ ꯎꯔꯔꯤ꯫ ꯀꯥꯁꯨꯝꯂꯥ ꯍꯣꯏꯒꯤ ꯁꯨꯃꯥꯡ ꯃꯇꯣꯜ ꯑꯁ꯭ꯋꯥꯏ ꯑꯁꯤꯗ ꯃꯀꯣꯛ ꯌꯥꯎꯗꯕ ꯃꯨꯁꯤꯟ ꯃꯨꯔꯕ ꯑꯃꯨꯕ ꯐꯤꯖꯣꯜ ꯁꯦꯠꯂꯕ ꯂꯦꯞꯄꯒ ꯂꯩꯔꯤꯕꯗꯨ, ꯃꯇꯨꯡ ꯑꯁꯤꯗꯅ ꯁꯒꯣꯜ ꯑꯃꯨꯕ ꯑꯗꯨꯅ ꯈꯨꯃꯥꯡ ꯑꯗꯨ ꯋꯥꯡꯅ ꯊꯥꯡꯒꯠꯂꯒ ꯑꯀꯤꯕ ꯐꯪꯅ ꯈꯣꯡꯂꯤꯕ꯫ ꯊꯣꯏꯕꯤ ꯑꯗꯨꯗꯤ ꯂꯩꯔꯤꯕ ꯐꯤꯕꯝ ꯑꯗꯨ ꯎꯕꯗ ꯃꯁꯥꯗꯨ ꯃꯁꯤ ꯂꯦꯡꯕ ꯉꯝꯈꯤꯗ꯭ꯔꯤ꯫ ꯀꯣꯛꯇꯒꯤ ꯇꯣꯟ ꯐꯥꯎꯕ ꯊꯛ ꯊꯛ ꯅꯤꯛꯏ꯫ ꯁꯨꯃꯥꯡ ꯃꯇꯣꯜ ꯑꯁꯤꯗ ꯂꯦꯞꯂꯝꯕ ꯁꯥꯎꯒꯤ ꯑꯀꯤꯕ ꯐꯪꯂꯕ ꯗꯤꯍꯦ ꯑꯗꯨꯁꯨ ꯈꯣꯡꯂꯩ ꯊꯨꯅ ꯆꯪꯁꯤꯜꯂꯛꯏ꯫ ꯍꯟꯗꯛꯀꯤ ꯕꯣꯏꯇꯤ ꯑꯗꯨ ꯑꯔꯩꯕ ꯊꯧꯅꯥ ꯄꯨꯊꯣꯛꯇꯨꯅ ꯏꯃꯨꯡꯗ ꯆꯦꯟꯁꯤꯟꯒꯦ ꯇꯧꯔꯛꯄꯁꯤꯗ ꯃꯇꯝ ꯑꯁꯤꯗ ꯈꯪꯍꯧꯗꯦ, ꯕꯣꯏꯇꯤꯒꯤ ꯃꯈꯣꯡ ꯅꯥꯝꯃ ꯑꯗꯨ ꯇꯥꯞ ꯂꯥꯎꯅ ꯐꯥꯈ꯭ꯔꯦ꯫ ꯑꯗꯨꯒ ꯁꯣꯔꯣ ꯁꯣꯔꯣ ꯂꯥꯛꯇꯅ ꯁꯨꯃꯥꯡ ꯃꯇꯣꯜ ꯑꯗꯣꯝꯗ ꯆꯤꯡꯊꯈ꯭ꯔꯦ꯫ ꯕꯣꯏꯇꯤ ꯑꯗꯨ ꯑꯔꯣꯏꯕ ꯑꯣꯏꯅ ꯑꯃꯨꯛꯇꯪ ꯀꯟꯅ ꯂꯥꯎꯔꯝꯃꯤ꯫ ꯍꯧꯖꯤꯛꯇꯤ ꯁꯒꯣꯜ ꯊꯧꯕ ꯁꯥꯎꯒꯤ ꯗꯤꯍꯦ ꯑꯗꯨꯅ ꯕꯣꯏꯇꯤꯒꯤ ꯃꯀꯣꯛ ꯑꯗꯨ ꯃꯈꯨꯠꯅ ꯄꯥꯏꯔꯤꯕ ꯊꯥꯡꯁꯥꯡ ꯑꯗꯨꯅ ꯊꯕꯠ ꯂꯥꯎꯅ ꯀꯛꯊꯠꯈ꯭ꯔꯦ꯫ ꯑꯗꯨꯒ ꯃꯀꯣꯛꯀ ꯍꯛꯆꯥꯡꯒ ꯑꯅꯤ ꯑꯗꯨ ꯁꯣꯔꯣ ꯁꯣꯔꯣ ꯆꯤꯡꯗꯨꯅ ꯄꯨꯗꯨꯅ ꯆꯠꯈ꯭ꯔꯦ꯫ ꯏꯃꯨꯡꯗ ꯂꯩꯔꯤꯕ ꯀꯁꯨꯝꯂꯥ, ꯃꯤꯃꯤ, ꯖꯨꯃꯤ, ꯃꯈꯣꯏꯁꯤꯡ ꯑꯗꯨꯗꯤ ꯕꯣꯏꯇꯤꯅ ꯂꯥꯎꯈꯤꯕ ꯃꯈꯣꯜ ꯑꯗꯨ ꯇꯥꯔꯤ꯫ ꯀꯁꯨꯝꯂꯥꯒꯤ ꯃꯆꯥꯅꯨꯄꯤ ꯑꯅꯤ ꯑꯗꯨꯗꯤ ꯀꯤꯕꯅ ꯃꯁꯥ ꯑꯗꯨ ꯃꯃꯥꯗ ꯀꯣꯟꯁꯤꯟꯗꯨꯅ ꯀꯞꯆꯔꯤ꯫ ꯉꯁꯤ ꯑꯍꯤꯡ ꯂꯦꯛꯄ ꯂꯥꯛꯂꯤꯕ ꯃꯈꯣꯏ ꯅꯨꯄꯤ ꯃꯉꯥ ꯑꯁꯤꯒꯤ ꯃꯅꯨꯡꯗ ꯈ꯭ꯋꯥꯏꯗꯒꯤ ꯑꯍꯜ ꯑꯣꯏꯕꯤ ꯃꯤꯃꯤꯅ, "ꯀꯩꯅꯣ, ꯑꯩꯈꯣꯏꯅ ꯍꯧꯖꯤꯛ ꯇꯥꯈꯤꯕ ꯃꯈꯣꯜ ꯑꯗꯨꯕꯨ? ꯂꯥꯛꯎ, ꯑꯩꯈꯣꯏ ꯃꯄꯥꯜꯗ ꯑꯃꯨꯛꯇ ꯌꯦꯡꯉꯨꯁꯤ꯫ ꯕꯣꯏꯇꯤ ꯑꯗꯨꯁꯨ ꯃꯄꯥꯜꯗ ꯊꯣꯛꯈꯤꯕꯗꯒꯤ ꯍꯟꯖꯤꯜꯂꯛꯇ꯭ꯔꯤ꯫" ꯇꯁꯦꯡꯅ ꯃꯈꯣꯏꯁꯤꯡ ꯑꯗꯨꯗꯤ ꯃꯁꯥ ꯑꯗꯨ ꯅꯤꯛꯄꯅ ꯂꯣꯏꯔꯕꯅꯤ꯫ ꯀꯤꯕꯅ ꯃꯁꯥ ꯑꯗꯨ ꯀꯩꯅꯣꯝ ꯇꯧꯈ꯭ꯔꯕꯅꯤ꯫ ꯃꯄꯥꯜꯗ ꯁꯒꯣꯜ ꯈꯣꯡꯈꯤꯕꯒꯤ ꯃꯈꯣꯜ ꯑꯗꯨ ꯃꯈꯣꯏꯁꯨ ꯇꯥꯍꯧꯕꯁꯤꯗ, ꯑꯗꯨꯕꯨ ꯃꯤꯃꯤ ꯑꯗꯨꯗꯤ ꯑꯀꯤꯕ ꯄꯨꯝꯕ ꯑꯗꯨ ꯐꯥꯖꯤꯟꯖꯗꯨꯅ ꯍꯧꯖꯤꯛꯇꯤ ꯃꯈꯣꯏ ꯖꯨꯃꯤ ꯑꯃꯗꯤ ꯃꯤꯃꯤꯒ ꯃꯄꯥꯜ ꯑꯗꯣꯝꯗ ꯊꯣꯔꯛꯏ꯫ ꯌꯨꯝ ꯑꯁꯤꯒꯤ ꯃꯃꯥꯡ ꯊꯣꯡ ꯑꯗꯨ ꯁꯦꯕꯥꯛ ꯐꯥꯀꯩ ꯍꯥꯡꯗꯣꯛꯇꯨꯅ ꯂꯩꯔꯤꯕꯗꯨ ꯃꯤꯃꯤꯅ ꯍꯥꯏꯔꯛꯏ, "ꯀꯩꯅꯣꯅꯦ, ꯊꯣꯡ ꯑꯁꯤꯕꯨ ꯑꯁꯨꯛ ꯌꯥꯝꯅ ꯂꯥꯎꯅ ꯍꯥꯡꯂꯤꯕꯁꯤꯕꯨ?" ꯃꯈꯣꯏꯅ ꯃꯄꯥꯜꯗ ꯊꯣꯛꯂꯛꯄꯁꯤꯗꯗꯤ ꯀꯅꯥꯁꯨ ꯂꯩꯕꯗꯤ ꯎꯈꯤꯗ꯭ꯔꯤ꯫ ꯖꯨꯃꯤꯅ ꯍꯥꯏꯔꯛꯏ, "ꯀꯩꯅꯣ, ꯇꯥꯗ ꯕꯣꯏꯇꯤꯗꯤ ꯀꯗꯥꯏ ꯆꯠꯈ꯭ꯔꯕꯅꯣ?" ꯃꯥꯡꯒꯣꯜꯁꯤꯗ ꯂꯦꯞꯄꯒ ꯑꯀꯣꯏꯕꯁꯤꯗ ꯀꯣꯏꯌꯦꯡ ꯌꯦꯡꯖꯔꯤ꯫ ꯑꯗꯨꯕꯨ ꯀꯅꯥꯁꯨ ꯂꯩꯕꯗꯤ ꯎꯖꯗꯦ꯫ ꯃꯤꯃꯤꯅ ꯈꯣꯟꯖꯥꯎ ꯊꯥꯗꯅ ꯕꯣꯏꯇꯤ ꯑꯗꯨ ꯀꯟꯅ ꯀꯟꯅ ꯀꯧꯖꯔꯤ꯫ ꯑꯗꯨꯕꯨ ꯀꯅꯥꯁꯨ ꯈꯨꯝꯂꯛꯈꯤꯗ꯭ꯔꯤ꯫ ꯆꯤꯡꯅꯨꯡ ꯑꯁꯤꯗ ꯇꯥꯕ ꯈꯨꯜꯒ ꯑꯣꯏꯔꯤ꯫ ꯑꯗꯨꯒꯤꯁꯨ ꯃꯊꯛꯇ ꯈꯨꯜꯒꯤ ꯆꯤꯗꯥꯏꯗꯒ ꯂꯩꯕ ꯌꯨꯝꯒ ꯑꯣꯏꯔꯤ꯫ ꯅꯨꯡꯁꯤꯠ ꯑꯗꯨꯁꯨ ꯀꯟꯅ ꯀꯟꯅ ꯁꯤꯠꯂꯤꯕ꯫ ꯃꯈꯣꯏ ꯑꯅꯤ ꯑꯗꯨ ꯃꯁꯥꯗ ꯆꯤꯡꯅꯕ ꯑꯃꯗꯤ ꯄꯥꯈꯠꯄ ꯀꯌꯥ ꯑꯃꯅ ꯂꯥꯡꯒꯣꯏ ꯆꯦꯟꯁꯤꯟꯈ꯭ꯔꯦ꯫ ꯏꯃꯨꯡꯗ ꯂꯩꯍꯧꯔꯤꯕ ꯃꯈꯣꯏꯁꯤꯡ ꯑꯗꯨ ꯀꯧꯗꯨꯅ ꯕꯣꯏꯇꯤ ꯂꯩꯔꯝꯗ꯭ꯔꯦ ꯍꯥꯏꯗꯨꯅ ꯍꯥꯏꯔꯤ꯫ ꯏꯃꯨꯡꯗ ꯂꯩꯍꯧꯔꯤꯕ ꯃꯈꯣꯏ ꯑꯍꯨꯝ ꯑꯗꯨ ꯌꯥꯝꯅ ꯄꯥꯈꯠꯅ ꯆꯦꯟꯊꯣꯔꯛꯏ꯫ ꯑꯗꯨꯕꯨ ꯀꯥꯁꯤꯝꯂꯥ ꯑꯗꯨꯗꯤ ꯃꯆꯥ ꯑꯅꯤ ꯑꯗꯨ ꯀꯞꯄ ꯑꯗꯨ ꯊꯦꯝꯖꯤꯟꯖꯗꯨꯅ ꯑꯗꯨꯃꯛ ꯐꯨꯡꯒꯥ ꯃꯅꯥꯛ ꯑꯗꯨꯗ ꯂꯩꯖꯔꯤ꯫ ꯃꯈꯣꯏ ꯅꯨꯄꯤ ꯑꯃꯅ, "ꯏꯆꯦ ꯃꯤꯃꯤ, ꯕꯣꯏꯇꯤꯗꯤ ꯀꯗꯥꯏ ꯆꯠꯈ꯭ꯔꯒꯦ?" ꯌꯥꯝꯅ ꯄꯥꯈꯠꯅ ꯍꯪꯉꯤ꯫ ꯃꯤꯃꯤꯗꯤ ꯃꯁꯥꯗꯨ ꯆꯤꯡꯅꯕ ꯍꯦꯟꯃꯟꯈꯤꯕꯅ ꯊꯛ ꯊꯛ ꯅꯤꯛꯇꯨꯅ ꯂꯩꯖꯔꯤ꯫ "ꯆꯨꯅꯤ, ꯂꯥꯛꯑꯣ, ꯑꯩꯈꯣꯏ ꯑꯁ꯭ꯋꯥꯏ ꯐꯥꯎꯇꯪ ꯊꯣꯛꯑꯒ ꯌꯦꯡꯉꯨꯁꯤ꯫" ꯑꯁꯨꯝꯅ ꯃꯈꯣꯏ ꯃꯔꯤ ꯑꯗꯨ ꯊꯣꯡꯒꯥꯜꯂꯣꯝꯗ ꯊꯣꯔꯛꯏ꯫ ꯃꯤꯃꯤ ꯑꯗꯨꯗꯤ ꯃꯪꯒꯣꯜ ꯃꯆꯤ ꯑꯗꯨꯗ ꯑꯗꯨꯃꯛ ꯂꯦꯡꯗꯅ ꯃꯁꯥ ꯑꯗꯨ ꯅꯤꯛꯇꯨꯅ ꯂꯩꯔꯤ꯫ ꯋꯥ ꯂꯥꯟ ꯀꯔꯤꯃꯠꯇ ꯉꯥꯡꯈꯤꯗ꯭ꯔꯤ꯫ ꯃꯈꯣꯏꯅ ꯁꯨꯃꯥꯡ ꯃꯇꯣꯜ ꯑꯁꯤ ꯌꯧꯔꯛꯄꯁꯤꯗ ꯍꯧꯖꯤꯛꯇꯤ ꯃꯈꯣꯏꯁꯨ ꯎꯖꯔꯤ꯫ ꯉꯁꯥꯏ ꯕꯣꯏꯇꯤꯒꯤ ꯃꯉꯛ ꯀꯛꯈꯤꯕꯒꯤ ꯏꯈꯦꯡ ꯀꯌꯥ ꯑꯃꯅ ꯇꯥꯗꯨꯅ ꯂꯩꯔꯤꯕꯗꯨ꯫ ꯃꯁꯤ ꯎꯕꯗ ꯃꯈꯣꯏꯁꯨ ꯈꯪꯖꯔꯤ, ꯕꯣꯏꯇꯤ ꯑꯗꯨ ꯍꯥꯠꯈ꯭ꯔꯦ ꯍꯥꯏꯕ꯫ ꯍꯧꯖꯤꯛꯇꯤ ꯃꯈꯣꯏꯁꯤꯡ ꯑꯗꯨ ꯈꯨꯟꯖꯥ ꯃꯌꯥꯝ ꯇꯥꯅꯕ ꯀꯟꯅ ꯀꯟꯅ ꯂꯥꯎ ꯈꯣꯡꯕ ꯍꯧꯔꯛꯏ꯫ "ꯃꯤ ꯍꯥꯠꯂꯦ, ꯃꯤ ꯍꯥꯠꯂꯦ" ꯍꯥꯏꯗꯅ ꯀꯟꯅ ꯀꯟꯅ ꯂꯥꯎꯖꯔꯤ, ꯀꯞ ꯀꯞꯇꯨꯅ ꯂꯥꯎꯔꯤ꯫ ꯑꯗꯨꯕꯨ ꯃꯈꯣꯏꯅ ꯀꯞꯇꯨꯅ ꯂꯥꯎꯔꯤꯕꯗꯨ ꯌꯨꯝ ꯂꯟꯅ ꯂꯟꯅ ꯇꯥꯕꯁꯤꯗ ꯃꯔꯝ ꯑꯣꯏꯗꯨꯅ ꯀꯅꯥ ꯑꯃꯗ ꯇꯥꯈꯤꯗ꯭ꯔꯤ꯫ ꯃꯃꯩ ꯊꯪꯗꯗꯤ ꯎꯆꯤꯟ ꯅꯥꯆꯤꯟ ꯈꯔ ꯇꯥꯝꯅ ꯌꯨꯝꯊꯪꯅꯔꯤꯕ ꯑꯃꯅ ꯇꯥꯕꯗꯒꯤ ꯈꯨꯗꯣꯡꯊꯤꯕ ꯑꯃꯗꯤ ꯁꯣꯏꯗꯅ ꯇꯥꯔꯝꯂꯒꯅꯤ ꯈꯪꯕꯗꯒꯤ ꯆꯦꯟꯗꯨꯅ ꯈꯨꯜꯂꯥꯛꯄꯗ ꯄꯥꯎ ꯑꯁꯤ ꯇꯝꯂꯨꯔꯤ꯫ ꯌꯨꯝꯊꯪꯅꯕ ꯈꯣꯡꯁꯥꯏ ꯑꯗꯨ ꯃꯈꯨꯠꯇ ꯃꯩꯅꯝ ꯑꯃ ꯄꯥꯏ, ꯌꯥꯝꯅ ꯄꯥꯈꯠꯅ ꯈꯨꯜꯂꯥꯛꯄ ꯊꯥꯡꯊꯤꯒꯤ ꯃꯌꯨꯝꯗ ꯆꯦꯜꯂꯛꯏ꯫ ꯁꯨꯃꯥꯡꯗꯨꯗ ꯂꯦꯞ ꯈꯨꯜꯂꯥꯛꯄꯗꯨ ꯀꯧꯔꯛꯏ꯫ "ꯈꯨꯜꯂꯥꯛꯄ! ꯈꯨꯜꯂꯥꯛꯄ! ꯏꯕꯥ ꯈꯨꯜꯂꯥꯛꯄ! ꯑꯩꯅ ꯀꯧꯔꯤꯕꯁꯤ ꯇꯥꯔꯕꯗꯤ ꯑꯃꯨꯛꯇ ꯊꯣꯛꯄꯤꯔꯛꯎ꯫" ꯍꯧꯖꯤꯛꯇꯤ ꯈꯨꯜꯂꯥꯛꯄꯁꯨ ꯇꯥꯔꯗꯨꯅ ꯊꯣꯔꯛꯏ꯫ ꯈꯣꯡꯁꯥꯏꯅ ꯄꯥꯎ ꯄꯨꯝꯅꯃꯛ ꯑꯗꯨ ꯈꯨꯜꯂꯥꯛꯄꯒꯤ ꯃꯐꯝꯗ ꯇꯝꯖꯔꯤ꯫ ꯈꯨꯜꯂꯥꯛꯄ ꯊꯥꯡꯇꯦꯁꯨ ꯄꯥꯈꯠꯄ ꯆꯤꯡꯅꯕ ꯀꯌꯥꯒ ꯂꯣꯏꯅꯗꯨꯅ ꯑꯁꯨꯝꯅ ꯍꯥꯏꯔꯛꯏ, "ꯑꯗꯨꯗꯤ ꯑꯩꯈꯣꯏ ꯍꯧꯖꯤꯛ ꯀꯩꯗꯧꯕ ꯇꯥꯏ? ꯐꯔꯦ, ꯈꯣꯡꯁꯥꯏ, ꯅꯪ ꯆꯠꯂꯨ꯫ ꯈꯨꯜ ꯃꯤꯌꯥꯝ ꯄꯨꯝꯕꯗ ꯄꯥꯎ ꯆꯦꯜꯂꯨꯔꯣ꯫ ꯌꯨꯝꯊꯣꯡ ꯌꯨꯝꯊꯣꯡ ꯈꯨꯗꯤꯡꯒꯤ ꯃꯤꯑꯣꯏ ꯑꯃꯃꯝ ꯍꯧꯖꯤꯛ ꯊꯣꯔꯛꯇꯕ ꯌꯥꯔꯦ ꯍꯥꯏꯔꯨꯆꯣ꯫" ꯈꯣꯡꯁꯥꯏꯅ, "ꯐꯒꯅꯤ ꯈꯨꯜꯂꯥꯛꯄ꯫" ꯑꯁꯤ ꯍꯥꯏꯔꯝꯂꯒ ꯈꯣꯡꯁꯥꯏ ꯑꯗꯨ ꯈꯨꯜ ꯃꯤꯌꯥꯝ ꯄꯨꯝꯕꯗ ꯄꯥꯎ ꯆꯦꯟꯕ ꯆꯠꯈ꯭ꯔꯤ꯫ ꯊꯥꯡꯇꯦ ꯑꯗꯨ ꯃꯀꯣꯛ ꯄꯥꯏꯗꯨꯅ ꯏꯃꯨꯡꯗ ꯆꯪꯂꯛꯏ꯫ ꯌꯨꯝ ꯑꯁꯤꯗ ꯂꯩꯔꯤꯕꯁꯤ ꯃꯍꯥꯛꯀꯤ ꯃꯆꯥꯅꯨꯄꯤ ꯂꯨꯁꯤꯒ ꯃꯍꯥꯛꯀ ꯈꯛꯇ ꯂꯩꯖꯕꯅꯤ꯫ ꯃꯆꯥꯅꯨꯄꯤꯒꯤ ꯀꯥꯗ ꯆꯪꯉꯛꯏ꯫ ꯂꯨꯁꯤꯁꯨ ꯅꯨꯡꯁꯨꯛ ꯅꯨꯡꯖꯥꯅꯗꯨꯅ ꯇꯥꯁꯤꯟꯗꯨꯅ ꯐꯝꯗꯨꯅ ꯐꯃꯨꯡ ꯑꯗꯨꯗ ꯂꯩꯔꯝꯃꯤ꯫ ꯊꯥꯡꯇꯤꯅ, "ꯏꯄꯥꯒꯤ ꯏꯕꯦꯝꯃ ꯂꯨꯁꯤ, ꯅꯪ ꯌꯨꯝ ꯑꯁꯤꯗ ꯂꯦꯡꯗꯅ ꯂꯩꯔꯝꯃꯨꯀꯣ꯫ ꯏꯄꯥꯗꯤ ꯂꯩꯈꯤꯗ꯭ꯔꯕ ꯊꯥꯡꯕꯣꯏꯒꯤ ꯃꯌꯨꯝꯗ ꯍꯧꯖꯤꯛꯃꯛ ꯆꯠꯇꯕ ꯌꯥꯗ꯭ꯔꯤ꯫ ꯊꯣꯡ ꯑꯁꯤ ꯆꯦꯠꯅ ꯂꯣꯟꯁꯤꯟꯗꯨꯅ ꯂꯩꯔꯝꯃꯨꯀꯣ꯫" ꯂꯨꯁꯤ ꯑꯗꯨꯗꯤ ꯋꯥꯂꯟ ꯀꯔꯤꯃꯠꯇ ꯉꯥꯡꯗꯦ꯫ ꯑꯁꯤ ꯍꯥꯏꯔꯒ ꯊꯥꯡꯇꯤ ꯑꯗꯨ ꯃꯈꯨꯠꯇ ꯃꯩꯅꯝ ꯄꯥꯏ ꯊꯣꯛꯈ꯭ꯔꯤ꯫ ꯂꯨꯁꯤꯅ ꯊꯣꯡ ꯑꯗꯨ ꯆꯦꯠꯅ ꯂꯣꯟꯁꯤꯟꯍꯧꯔꯤ꯫ ꯍꯧꯖꯤꯛꯇꯤ ꯈꯣꯡꯁꯥꯏꯗꯨꯅ ꯄꯥꯎ ꯆꯦꯜꯂꯨꯗꯨꯅ ꯈꯨꯟꯖꯥ ꯃꯤꯌꯥꯝ ꯑꯗꯨꯁꯨ ꯌꯨꯝꯊꯣꯡ ꯌꯨꯝꯊꯣꯡ ꯈꯨꯗꯤꯡꯒꯤ ꯃꯈꯨꯠꯇ ꯃꯩꯅꯝ ꯑꯃꯃꯝ ꯄꯥꯏ ꯃꯤꯑꯣꯏ ꯑꯃꯃꯝ ꯊꯣꯔꯛꯅꯔꯤ꯫ ꯃꯈꯣꯏ ꯄꯨꯂꯞ ꯍꯧꯅꯗꯨꯅ ꯈꯨꯜꯒꯤ ꯆꯤꯗꯥꯏꯗ ꯂꯩꯔꯤꯕ ꯀꯩꯁꯨꯝꯂꯥꯒꯤ ꯃꯌꯨꯝ ꯇꯝꯅ ꯂꯥꯛꯏ꯫ ꯑꯁꯨꯝ ꯂꯥꯛꯄꯁꯤꯗ ꯀꯩꯁꯨꯝꯂꯥꯍꯣꯏꯒꯤ ꯊꯣꯡꯒꯥꯜ ꯑꯗꯨ ꯌꯧꯁꯤꯜꯂꯛꯄꯁꯤꯗ ꯈꯨꯟꯖꯥ ꯃꯤꯌꯥꯝ ꯑꯗꯨꯗꯤ ꯑꯀꯤꯕꯗꯅ ꯃꯁꯥ ꯄꯨꯝꯕ ꯑꯗꯨ ꯊꯛ ꯊꯛ ꯅꯤꯛꯈ꯭ꯔꯤ꯫ ꯃꯈꯨꯠ ꯃꯈꯨꯠꯅ ꯄꯥꯏꯅꯔꯤꯕ ꯃꯩꯅꯝꯒꯤ ꯃꯉꯥꯜ ꯑꯁꯤꯗ ꯍꯧꯖꯤꯛꯇꯤ ꯃꯌꯦꯛ ꯁꯦꯡꯅ ꯎꯔꯤ꯫ ꯏꯈꯦꯡ ꯍꯩꯊꯔꯝꯕꯒꯨꯝ ꯑꯣꯔꯣ ꯑꯣꯔꯣ ꯇꯥꯗꯨꯅ ꯂꯩꯔꯤꯕꯗꯨ꯫ ꯃꯈꯣꯏꯁꯨ ꯈꯪꯂꯤ, ꯀꯔꯤꯒꯨꯝꯕ ꯈꯨꯗꯣꯡꯊꯤꯕ ꯑꯃꯗꯤ ꯁꯣꯏꯗꯅ ꯊꯣꯛꯑꯝꯃꯒꯅꯤ ꯍꯥꯏꯕꯗꯨ꯫ ꯈꯨꯟꯖꯥ ꯃꯤꯌꯥꯝ ꯑꯗꯨꯗꯤ ꯇꯨꯃꯤꯟ ꯇꯨꯃꯤꯟꯅ ꯂꯩꯅꯔꯤ꯫ ꯊꯥꯡꯇꯤꯅ ꯑꯁꯨꯝꯅ ꯍꯥꯏꯔꯛꯏ, "ꯀꯔꯤꯅꯣ ꯇꯧꯔꯤꯕ ꯃꯇꯧ ꯑꯁꯤꯕꯨ? ꯈꯣꯡꯁꯥꯏ, ꯅꯈꯣꯏ ꯈꯔ ꯂꯩꯃꯥꯏꯗ ꯏꯆꯥꯏ ꯆꯥꯏꯅ ꯇꯥꯔꯤꯕ ꯏꯈꯦꯡꯁꯤꯡ ꯑꯁꯤꯒꯤ ꯈꯣꯡꯒꯨꯜ ꯑꯁꯤ ꯂꯤꯔꯨꯆꯣ꯫ ꯆꯦꯛꯁꯤꯟꯅ ꯆꯠꯂꯨ, ꯃꯤꯀꯨꯞ ꯅꯥꯎꯝ ꯁꯤꯡꯅ ꯆꯠꯂꯨ꯫ ꯀꯔꯤꯒꯨꯝꯕ ꯂꯤꯈꯨꯜ ꯑꯃ ꯍꯦꯛ ꯐꯪꯕꯒ ꯄꯟꯊꯥꯗꯅ ꯍꯜꯂꯛꯀꯗꯕꯅꯤ꯫" ꯈꯣꯡꯁꯥꯏ ꯑꯃꯗꯤ ꯃꯈꯣꯏ ꯅꯍꯥ ꯈꯔ ꯑꯗꯨ ꯃꯤꯠꯁꯤꯡ ꯅꯥꯁꯤꯡꯅ ꯃꯈꯨꯠꯇ ꯃꯩꯅꯝ ꯑꯃꯃꯝꯗꯨ ꯄꯥꯏꯅꯗꯨꯅ ꯈꯨꯂꯥꯛꯄ ꯊꯥꯡꯇꯤꯒꯤ ꯌꯥꯊꯪ ꯑꯗꯨ ꯇꯨꯡꯏꯟꯗꯨꯅ ꯏꯈꯦꯡꯗꯨꯒꯤ ꯈꯣꯡꯒꯨꯜ ꯑꯗꯨ ꯂꯤꯕ ꯆꯠꯈ꯭ꯔꯦ꯫ ꯈꯨꯂꯥꯛꯄ ꯊꯥꯡꯇꯤꯅ ꯈꯨꯟꯖꯥ ꯃꯤꯌꯥꯝ ꯑꯗꯨ ꯌꯦꯡ ꯑꯁꯨꯝꯅ ꯍꯥꯏꯔꯛꯏ, "ꯈꯨꯟꯖꯥ ꯃꯤꯌꯥꯝ, ꯍꯧꯖꯤꯛꯇꯤ ꯑꯩꯈꯣꯏ ꯄꯥꯈꯠꯄꯒꯤ ꯃꯇꯝ ꯅꯠꯇ꯭ꯔꯤ꯫ ꯑꯩꯈꯣꯏ ꯃꯤꯌꯥꯝ ꯄꯨꯂꯞ ꯍꯧꯖꯤꯛꯇꯤ ꯀꯩꯁꯨꯝꯂꯥꯒꯤ ꯃꯌꯨꯝꯗ ꯆꯪꯂꯁꯤꯗꯣ꯫" ꯀꯩꯁꯨꯝꯂꯥꯍꯣꯏꯒꯤ ꯊꯣꯡꯒꯥꯜ ꯑꯗꯣꯝꯗ ꯈꯨꯟꯖꯥ ꯃꯤꯌꯥꯝ ꯑꯗꯨ ꯍꯧꯖꯤꯛꯇꯤ ꯆꯪꯅꯔꯛꯂꯤ꯫ ꯐꯅꯌꯥꯝꯗꯤ ꯁꯥꯡꯅ ꯆꯪꯉꯤ ꯀꯣꯟꯊꯣꯡ ꯑꯗꯨꯁꯨ꯫ ꯅꯨꯡꯁꯤꯠꯅꯒ ꯂꯤꯔꯤ ꯂꯤꯔꯤ ꯁꯤꯠꯄꯁꯤꯗ ꯈꯨꯟꯖꯥ ꯃꯤꯌꯥꯝ ꯑꯗꯨꯗꯤ ꯏꯪꯊꯝꯅꯕꯁꯨ ꯈꯔ ꯈꯔ ꯐꯥꯎꯅꯔꯤ꯫ ꯑꯁꯨꯝ ꯆꯪꯂꯛꯄꯁꯤꯗ ꯃꯤꯑꯣꯏ ꯈꯔ ꯑꯃꯅ ꯀꯞꯄꯒꯤ ꯃꯈꯣꯜ ꯈꯔ ꯇꯥꯕ ꯍꯧꯔꯛꯏ꯫ ꯃꯈꯣꯏꯁꯤꯡ ꯑꯗꯨꯁꯨ ꯍꯥꯊꯨ ꯍꯥꯊꯨ ꯆꯪꯂꯛꯄꯁꯤꯗ ꯍꯧꯖꯤꯛꯇꯤ ꯊꯦꯡꯅꯔꯤ꯫ ꯉꯁꯤ ꯑꯍꯤꯡ ꯂꯦꯛꯎ ꯍꯥꯏꯗꯅ ꯄꯥꯂꯤ ꯇꯥꯈꯤꯕ ꯅꯨꯄꯤ ꯃꯈꯣꯏ ꯃꯉꯥ ꯑꯗꯨ ꯁꯨꯃꯥꯡ ꯃꯇꯣꯜꯁꯤꯗ ꯀꯞꯇꯨꯅ ꯂꯩꯔꯤꯕꯗꯨ꯫ ꯀꯁꯨꯝꯂꯥ ꯑꯗꯨꯗꯤ ꯃꯆꯥꯅꯨꯄꯤ ꯑꯅꯤ ꯑꯗꯨ ꯀꯣꯟꯗꯨꯅ ꯃꯥꯡꯒꯣꯜꯒꯤ ꯃꯆꯤ ꯑꯃꯗ ꯃꯁꯥ ꯑꯗꯨ ꯊꯛ ꯊꯛ ꯅꯤꯛꯄ ꯃꯈꯩ ꯂꯩꯖꯔꯤꯕ, ꯁꯨꯠ ꯁꯨꯠ ꯀꯞꯆꯔꯤꯕꯗꯨ꯫ ꯂꯥꯛꯂꯤꯕ ꯈꯨꯟꯖꯥꯁꯤꯡ ꯑꯗꯨꯁꯨ ꯍꯧꯖꯤꯛꯇꯤ ꯈꯪꯖꯔꯤ꯫ ꯅꯨꯄꯥ ꯑꯃꯈꯛ ꯑꯍꯤꯡ ꯂꯦꯛꯄ ꯌꯥꯎꯍꯟꯕꯗꯨ ꯂꯩꯈꯤꯗ꯭ꯔꯕ ꯊꯥꯡꯕꯣꯏꯒꯤ ꯃꯅꯥꯎꯅꯨꯄꯥ ꯕꯣꯏꯇꯦꯅꯤ꯫ ꯊꯣꯛꯂꯤꯕ ꯊꯧꯗꯣꯛ ꯑꯁꯤ ꯂꯩꯔꯝꯂꯤꯕ ꯃꯈꯣꯏꯁꯤꯡ ꯑꯁꯤꯅ ꯂꯥꯛꯂꯤꯕ ꯈꯨꯟꯖꯥꯁꯤꯡ ꯑꯁꯤꯗ ꯊꯣꯛꯈꯤꯕ ꯋꯥꯔꯤ ꯄꯨꯝꯕ ꯑꯗꯨꯁꯨ ꯂꯤꯔꯤ꯫ ꯈꯨꯂꯥꯛꯄꯗꯨꯗꯤ ꯋꯥꯈꯜꯅ ꯐꯨꯝꯕꯪꯅꯗꯨꯅ ꯐꯝꯊꯗꯨꯅ ꯂꯩꯔꯤ꯫ ꯁꯒꯣꯜ ꯈꯣꯡꯕꯒꯤ ꯑꯃꯗꯤ ꯁꯒꯣꯜ ꯆꯦꯟꯈꯤꯕꯒꯤ ꯈꯣꯡꯊꯥꯡ ꯃꯈꯣꯜ ꯇꯥꯈꯤ ꯍꯥꯏꯔꯛꯄꯁꯤꯗ ꯃꯍꯥꯛꯇꯤ ꯇꯁꯦꯡꯅ ꯃꯀꯣꯛ ꯌꯥꯎꯗꯕ ꯁꯒꯣꯜ ꯊꯧꯕ ꯂꯥꯏ ꯐꯠꯇꯕꯗꯨ ꯁꯥꯐꯣꯡꯂꯦ ꯍꯥꯏꯕꯁꯤ ꯈꯪꯖꯔꯤ꯫ ꯑꯗꯨꯕꯨ ꯈꯨꯜ ꯑꯁꯤꯗ ꯃꯃꯥꯡꯉꯩ ꯃꯇꯝꯗꯒꯤ ꯊꯣꯛꯈꯤꯕ ꯊꯧꯗꯣꯛ ꯑꯗꯨꯗꯤ ꯈꯪꯕ ꯃꯤꯑꯣꯏ ꯑꯃꯠꯇꯗꯤ ꯉꯁꯤꯗꯤ ꯈꯨꯜ ꯑꯁꯤꯗ ꯂꯩꯇ꯭ꯔꯤ꯫ ꯃꯔꯝ ꯑꯁꯤꯅ ꯃꯈꯣꯏꯁꯤ ꯁꯒꯣꯜ ꯇꯣꯡꯕ ꯂꯥꯏ ꯐꯠꯇꯕꯁꯤꯒꯤ ꯃꯔꯝ ꯑꯁꯤ ꯈꯪꯈꯤꯗꯕꯅꯤ꯫ ꯑꯁꯨꯝꯅ ꯃꯈꯣꯏ ꯃꯌꯥꯝ ꯑꯗꯨ ꯉꯥꯏꯍꯥꯛꯇꯤ ꯎꯪ ꯎꯪꯗꯨꯅ ꯂꯩꯅꯔꯤꯉꯩꯁꯤꯗ ꯉꯁꯥꯏ ꯂꯩꯃꯥꯏꯗ ꯇꯥꯈꯤꯕ ꯏꯈꯦꯡꯁꯤꯡ ꯑꯗꯨꯒꯤ ꯈꯣꯡꯒꯨꯜ ꯂꯤꯕ ꯆꯠꯈꯤꯕ ꯅꯍꯥ ꯃꯈꯣꯏ ꯈꯔ ꯑꯗꯨ ꯌꯥꯝꯅ ꯐꯤꯡꯅ ꯆꯦꯟꯁꯤꯜꯂꯛꯏ꯫ ꯁꯣꯔ ꯊꯥꯕꯦꯠ ꯊꯥꯕꯦꯠ ꯍꯣꯟ ꯈꯣꯡꯁꯥꯏꯅ ꯑꯁꯨꯝꯅ ꯄꯥꯎ ꯇꯝꯃꯛꯏ, "ꯈꯨꯂꯥꯛꯄ, ꯈꯨꯂꯥꯛꯄ, ꯑꯩꯈꯣꯏ ꯃꯐꯝꯁꯤꯗꯒꯤ ꯌꯥꯝꯅ ꯁꯥꯡꯅ ꯆꯠꯇꯨꯅ, ꯆꯦꯟꯆꯠ ꯆꯠꯇꯨꯅ ꯌꯦꯡꯖꯔꯨꯕꯅꯤ꯫ ꯑꯗꯨꯕꯨ ꯇꯥꯔꯤꯕ ꯏꯈꯦꯡ ꯑꯁꯤꯒꯤ ꯈꯣꯡꯒꯨꯜ ꯑꯗꯨ ꯈꯨꯟꯗꯣꯟꯗ ꯂꯩꯔꯤꯕ ꯂꯝꯄꯥꯛꯇ ꯅꯥꯏꯇꯣꯝ ꯍꯧꯔꯤꯕ ꯑꯀꯤꯕ ꯐꯪꯂꯕ ꯈꯣꯡꯅꯥꯡ ꯑꯗꯣꯝꯗ ꯑꯗꯨꯃꯛ ꯆꯪꯈꯤ꯫ ꯑꯩꯈꯣꯏꯁꯨ ꯃꯐꯝ ꯑꯗꯨꯗꯤ ꯆꯪꯕ ꯀꯤꯕꯗꯒꯤ ꯈꯣꯡꯅꯥꯡ ꯃꯈꯣꯡ ꯑꯗꯨꯗꯤ ꯆꯪꯖꯔꯛꯇ꯭ꯔꯤ꯫" ꯈꯣꯡꯁꯥꯏꯒꯤ ꯋꯥꯗꯨ ꯇꯥꯕꯗ ꯇꯤꯜꯂꯝꯂꯤꯕ ꯈꯨꯟꯖꯥ ꯃꯤꯌꯥꯝ ꯑꯗꯨꯗꯤ ꯃꯁꯥꯁꯤꯡ ꯑꯗꯨ ꯈꯧꯇꯛ ꯆꯥꯅꯔꯤ꯫ ꯃꯈꯣꯏꯅ ꯍꯥꯏꯔꯤꯕ ꯈꯣꯡꯅꯥꯡ ꯑꯁꯤꯗꯤ ꯃꯃꯥꯡꯉꯩ ꯃꯈꯣꯏꯅ ꯈꯪꯂꯤꯉꯩ ꯃꯇꯝꯗꯒꯤ ꯃꯤ ꯀꯌꯥ ꯊꯣꯏꯅ ꯆꯪꯅꯗꯕ ꯃꯐꯝ ꯑꯃꯈꯛꯅꯤ꯫ ꯂꯥꯏ ꯐꯠꯇꯕ ꯇꯣꯡꯏ ꯍꯥꯏꯗꯅ ꯊꯥꯖꯅꯕ ꯃꯐꯝ ꯑꯃꯅꯤ꯫ ꯈꯨꯂꯥꯛꯄ ꯊꯥꯡꯇꯤꯅ ꯑꯁꯨꯝꯅ ꯍꯥꯏꯔꯛꯏ, "ꯍꯧꯖꯤꯛꯇꯤ ꯅꯈꯣꯏꯁꯨ ꯃꯐꯝ ꯑꯗꯨꯗ ꯆꯠꯈ꯭ꯔꯅꯨ꯫ ꯍꯧꯖꯤꯛ ꯈꯨꯜ ꯑꯁꯤꯗ ꯅꯣꯡꯃ ꯀꯥꯡꯗꯅ ꯈꯨꯟꯖꯥ ꯀꯌꯥ ꯑꯃ ꯍꯜꯂꯛꯂꯤꯕꯁꯤ ꯁꯒꯣꯜ ꯊꯧꯕ ꯂꯥꯏ ꯐꯠꯇꯕꯗꯣ ꯅꯈꯣꯏꯅ ꯍꯥꯏꯔꯤꯕ ꯃꯐꯝ ꯑꯗꯨꯗ ꯁꯣꯏꯗꯅ ꯂꯩꯔꯝꯒꯅꯤ꯫ ꯃꯁꯤ ꯑꯩꯒꯤ ꯊꯥꯖꯕꯅꯤ꯫ ꯉꯁꯤꯒꯤ ꯃꯇꯝꯁꯨ ꯊꯦꯡꯖꯤꯜꯂꯛꯂꯤ꯫ ꯅꯈꯣꯏ ꯅꯍꯥ ꯈꯔ ꯑꯃ ꯀꯩꯁꯨꯝꯂꯥꯒꯤ ꯌꯨꯝ ꯑꯁꯤꯗ ꯉꯁꯤ ꯑꯍꯤꯡ ꯑꯁꯤꯃꯗꯤ ꯂꯦꯛꯆꯔꯣ꯫ ꯃꯃꯥ ꯃꯆꯥꯈꯛ ꯇꯔꯛ ꯇꯔꯛ ꯂꯩꯕꯁꯤ ꯅꯨꯡꯉꯥꯏꯔꯔꯣꯏ꯫ ꯍꯌꯦꯡ ꯅꯣꯡꯉꯥꯟꯕꯒ ꯈꯨꯟꯖꯥ ꯃꯤꯌꯥꯝ ꯄꯨꯟꯅ ꯑꯩꯈꯣꯏ ꯃꯤꯐꯝ ꯑꯃ ꯄꯥꯡꯊꯣꯛꯂꯁꯤ꯫ ꯑꯗꯨꯒ ꯕꯣꯏꯇꯤꯒꯤ ꯈꯣꯡꯒꯨꯜ ꯑꯁꯤ ꯑꯩꯈꯣꯏ ꯄꯨꯟꯅ ꯂꯤꯔꯁꯤ꯫ ꯅꯈꯣꯏ ꯅꯨꯄꯥ ꯈꯔ ꯂꯦꯛꯎ꯫ ꯃꯈꯣꯏ ꯅꯨꯄꯤ ꯉꯥꯛꯇ ꯂꯦꯛꯄꯁꯤ ꯉꯁꯤꯗꯤ ꯀꯌꯥ ꯅꯨꯡꯉꯥꯏꯔꯔꯣꯏ꯫" ꯈꯨꯂꯥꯛꯄꯅ ꯍꯥꯏꯔꯤꯕꯁꯤꯗ ꯈꯨꯟꯖꯥ ꯃꯤꯌꯥꯝ ꯑꯗꯨꯁꯨ ꯂꯣꯏꯅꯃꯛ ꯌꯥꯅꯈ꯭ꯔꯦ꯫ ꯍꯥꯟꯅ ꯂꯦꯛꯀꯅꯤ ꯂꯥꯛꯈꯤꯕ ꯃꯈꯣꯏ ꯅꯨꯄꯤ ꯃꯉꯥ ꯑꯗꯨꯒ ꯈꯣꯡꯁꯥꯏ ꯑꯃꯗꯤ ꯑꯇꯣꯞꯄ ꯅꯍꯥ ꯃꯈꯣꯏ ꯈꯔ ꯑꯃꯒ ꯀꯩꯁꯨꯝꯂꯥꯍꯣꯏꯒꯤ ꯌꯨꯝ ꯑꯁꯤꯗ ꯂꯦꯛꯍꯧꯔꯦ꯫ ꯍꯧꯖꯤꯛꯇꯤ ꯈꯨꯟꯖꯥ ꯃꯤꯌꯥꯝ ꯑꯗꯨꯁꯨ ꯃꯥꯒꯤ ꯃꯥꯒꯤ ꯃꯌꯨꯝꯗ ꯍꯟꯅꯔꯛꯏ꯫ ꯈꯨꯂꯥꯛꯄ ꯊꯥꯡꯇꯦꯁꯨ ꯃꯌꯨꯝꯗ ꯆꯪꯉꯛꯏ꯫ ꯃꯆꯥꯅꯨꯄꯤ ꯅꯥꯏꯇꯣꯝ ꯄꯣꯛꯆꯕꯤ ꯂꯨꯁꯤ ꯑꯗꯨ ꯀꯧꯗꯨꯅ ꯊꯣꯡ ꯑꯗꯨ ꯍꯥꯡꯗꯣꯛꯍꯜꯂꯤ꯫ ꯂꯨꯁꯤꯅ, "ꯏꯄꯥ, ꯀꯔꯤ ꯀꯔꯝꯕ ꯊꯧꯗꯣꯛ ꯊꯣꯛꯄꯒꯤ?" ꯃꯁꯥꯅ ꯍꯪꯂꯤꯕꯗꯨ ꯈꯨꯂꯥꯛꯄ ꯊꯥꯡꯇꯦ ꯑꯗꯨ ꯑꯁꯦꯡꯕ ꯑꯗꯨꯗꯤ ꯍꯥꯏꯅꯤꯡꯗ꯭ꯔꯤ꯫ ꯍꯥꯟꯅꯗꯒꯤ ꯍꯧꯅ ꯂꯨꯁꯤ ꯑꯁꯤ ꯋꯥꯈꯜ ꯅꯨꯡꯉꯥꯏꯇꯅ ꯂꯩꯕꯁꯤꯗ ꯃꯃꯥꯡꯉꯩ ꯊꯥꯡꯕꯣꯏꯒꯤ ꯑꯁꯤꯕ ꯍꯛꯆꯥꯡ ꯑꯗꯨ ꯃꯍꯥꯛꯅ ꯏꯍꯥꯟ ꯍꯥꯟꯅ ꯊꯦꯡꯅꯈꯤꯕ ꯃꯇꯝꯗꯨꯗꯒꯤ ꯍꯧꯅ ꯃꯍꯥꯛ ꯑꯁꯤ ꯋꯥꯈꯜꯅ ꯐꯨꯝꯕꯪꯅꯗꯨꯅ ꯃꯇꯝ ꯈꯨꯗꯤꯡꯃꯛ ꯃꯆꯤ ꯃꯆꯤꯗ ꯎꯪꯗꯨꯅ ꯂꯩꯈꯤꯕꯅꯤ꯫ ꯃꯔꯝ ꯑꯁꯤꯅ ꯊꯥꯡꯇꯦꯅ ꯑꯃꯨꯛ ꯑꯁꯨꯝꯅ ꯈꯨꯝꯃꯛꯏ, "ꯀꯩꯁꯨ ꯇꯧꯗꯦ꯫ ꯐꯔꯦ ꯏꯆꯥ ꯊꯣꯏꯕꯤ, ꯃꯇꯝꯁꯨ ꯊꯦꯡꯉꯤ, ꯅꯪꯁꯨ ꯄꯣꯊꯥꯔꯨꯔꯣ꯫ ꯏꯄꯥꯁꯨ ꯋꯥꯔꯦ, ꯄꯣꯊꯥꯔꯒꯦ꯫" ꯑꯁꯤ ꯍꯥꯏꯔꯒ ꯊꯥꯡꯇꯦ ꯑꯗꯨ ꯌꯨꯝꯒꯤ ꯃꯃꯥꯡ ꯊꯣꯡ ꯑꯗꯨ ꯆꯦꯖꯦꯠꯅ ꯂꯣꯟꯁꯤꯟꯖꯗꯨꯅ ꯃꯥꯒꯤ ꯀꯥꯗ ꯆꯪꯈ꯭ꯔꯦ꯫ ꯂꯨꯁꯤꯁꯨ ꯋꯥ ꯃꯈꯥ ꯇꯥꯕ ꯉꯝꯖꯗꯦ, ꯃꯥꯒꯤ ꯀꯥꯗ ꯑꯗꯨꯃꯛ ꯆꯪꯉꯛꯏ꯫ ꯑꯗꯨꯕꯨ ꯇꯨꯝꯕꯗꯤ ꯃꯍꯥꯛꯇꯤ ꯌꯥꯈꯤꯗꯦ꯫ ꯃꯥꯒꯤ ꯐꯃꯨꯡ ꯑꯁꯤꯗ ꯐꯝꯗꯨꯅ ꯋꯥꯈꯜ ꯀꯌꯥ ꯑꯃꯁꯨ ꯇꯧꯖꯔꯤ꯫ ꯃꯇꯝꯅ ꯑꯁꯨꯝ ꯑꯁꯨꯝ ꯍꯧꯖꯤꯟꯈꯤꯕꯅ ꯍꯧꯖꯤꯛꯇꯤ ꯑꯍꯤꯡꯒꯤ ꯄꯨꯡ 12 ꯑꯗꯨ ꯇꯥꯔꯛꯏ꯫ ꯃꯇꯝ ꯑꯁꯤꯗ ꯂꯨꯁꯤ ꯑꯁꯤ ꯋꯥꯈꯜ ꯀꯌꯥ ꯑꯃ ꯈꯟꯅ ꯈꯟꯅ ꯎꯏꯔꯝꯕꯗꯒꯤ ꯑꯗꯨꯃꯛ ꯇꯨꯝꯊꯈꯤꯕꯁꯨ ꯈꯪꯍꯧꯗ꯭ꯔꯤ꯫ ꯉꯁꯤꯗꯤ ꯂꯨꯁꯤ ꯑꯗꯨ ꯅꯍꯥꯟ ꯃꯈꯩꯒꯤ ꯏꯃꯥꯟ ꯃꯥꯟꯅꯗꯕ ꯃꯪ ꯑꯃ ꯃꯪꯉꯤ꯫ ꯃꯍꯥꯛ ꯑꯁꯤꯒꯨꯝꯂꯕ ꯃꯪ ꯑꯃꯈꯛꯇꯤ ꯈꯛ ꯃꯪꯗ꯭ꯔꯤꯕꯅꯤ꯫ ꯃꯍꯥꯛꯀꯤ ꯃꯃꯪ ꯑꯁꯤꯗ ꯂꯨꯁꯤ ꯑꯁꯤ ꯃꯍꯥꯛ ꯃꯁꯥꯃꯛ ꯂꯩꯀꯥꯏꯁꯤꯒꯤ ꯈꯣꯏꯅꯧ ꯃꯇꯥ ꯑꯃꯒ ꯈꯨꯜꯒꯤ ꯄꯨꯈ꯭ꯔꯤ ꯆꯥꯎ ꯃꯅꯥꯛꯇ ꯀꯧꯅꯥ ꯐꯛ ꯑꯃ ꯊꯥꯔꯒ ꯍꯩꯕꯤꯒ ꯅꯣꯕꯥꯞꯀ ꯃꯦꯠꯄ ꯆꯥꯔꯝꯃꯤ꯫ ꯅꯨꯡꯁꯤꯠꯅ ꯂꯤꯔꯤ ꯂꯤꯔꯤ ꯈꯣꯏꯅꯧ ꯃꯇꯥ ꯃꯥꯂꯤꯌꯥꯒ ꯅꯨꯡꯉꯥꯏꯕ ꯋꯥꯔꯤ ꯀꯌꯥ ꯑꯃꯁꯨ ꯁꯥꯗꯨꯅ ꯍꯩ ꯃꯦꯠꯄꯗꯣ ꯌꯥꯝꯅ ꯍꯥꯎꯅ ꯆꯥꯔꯤ꯫ ꯈꯣꯏꯅꯧ ꯃꯇꯥ ꯃꯥꯂꯤꯌꯥ ꯑꯗꯨꯅ ꯑꯁꯨꯝꯅ ꯍꯥꯏꯔꯛꯏ ꯂꯨꯁꯤ ꯌꯦꯡꯂꯒ, "ꯏꯇꯥ ꯂꯨꯁꯤ, ꯀꯨꯏꯔꯦꯀꯣ ꯏꯕꯥꯅꯤ ꯑꯁꯨꯝꯅ ꯄꯨꯟꯅ ꯍꯩ ꯃꯦꯠꯄꯒ ꯆꯥꯗꯕꯁꯤ?" ꯂꯨꯁꯤ ꯑꯗꯨ ꯃꯣꯃꯣꯟ ꯅꯣꯛꯆꯗꯨꯅ ꯑꯁꯨꯝꯅ ꯍꯥꯏꯔꯛꯏ, "ꯀꯨꯏꯔꯦ ꯏꯇꯥ, ꯉꯁꯤꯗꯤ ꯏꯁꯥꯁꯤ ꯌꯥꯝꯅ ꯅꯨꯡꯉꯥꯏ꯫ ꯑꯁꯨꯝꯅ ꯏꯇꯥꯒ ꯄꯨꯟꯕꯁꯤ ꯌꯥꯝꯅ ꯅꯨꯡꯉꯥꯏꯔꯦ ꯏꯇꯥ꯫ ꯃꯇꯝ ꯀꯨꯏꯔꯦ ꯏꯇꯥꯒ ꯄꯨꯜꯂꯛꯇꯕ꯫" ꯃꯪ ꯑꯁꯤꯗꯗꯤ ꯂꯨꯁꯤ ꯑꯁꯤ ꯃꯍꯥꯛꯀꯤ ꯋꯥꯈꯜ ꯅꯨꯡꯉꯥꯏꯇꯕ ꯐꯨꯝꯃꯪꯅꯕ ꯄꯨꯝꯅꯃꯛ ꯑꯗꯨ ꯂꯩꯇꯕꯒꯨꯝ ꯇꯧꯖꯔꯤ꯫ ꯃꯍꯥꯛ ꯃꯁꯥꯃꯛꯁꯨ ꯃꯪꯅꯤ ꯍꯥꯏꯕꯁꯤ ꯈꯪꯖꯗꯦ꯫ ꯑꯁꯨꯝꯅ ꯅꯨꯡꯉꯥꯏꯕ ꯋꯥꯔꯤ ꯀꯌꯥ ꯁꯥꯟꯅꯔꯤꯉꯩꯁꯤꯗ ꯃꯈꯣꯏꯅ ꯐꯝꯂꯤꯕ ꯄꯨꯈ꯭ꯔꯤ ꯆꯥꯎ ꯑꯁꯤꯒꯤ ꯃꯄꯥꯜ ꯑꯣꯏꯔꯞ ꯂꯩꯔꯤꯕ ꯂꯝꯕꯤ ꯑꯁꯤꯗ ꯌꯦꯡꯕꯗ ꯇꯤꯛ ꯇꯤꯛ ꯂꯥꯎꯔꯕ ꯁꯟ ꯂꯥꯕ ꯑꯅꯤ ꯑꯁꯤꯅ ꯃꯥꯏꯑꯣꯟꯅꯗꯨꯅ ꯐꯖꯔꯕ ꯃꯩꯇꯩ ꯁꯟꯒꯥꯔꯤ ꯑꯃ ꯂꯥꯛꯂꯤꯕꯗꯨ ꯃꯈꯣꯏ ꯑꯅꯤ ꯎꯔꯤ꯫ ꯁꯟꯒꯥꯔꯤ ꯑꯁꯤꯒꯤ ꯃꯊꯛꯇ ꯌꯦꯡꯕꯗ ꯅꯤꯡꯊꯤꯖꯔꯕ ꯃꯩꯇꯩ ꯄꯥꯈꯪ ꯑꯃꯅ ꯁꯟ ꯑꯅꯤ ꯑꯁꯤꯕꯨ ꯃꯥꯏꯀꯩ ꯁꯨꯝꯗꯨꯅ ꯊꯧꯔꯛꯂꯤꯕꯗꯣ꯫ ꯂꯨꯁꯤꯒꯤ ꯃꯪ ꯑꯁꯤꯗ ꯁꯟꯒꯥꯔꯤ ꯊꯧꯔꯛꯂꯤꯕ ꯃꯩꯇꯩ ꯅꯨꯄꯥ ꯑꯁꯤꯒ ꯃꯥꯒꯁꯨ ꯁꯛꯈꯪ ꯃꯥꯏꯈꯪꯅꯕꯒꯨꯝ ꯇꯧꯖꯔꯤ꯫ ꯂꯨꯁꯤꯅ "ꯏꯕꯨꯡ, ꯏꯕꯨꯡ" ꯍꯥꯏꯗꯅ ꯀꯟꯅ ꯀꯟꯅ ꯀꯧꯖꯔꯤ꯫ ꯑꯗꯨꯕꯨ ꯃꯍꯥꯛꯅ ꯀꯧꯔꯤꯕꯗꯣ ꯁꯟꯒꯥꯔꯤ ꯊꯧꯔꯛꯄꯒꯤ ꯃꯈꯣꯜ ꯑꯁꯤꯗ ꯃꯩꯇꯩ ꯄꯥꯈꯪ ꯑꯗꯨꯗꯤ ꯀꯔꯤꯃꯠꯇ ꯇꯥꯈꯤꯗ꯭ꯔꯤ꯫ ꯃꯇꯥ ꯃꯂꯤꯌꯥ ꯃꯈꯣꯏ ꯑꯅꯤ ꯆꯪꯗꯨꯅ ꯂꯦꯞꯈꯠꯂꯒ ꯂꯥꯛꯂꯤꯕ ꯃꯩꯇꯩ ꯅꯨꯄꯥꯁꯤꯗ ꯃꯈꯨꯠ ꯊꯠꯂꯒ ꯍꯩ ꯃꯦꯠꯄꯁꯤ ꯆꯥꯁꯤ ꯂꯥꯎ ꯍꯥꯏꯕꯒꯤ ꯃꯇꯥꯒꯨꯝ ꯀꯧꯖꯔꯤ꯫ ꯃꯈꯣꯏ ꯑꯅꯤꯅ ꯀꯧꯔꯛꯂꯕꯁꯤꯗ ꯁꯟꯒꯥꯔꯤ ꯊꯧꯗꯨꯅ ꯂꯥꯛꯂꯤꯕ ꯃꯩꯇꯩ ꯄꯥꯈꯪ ꯑꯗꯨꯁꯨ ꯇꯥꯔꯗꯨꯅ ꯁꯟꯒꯤ ꯁꯥꯖꯩ ꯑꯗꯨ ꯊꯥꯡꯒꯠꯂꯒ, "ꯂꯨꯁꯤ, ꯑꯩ ꯂꯥꯛꯑꯦ ꯂꯨꯁꯤ" ꯍꯥꯏꯗꯅ ꯂꯥꯎꯔꯛꯏ꯫ ꯃꯇꯝ ꯑꯁꯤꯃꯛꯇꯗ ꯀꯔꯣꯝꯗꯒꯤꯅꯣ ꯈꯪꯍꯧꯗꯦ, ꯁꯒꯣꯜ ꯊꯧꯕ ꯃꯀꯣꯛ ꯌꯥꯎꯗꯕ ꯅꯤꯄꯥ ꯑꯃꯅ ꯃꯈꯨꯠꯇ ꯊꯥꯡꯁꯥꯡ ꯑꯃ ꯋꯥꯡꯅ ꯊꯥꯡꯒꯠꯂꯒ ꯁꯟꯒꯥꯔꯤ ꯆꯤꯡꯂꯛꯂꯤꯕ ꯁꯟ ꯑꯅꯤꯃꯛ ꯑꯗꯨ ꯃꯥꯒꯤ ꯊꯧꯔꯕ ꯊꯥꯡꯁꯥꯡ ꯑꯗꯨꯅ ꯃꯉꯛ ꯑꯗꯨ ꯊꯕꯠ ꯂꯥꯎꯅ ꯀꯛꯊꯠꯈ꯭ꯔꯦ꯫ ꯑꯗꯨꯒ ꯊꯪꯅꯕ ꯃꯤꯀꯨꯞꯇ ꯁꯥꯖꯩ ꯄꯥꯏꯔꯤꯕ ꯃꯩꯇꯩ ꯅꯨꯄꯥ ꯑꯗꯨ ꯃꯍꯥꯛꯀꯤ ꯃꯉꯛ ꯑꯗꯨꯁꯨ ꯊꯕꯠ ꯂꯥꯎꯅ ꯀꯛꯊꯠꯈ꯭ꯔꯦ꯫ ꯁꯥꯉꯁꯤꯅ ꯍꯥꯏꯔꯛꯄꯗ ꯏꯈꯦꯡ ꯑꯗꯨ ꯂꯨꯁꯤꯒꯤ ꯃꯃꯥꯏ ꯑꯁꯤꯗ ꯏꯇꯅ ꯄꯨꯡꯆꯥꯏ ꯆꯥꯏꯅ ꯆꯣꯡꯂꯤ꯫ ꯂꯨꯁꯤ ꯑꯗꯨ ꯏꯃꯥ ꯍꯥꯏꯗꯅ ꯑꯃꯨꯛꯇꯪ ꯀꯟꯅ ꯂꯥꯎꯔꯒ ꯃꯤꯀꯞ ꯈꯪꯊꯣꯛ ꯊꯣꯔꯛꯏ꯫ ꯂꯨꯁꯤꯒꯤ ꯃꯃꯥꯏ ꯑꯗꯨ ꯍꯨꯃꯥꯡꯅ ꯄꯨꯡꯂꯨꯞ ꯂꯨꯞꯇꯨꯅ ꯂꯩꯔꯝꯂꯤ꯫ ꯃꯇꯝꯁꯤꯗ ꯅꯣꯡꯉꯥꯜꯂꯛꯄꯒꯤ ꯌꯦꯟꯈꯣꯡ ꯈꯣꯡꯂꯛꯂꯤꯕꯗꯨ ꯃꯗꯨꯁꯨ ꯃꯍꯥꯛꯁꯨ ꯇꯥꯖꯔꯤ꯫ ꯃꯃꯪ ꯑꯣꯏꯔꯒ ꯂꯩꯔꯝꯕꯁꯤꯗ ꯃꯁꯥ ꯑꯗꯨ ꯁꯣꯔ ꯁꯥꯡꯅ ꯍꯣꯟꯊꯖꯩ꯫ ꯑꯗꯨꯒ ꯃꯆꯤꯜꯗ ꯑꯁꯨꯝꯅ ꯁꯣꯟꯖꯩ, "ꯑꯣ, ꯃꯪ ꯑꯣꯏꯔꯦꯀꯣ꯫ ꯀꯌꯥꯗ ꯃꯌꯦꯛ ꯁꯦꯡꯅ ꯎꯔꯤꯕꯅꯣ꯫ ꯑꯗꯨꯒ ꯃꯍꯥꯛꯅ ꯀꯅꯥꯅꯣ ꯁꯟꯒꯥꯔꯤ ꯊꯧꯔꯛꯂꯤꯕꯁꯤꯕꯨ? ꯃꯩꯇꯩ ꯄꯥꯈꯪ ꯅꯤꯄꯥ ꯑꯗꯣ, ꯃꯍꯥꯛ ꯑꯗꯣ ꯑꯩꯒꯤ ꯄꯨꯟꯁꯤ ꯑꯁꯤꯗ ꯃꯃꯥꯡꯒꯤ ꯃꯇꯝꯗꯁꯨ ꯑꯃꯨꯛꯇꯁꯨ ꯊꯦꯡꯅꯗ꯭ꯔꯤ꯫ ꯃꯩꯇꯩ ꯅꯨꯄꯥ ꯑꯃꯠꯇꯁꯨ ꯑꯩꯒ ꯈꯪꯅꯕꯁꯨ ꯂꯩꯇꯦ꯫ ꯃꯩꯇꯩ ꯅꯨꯄꯥ ꯃꯍꯥꯛ ꯑꯗꯣ, ꯑꯗꯨꯕꯨ ꯃꯇꯧ ꯀꯔꯝꯅꯅꯣ ꯑꯩꯒ ꯈꯪꯗ ꯈꯪꯅꯕꯒꯨꯝ ꯎꯔꯤꯕꯁꯤꯕꯨ? ꯑꯗꯨꯒ ꯐꯠꯈꯤꯗ꯭ꯔꯕ ꯁꯒꯣꯜ ꯊꯧꯕ ꯃꯍꯥꯛ ꯑꯗꯨꯅ ꯃꯍꯥꯛꯄꯨ ꯃꯉꯛ ꯀꯛꯈꯤꯕꯗꯣ꯫" ꯑꯁꯤ ꯍꯥꯏꯔꯒ ꯂꯨꯁꯤ ꯑꯗꯨ ꯍꯤꯛꯅ ꯍꯤꯛꯅ ꯀꯞꯆꯔꯤ꯫ ꯃꯁꯥ ꯑꯗꯨ ꯇꯔꯪ ꯆꯠꯂꯤꯕꯅꯤ꯫ ꯃꯍꯥꯛꯀꯤ ꯃꯃꯪ ꯑꯗꯨ ꯇꯥꯏꯕꯪꯒꯨꯝꯅ ꯃꯌꯦꯛ ꯁꯦꯡꯅ ꯃꯥꯡꯈꯤꯕꯁꯤꯗ ꯃꯪꯂꯥꯟꯗ ꯎꯈꯤꯕꯁꯤꯅ ꯑꯗꯨꯕꯨ ꯊꯪꯅꯕ ꯃꯤꯀꯨꯞꯇ ꯋꯥꯈꯜ ꯇꯥꯔꯛꯏ꯫ ꯋꯥꯈꯜ ꯈꯪꯂꯥꯛ ꯂꯥꯛꯄꯒꯨꯝ ꯃꯄꯤ ꯑꯗꯨ ꯇꯩꯊꯣꯛꯆꯩ꯫ ꯑꯗꯨꯒ ꯃꯆꯤꯜꯗ ꯑꯃꯨꯛꯁꯨ ꯁꯣꯟꯖꯔꯤ, "ꯀꯔꯤꯅꯣ ꯑꯩꯅ ꯇꯧꯔꯤꯕꯁꯤꯕꯨ? ꯃꯪꯅꯤꯀꯣ ꯑꯩꯅ ꯃꯪꯈꯤꯕꯗꯣ? ꯑꯁꯤꯒꯤꯕꯨ ꯀꯞꯄ ꯍꯧꯅꯕ꯭ꯔꯅꯤ? ꯃꯀꯨ ꯃꯪ ꯍꯥꯏꯕꯗꯣ ꯑꯣꯏꯒꯅꯤ꯫ ꯑꯩ ꯍꯧꯒꯠꯂꯒꯦ, ꯑꯃꯨꯛ ꯇꯨꯝꯁꯜꯂꯔꯣꯏꯒꯦ꯫ ꯑꯩꯒꯤ ꯇꯧꯒꯗꯕ ꯊꯕꯛꯁꯤꯡ ꯑꯗꯣ ꯂꯣꯏꯅꯃꯛ ꯂꯣꯏꯁꯤꯜꯂꯒꯦ꯫ ꯑꯗꯨꯒ ꯏꯇꯥ ꯃꯂꯤꯌꯥ ꯍꯣꯏꯗ ꯆꯠꯂꯒꯦ꯫" ꯑꯁꯨꯝꯅ ꯂꯨꯁꯤ ꯑꯗꯨ ꯍꯧꯒꯠꯆꯈ꯭ꯔꯤ꯫ ꯅꯍꯥꯟ ꯃꯈꯩꯗꯤ ꯃꯁꯥ ꯑꯗꯨ ꯃꯁꯤ ꯃꯁꯤꯗ ꯎꯪꯗꯨꯅ ꯂꯩꯕꯅꯤ꯫ ꯑꯗꯨꯕꯨ ꯉꯁꯤꯗꯤ ꯃꯍꯥꯛ ꯑꯗꯨ ꯃꯍꯥꯛꯀꯤ ꯃꯁꯥ ꯑꯗꯨ ꯍꯥꯏꯅꯤꯡꯕ ꯑꯃꯗꯤ ꯐꯥꯎꯕꯒꯨꯝ ꯇꯧꯔꯤ꯫ ꯂꯨꯁꯤ ꯃꯁꯥ ꯁꯦꯡꯗꯣꯛꯂꯨꯗꯨꯅ ꯏꯃꯨꯡꯒꯤ ꯇꯧꯒꯗꯕ ꯃꯊꯧ ꯀꯌꯥꯁꯨ ꯇꯧꯖꯔꯤ꯫ ꯃꯇꯝꯅ ꯍꯧꯖꯤꯟꯈꯤꯕꯅ ꯍꯧꯖꯤꯛꯇꯤ ꯈꯨꯜꯂꯥꯛꯄ ꯊꯥꯡꯇꯤ ꯑꯗꯨꯁꯨ ꯍꯧꯒꯠꯂꯛꯂꯤ꯫ ꯉꯔꯥꯡ ꯃꯥꯡꯈꯤꯕ ꯕꯣꯏꯇꯤꯒꯤ ꯈꯣꯡꯒꯨꯜ ꯑꯗꯨ ꯂꯤꯅꯕ ꯍꯥꯏꯗꯅ ꯈꯨꯟꯖꯥ ꯃꯤꯌꯥꯝꯁꯤꯡ ꯑꯁꯤꯒ ꯍꯧꯅꯗꯨꯅ ꯀꯥꯁꯨꯝꯂꯥ ꯍꯣꯏꯒꯤ ꯃꯌꯨꯝꯗ ꯂꯥꯛꯏ꯫ ꯍꯧꯖꯤꯛꯇꯤ ꯃꯈꯣꯏ ꯃꯌꯥꯝ ꯑꯗꯨ ꯍꯧꯅꯗꯨꯅ ꯃꯤꯐꯝ ꯑꯃ ꯄꯥꯡꯊꯣꯛꯂꯤ꯫ ꯃꯤꯐꯝ ꯑꯁꯤꯗ ꯈꯟꯅꯔꯤꯕꯁꯤꯅ ꯍꯧꯖꯤꯛ ꯑꯌꯨꯛ ꯑꯁꯤꯗ ꯉꯔꯥꯡ ꯃꯥꯡꯈꯤꯕ ꯕꯣꯏꯇꯤ ꯑꯗꯨ ꯃꯍꯥꯛꯀꯤ ꯈꯣꯡꯒꯨꯜ ꯑꯗꯨ ꯈꯣꯟꯗꯣꯟꯒꯤ ꯂꯝꯄꯥꯛꯇ ꯍꯧꯔꯤꯕ ꯈꯣꯡꯅꯥꯡ ꯃꯤꯅ ꯀꯌꯥ ꯆꯪꯅꯗꯕꯁꯤꯗ ꯆꯠꯂꯨꯔꯁꯤ, ꯈꯣꯡꯒꯨꯜ ꯑꯗꯨ ꯂꯤꯔꯨꯔꯁꯤ꯫ ꯃꯐꯝ ꯑꯁꯤꯗꯗꯤ ꯕꯣꯏꯇꯤꯒꯤ ꯍꯛꯆꯥꯡ ꯑꯗꯨ ꯁꯣꯏꯗꯅ ꯂꯩꯔꯝꯒꯅꯤ꯫ ꯑꯁꯨꯝꯅ ꯈꯟꯅꯖꯔꯤ꯫ ꯍꯤꯡꯕ ꯁꯤꯕ ꯍꯥꯏꯕꯗꯨꯗꯤ ꯃꯍꯥꯛꯀꯤ ꯂꯥꯏꯕꯛꯇ ꯇꯝꯂꯁꯅꯨ꯫ ꯑꯗꯨꯒ ꯍꯣꯔꯦꯟ ꯅꯨꯃꯤꯗꯥꯡꯗꯒꯤ ꯍꯧꯅꯗꯨꯅ ꯀꯥꯏꯁꯨꯝꯂꯥ ꯍꯣꯏꯒꯤ ꯌꯨꯝ ꯑꯁꯤꯗ ꯃꯤꯑꯣꯏ 10 10 ꯄꯥꯂꯤ ꯅꯥꯏꯅ ꯂꯦꯛꯄ ꯍꯥꯏꯕꯁꯤꯗ ꯌꯥꯅꯈ꯭ꯔꯦ꯫ ꯈꯨꯂꯥꯛꯄꯁꯤꯡꯅ ꯂꯨꯆꯤꯡꯗꯨꯅ ꯌꯨꯝꯊꯣꯡ ꯈꯨꯗꯤꯡꯗꯒꯤ ꯊꯣꯛꯅꯔꯛꯂꯤꯕ ꯈꯨꯟꯖꯥꯁꯤꯡ ꯑꯁꯤꯒ ꯈꯨꯟꯗꯣꯟꯒꯤ ꯂꯝꯄꯥꯛ ꯈꯣꯡꯅꯥꯡ ꯍꯧꯔꯤꯕ ꯑꯗꯣꯝꯗ ꯂꯥꯛꯏ꯫ ꯑꯗꯨꯕꯨ ꯀꯥꯏꯁꯨꯝꯂꯥꯒꯤ ꯁꯨꯃꯥꯡ ꯃꯇꯣꯜꯗꯒꯤ ꯇꯥꯔꯤꯕ ꯏꯈꯦꯡꯁꯤꯡ ꯑꯗꯨ ꯂꯦꯞꯄ ꯂꯩꯇꯅ ꯈꯨꯟꯗꯣꯟ ꯑꯗꯨ ꯐꯥꯎꯕ ꯇꯥꯔꯛꯂꯤꯕꯁꯤꯗ ꯈꯨꯟꯖꯥ ꯃꯤꯌꯥꯝ ꯑꯗꯨꯁꯨ ꯈꯪꯖꯔꯤ, ꯃꯥꯡꯈꯤꯕ ꯕꯣꯏꯇꯤ ꯑꯗꯨ ꯁꯣꯏꯗꯅꯃꯛꯇꯤ ꯁꯤꯔꯝꯂꯒꯅꯤ ꯍꯥꯏꯕꯁꯤ, ꯑꯃꯗꯤ ꯐꯤꯕꯝ ꯆꯥꯗꯅ ꯑꯁꯤꯕ ꯍꯛꯆꯥꯡ ꯑꯗꯨ ꯂꯩꯔꯝꯂꯒꯅꯤ꯫ ꯃꯌꯥꯝ ꯑꯗꯨ ꯀꯤꯕꯅ ꯃꯁꯥ ꯑꯗꯨ ꯄꯤꯛ ꯊꯟꯈ꯭ꯔꯦ꯫ ꯈꯨꯟꯖꯥ ꯃꯤꯌꯥꯝ ꯑꯗꯨ ꯈꯨꯟꯗꯣꯜ ꯌꯧꯁꯤꯜꯂꯛꯄꯁꯤꯗ ꯑꯌꯨꯛꯀꯤ ꯅꯨꯡꯁꯥ ꯌꯛ ꯂꯥꯎꯅ ꯁꯥꯒꯠꯂꯛꯄ ꯃꯇꯝ ꯑꯁꯤꯗ ꯈꯪꯍꯧꯗ꯭ꯔꯦ, ꯃꯥꯏꯀꯩ ꯃꯔꯤꯃꯛ ꯑꯁꯤ ꯑꯃꯝꯕ ꯅꯣꯡꯒꯤ ꯃꯄꯩꯇꯅ ꯀꯨꯞꯁꯤꯟꯈꯤꯕꯗꯣ꯫ ꯃꯌꯥꯝ ꯑꯗꯨ ꯃꯁꯥꯁꯤꯡ ꯑꯗꯨ ꯃꯍꯧꯁꯥ ꯐꯥꯎꯗꯕ ꯏꯊꯤꯜ ꯑꯃꯗꯤ ꯑꯗꯨꯃꯛ ꯐꯥꯎꯅꯔꯤ꯫ ꯈꯨꯂꯥꯛꯄ ꯊꯥꯡꯇꯤꯒꯤ ꯃꯆꯤꯜꯗ ꯑꯁꯨꯝꯅ ꯁꯣꯟꯖꯔꯤ, "ꯑꯦ, ꯀꯩ ꯃꯇꯧꯅꯣ ꯁꯤꯗꯤ? ꯃꯁꯤꯅ ꯇꯥꯛꯄꯗꯤ ꯑꯩꯅ ꯆꯤꯡꯅꯔꯤꯕꯁꯤ ꯁꯣꯏꯗꯅ ꯆꯨꯝꯂꯒꯅꯤ꯫ ꯁꯒꯣꯜ ꯊꯧꯕ ꯃꯀꯣꯛ ꯌꯥꯎꯗꯕ ꯃꯍꯥꯛ ꯑꯗꯣ ꯃꯐꯝ ꯑꯁꯤꯗ ꯁꯣꯏꯗꯅ ꯂꯩꯔꯝꯂꯒꯅꯤ꯫ ꯐꯔꯦ, ꯂꯥꯛꯂꯤꯕ ꯑꯩꯈꯣꯏꯁꯨ ꯌꯥꯝꯃꯤ꯫ ꯃꯔꯝ ꯑꯁꯤꯅ ꯑꯩꯈꯣꯏꯅ ꯆꯪꯁꯤꯟꯗꯨꯅ ꯌꯦꯡꯂꯨꯕ ꯍꯥꯏꯕꯁꯤ ꯑꯆꯨꯝꯕ ꯑꯣꯏꯒꯅꯤ꯫" ꯂꯥꯛꯂꯤꯕ ꯃꯌꯥꯝ ꯑꯗꯨ ꯈꯨꯜ ꯑꯁꯤꯒꯤ ꯅꯍꯥ ꯉꯥꯛꯇ ꯑꯣꯏꯅ ꯂꯥꯛꯏ꯫ ꯑꯍꯜꯗꯤ ꯀꯌꯥ ꯊꯣꯏꯅ ꯌꯥꯎꯅꯔꯛꯇꯦ꯫ ꯈꯨꯂꯥꯛꯄ ꯊꯥꯡꯇꯤ ꯑꯗꯨ ꯋꯥꯈꯜ ꯈꯟꯕ ꯌꯥꯕ ꯈꯜꯂꯤ꯫ ꯑꯗꯨꯒ ꯉꯥꯏꯍꯥꯛꯀꯤ ꯃꯇꯨꯡ ꯃꯤꯌꯥꯝ ꯑꯁꯤ ꯌꯦꯡꯉꯒ ꯑꯁꯨꯝꯅ ꯍꯥꯏꯔꯛꯏ, "ꯃꯌꯥꯝ, ꯑꯩꯈꯣꯏ ꯍꯧꯖꯤꯛꯇꯤ ꯂꯝꯄꯥꯛꯁꯨ ꯌꯧꯔꯤ꯫ ꯑꯗꯨꯕꯨ ꯃꯌꯥꯝꯒꯤ ꯏꯁꯥꯗ ꯅꯨꯡꯅꯥꯡꯕꯗꯤ ꯇꯧꯕꯤꯒꯅꯨ꯫ ꯑꯩꯈꯣꯏ ꯑꯁꯨꯛ ꯌꯥꯝꯅ ꯌꯥꯝꯂꯤꯕꯁꯤꯗꯤ꯫ ꯑꯗꯨꯒꯤꯁꯨ ꯃꯊꯛꯇ ꯍꯧꯖꯤꯛ ꯑꯌꯨꯛ ꯑꯉꯟꯕ ꯃꯇꯝꯅꯤ꯫ ꯑꯗꯨꯗꯤ ꯃꯌꯥꯝ, ꯑꯩꯈꯣꯏ ꯄꯨꯟꯅ ꯑꯥꯗ ꯎꯔꯤꯕ ꯑꯥꯗ ꯍꯧꯔꯤꯕ ꯈꯣꯡꯅꯥꯡ ꯃꯈꯣꯡ ꯑꯁꯤꯗ ꯆꯪꯁꯤꯜꯂꯁꯤꯗꯣ꯫" ꯃꯌꯥꯝ ꯑꯗꯨꯁꯨ ꯑꯃꯠꯇ ꯑꯣꯏꯅ "ꯍꯣꯏ, ꯆꯪꯁꯤꯜꯂꯁꯤ" ꯍꯥꯏꯅ ꯍꯥꯏꯔꯛꯏ꯫ ꯈꯨꯜꯂꯥꯛꯄ ꯊꯥꯡꯇꯦꯅ ꯃꯥꯡ ꯇꯥꯗꯨꯅ ꯃꯈꯣꯏ ꯃꯌꯥꯝ ꯑꯗꯨ ꯈꯣꯡꯅꯥꯡ ꯑꯗꯣꯝꯇ ꯆꯪꯁꯤꯜꯂꯛꯏ꯫ ꯃꯈꯣꯏꯁꯤꯡ ꯑꯗꯨꯗꯤ ꯈꯣꯡꯅꯥꯡ ꯑꯗꯨꯒꯤ ꯃꯅꯥꯛ ꯌꯧꯁꯤꯜꯂꯛꯄꯁꯤꯗ ꯃꯁꯥꯗ ꯍꯥꯏꯐꯝ ꯈꯪꯗꯕ ꯏꯊꯤꯜ ꯑꯃꯗꯤ ꯐꯥꯎꯖꯔꯤ꯫ ꯈꯣꯡꯅꯥꯡ ꯑꯗꯨ ꯍꯦꯛ ꯌꯦꯡꯕꯗ ꯑꯀꯤꯕ ꯑꯃꯗꯤ ꯄꯣꯛꯏ꯫ ꯃꯁꯥ ꯃꯔꯦꯜꯁꯤꯡ ꯑꯁꯤꯅ ꯏꯐꯟ ꯐꯜꯂꯤꯕ, ꯃꯨꯁꯨꯛ ꯃꯨꯔꯕ ꯑꯁꯤꯕ ꯄꯥꯝꯕꯤ ꯑꯃꯒꯨꯝ ꯍꯧꯔꯤꯕ ꯎꯅꯥ ꯑꯃꯠꯇꯁꯨ ꯄꯥꯟꯕꯁꯨ ꯎꯗꯦ꯫ ꯃꯈꯣꯏꯁꯤꯡ ꯑꯗꯨ ꯃꯅꯥꯛ ꯌꯧꯁꯤꯜꯂꯛꯄ ꯃꯇꯝ ꯑꯁꯤꯗ ꯈꯣꯡꯅꯥꯡꯁꯤꯒꯤ ꯃꯁꯥ ꯃꯔꯦꯜꯁꯤꯡ ꯑꯁꯤꯗ ꯇꯣꯡꯂꯝꯕ ꯁꯦꯛꯄꯤ ꯀꯌꯥ ꯑꯃꯁꯨ ꯂꯥꯛꯅ ꯂꯥꯛꯅ ꯈꯣꯡꯗꯨꯅ ꯄꯥꯏꯊꯣꯔꯛꯏ꯫ ꯃꯃꯥꯡꯒꯤ ꯃꯇꯝꯗ ꯃꯤꯑꯣꯏ ꯑꯃꯠꯇ ꯃꯐꯝ ꯑꯁꯤꯗ ꯆꯪꯉꯛꯈꯤꯗꯦ꯫ ꯃꯔꯝ ꯑꯁꯤꯅ ꯐꯤꯕꯝ ꯑꯁꯤ ꯌꯧꯅ ꯑꯀꯤꯕ ꯐꯪꯂꯝꯒꯅꯤ ꯍꯥꯏꯕꯗꯤ ꯃꯈꯣꯏꯁꯤꯡ ꯑꯗꯨ ꯈꯪꯖꯔꯨꯗꯦ꯫ ꯃꯇꯝ ꯑꯁꯤꯗ ꯈꯨꯟꯖꯥ ꯃꯌꯥꯝ ꯃꯔꯛꯇꯒꯤ ꯅꯨꯄꯥ ꯅꯍꯥ ꯑꯃꯅ, "ꯈꯨꯜꯂꯥꯛꯄ, ꯈꯨꯜꯂꯥꯛꯄ, ꯑꯥꯗ ꯈꯣꯡꯅꯥꯡꯁꯤꯒꯤ ꯃꯁꯥ ꯃꯔꯦꯜ ꯂꯣꯡꯂꯤꯕꯁꯤꯗ ꯀꯔꯤꯒꯨꯝꯕ ꯑꯃ ꯌꯥꯟꯗꯨꯅ ꯂꯩꯔꯤ꯫" ꯅꯨꯄꯥ ꯑꯗꯨꯅ ꯃꯈꯨꯠ ꯊꯤꯟꯗꯨꯅ ꯍꯥꯏꯔꯤ꯫ ꯃꯌꯥꯝ ꯑꯗꯨ ꯃꯍꯥꯛꯅ ꯃꯈꯨꯠ ꯊꯤꯜꯂꯤꯕ ꯃꯥꯏꯀꯩ ꯑꯗꯣꯝꯗ ꯌꯦꯡꯉꯛꯏ꯫ ꯍꯧꯖꯤꯛꯇꯤ ꯂꯥꯛꯂꯤꯕ ꯃꯈꯣꯏ ꯃꯌꯥꯝ ꯑꯗꯨꯁꯨ ꯎꯖꯔꯤ꯫ ꯀꯔꯤꯒꯨꯝꯕ ꯃꯤꯑꯣꯏꯕꯒꯤ ꯁꯕꯥꯟ ꯃꯥꯟꯕ ꯑꯃ ꯈꯣꯡꯅꯥꯡꯁꯤꯒꯤ ꯐꯟꯗꯣꯛꯂꯤꯕ ꯃꯁꯥ ꯑꯁꯤꯗ ꯌꯥꯜꯂꯒ ꯂꯩꯔꯤꯕꯗꯣ꯫ ꯉꯔꯥꯡ ꯀꯁꯨꯝꯂꯥ ꯍꯣꯏꯗ ꯑꯍꯤꯡ ꯌꯥꯔꯦꯛꯈꯤꯕꯤ ꯃꯤꯃꯤ ꯑꯗꯨꯁꯨ ꯎꯖꯔꯤ꯫ ꯃꯤꯃꯤꯅ ꯍꯥꯏꯔꯛꯏ, "ꯃꯁꯤꯕꯨ ꯕꯣꯏꯇꯦ ꯅꯠꯇꯕ꯭ꯔꯅꯤ? ꯃꯥꯅꯤ, ꯃꯁꯤ ꯕꯣꯏꯇꯦꯅꯤ꯫ ꯃꯍꯥꯛ ꯁꯣꯏꯗꯅ ꯑꯣꯏꯒꯅꯤ꯫ ꯃꯍꯥꯛ ꯉꯔꯥꯡ ꯐꯤꯖꯣꯜ ꯑꯁꯤ ꯁꯦꯠꯈꯤꯕꯅꯤ꯫" ꯋꯥꯍꯩ ꯀꯌꯥꯁꯤ ꯍꯥꯏꯗꯨꯅ ꯃꯤꯃꯤ ꯑꯗꯨ ꯀꯞꯄ ꯍꯧꯔꯛꯏ꯫ ꯂꯥꯛꯂꯤꯕ ꯅꯨꯄꯤꯁꯤꯡ ꯑꯗꯨꯁꯨ ꯑꯀꯤꯕꯅ ꯍꯦꯟꯃꯟꯈꯤꯕꯅ ꯀꯞꯅꯔꯛꯏ꯫ ꯕꯣꯏꯇꯦꯒꯤ ꯅꯨꯄꯤ ꯊꯦꯟ ꯑꯗꯨꯁꯨ ꯌꯥꯎꯔꯛꯏ꯫ ꯃꯍꯥꯛꯁꯨ ꯃꯄꯨꯔꯣꯏꯕꯅꯤ ꯍꯥꯏꯕꯁꯤꯗ ꯃꯁꯥ ꯑꯗꯨ ꯇꯔꯪ ꯑꯃ ꯆꯠꯈ꯭ꯔꯤ꯫ ꯃꯌꯥꯝ ꯆꯪꯗꯨꯅ ꯐꯥꯊꯅꯕꯗꯤ ꯀꯟꯅ ꯍꯣꯠꯅꯖꯔꯤ꯫ ꯕꯣꯏꯇꯦꯒꯤ ꯍꯛꯆꯥꯡ ꯑꯗꯨꯅ ꯂꯩꯔꯝꯂꯤꯕ ꯃꯑꯣꯡ ꯑꯗꯨꯗꯤ ꯐꯤꯕꯝ ꯌꯥꯝꯅ ꯆꯥꯗ꯭ꯔꯤ꯫ ꯑꯎꯕ ꯈꯨꯗꯤꯡ ꯑꯗꯨ ꯇꯨ ꯆꯨꯡꯕ ꯐꯥꯎꯏ꯫ ꯃꯀꯣꯛꯀꯤ ꯁꯔꯨꯛ ꯑꯗꯨꯗꯤ ꯑꯃꯠꯇ ꯌꯥꯎꯗ꯭ꯔꯤ꯫ ꯁꯦꯠꯈꯤꯕ ꯐꯤꯖꯣꯜ ꯑꯃꯗꯤ ꯃꯈꯨꯠ ꯑꯅꯤ ꯑꯗꯨꯁꯨ ꯏꯈꯦꯡꯇꯅ ꯄꯨꯡꯇꯩ ꯇꯩꯔꯤꯕ꯫ ꯈꯨꯟꯖꯥ ꯃꯤꯌꯥꯝ ꯑꯗꯨ ꯃꯆꯤꯜ ꯑꯗꯨꯗ ꯂꯥꯏ ꯁꯣꯟꯗꯨꯅ ꯀꯤꯔꯨꯞ ꯀꯤꯔꯨꯞ ꯌꯦꯡꯗꯨꯅ ꯂꯩꯅꯔꯤ꯫ ꯈꯨꯜꯂꯥꯛꯄ ꯊꯥꯡꯇꯤ ꯑꯗꯨꯁꯨ ꯀꯔꯤ ꯇꯧꯒꯗꯕꯅꯣ ꯍꯥꯏꯐꯝ ꯈꯪꯖꯗꯦ꯫ ꯑꯗꯨꯕꯨ ꯑꯁꯨꯝꯅ ꯀꯌꯥꯝ ꯀꯨꯏꯅꯗꯤ ꯃꯐꯝ ꯑꯁꯤꯗ ꯂꯩꯊꯔꯨꯒꯅꯤ? ꯋꯥꯈꯜꯗ ꯈꯟꯖꯩ꯫ ꯀꯔꯤꯅꯣ ꯑꯩꯅ ꯎꯔꯤꯕꯁꯤꯕꯨ? ꯑꯁꯨꯛ ꯇꯝꯊꯤꯕ ꯃꯤꯍꯥꯠ ꯑꯁꯤꯕꯨ? ꯃꯐꯝ ꯑꯁꯤꯗ ꯀꯨꯏꯅ ꯂꯩꯊꯔꯕꯗꯤ ꯅꯥꯇꯩ ꯆꯥꯒꯗꯕ ꯃꯥꯟꯗꯦ꯫ ꯋꯥꯈꯜ ꯀꯌꯥ ꯑꯁꯤ ꯈꯜꯂꯒ ꯈꯨꯟꯖꯥ ꯃꯌꯥꯝꯗ ꯑꯣꯟꯁꯤꯜꯂꯒ ꯑꯁꯨꯝꯅ ꯍꯥꯏꯔꯛꯏ, "ꯃꯌꯥꯝ, ꯍꯧꯖꯤꯛꯇꯤ ꯑꯩꯈꯣꯏꯁꯨ ꯃꯐꯝ ꯑꯁꯤꯗ ꯀꯨꯏꯅ ꯄꯟꯊꯗꯨꯅ ꯂꯩꯔꯕꯗꯤ ꯈꯨꯗꯣꯡꯊꯤꯕ ꯇꯥꯕꯁꯨ ꯌꯥꯏ꯫ ꯑꯗꯨꯅ ꯈꯣꯡꯁꯥꯏ ꯅꯈꯣꯏ ꯈꯔ ꯑꯃ ꯇꯧꯔꯒ ꯅꯨꯄꯤꯁꯤꯡ ꯑꯁꯤ ꯌꯨꯝꯗ ꯄꯨꯔꯝꯃꯨ꯫ ꯑꯩꯈꯣꯏ ꯍꯛꯆꯥꯡ ꯑꯁꯤꯕꯁꯤ ꯄꯨꯗꯨꯅ ꯂꯥꯛꯑꯒꯦ꯫" ꯍꯧꯖꯤꯛꯇꯤ ꯈꯣꯡꯁꯥꯏ ꯑꯃꯗꯤ ꯃꯈꯣꯏ ꯅꯍꯥ ꯈꯔ ꯑꯃꯒ ꯂꯥꯛꯂꯤꯕ ꯅꯨꯄꯤꯁꯤꯡ ꯑꯗꯨ ꯄꯨꯗꯨꯅ ꯃꯌꯨꯝ ꯇꯝꯅ ꯆꯠꯈ꯭ꯔꯤ꯫ ꯂꯩꯍꯧꯔꯤꯕ ꯃꯈꯣꯏ ꯃꯌꯥꯝꯒꯤ ꯃꯔꯛꯇ ꯅꯍꯥ ꯑꯃꯅ ꯍꯥꯏꯔꯛꯏ, "ꯈꯨꯂꯥꯛꯄ, ꯍꯧꯖꯤꯛ ꯑꯩꯈꯣꯏ ꯀꯩꯗꯧꯒꯗꯕꯅꯣ ꯍꯥꯏꯕꯗꯣ ꯇꯥꯛꯄꯤꯌꯣ꯫" ꯈꯨꯂꯥꯛꯄ ꯊꯥꯡꯇꯦꯅ ꯍꯥꯏꯔꯛꯏ, "ꯃꯐꯝꯁꯤꯗ ꯀꯨꯏꯅ ꯄꯟꯊꯕꯁꯨ ꯌꯥꯔꯣꯏꯗꯧꯔꯤ꯫ ꯅꯈꯣꯏ ꯑꯅꯤ ꯈꯣꯡꯅꯥꯡ ꯑꯁꯤꯗ ꯀꯥꯈꯠꯂꯨ, ꯃꯊꯛꯁꯤꯗ ꯀꯥꯈꯠꯈ꯭ꯔꯣ, ꯑꯗꯨꯒ ꯑꯁꯤꯕ ꯍꯛꯆꯥꯡ ꯑꯁꯤ ꯂꯧꯊꯔꯛꯎ꯫ ꯑꯗꯨꯒ ꯅꯈꯣꯏ ꯈꯔ ꯑꯃꯅ ꯁꯒꯥꯏ ꯑꯃ ꯁꯥꯅꯕ ꯇꯧꯔꯁꯤ, ꯑꯁꯤꯕ ꯍꯛꯆꯥꯡ ꯑꯁꯤ ꯍꯥꯞꯇꯨꯅ ꯄꯨꯔꯁꯤ꯫" ꯑꯁꯨꯝꯅ ꯈꯨꯂꯥꯛꯄ ꯊꯥꯡꯇꯦ ꯑꯁꯤꯅ ꯍꯥꯏꯕꯗꯒꯤ ꯃꯈꯣꯏ ꯅꯍꯥ ꯑꯅꯤ ꯑꯗꯨ ꯈꯣꯡꯅꯥꯡ ꯃꯊꯛ ꯑꯁꯤꯗ ꯀꯥꯈꯠꯈ꯭ꯔꯤ꯫ ꯑꯗꯨꯒ ꯃꯈꯣꯏ ꯈꯔ ꯑꯃꯅ ꯃꯅꯥꯛ ꯑꯁ꯭ꯋꯥꯏꯗ ꯇꯥꯔꯤꯕ ꯈꯣꯡꯅꯥꯡꯒꯤ ꯃꯁꯥ ꯃꯔꯦꯟꯁꯤꯡ ꯑꯁꯤꯅ ꯁꯒꯥꯏ ꯑꯃ ꯁꯥꯅꯕ ꯀꯟꯅ ꯍꯣꯠꯅꯖꯔꯤ꯫ ꯍꯧꯔꯤꯕ ꯎꯔꯤ ꯋꯥꯔꯤ ꯀꯌꯥ ꯑꯁꯤꯅ ꯌꯩꯁꯤꯟꯗꯨꯅ ꯃꯇꯝ ꯑꯁꯤꯗ ꯅꯣꯡ ꯄꯨꯕ ꯂꯩꯆꯤꯜ ꯀꯌꯥ ꯑꯅꯤ ꯃꯥꯏꯀꯩ ꯃꯥꯏꯀꯩ ꯈꯨꯗꯤꯡꯗ ꯀꯨꯞꯁꯤꯜꯂꯛꯂꯤꯕꯗꯣ, ꯑꯈꯥꯛ ꯑꯔꯥꯎ ꯀꯌꯥ ꯑꯃꯁꯨ ꯇꯧꯔꯛꯏꯕꯗꯣ, ꯈꯣꯡꯅꯥꯡ ꯃꯊꯛ ꯑꯁꯤꯗ ꯀꯥꯈꯠꯈꯤꯕ ꯃꯈꯣꯏ ꯑꯅꯤ ꯑꯁꯤꯅ ꯑꯁꯨꯝꯅ ꯂꯥꯎꯊꯔꯛꯏ, "ꯈꯨꯂꯥꯛꯄ, ꯑꯁꯤꯕ ꯍꯛꯆꯥꯡꯁꯤꯗꯤ ꯀꯣꯛꯀꯤ ꯁꯔꯨꯛꯇꯤ ꯃꯐꯝꯁꯤꯗꯁꯨ ꯂꯩꯔꯝꯗ꯭ꯔꯦ꯫" ꯊꯥꯡꯇꯤꯒꯤ ꯃꯁꯥꯗꯨ ꯁ꯭ꯋꯥꯏ ꯂꯥꯎꯈ꯭ꯔꯦ꯫ ꯊꯥꯡꯇꯤꯅ ꯑꯃꯨꯛ ꯍꯥꯏꯔꯛꯏ, "ꯐꯔꯦ, ꯑꯗꯨꯗꯤ ꯍꯛꯆꯥꯡ ꯑꯗꯨ ꯊꯥꯡꯊꯔꯛꯅꯕ ꯇꯧꯔꯣ꯫" ꯍꯥꯏꯖꯕꯒꯤ ꯋꯥꯅꯤ, ꯃꯍꯥꯛꯀꯤ ꯃꯁꯥꯁꯨ ꯍꯥꯏꯐꯝ ꯈꯪꯗ꯭ꯔꯤ꯫ ꯖꯒꯥ ꯁ꯭ꯋꯥꯏ ꯑꯁꯤꯗ ꯈꯣꯡꯅꯥꯡ ꯍꯧꯔꯤꯕꯁꯤꯒꯤ ꯑꯀꯣꯏꯕꯗ ꯌꯦꯡꯖꯔꯤ꯫ ꯑꯗꯨꯕꯨ ꯀꯣꯛꯀꯤ ꯁꯔꯨꯛ ꯑꯗꯨꯗꯤ ꯊꯦꯡꯅꯈꯤꯗ꯭ꯔꯤ꯫ ꯃꯈꯣꯏꯅ ꯈꯪꯈꯤꯗꯕꯒꯤ ꯋꯥꯅꯤ꯫ ꯕꯣꯏꯇꯤꯒꯤ ꯀꯣꯛꯀꯤ ꯁꯔꯨꯛ ꯑꯗꯨꯗꯤ ꯈꯣꯡꯅꯥꯡꯁꯤꯒꯤ ꯃꯇꯣꯜ ꯑꯁꯤꯗ ꯕꯣꯏꯇꯤꯒꯤ ꯃꯀꯣꯛ ꯑꯗꯨꯗ ꯍꯧꯔꯤꯕ ꯃꯁꯝ ꯑꯗꯨꯅ ꯎꯁꯥ ꯑꯃꯗ ꯌꯦꯠꯁꯤꯜꯂꯒ ꯌꯥꯟꯗꯨꯅ ꯂꯩꯔꯤꯕꯗꯣ ꯃꯈꯣꯏꯅ ꯎꯗ꯭ꯔꯤ꯫ ꯍꯧꯖꯤꯛꯇꯤ ꯑꯁꯤꯕ ꯍꯛꯆꯥꯡ ꯑꯗꯨ ꯂꯧꯊꯕ ꯂꯣꯏꯔꯤ꯫ ꯁꯒꯥꯏ ꯁꯥꯕꯁꯨ ꯂꯣꯏꯔꯤ꯫ ꯍꯛꯆꯥꯡ ꯑꯗꯨ ꯁꯒꯥꯏꯁꯤꯗ ꯍꯥꯞꯇꯨꯅ ꯃꯌꯨꯝ ꯃꯥꯏꯀꯩꯗ ꯄꯥꯡꯉꯛꯏ꯫ ꯑꯁꯣꯝꯗꯅ ꯀꯝꯗꯧꯔꯤ? ꯂꯨꯁꯤ ꯑꯗꯨ ꯑꯌꯨꯛ ꯑꯁꯤꯗ ꯇꯧꯐꯝ ꯊꯣꯛꯄ ꯑꯗꯨ, ꯌꯨꯝꯒꯤ ꯊꯕꯛ ꯏꯟꯈꯥꯡꯁꯤꯡ ꯑꯗꯨ, ꯆꯥꯛꯊꯣꯡ ꯐꯤꯁꯨ ꯑꯗꯨ ꯂꯣꯏꯅꯃꯛ ꯂꯣꯏꯔꯗꯨꯅ ꯃꯍꯥꯛꯁꯨ ꯆꯥꯛ ꯆꯥꯊꯣꯛꯂꯤ꯫ ꯑꯗꯨꯒ ꯃꯄꯥꯒꯤ ꯁꯔꯨꯛꯇꯨ ꯐꯖꯅ ꯊꯝꯕꯤꯔꯝꯂꯒ ꯃꯍꯥꯛꯇꯤ ꯃꯇꯥ ꯃꯂꯤꯌꯥꯒꯤ ꯃꯌꯨꯝꯗ ꯂꯥꯛꯏ꯫ ꯄꯪꯂꯥꯞ ꯂꯥꯞꯅꯕꯗꯤ ꯅꯠꯇꯦ, ꯊꯣꯡꯒꯥꯜ ꯃꯔꯤ ꯃꯉꯥꯈꯛꯅꯤ ꯀꯥꯟꯅꯔꯒ ꯂꯩꯔꯤꯕꯁꯤ꯫ ꯃꯇꯥ ꯃꯂꯤꯌꯥ ꯑꯗꯨ ꯆꯥꯛ ꯇꯣꯛꯂꯕ ꯃꯇꯨꯡ ꯅꯣꯕꯥꯞꯀ ꯍꯩꯕꯤꯒ ꯃꯦꯠꯄ ꯆꯥꯒꯦ ꯍꯥꯏꯗꯨꯅ ꯃꯥꯡꯒꯣꯜ ꯑꯁꯤꯗ ꯍꯩ ꯃꯦꯠꯇꯨꯅ ꯂꯩꯔꯝꯃꯤ꯫ ꯂꯨꯁꯤꯅ ꯍꯥꯏꯔꯛꯏ, "ꯏꯇꯥ꯫" ꯃꯥꯂꯤꯌꯥꯅ, "ꯑꯦ, ꯏꯇꯥ, ꯌꯥꯝꯅ ꯊꯥꯖꯗꯤꯌꯦ꯫ ꯂꯥꯛꯑꯣ, ꯀꯥꯈꯠꯂꯛꯑꯣ꯫ ꯑꯩꯁꯨ ꯍꯩ ꯃꯦꯠꯄꯁꯦ ꯂꯣꯏꯔꯒ ꯅꯈꯣꯏꯗ ꯄꯨꯔꯛꯀꯦ ꯇꯧꯔꯝꯕꯅꯤ, ꯄꯨꯟꯅ ꯆꯥꯃꯤꯟꯅꯅꯕ꯫ ꯑꯩꯅ ꯈꯜꯂꯝꯕꯁꯤꯒ ꯏꯇꯥꯅ ꯂꯥꯛꯄꯁꯤꯗ ꯐꯅ ꯑꯗꯨꯝ ꯐꯔꯦ ꯏꯇꯥ꯫ ꯍꯩ ꯃꯦꯠꯄꯁꯤ ꯆꯥꯃꯤꯟꯅꯔꯁꯤ, ꯆꯥꯃꯤꯟꯅꯗ ꯀꯨꯏꯔꯦ꯫" ꯂꯨꯁꯤꯗꯣ ꯍꯩ ꯃꯦꯠꯄꯁꯤ ꯎꯕꯁꯤꯗ ꯃꯁꯥ ꯑꯗꯨ ꯇꯨ ꯆꯨꯡꯈꯤꯕꯁꯨ ꯈꯪꯍꯧꯗꯦ꯫ ꯂꯨꯁꯤꯅ ꯍꯥꯏꯔꯛꯏ, "ꯏꯇꯥ, ꯏꯇꯥꯅ ꯇꯧꯔꯝꯂꯤꯕꯁꯤꯗꯤ?" ꯃꯥꯂꯤꯌꯥꯅ, "ꯀꯩꯗꯧꯔꯒꯦ ꯏꯇꯥ?" ꯂꯨꯁꯤ ꯃꯍꯥꯛꯀꯤ ꯃꯃꯥꯡꯒꯤ ꯋꯥꯔꯤ ꯄꯨꯝꯕ ꯑꯗꯨ ꯃꯥꯂꯤꯌꯥꯒꯤ ꯃꯐꯝꯗ ꯂꯣꯏꯅꯃꯛ ꯇꯝꯖꯔꯤ꯫ ꯃꯥꯂꯤꯌꯥꯒꯤ ꯃꯁꯥꯗꯨ ꯈꯔ ꯀꯞꯀꯞꯆꯩ꯫ ꯃꯥꯂꯤꯌꯥꯅ, "ꯏꯇꯥꯒꯤ ꯃꯪꯒꯤ ꯋꯥꯔꯤꯁꯤꯗꯤ ꯀꯔꯤꯒꯨꯝꯕ ꯈꯔꯗꯤ ꯇꯥꯏꯕꯪ ꯑꯁꯤꯗ ꯆꯨꯝꯕꯒꯨꯝ ꯇꯧꯔꯤ꯫ ꯏꯇꯥ, ꯉꯁꯤꯗꯤ ꯏꯇꯥꯁꯨ ꯑꯩꯁꯨ ꯃꯐꯝ ꯑꯇꯣꯞꯄꯗ ꯆꯠꯂꯔꯣꯏꯁꯤꯀꯣ?" "ꯑꯁ, ꯇꯜꯂꯤꯗ, ꯏꯇꯥꯒꯤ ꯃꯪꯗꯣ ꯇꯨꯒ ꯆꯨꯡꯏ꯫ ꯑꯗꯣ ꯐꯔꯦꯁꯤ, ꯃꯀꯨ ꯃꯪ ꯍꯥꯏꯕꯗꯣ ꯑꯣꯏꯈ꯭ꯔꯁꯅꯨ꯫ ꯑꯗꯣ ꯍꯩ ꯃꯦꯠꯄꯁꯤ ꯂꯣꯏꯔꯦ, ꯆꯥꯔꯁꯤ ꯂꯥꯛꯑꯣ꯫" ꯂꯨꯁꯤ ꯍꯩ ꯃꯦꯠꯄ ꯑꯗꯨ ꯃꯇꯥꯒ ꯆꯥꯃꯤꯟꯅꯔꯤ꯫ ꯆꯥꯅ ꯆꯥꯅ ꯅꯨꯡꯉꯥꯏꯕ ꯋꯥꯔꯤ ꯀꯌꯥ ꯑꯃꯁꯨ ꯁꯥꯟꯅꯔꯤ꯫ ꯍꯩ ꯃꯦꯠꯄꯗꯨ ꯆꯥꯕ ꯂꯣꯏꯁꯤꯜꯂꯛꯄ ꯃꯇꯝ ꯑꯁꯤꯗ ꯅꯣꯡ ꯃꯀꯨꯞ ꯃꯀꯨꯞ ꯆꯨꯕ ꯍꯧꯔꯛꯏ꯫ ꯂꯨꯁꯤꯅ, "ꯑꯦ, ꯏꯇꯥ, ꯅꯣꯡ ꯆꯨꯔꯛꯂꯤ꯫ ꯑꯩ ꯐꯤ ꯈꯔꯁꯨ ꯃꯄꯥꯟꯗ ꯐꯧꯔꯝꯕꯅꯤ꯫ ꯑꯩ ꯆꯠꯂꯒꯦ ꯏꯇꯥ꯫ ꯑꯗꯨ ꯏꯇꯥꯁꯨ ꯍꯣꯔꯦꯟ ꯑꯩꯈꯣꯏꯗ ꯂꯥꯛꯎꯀꯣ꯫" ꯃꯥꯂꯤꯌꯥꯅ, "ꯍꯣꯏ ꯏꯇꯥ, ꯑꯩꯁꯨ ꯂꯥꯛꯀꯦ꯫" ꯍꯧꯖꯤꯛꯇꯤ ꯂꯨꯁꯤ ꯑꯗꯨ ꯃꯌꯨꯝꯗ ꯆꯦꯜꯂꯛꯏ꯫ ꯐꯤ ꯐꯧꯔꯤꯕꯁꯤꯡ ꯑꯗꯨ ꯂꯧꯁꯤꯜꯂꯒ ꯃꯌꯨꯝꯗ ꯂꯦꯡꯗꯅ ꯂꯩꯖꯔꯤ꯫ ꯑꯃꯔꯣꯝꯗ ꯈꯨꯜꯒꯤ ꯅꯍꯥ ꯈꯔ ꯑꯃꯒ ꯊꯥꯡꯇꯤ ꯑꯗꯨ, ꯑꯁꯤꯕ ꯍꯛꯆꯥꯡ ꯑꯗꯨ ꯄꯨꯔꯛꯄꯁꯤꯗ ꯕꯣꯏꯇꯦꯒꯤ ꯃꯌꯨꯝ ꯑꯗꯨ ꯌꯧꯔꯤ꯫ ꯕꯣꯏꯇꯦꯗꯣ ꯅꯨꯄꯤ ꯊꯤꯕꯁꯨ ꯀꯨꯏꯈꯤꯗ꯭ꯔꯤ, ꯃꯆꯥꯁꯨ ꯑꯃꯠꯇ ꯌꯥꯎꯗ꯭ꯔꯤ꯫ ꯃꯍꯥꯛꯀꯤ ꯅꯨꯄꯤ ꯊꯦꯟ ꯑꯗꯨꯗꯤ ꯋꯥꯈꯜ ꯇꯥꯈꯤꯗ꯭ꯔꯤ꯫ ꯅꯨꯄꯤ ꯃꯌꯥꯝ ꯆꯪꯗꯅ ꯀꯟꯅ ꯂꯥꯏꯀꯠꯅꯔꯤ꯫ ꯈꯨꯂꯥꯛꯄ ꯊꯥꯡꯇꯦꯅ ꯕꯣꯏꯇꯦꯍꯣꯏꯒꯤ ꯃꯌꯨꯝꯗ ꯇꯤꯜꯂꯤꯕ ꯃꯤꯌꯥꯝ ꯑꯁꯤ ꯌꯦꯡꯂꯒ ꯑꯁꯨꯝꯅ ꯍꯥꯏꯖꯔꯛꯏ, "ꯃꯌꯥꯝ, ꯑꯁꯤꯕꯒꯤ ꯐꯤꯕꯝ ꯑꯁꯤꯗꯤ ꯌꯦꯡꯍꯩꯗꯕ ꯍꯥꯏꯕꯗꯨ ꯑꯣꯏꯔꯤ꯫ ꯃꯔꯝ ꯑꯁꯤꯅ ꯄꯟꯊꯕ ꯇꯧꯗ ꯍꯛꯆꯥꯡ ꯑꯁꯤ ꯂꯩꯔꯣꯟ ꯆꯟꯅꯕ ꯇꯧꯔꯁꯤꯗꯣ꯫ ꯀꯔꯤꯒꯨꯝꯕ ꯃꯍꯥꯛꯀꯤ ꯅꯨꯄꯤ ꯊꯦꯟ ꯑꯁꯤꯅ ꯋꯥꯈꯜ ꯇꯥꯔꯛꯇꯨꯅ ꯃꯄꯨꯔꯣꯏꯕꯒꯤ ꯐꯤꯕꯝ ꯑꯁꯤ ꯎꯈ꯭ꯔꯕꯗꯤ ꯋꯥꯈꯜ ꯃꯥꯡꯈꯤꯕꯁꯨ ꯌꯥꯏ꯫ ꯋꯥꯈꯜ ꯆꯣꯏꯔꯕꯤ ꯍꯥꯏꯕꯗꯨ ꯑꯣꯏꯔꯛꯄꯁꯨ ꯀꯅꯥꯅ ꯈꯪꯕꯅꯣ?" ꯇꯤꯜꯂꯤꯕ ꯃꯌꯥꯝ ꯑꯗꯨꯁꯨ ꯃꯗꯨꯅ ꯐꯒꯗꯕ ꯃꯥꯜꯂꯤ, ꯑꯗꯨꯝꯅ ꯇꯧꯔꯁꯤ ꯍꯥꯏꯗꯨꯅ ꯍꯥꯏꯅꯔꯛꯏ꯫ ꯄꯟꯊꯕ ꯇꯧꯗꯦ ꯃꯌꯥꯝ ꯑꯗꯨꯁꯨ ꯍꯛꯆꯥꯡ ꯑꯗꯨ ꯃꯁꯥꯃꯛꯀꯤ ꯏꯪꯈꯣꯜꯒꯤ ꯃꯅꯤꯡ ꯑꯗꯣꯝꯗ ꯂꯩꯔꯣꯟ ꯆꯟꯈ꯭ꯔꯤ꯫ ꯃꯌꯥꯝ ꯑꯗꯨꯁꯨ ꯋꯥꯔꯦꯞ ꯑꯃ ꯂꯧꯔꯤ꯫ ꯕꯣꯏꯇꯦꯒꯤ ꯅꯨꯄꯤ ꯊꯦꯟ ꯑꯁꯤ ꯃꯌꯨꯝ ꯑꯁꯤꯗ ꯃꯇꯣꯝꯇ ꯂꯩꯕꯁꯤ ꯃꯆꯥꯁꯨ ꯌꯥꯎꯗ꯭ꯔꯤꯕꯅꯤ꯫ ꯃꯔꯝ ꯑꯁꯤꯅ ꯃꯄꯨꯔꯣꯏꯕ ꯂꯩꯈꯤꯗ꯭ꯔꯕ ꯕꯣꯏꯇꯦ ꯑꯁꯤꯕꯨ ꯇꯠꯇꯅ ꯅꯤꯡꯁꯤꯡꯕ ꯍꯥꯏꯕꯗꯨ ꯑꯣꯏꯔꯒꯅꯤ꯫ ꯕꯣꯏꯇꯦꯒꯤ ꯃꯌꯥꯝꯕꯒꯤ ꯅꯨꯄꯤ ꯀꯁꯨꯝꯂꯥꯍꯣꯏꯗ ꯃꯇꯝ ꯈꯔ ꯑꯃꯗꯤ ꯄꯨꯟꯅ ꯂꯩꯃꯤꯟꯅꯍꯜꯂꯁꯤ ꯍꯥꯏꯗꯨꯅ ꯋꯥꯔꯦꯞꯅꯈ꯭ꯔꯤ꯫ ꯈꯨꯟꯖꯥꯁꯤꯡ ꯑꯗꯨ ꯍꯧꯖꯤꯛꯇꯤ ꯃꯌꯨꯝ ꯃꯌꯨꯝꯗ ꯍꯟꯅꯔꯛꯏ꯫ ꯊꯦꯟ ꯑꯗꯨꯁꯨ ꯀꯁꯨꯝꯂꯥꯍꯣꯏꯗ ꯂꯩꯍꯟꯈ꯭ꯔꯤ꯫ ꯈꯨꯂꯥꯛꯄ ꯊꯥꯡꯇꯤ ꯑꯗꯨ ꯃꯌꯨꯝꯗ ꯆꯪꯉꯛꯏ꯫ ꯃꯆꯥꯅꯨꯄꯤ ꯂꯨꯁꯤ ꯑꯗꯨ ꯃꯥꯡꯒꯣꯜꯗ ꯐꯝꯗꯨꯅ ꯂꯩꯔꯝꯃꯤ꯫ ꯃꯄꯥꯒꯤ ꯃꯥꯏꯊꯣꯡ ꯑꯁꯤ ꯎꯕꯗ ꯃꯍꯥꯛꯁꯨ ꯈꯪꯖꯔꯤ꯫ ꯃꯍꯥꯛꯁꯨ ꯋꯥ ꯀꯔꯤꯃꯠꯇ ꯍꯪꯖꯗꯦ꯫ ꯊꯥꯡꯇꯦꯁꯨ ꯃꯁꯥ ꯁꯦꯡꯗꯣꯛꯄ ꯂꯣꯏꯈ꯭ꯔꯤ꯫ ꯑꯗꯨꯒ ꯆꯥꯛꯈꯨꯝꯗ ꯆꯪꯗꯨꯅ ꯆꯥꯛ ꯆꯥꯊꯣꯛꯏ꯫ ꯉꯁꯤꯒꯤ ꯅꯨꯃꯤꯠ ꯑꯁꯤꯗꯤ ꯃꯍꯧꯁꯥꯒ ꯏꯃꯥꯟ ꯃꯥꯟꯅꯗꯕꯒꯨꯝ ꯇꯧꯔꯤ꯫ ꯅꯣꯡ ꯑꯗꯨꯁꯨ ꯑꯗꯨꯃꯛ ꯃꯪꯉꯤ꯫ ꯅꯨꯡꯁꯤꯠ ꯅꯥꯀꯣꯏ ꯁꯤꯠꯂꯤ꯫ ꯂꯨꯁꯤ ꯑꯗꯨ ꯃꯍꯥꯛꯀꯤ ꯇꯥꯏꯕꯪꯒꯨꯝꯂꯕ ꯃꯪꯈꯤꯕ ꯃꯪ ꯑꯁꯤꯅ ꯃꯔꯝ ꯑꯣꯏ ꯋꯥꯈꯜ ꯑꯁꯤꯗ ꯂꯥꯡꯇꯛꯅꯕ ꯊꯀꯠꯄ ꯑꯃꯗꯤ ꯑꯗꯨꯃꯛ ꯃꯁꯥ ꯑꯁꯤꯗ ꯂꯣꯏꯅꯗꯨꯅ ꯂꯩꯖꯔꯤ꯫ ꯍꯧꯖꯤꯛꯇꯤ ꯃꯇꯥ ꯃꯂꯤꯌꯥ ꯑꯗꯨꯁꯨ ꯂꯥꯛꯏ꯫ ꯃꯂꯤꯌꯥ ꯂꯥꯛꯄꯗꯒꯤ ꯋꯥꯈꯜ ꯈꯔ ꯑꯃꯗꯤ ꯅꯨꯡꯉꯥꯏꯖꯔꯤ ꯂꯨꯁꯤ ꯑꯗꯨ꯫ ꯃꯇꯝ ꯑꯁꯤꯗ ꯊꯥꯡꯇꯤꯅ, "ꯏꯆꯥ ꯃꯂꯤꯌꯥꯁꯨ ꯂꯥꯛꯏꯕ꯭ꯔꯥ? ꯅꯨꯡꯉꯥꯏꯔꯦ, ꯏꯆꯥ ꯂꯥꯛꯑꯕꯗꯤ꯫ ꯅꯇꯥꯁꯤꯒ ꯋꯥꯔꯤ ꯋꯥꯇꯥꯏ ꯇꯧꯗꯨꯅ ꯐꯖꯅ ꯂꯩꯃꯤꯟꯅꯔꯝꯃꯨꯀꯣ꯫ ꯏꯄꯥꯁꯨ ꯈꯨꯜꯒꯤ ꯁꯤꯗꯥꯏꯗ ꯂꯩꯔꯤꯕ ꯀꯩꯁꯨꯝꯂꯥ ꯍꯣꯏꯗ ꯍꯥꯏꯐꯦꯠꯇꯪ ꯌꯧꯔꯨꯈꯤꯒꯦ꯫ ꯏꯄꯥꯅ ꯈꯨꯂꯥꯛꯄ ꯑꯣꯏꯔꯕꯅꯤꯅ ꯑꯩꯅ ꯄꯨꯝꯅꯃꯛ ꯁꯤꯜ ꯂꯥꯡꯗ꯭ꯔꯕꯗꯤ꯫ ꯐꯔꯦ, ꯑꯗꯨꯗꯤ ꯏꯄꯥꯁꯨ ꯆꯠꯂꯨꯈꯤꯒꯦꯀꯣ꯫" ꯊꯥꯡꯇꯤ ꯑꯗꯨ ꯋꯥꯍꯩ ꯀꯌꯥ ꯑꯁꯤ ꯁꯤꯟꯅꯔꯝꯂꯒ ꯊꯣꯛꯈ꯭ꯔꯤ꯫ ꯍꯧꯖꯤꯛ ꯍꯧꯖꯤꯛ ꯇꯧꯔꯤꯕ ꯊꯣꯛꯂꯤꯕ ꯊꯧꯗꯣꯛ ꯑꯁꯤꯗꯤ ꯂꯨꯁꯤꯗꯤ ꯀꯔꯤꯃꯠꯇ ꯈꯪꯖꯕꯁꯨ ꯅꯠꯆꯗꯦ꯫ ꯃꯄꯥꯅꯁꯨ ꯍꯥꯏꯗꯣꯛꯄꯤꯗꯕꯁꯤꯗ꯫ ꯑꯗꯨꯕꯨ ꯃꯇꯥ ꯃꯂꯤꯌꯥ ꯑꯁꯤꯗꯤ ꯄꯨꯝꯅꯃꯛ ꯑꯁꯤ ꯈꯪꯖꯔꯤꯕꯅꯤ꯫ ꯃꯥꯂꯤꯌꯥꯅ ꯍꯥꯏꯔꯛꯏ, "ꯏꯇꯥ ꯂꯨꯁꯤ, ꯇꯥ ꯕꯣꯏꯇꯦꯗꯣ ꯍꯟꯗꯛ ꯂꯩꯈꯤꯗ꯭ꯔꯕ ꯊꯥꯡꯕꯣꯏꯒꯤ ꯃꯅꯥꯎꯅꯨꯄꯥꯗꯣ ꯌꯥꯝꯅ ꯐꯤꯕꯝ ꯆꯥꯗꯅ ꯁꯤꯔꯝꯃꯤ ꯍꯥꯏ ꯏꯇꯥ꯫ ꯑꯁ, ꯑꯩꯗꯤ ꯃꯄꯥꯜꯒ ꯊꯣꯛꯇꯧ ꯀꯤꯔꯦꯗ꯫" ꯂꯨꯁꯤ ꯑꯗꯨ ꯉꯛꯆꯥꯟꯅꯅ ꯃꯇꯥ ꯃꯂꯤꯌꯥꯗ ꯃꯨꯟꯅ ꯌꯦꯡꯉꯛꯏ꯫ ꯑꯗꯨꯒ ꯑꯁꯨꯝꯅ ꯍꯥꯏꯔꯛꯏ, ꯌꯥꯝꯅ ꯉꯛꯅ, "ꯑꯦ, ꯀꯩꯅꯣ ꯏꯇꯥ, ꯅꯪꯅ ꯍꯥꯏꯔꯤꯗꯨꯕꯣ? ꯃꯍꯥꯛꯇꯤ ꯃꯇꯧ ꯀꯔꯝ ꯁꯤꯔꯤꯕꯅꯣ?" ꯃꯥꯂꯤꯌꯥꯅ, "ꯑꯦ, ꯏꯇꯥ, ꯅꯪ ꯄꯥꯎꯁꯤ ꯇꯥꯗ꯭ꯔꯤꯕꯣ? ꯏꯄꯥ ꯈꯨꯂꯥꯛꯄꯅ ꯍꯥꯏꯗꯕ꯭ꯔꯅꯦ?" ꯂꯨꯁꯤꯁꯨ ꯃꯄꯥꯅ ꯍꯥꯏꯗꯕꯗꯨꯗ ꯍꯥꯏꯗꯤ ꯍꯥꯏꯖꯔꯤ꯫ ꯃꯇꯥ ꯃꯂꯤꯌꯥꯅ ꯊꯣꯛꯈꯤꯕ ꯊꯧꯗꯣꯛ ꯄꯨꯝꯕ ꯑꯗꯨ ꯂꯨꯁꯤꯒꯤ ꯃꯐꯝꯗ ꯂꯣꯏꯅꯃꯛ ꯇꯝꯖꯔꯤ꯫ ꯑꯁꯣꯝꯗꯅ ꯀꯝꯗꯧꯔꯤ? ꯅꯨꯃꯤꯠꯁꯤꯒꯤ ꯑꯌꯨꯛ ꯑꯁꯤꯗ ꯇꯣꯂꯦꯟ ꯑꯗꯨ ꯃꯈꯣꯏꯒꯤ ꯂꯩꯀꯥꯏ ꯑꯁꯤꯒꯤ ꯑꯉꯥꯡ ꯂꯥꯏꯑꯣꯛ ꯇꯤꯟꯑꯣꯛꯄ ꯌꯥꯎꯕ ꯑꯃꯒꯤ ꯁꯕꯥꯟ ꯊꯥꯗꯨꯅ ꯂꯥꯏꯊꯧ ꯀꯟꯅ ꯇꯧꯔꯤ꯫ ꯇꯣꯂꯦꯟ ꯍꯥꯏꯔꯛꯏ, "ꯇꯥꯗ, ꯑꯉꯥꯡ ꯑꯁꯤ ꯀꯩꯁꯨ ꯊꯣꯏꯗꯣꯛꯄꯗꯤ ꯇꯧꯔꯔꯣꯏ꯫ ꯑꯗꯨ ꯇꯥꯗ, ꯑꯩ ꯀꯔꯤꯒꯨꯝꯕ ꯑꯃꯠꯇꯗꯤ ꯍꯥꯏꯖꯒꯦ꯫ ꯇꯥꯗ ꯍꯣꯏꯒꯤ ꯃꯈꯥꯔꯣꯝ ꯊꯪꯕꯗ ꯆꯦꯜꯂꯤꯕ ꯈꯣꯡꯕꯥꯜ ꯂꯤꯔꯝ ꯑꯗꯨ ꯈꯨꯃꯟꯅ ꯀꯣꯜꯂꯤ꯫ ꯑꯗꯨꯒ ꯏꯕꯦꯝꯃꯁꯤꯅ ꯈꯨꯃꯟꯒꯗꯤ ꯆꯥꯟꯅꯗꯦ꯫ ꯍꯥꯏꯕꯗꯤ ꯈꯣꯡꯕꯥꯜ ꯑꯁꯤꯗ ꯑꯉꯥꯡ ꯑꯁꯤ ꯅꯨꯃꯤꯠ ꯆꯞ ꯌꯨꯡꯕ ꯑꯃꯗꯤ ꯅꯨꯃꯤꯗꯥꯡ ꯋꯥꯏꯒꯤ ꯃꯇꯝꯗ ꯆꯪꯍꯟꯕꯤꯒꯅꯨ꯫" ꯑꯉꯥꯡ ꯑꯗꯨꯒꯤ ꯃꯄꯥ ꯑꯗꯨꯅ, "ꯏꯕꯨꯡꯉꯣ, ꯏꯕꯨꯡꯉꯣꯅ ꯍꯥꯏꯔꯤꯕ ꯄꯨꯝꯅꯃꯛ ꯇꯧꯖꯒꯦ꯫ ꯑꯗꯣ ꯏꯕꯨꯡꯉꯣ, ꯑꯉꯥꯡ ꯑꯁꯤ ꯀꯩꯁꯨ ꯊꯣꯏꯗꯣꯛꯄꯗꯤ ꯇꯧꯔꯣꯏꯗ꯭ꯔꯥ?" ꯇꯣꯂꯦꯟꯅ ꯍꯥꯏꯔꯛꯏ, "ꯇꯧꯔꯣꯏ ꯇꯥꯗ, ꯍꯧꯖꯤꯛꯇꯤ ꯂꯥꯏ ꯈꯥꯏꯗꯣꯛꯈ꯭ꯔꯕꯅꯤꯅ꯫ ꯑꯗꯨꯕꯨ ꯉꯁꯤꯗꯤ ꯃꯁꯥꯁꯤ ꯈꯔ ꯅꯨꯡꯉꯥꯏꯈꯤꯔꯣꯏ꯫ ꯍꯌꯦꯡꯗꯤ ꯄꯨꯡꯐ ꯐꯔꯒꯅꯤꯗ꯫" ꯅꯨꯄꯥ ꯑꯗꯨꯅ, "ꯑꯗꯨꯗꯤ ꯏꯕꯨꯡꯉꯣ, ꯑꯩꯈꯣꯏ ꯑꯃꯨꯛ ꯌꯧꯅꯕ ꯇꯧꯔꯒꯦ꯫ ꯏꯕꯦꯝꯃ, ꯁꯦ, ꯅꯪꯒꯤ ꯀꯀꯥꯗ ꯁꯦ, ꯗꯈꯤꯅꯥꯁꯤ ꯀꯠꯂꯒ ꯐꯖꯅ ꯈꯣꯏꯔꯝꯃꯨꯁꯤ꯫" ꯑꯁꯨꯝꯅ ꯅꯤꯄꯥ ꯑꯁꯤꯅ ꯂꯨꯄꯥ 100 ꯀꯠꯇꯨꯅ ꯑꯉꯥꯡ ꯑꯗꯨꯅ ꯈꯣꯏꯔꯝꯍꯜꯂꯤ꯫ ꯍꯧꯖꯤꯛꯇꯤ ꯃꯈꯣꯏꯁꯨ ꯆꯠꯈ꯭ꯔꯤ꯫ ꯇꯣꯂꯦꯟꯁꯨ ꯍꯔꯥꯎ ꯍꯔꯥꯎ ꯂꯨꯄꯥ 100 ꯀꯠꯂꯝꯕꯁꯤꯗ ꯃꯣꯃꯣꯟ ꯅꯣꯛꯆꯔꯤ꯫ ꯃꯆꯤꯜꯗ ꯑꯁꯨꯝꯅ ꯁꯣꯜꯂꯤ, "ꯑꯁ, ꯉꯁꯤꯒꯤ ꯗꯥꯎꯁꯤ ꯑꯣꯟꯊꯣꯛꯅ ꯌꯥꯈ꯭ꯔꯦꯗꯀꯣ꯫ ꯁꯨꯃꯥꯏꯅ ꯈꯔ ꯈꯔ ꯌꯥꯝꯅ ꯀꯠꯂꯝꯂꯕꯗꯤ ꯐꯩꯗꯅ꯫ ꯀꯥꯏꯗꯒꯤ ꯂꯨꯄꯥ 10-20 ꯈꯛ ꯀꯠꯂꯝꯕꯗꯨꯗꯤ ꯀꯩꯗꯧꯔꯨꯅꯤ?" ꯃꯆꯥꯅ ꯉꯁꯥꯏꯗꯒꯤ ꯃꯆꯤꯜꯗ ꯃꯨꯔꯨꯝ ꯃꯨꯔꯨꯝ ꯁꯣꯜꯂꯤꯕꯗꯣ ꯊꯥꯔꯤꯛ ꯊꯥꯁꯨ ꯇꯥꯔꯤꯕꯅꯤ꯫ ꯇꯁꯦꯡꯅ ꯃꯍꯥꯛꯇꯤ ꯃꯆꯥꯅ ꯃꯥꯏꯕ ꯁꯥꯕꯁꯤ ꯄꯥꯝꯖꯗꯕꯅꯤ, ꯄꯥꯈꯪꯒ ꯑꯣꯏꯔꯤꯕꯁꯤꯗ꯫ ꯑꯗꯨꯕꯨ ꯃꯆꯥꯅ ꯄꯥꯝꯖꯕꯁꯤꯗ, ꯄꯥꯝꯖꯕ ꯎꯕꯁꯤꯗ ꯃꯍꯥꯛ ꯍꯧꯖꯤꯛꯇꯤ ꯌꯥꯝꯅ ꯀꯟꯅ ꯆꯩꯕꯃꯛꯇꯤ ꯆꯩꯗ꯭ꯔꯤ꯫ ꯊꯥꯔꯤꯛ ꯊꯥꯅ ꯍꯥꯏꯔꯛꯏ, "ꯍꯥꯏ, ꯏꯆꯥꯅꯨꯄꯥꯁꯤ ꯉꯁꯤꯗꯤ ꯌꯥꯝꯅ ꯍꯔꯥꯎꯔꯦꯗ꯫ ꯏꯆꯥꯒꯤ ꯀꯠꯂꯝꯕ ꯄꯩꯁꯥꯗꯣ ꯏꯃꯥꯗ ꯄꯤꯔꯛꯂꯕꯗꯤ ꯅꯨꯡꯉꯥꯏꯈ꯭ꯔꯒꯅꯤꯗꯀꯣ꯫" ꯇꯣꯂꯦꯟ ꯍꯥꯏꯔꯛꯏ, "ꯁꯤꯃꯗꯤ ꯃꯤꯇꯥꯔꯛꯑꯅꯨ ꯏꯃꯥ꯫ ꯁꯤꯗꯤ ꯃꯤ ꯄꯣꯠ ꯂꯩꯗꯧ ꯂꯩꯔꯕꯅꯤ꯫" ꯑꯁꯤ ꯍꯥꯏꯔꯒ ꯇꯣꯂꯦꯟ ꯑꯗꯨ ꯃꯥꯒꯤ ꯀꯥꯗ ꯆꯪꯈ꯭ꯔꯤ꯫ ꯊꯥꯔꯤꯛ ꯊꯥꯗꯣ ꯉꯥ ꯉꯥꯡꯗꯨꯅ ꯂꯩꯍꯧꯏ꯫ ꯇꯣꯂꯦꯟꯁꯨ ꯐꯃꯨꯡ ꯑꯁꯤꯗ ꯂꯣꯡ ꯍꯤꯞꯇꯨꯅ ꯋꯥꯈꯜ ꯃꯑꯣꯟ ꯃꯑꯣꯟ ꯀꯌꯥ ꯑꯃꯁꯨ ꯈꯟꯖꯔꯤ꯫ ꯃꯍꯥꯛꯅ ꯈꯜꯂꯤꯕꯁꯤ ꯑꯇꯩ ꯀꯔꯤꯁꯨ ꯅꯠꯇꯦ, ꯃꯄꯥ ꯇꯣꯝꯕꯨꯡ ꯑꯗꯨꯅ ꯂꯤꯈꯤꯕ ꯋꯥꯔꯤꯗ ꯌꯥꯎꯈꯤꯕ ꯇꯝꯌꯥꯊꯦꯜ ꯈꯨꯜ ꯑꯁꯤꯒꯤ ꯃꯔꯝꯗꯅꯤ꯫ ꯃꯥꯅ ꯈꯟꯖꯔꯤꯕꯁꯤ, ꯕꯕꯥꯅ ꯍꯥꯏꯈꯤꯕꯗꯨꯕꯨ ꯑꯩꯈꯣꯏ ꯏꯄꯨꯗꯨꯁꯨ ꯇꯝꯌꯥꯊꯦꯜꯗꯨꯒꯤ ꯈꯨꯂꯥꯛꯄꯒꯤ ꯃꯆꯥꯅꯨꯄꯤꯗꯨ ꯂꯧꯈꯤ ꯍꯥꯏꯕ ꯅꯠꯇ꯭ꯔꯥ? ꯑꯗꯨꯗꯤ ꯑꯩꯈꯣꯏꯁꯨ ꯇꯝꯌꯥꯊꯦꯜ ꯈꯨꯜ ꯑꯁꯤꯗ ꯇꯥꯔꯤꯕ ꯆꯤꯡꯃꯤ ꯀꯥꯡꯂꯨꯞ ꯑꯗꯨꯒꯤ ꯏꯁꯤ ꯑꯩꯈꯣꯏꯒꯤ ꯍꯛꯆꯥꯡꯗ ꯆꯦꯜꯂꯤ꯫ ꯑꯩ ꯁꯣꯏꯗꯅ ꯈꯨꯜ ꯑꯗꯨꯗ ꯆꯠꯀꯅꯤ꯫ ꯑꯩꯅ ꯆꯤꯡꯅꯔꯤꯕꯁꯤ, ꯆꯤꯡꯅꯕ ꯄꯨꯝꯕ ꯑꯁꯤ ꯀꯣꯛꯅꯕ ꯑꯩ ꯀꯟꯅ ꯍꯣꯠꯅꯒꯅꯤ꯫ ꯑꯁꯨꯝꯅ ꯈꯜꯂꯤꯉꯩ ꯃꯇꯝ ꯑꯁꯤꯗ ꯃꯃꯥ ꯊꯥꯔꯤꯛ ꯊꯥꯗꯨ ꯄ꯭ꯔꯞ ꯄ꯭ꯔꯞ ꯆꯪꯉꯛꯏ꯫ "ꯏꯕꯨꯡꯉꯣ, ꯏꯕꯨꯡꯉꯣ, ꯅꯄꯥꯗꯨ ꯀꯩꯊꯦꯜꯗ ꯄꯣꯠ ꯑꯃ ꯂꯩꯔꯨꯒꯅꯤ ꯍꯥꯏꯗꯅ ꯑꯌꯨꯛ ꯉꯟꯇꯥꯅ ꯆꯠꯈꯤꯕꯅꯤ꯫ ꯏꯃꯥꯁꯨ ꯆꯥꯛꯁꯦ ꯂꯣꯏꯁꯤꯜꯂꯝꯂꯒꯦ꯫ ꯅꯪ ꯑꯋꯥꯡꯒꯤ ꯅꯅꯦ ꯁꯅꯥꯔꯩ ꯍꯣꯏꯗ ꯑꯃꯨꯛꯇꯪꯗꯤ ꯆꯠꯂꯨꯁꯨꯗꯅ꯫ ꯅꯄꯥꯅ ꯉꯔꯥꯡꯗꯣ ꯈꯣꯏꯖꯨ ꯂꯩꯈꯥꯝ ꯈꯔ ꯑꯃ ꯂꯧꯒꯦ ꯍꯥꯏꯔꯝꯃꯦ ꯍꯥꯏꯕꯅꯤ꯫ ꯉꯟꯅ ꯆꯠꯇ꯭ꯔꯕꯗꯤ ꯃꯤꯅ ꯂꯧꯈꯤꯕꯅ ꯍꯥꯟꯕ ꯇꯥꯔꯤ꯫ ꯃꯤꯁꯨ ꯌꯥꯝꯅ ꯂꯧꯅꯩ ꯍꯥꯏꯕꯅꯤ꯫ ꯅꯄꯥ ꯍꯜꯂꯛꯄ ꯉꯥꯏ ꯂꯩꯔꯕꯗꯤ ꯌꯥꯝꯅ ꯊꯦꯡꯉꯅꯤ꯫ ꯅꯪ ꯈꯔ ꯂꯧꯔꯨꯔꯣ꯫ ꯍꯟꯗꯛꯇꯤ ꯈꯨꯜ ꯑꯁꯤ ꯂꯥꯏꯇꯤꯟ ꯃꯊꯤ ꯌꯥꯝꯅ ꯐꯣꯡꯉꯤ꯫ ꯑꯗꯨꯅꯅꯤ ꯍꯣꯔꯦꯟ ꯅꯨꯃꯤꯗꯥꯡ ꯑꯁꯤ ꯈꯣꯏꯖꯨ ꯂꯩꯈꯥꯝ ꯑꯁꯤ ꯑꯩꯈꯣꯏꯒꯤ ꯌꯨꯝꯒꯤ ꯑꯀꯣꯏꯕꯁꯤꯗ ꯊꯥꯗꯣꯛꯁꯤ꯫" ꯇꯣꯂꯦꯟꯅ, "ꯍꯣꯏ ꯏꯃꯥ, ꯑꯗꯣ ꯄꯩꯁꯥꯗꯤ ꯍꯥꯏꯔꯛꯑꯣꯏꯗ꯭ꯔꯣ?" ꯊꯥꯔꯤꯛꯊꯥꯅ, "ꯍꯥꯏꯔꯛꯑꯣꯏ, ꯍꯥꯏꯔꯛꯑꯣꯏ꯫ ꯃꯣꯏꯒꯤꯗꯤ ꯈꯣꯏꯖꯨ ꯂꯩꯈꯥꯝꯗꯣ ꯌꯥꯝꯅ ꯂꯩ ꯍꯥꯏꯕꯅꯤ꯫ ꯃꯤ ꯑꯇꯩꯗꯁꯨ ꯑꯁꯨꯝ ꯄꯤꯊꯣꯛꯄꯅꯤ꯫" ꯇꯣꯂꯦꯟꯅ, "ꯐꯔꯦ, ꯐꯔꯦ, ꯑꯗꯨꯗꯤ ꯑꯩ ꯂꯧꯔꯨꯔꯒꯦ꯫" ꯑꯁꯤ ꯍꯥꯏꯗꯨꯅ ꯇꯣꯂꯦꯟ ꯑꯗꯨ ꯃꯌꯨꯝꯗꯒꯤ ꯊꯣꯔꯛꯏ꯫ ꯑꯋꯥꯡ ꯄꯥꯡꯅ ꯃꯅꯦ ꯁꯅꯥꯔꯩ ꯍꯣꯏꯗ ꯑꯁꯨꯝ ꯑꯁꯨꯝ ꯂꯥꯛꯏ꯫ ꯌꯨꯝ ꯌꯥꯝꯅꯃꯛ ꯂꯥꯞꯅꯕꯁꯨ ꯅꯠꯇꯦ, ꯊꯣꯡꯒꯥꯜ ꯇꯔꯨꯛ ꯇꯔꯦꯠ ꯈꯛ ꯀꯥꯟꯅꯔꯒ ꯂꯩꯕꯅꯤ꯫ ꯃꯍꯥꯛꯅ ꯑꯁꯨꯝ ꯂꯥꯛꯄꯁꯤꯗ ꯂꯩꯀꯥꯏꯁꯤꯒꯤ ꯑꯍꯜ ꯑꯃ ꯁꯟꯒꯥꯔꯤ ꯊꯧꯔꯒ ꯂꯥꯛꯂꯤꯕꯗꯨ ꯃꯍꯥꯛꯁꯨ ꯎꯖꯔꯤ꯫ ꯃꯗꯨ ꯎꯕꯗ ꯃꯍꯥꯛ ꯑꯗꯨ ꯋꯥꯈꯜ ꯑꯃ ꯈꯪꯂꯥꯛ ꯂꯥꯛꯄꯒꯨꯝ ꯃꯍꯥꯛꯀꯤ ꯁꯟꯒꯥꯔꯤ ꯑꯗꯨꯗ ꯌꯦꯡꯗꯨꯅ ꯆꯞ ꯂꯦꯞꯇꯨꯅ ꯂꯩꯈ꯭ꯔꯤ꯫ ꯅꯨꯄꯥ ꯑꯗꯨꯅ ꯋꯥ ꯁꯖꯩ ꯑꯃ ꯁꯥꯡꯇꯛ ꯇꯧꯕ ꯑꯃ ꯄꯥꯏꯔꯒ ꯁꯟ ꯑꯅꯤ ꯑꯁꯤꯗ ꯐꯨ ꯐꯨꯗꯨꯅ ꯃꯃꯥꯏ ꯆꯨꯝꯂꯤꯕꯗꯨ, ꯒꯥꯔꯤ ꯑꯗꯨꯕꯨ ꯆꯤꯡꯂꯤꯕ ꯁꯟ ꯂꯥꯕ ꯑꯅꯤ ꯑꯗꯨꯁꯨ ꯇꯤꯛ ꯇꯤꯛ ꯍꯦꯛ ꯂꯥꯎꯏ꯫ ꯃꯄꯥꯡꯒꯜ ꯀꯜꯂꯕ ꯉꯥꯛꯇ ꯑꯣꯏꯅ ꯇꯧꯔꯤ꯫ ꯈꯪꯍꯧꯗꯦ ꯇꯣꯂꯦꯟꯁꯨ, "ꯃꯥꯃ, ꯃꯥꯃ, ꯀꯥꯏ ꯆꯠꯄꯤꯔꯨꯗꯣꯏꯅꯣ?" ꯅꯨꯄꯥ ꯑꯗꯨꯅ ꯈꯨꯝꯃꯛꯏ, "ꯏꯕꯨꯡꯉꯣ, ꯁꯖꯤꯊꯦꯜ ꯐꯥꯎꯇꯪ ꯆꯠꯂꯨꯒꯦ ꯇꯧꯕꯅꯤ꯫ ꯀꯨꯏꯔꯦ ꯆꯠꯇꯕ꯫ ꯑꯩꯒꯤ ꯏꯇꯥꯎ ꯑꯃ ꯂꯩꯕꯅꯤ, ꯑꯩꯒ ꯌꯥꯝꯅ ꯂꯨꯅ ꯇꯤꯟꯅꯕꯅꯤ꯫ ꯃꯥꯒꯤ ꯃꯅꯥꯛꯇꯅꯤ ꯑꯩꯅ ꯆꯠꯂꯤꯕꯁꯤ꯫" ꯁꯖꯤꯊꯦꯟ ꯍꯥꯏꯔꯤꯕ ꯈꯨꯜ ꯑꯁꯤ ꯃꯈꯣꯏꯒꯤ ꯈꯨꯜꯁꯤꯗꯒꯤ ꯈꯔ ꯂꯥꯞꯄ, ꯈꯣꯡꯅ ꯆꯠꯄꯗ ꯅꯨꯃꯤꯠ 2 ꯆꯪꯕ ꯈꯨꯜ ꯑꯃꯈꯛꯅꯤ꯫ ꯇꯣꯂꯦꯟ ꯅꯨꯄꯥ ꯑꯗꯨ ꯁꯟꯒꯥꯔꯤ ꯇꯣꯡꯗꯨꯅ ꯆꯠꯈꯤꯕꯗꯨꯗ ꯌꯦꯡꯗꯨꯅ ꯑꯗꯨꯃꯛ ꯂꯩꯍꯧꯔꯤ꯫ ꯁꯟꯒꯥꯔꯤ ꯑꯁꯤꯒꯤ ꯃꯊꯛꯇꯁꯨ ꯆꯔꯨꯅ ꯐꯖꯅ ꯁꯦꯝꯗꯨꯅ ꯈꯟꯖꯔꯤ꯫ ꯀꯔꯤ ꯀꯔꯤꯅꯣ ꯄꯣꯠ ꯆꯩ ꯈꯔ ꯑꯃꯁꯨ ꯄꯨꯔꯤ꯫ ꯑꯁꯨꯝꯅ ꯇꯣꯂꯦꯟ ꯑꯗꯨ ꯋꯥꯈꯜ ꯈꯟꯅ ꯈꯟꯅ ꯁꯅꯥꯔꯩ ꯍꯣꯏꯗꯒꯤ ꯈꯣꯏꯖꯨ ꯂꯩꯈꯥꯝ ꯑꯗꯨ ꯂꯧꯔꯨꯔꯤ꯫ ꯃꯌꯨꯝꯗ ꯍꯜꯂꯛꯄꯁꯤꯗ ꯃꯄꯥ ꯇꯣꯝꯕꯨꯡ ꯑꯗꯨꯁꯨ ꯍꯜꯂꯛꯑꯝꯃꯤ꯫ ꯍꯧꯖꯤꯛꯇꯤ ꯃꯈꯣꯏ ꯄꯨꯟꯅ ꯆꯥꯛ ꯑꯗꯨ ꯆꯥꯃꯤꯟꯅꯔꯤ꯫ ꯆꯥꯛ ꯇꯣꯛꯂꯕ ꯃꯇꯨꯡ ꯇꯣꯂꯦꯟ ꯑꯗꯨ ꯐꯃꯨꯡꯗ ꯂꯣꯡꯅ ꯇꯥꯗꯨꯅ ꯋꯥꯈꯜ ꯀꯌꯥ ꯑꯃꯁꯨ ꯈꯟꯖꯔꯤ꯫ ꯃꯥꯅ ꯈꯜꯂꯤꯕ ꯋꯥꯈꯜ ꯑꯁꯤ ꯑꯇꯩ ꯀꯔꯤꯁꯨ ꯅꯠꯇꯦ꯫ ꯃꯍꯥꯛꯅ ꯆꯠꯅꯤꯡꯂꯤꯕ ꯇꯝꯌꯥꯊꯦꯜ ꯈꯨꯜ ꯑꯁꯤ ꯃꯐꯝ ꯑꯗꯨ ꯇꯥꯟꯅ ꯆꯠꯄꯗ ꯀꯔꯤꯒꯨꯝꯕ ꯄꯥꯝꯕꯩ ꯑꯃꯗꯤ ꯇꯧꯗꯕꯗꯤ ꯁꯨꯡꯌꯥꯃꯛꯇꯤ ꯌꯥꯔꯣꯏ꯫ ꯈꯣꯡꯅ ꯆꯠꯂꯕꯗꯤ ꯌꯥꯝꯅ ꯀꯨꯏꯅ ꯆꯪꯕ ꯍꯥꯏꯕꯗꯨ ꯑꯃꯗꯤ ꯋꯥꯕꯁꯨ ꯌꯥꯝꯅ ꯋꯥꯕ ꯍꯥꯏꯕꯗꯨ ꯑꯣꯏꯔꯒꯅꯤ꯫ ꯉꯁꯤ ꯃꯍꯥꯛꯅ ꯊꯦꯡꯅꯈꯤꯕ ꯁꯟꯒꯥꯔꯤ ꯑꯗꯨꯒꯨꯝꯕ ꯑꯃ ꯁꯥꯔꯒ ꯃꯍꯥꯛ ꯆꯠꯄꯅ ꯐꯒꯗ꯭ꯔꯥ ꯈꯟꯖꯔꯤ꯫ "ꯋꯥꯗꯤ ꯑꯩꯈꯣꯏꯒꯤꯁꯨ ꯃꯅꯤꯡꯗ ꯌꯥꯝꯅ ꯍꯧꯏ꯫ ꯑꯁꯤꯗꯒꯤ ꯁꯨꯝ ꯌꯥꯜꯂꯕꯗꯤ ꯌꯥꯔꯅꯤꯗ꯫ ꯑꯗꯨꯗꯤ ꯎꯗꯤ ꯀꯃꯥꯏꯅ ꯇꯧꯕ? ꯑꯩꯈꯣꯏꯒꯤ ꯃꯈꯥ ꯊꯪꯕꯗ ꯍꯧꯔꯤꯕ ꯎꯖꯥꯎ ꯑꯁꯤ ꯃꯁꯤ ꯌꯥꯜꯂꯕꯗꯤ ꯌꯥꯕꯁꯨ ꯌꯥꯏꯗ꯫ ꯑꯗꯨꯒ ꯁꯟ ꯑꯁꯤꯗꯤ ꯀꯃꯥꯏꯅ ꯇꯧꯒꯅꯤ? ꯐꯔꯦ, ꯁꯟ ꯑꯁꯤꯗꯤ ꯑꯩꯈꯣꯏꯒꯤ ꯏꯃꯥꯒꯤ ꯃꯄꯥꯝꯗꯗꯤ ꯑꯩꯕꯨ ꯆꯠꯂꯒ ꯁꯟ ꯂꯥꯕ ꯑꯅꯤꯈꯛꯇ ꯄꯤꯌꯨ ꯍꯥꯏꯗꯅ ꯍꯥꯏꯖꯔꯨꯁꯤꯔꯅꯤ꯫ ꯍꯣꯏꯗ, ꯍꯥꯏꯔꯨꯔꯒ ꯂꯣꯏꯔꯦꯗ, ꯍꯣꯔꯦꯟ ꯍꯦꯛꯇ ꯆꯠꯂꯒꯦ꯫ ꯑꯗꯨꯒ ꯁꯟ ꯑꯗꯨ ꯌꯥꯔꯕꯗꯤ ꯃꯗꯨ ꯍꯥꯟꯅ ꯂꯧꯔꯨꯔꯕ, ꯑꯗꯨꯒ ꯀꯣꯟꯅ ꯁꯟꯒꯥꯔꯤ ꯑꯁꯤ ꯁꯥꯔꯒꯦ꯫ ꯑꯩ ꯋꯥꯐꯝ ꯑꯁꯤ ꯄꯥꯕꯒꯤ ꯏꯃꯥꯒꯗ ꯍꯥꯏꯍꯧꯕꯅ ꯐꯒꯗ꯭ꯔꯅꯤ? ꯁꯟ ꯑꯁꯤ ꯍꯥꯟꯅ ꯂꯧꯔꯨꯔꯒꯦ, ꯑꯗꯨꯒ ꯀꯣꯟꯅ ꯍꯥꯏꯔꯒꯦ꯫" ꯑꯁꯨꯝꯅ ꯇꯣꯂꯦꯟ ꯑꯗꯨ ꯃꯍꯥꯛ ꯐꯤꯔꯦꯞ ꯑꯃꯗꯤ ꯂꯧꯖꯔꯤ꯫ ꯃꯍꯥꯛꯁꯨ ꯉꯥꯏꯍꯥꯛꯇꯤ ꯄꯣꯊꯥꯖꯔꯤ꯫ ꯅꯨꯡꯊꯤꯜ ꯅꯨꯃꯤꯗꯥꯡ ꯋꯥꯏ ꯄꯨꯡ 3ꯃꯨꯛ ꯇꯥꯔꯛꯄ ꯑꯁ꯭ꯋꯥꯏ ꯑꯁꯤꯗ ꯍꯧꯒꯠꯇꯨꯅ ꯊꯪꯅꯕ ꯈꯨꯜ ꯑꯁꯤꯗ ꯃꯃꯥ ꯊꯔꯤꯛ ꯊꯥꯒꯤ ꯃꯄꯥꯝꯗ ꯂꯥꯛꯏ꯫ ꯃꯃꯥꯒꯤ ꯃꯄꯥꯝ ꯑꯁꯤꯗꯤ ꯁꯟ ꯌꯥꯝꯅ ꯂꯣꯏꯕ ꯏꯃꯨꯡ ꯑꯃꯅꯤ꯫ ꯃꯃꯥ ꯊꯔꯤꯛ ꯊꯥ ꯄꯣꯛꯄ ꯃꯕꯣꯛ ꯑꯗꯨꯗꯤ ꯍꯧꯖꯤꯛ ꯐꯥꯎꯕ ꯍꯤꯡꯉꯤ꯫ ꯃꯄꯨ ꯑꯗꯨꯗꯤ ꯂꯩꯈꯤꯗ꯭ꯔꯤ꯫ ꯃꯕꯣꯛ ꯑꯗꯨ ꯃꯥꯡꯒꯣꯜ ꯑꯁꯤꯗ ꯐꯝꯗꯨꯅ ꯂꯩꯔꯝꯃꯤ꯫ ꯃꯍꯥꯛꯀꯤ ꯃꯥꯃꯁꯤꯡ ꯑꯗꯨꯗꯤ ꯃꯃꯥꯒꯤ ꯃꯅꯥꯎ ꯅꯤꯄꯥ ꯑꯃꯗꯤ ꯃꯕꯨꯡꯁꯤꯡ ꯑꯗꯨꯗꯤ ꯁꯟꯁꯤꯡ ꯑꯗꯨꯒꯤ ꯁꯦꯕꯥ ꯑꯗꯨ ꯇꯧꯗꯨꯅ ꯂꯩꯖꯔꯤ꯫ ꯇꯣꯂꯦꯟ ꯑꯗꯨ ꯃꯕꯣꯛꯀꯤ ꯃꯅꯥꯛꯇ ꯆꯪꯉꯛꯑꯒ, "ꯑꯕꯣꯛ, ꯑꯕꯣꯛ, ꯑꯩ ꯂꯥꯛꯏ꯫" ꯃꯕꯣꯛ ꯑꯗꯨ ꯑꯍꯜꯒꯤ ꯃꯇꯝ ꯑꯣꯏꯔꯕꯁꯤꯗ ꯇꯣꯂꯦꯟ ꯑꯗꯨꯗ ꯃꯨꯟꯅ ꯌꯦꯡꯖꯩ꯫ "ꯏꯕꯨꯡꯉꯣ, ꯅꯪ ꯂꯥꯛꯏꯕ꯭ꯔꯥ?" ꯇꯣꯂꯦꯟ ꯑꯗꯨ ꯃꯕꯣꯛꯀꯤ ꯃꯅꯥꯛꯇ ꯆꯪꯁꯤꯜꯂꯒ ꯐꯝꯃꯤ꯫ "ꯑꯕꯣꯛ, ꯑꯩ ꯇꯣꯂꯦꯟꯅꯤ꯫" ꯃꯕꯣꯛꯅ, "ꯍꯥꯏ, ꯁꯨꯗꯤ ꯎꯗꯕ ꯀꯨꯏꯔꯦꯗ꯫ ꯀꯔꯝ ꯄꯥꯜꯂꯤꯕꯅꯣ? ꯑꯅꯥ ꯑꯌꯦꯛꯇꯤ ꯌꯥꯎꯗꯕ꯭ꯔꯥ? ꯅꯃꯥꯗꯤ ꯑꯗꯨꯃꯛ ꯑꯩꯈꯣꯏ ꯑꯁꯤꯗ ꯇꯣꯏꯅ ꯇꯣꯏꯅ ꯂꯥꯛꯏ꯫ ꯏꯕꯨꯡꯉꯣ, ꯅꯪꯗꯤ ꯁꯨꯡꯂꯥꯛꯄꯨ ꯂꯥꯛꯈꯤꯗ꯭ꯔꯦꯅꯦ꯫" ꯇꯣꯂꯦꯟꯅ, "ꯑꯅꯥ ꯑꯌꯦꯛꯇꯤ ꯌꯥꯎꯗꯦ ꯏꯕꯣꯛ꯫ ꯏꯕꯣꯛ, ꯑꯩ ꯐꯔꯛ ꯑꯃ ꯇꯥꯗꯅ ꯂꯥꯛꯇꯕꯅꯤ꯫ ꯉꯁꯤꯗꯤ ꯅꯁꯨ ꯑꯁꯤ ꯏꯕꯣꯛ ꯎꯅꯒꯦ ꯍꯥꯏꯗꯅ ꯂꯥꯛꯆꯔꯤꯕꯁꯤꯅꯤ꯫ ꯑꯕꯣꯛꯁꯤ ꯉꯁꯤꯗꯤ ꯏꯁꯥ ꯌꯥꯝꯅ ꯀꯟꯅ ꯎꯏꯗ꯫" ꯍꯅꯨꯕꯤꯁꯤꯅ ꯑꯃꯨꯛ ꯍꯥꯏꯔꯛꯏ, "ꯅꯠꯇꯦꯅꯤ, ꯏꯁꯨꯅ ꯉꯁꯤ ꯂꯥꯛꯊꯣꯛꯇꯅ ꯂꯥꯛꯄꯁꯤꯗꯤ ꯀꯔꯤꯕꯨ ꯂꯩꯔꯒꯦ? ꯅꯍꯥꯟ ꯃꯈꯩ ꯅꯕꯣꯛ ꯑꯩꯅ ꯏꯁꯨꯒꯤ ꯃꯁꯛꯇꯨ ꯎꯗꯕ ꯀꯨꯏꯔꯤ꯫ ꯑꯃꯨꯛꯇꯗꯤ ꯂꯥꯛꯍꯜꯂꯨ, ꯂꯥꯛꯍꯜꯂꯨ ꯍꯥꯏꯗꯅ ꯅꯃꯥꯗ ꯄꯥꯎ ꯀꯌꯥꯔꯛꯅꯤ ꯑꯩꯅ ꯆꯦꯟꯈꯤꯕ꯫ ꯑꯗꯨꯕꯨ ꯁꯨꯡꯂꯥꯛꯇꯤ ꯂꯥꯛꯈꯤꯗꯦ꯫ ꯉꯁꯤ ꯂꯥꯛꯄꯁꯤꯗꯤ ꯏꯁꯨꯒꯤ ꯌꯥꯝꯅ ꯃꯔꯨ ꯑꯣꯏꯕ ꯑꯃꯗꯤ ꯂꯩꯔꯝꯒꯗꯕ ꯃꯥꯜꯂꯤꯗ꯫ ꯍꯥꯏꯌꯨ, ꯍꯥꯏꯌꯨ, ꯅꯕꯣꯛ ꯑꯩꯉꯣꯟꯗ ꯏꯁꯨꯒꯤ ꯑꯄꯥꯝꯕꯗꯣ꯫" ꯃꯕꯣꯛꯀꯤ ꯋꯥꯁꯤ ꯇꯥꯕꯗ ꯇꯣꯂꯦꯟ ꯑꯗꯨ ꯍꯥꯏꯒꯦ ꯈꯟꯖꯔꯤꯕꯁꯤꯒ ꯈꯧꯇꯛ ꯆꯥꯕ ꯍꯥꯏꯕꯗꯨ ꯑꯣꯏꯔꯤ꯫ ꯑꯗꯨꯕꯨ ꯍꯥꯏꯗꯗꯤ ꯍꯥꯏꯔꯒꯦ ꯈꯟ ꯑꯁꯨꯝꯅ ꯍꯥꯏꯔꯛꯏ, "ꯑꯕꯣꯛ, ꯀꯩꯁꯨ ꯊꯣꯏꯗꯣꯛꯄꯗꯤ ꯂꯩꯇꯦꯗ꯫ ꯂꯥꯛꯇꯕꯁꯨ ꯀꯨꯏꯔꯦ꯫ ꯑꯕꯣꯛꯀꯤ ꯃꯁꯛꯁꯨ ꯎꯗꯕ ꯀꯨꯏꯔꯕꯁꯤꯗ ꯑꯁꯨꯝ ꯂꯥꯛꯄꯅꯤꯗ꯫ ꯑꯗꯨ ꯑꯕꯣꯛ, ꯀꯔꯤꯒꯨꯝꯕ ꯍꯥꯏꯅꯤꯡꯕ ꯑꯃꯗꯤ ꯂꯩ꯫" ꯍꯅꯨꯕꯤ ꯑꯁꯤꯅ, "ꯍꯥꯏꯌꯨꯅꯦ, ꯍꯥꯏꯌꯨꯅꯦ, ꯏꯁꯨꯒꯤ ꯑꯄꯥꯝꯕꯗꯨ ꯍꯦꯛꯇꯃꯛ ꯍꯥꯏꯌꯨ꯫" ꯇꯣꯂꯦꯟꯅ ꯍꯥꯏꯔꯛꯏ, "ꯑꯕꯣꯛ ꯍꯣꯏꯒꯤꯗꯤ ꯁꯟꯁꯨ ꯌꯥꯝꯅ ꯂꯣꯏꯔꯤ꯫ ꯑꯗꯨ ꯑꯕꯣꯛ, ꯑꯩꯒꯤꯁꯨ ꯁꯟ ꯂꯥꯕ ꯇꯤꯛ ꯇꯤꯛ ꯂꯥꯎꯕ ꯑꯅꯤꯈꯛ ꯄꯤꯌꯨ꯫ ꯑꯩꯁꯨ ꯁꯟ ꯂꯣꯏꯕꯁꯤ ꯌꯥꯝꯅ ꯂꯣꯏꯅꯤꯡꯉꯛꯏ꯫" ꯃꯁꯨꯒꯤ ꯋꯥꯁꯤ ꯇꯥꯕꯗ ꯍꯅꯨꯕꯤ ꯑꯗꯨ ꯅꯣꯛꯊꯣꯔꯛꯏ꯫ ꯑꯗꯨꯒ ꯍꯥꯏꯔꯛꯏ, "ꯏꯁꯨꯅꯕꯨ ꯂꯣꯏꯒꯦ ꯍꯥꯏꯔꯕꯗꯤ ꯄꯤꯊꯣꯛꯁꯤꯉꯥꯏꯗꯅ꯫ ꯑꯗꯨꯗꯤ ꯂꯥꯕ ꯑꯃꯒ ꯑꯃꯣꯝ ꯑꯃꯒ ꯑꯣꯏꯅ ꯂꯧꯔꯣꯗꯅ, ꯃꯗꯨꯅ ꯐꯔꯣꯏꯗ꯭ꯔꯣ?" ꯇꯣꯂꯦꯟꯅ ꯍꯥꯏꯔꯛꯏ, "ꯑꯕꯣꯛ, ꯑꯩꯒꯤꯗꯤ ꯂꯥꯕ ꯉꯥꯛꯇ ꯄꯤꯕꯤꯌꯨꯗ, ꯑꯃꯣꯝꯗꯤ ꯄꯥꯝꯖꯗꯦ, ꯂꯥꯕ ꯑꯣꯏꯅ ꯂꯣꯏꯖꯔꯒꯦ꯫" ꯍꯅꯨꯕꯤꯁꯤꯅ ꯍꯥꯏꯔꯛꯏ, "ꯑꯣ, ꯐꯔꯦ, ꯐꯔꯦ, ꯑꯗꯨꯗꯤ ꯅꯪ ꯃꯥꯃ ꯑꯅꯤꯁꯨ ꯁꯟꯒꯤ ꯁꯦꯕꯥ ꯇꯧꯔꯤꯕꯅꯤ, ꯁꯪꯒꯣꯜꯗ ꯂꯩꯔꯤꯕꯅꯤ꯫ ꯆꯠꯂꯨ, ꯑꯃꯨꯛꯇ ꯀꯧꯔꯨꯆꯣ, ꯆꯠꯂꯨ꯫" ꯑꯁꯨꯝꯅ ꯇꯣꯂꯦꯟꯁꯨ ꯃꯍꯥꯛꯀꯤ ꯃꯥꯃ ꯑꯅꯤ ꯑꯗꯨ ꯀꯧꯔꯨꯗꯨꯅ ꯃꯕꯣꯛꯅ ꯍꯥꯏꯕꯗꯒꯤ ꯅꯨꯃꯤꯠꯁꯨ ꯌꯥꯝꯅ ꯐꯩ, ꯉꯁꯤ ꯍꯦꯛꯇꯃꯛ ꯄꯨꯈ꯭ꯔꯣ ꯍꯥꯏꯗꯅ ꯁꯟ ꯂꯥꯕ ꯇꯤꯛ ꯇꯤꯛ ꯂꯥꯎꯕ ꯑꯅꯤꯈꯛ ꯇꯣꯂꯦꯟꯒꯤꯗꯃꯛ ꯄꯤꯕꯤꯔꯛꯏ꯫ ꯇꯣꯂꯦꯟꯁꯨ ꯁꯟ ꯑꯅꯤ ꯑꯁꯤ ꯍꯣꯏꯗꯨꯅ ꯃꯌꯨꯝ ꯇꯝꯅ ꯂꯥꯛꯏ꯫ ꯃꯌꯨꯝ ꯌꯧꯔꯛꯄꯁꯤꯗ ꯃꯃꯥꯒ ꯃꯄꯥꯒꯁꯨ ꯃꯥꯡꯒꯣꯜꯗ ꯐꯝꯂꯒ ꯂꯩꯔꯝꯕꯗꯨ ꯃꯍꯥꯛꯅ ꯎꯖꯔꯤ꯫ ꯃꯆꯥꯅ ꯇꯧꯔꯛꯂꯤꯕꯁꯤꯗꯤ ꯃꯈꯣꯏꯗꯤ ꯉꯛꯄꯅ ꯈꯝ ꯊꯦꯡꯕ ꯍꯥꯏꯕꯗꯨ ꯑꯣꯏꯔꯤ꯫ ꯇꯣꯝꯕꯨꯡꯅ ꯍꯥꯏꯔꯛꯏ, "ꯍꯥꯏ ꯏꯕꯨꯡꯉꯣ, ꯀꯅꯥꯒꯤ ꯁꯟꯅꯣ ꯅꯪꯅ ꯇꯧꯔꯛꯂꯤꯕꯁꯤꯅ?" ꯇꯣꯂꯦꯟꯅ, "ꯑꯣ ꯄꯥꯕ, ꯑꯩꯈꯣꯏꯒꯤ ꯁꯟꯅꯤ, ꯀꯅꯥꯒꯤꯁꯨ ꯅꯠꯇꯦꯗ꯫" ꯊꯔꯤꯛꯊꯥꯁꯨ ꯌꯥꯝꯅ ꯉꯛꯅ ꯍꯥꯏꯔꯛꯏ, "ꯅꯠꯇꯦ, ꯑꯗꯨꯕꯨ ꯅꯪꯕꯨ ꯀꯥꯏꯗꯒꯤ ꯁꯟꯅꯣ ꯍꯥꯏꯕꯅꯤ ꯅꯪꯅ ꯄꯨꯔꯛꯂꯤꯕꯁꯤ?" ꯇꯣꯂꯦꯟ ꯑꯗꯣ ꯅꯣꯛꯐꯦꯠ ꯇꯧꯅ ꯍꯥꯏꯔꯛꯏ, "ꯑꯣ, ꯑꯕꯣꯛ ꯍꯣꯏꯗꯒꯤꯅꯤ, ꯑꯩꯅ ꯂꯣꯏꯔꯒꯦ ꯍꯥꯏꯗꯅ ꯂꯧꯔꯛꯂꯤꯕꯅꯤ꯫" "ꯍꯩꯃꯥ, ꯍꯩꯃꯥ, ꯀꯌꯥꯗ ꯉꯛꯂꯤꯕꯅꯣ ꯁꯤ? ꯅꯠꯇꯦꯅꯤ, ꯅꯍꯥꯟ ꯃꯈꯩ ꯑꯩꯅ ꯁꯟ ꯂꯣꯏꯁꯤ, ꯁꯟ ꯂꯣꯏꯁꯤ ꯏꯕꯨꯡꯉꯣ ꯍꯥꯏꯕꯗꯤ ꯅꯪꯅ ꯁꯨꯡꯌꯥ ꯌꯥꯗꯦ꯫ ꯑꯗꯨꯒ ꯉꯁꯤ ꯅꯪꯅ ꯇꯧꯔꯛꯂꯤꯕꯁꯤꯕꯨ ꯀꯔꯤꯅꯣ?" ꯇꯣꯂꯦꯟꯅ, "ꯄꯥꯈꯠꯄꯤꯒꯅꯨ, ꯄꯥꯈꯠꯄꯤꯒꯅꯨ ꯏꯃꯥ, ꯅꯆꯥ ꯑꯁꯤꯗꯩꯗꯤ ꯑꯐꯕ ꯊꯕꯛ ꯊꯧꯔꯝ ꯀꯌꯥ ꯑꯃꯁꯨ ꯇꯧꯔꯗꯕꯅꯤ꯫" ꯑꯁꯤ ꯍꯥꯏꯔꯒ ꯇꯣꯂꯦꯟ ꯑꯗꯨ ꯁꯟ ꯑꯅꯤ ꯑꯗꯨ ꯃꯈꯣꯏꯒꯤ ꯑꯋꯥꯡ ꯊꯪꯕ ꯌꯦꯅꯈꯥ ꯑꯁꯤꯗ ꯅꯥꯄꯤ ꯈꯔ ꯍꯧꯔꯤꯕ ꯑꯗꯨꯝ ꯆꯨꯞ ꯌꯨꯡꯗꯨꯅ ꯁꯟꯒꯤ ꯊꯧꯔꯤ ꯂꯤꯁꯥꯡ ꯑꯗꯨ ꯀꯤꯗꯨꯅ ꯊꯝꯈ꯭ꯔꯦ꯫ ꯁꯟ ꯑꯅꯤ ꯑꯗꯨꯁꯨ ꯑꯁꯪꯕ ꯅꯥꯄꯤꯁꯤꯡ ꯑꯗꯨ ꯌꯥꯝꯅ ꯄꯥꯝꯖꯅ ꯃꯃꯩꯒ ꯐꯦꯔꯦ ꯐꯦꯔꯦ ꯍꯥꯏꯕꯈꯩ ꯆꯥꯖꯔꯤ꯫ ꯑꯗꯨꯒ ꯇꯣꯂꯦꯟ ꯑꯗꯨ ꯄ꯭ꯔꯞ ꯄ꯭ꯔꯞ ꯃꯥꯒꯤ ꯀꯥꯗ ꯆꯪꯈ꯭ꯔꯤ꯫ ꯋꯥꯅ ꯂꯥꯛꯄꯒꯤ ꯃꯁꯥ ꯑꯗꯨ ꯉꯥꯏꯍꯥꯛꯇꯤ ꯄꯣꯊꯥꯖꯔꯤ꯫ ꯄꯣꯊꯥ ꯄꯣꯊꯥꯅ ꯋꯥꯈꯜ ꯀꯌꯥ ꯑꯃꯁꯨ ꯈꯟꯖꯔꯤ꯫ ꯃꯥꯅ ꯈꯟꯖꯔꯤꯕ ꯋꯥꯈꯜ ꯑꯁꯤ ꯑꯇꯩ ꯀꯔꯤꯁꯨ ꯅꯠꯇꯦ꯫ ꯍꯧꯖꯤꯛꯇꯤ ꯁꯟ ꯑꯁꯤꯁꯨ ꯄꯨꯔꯛꯂꯕꯁꯤꯗ ꯁꯟꯒꯥꯔꯤ ꯑꯗꯨ ꯃꯇꯧ ꯀꯔꯝꯅ ꯁꯥꯁꯤꯒꯦ ꯈꯟꯖꯔꯤ꯫ ꯑꯗꯨꯒ ꯑꯃꯨꯛꯁꯨ ꯑꯃꯔꯣꯝꯗ ꯃꯍꯥꯛꯅ ꯆꯠꯀꯦ ꯈꯟꯖꯔꯤꯕ ꯇꯝꯌꯥꯊꯦꯜ ꯈꯨꯜ ꯈꯣꯡꯆꯠ ꯑꯁꯤꯒꯤ ꯃꯔꯝꯗ ꯃꯃꯥ ꯃꯄꯥꯗ ꯍꯥꯏꯔꯣꯏꯒꯦ ꯆꯞ ꯌꯨꯡꯅ ꯂꯦꯞꯈ꯭ꯔꯤ꯫ ꯍꯥꯏꯔꯨꯔꯕꯗꯤ ꯃꯃꯥ ꯃꯄꯥ ꯑꯁꯤꯅ ꯃꯁꯤꯒꯤ ꯃꯔꯝꯗ ꯀꯔꯤꯃꯠꯇ ꯌꯥꯔꯛꯂꯣꯏ ꯍꯥꯏꯕꯁꯤ ꯃꯍꯥꯛꯁꯨ ꯍꯧꯖꯤꯛꯇꯤ ꯈꯪꯖꯔꯤ꯫ ꯍꯧꯖꯤꯛꯇꯤ ꯅꯨꯃꯤꯠꯁꯨ ꯇꯥꯁꯤꯜꯂꯛꯏ꯫ ꯇꯣꯂꯦꯟ ꯍꯣꯏꯒꯤ ꯏꯃꯨꯡ ꯑꯗꯨ ꯆꯥꯛꯉꯟ ꯆꯥꯅꯔꯒ ꯑꯗꯨꯃꯛ ꯄꯣꯊꯥꯅꯈ꯭ꯔꯦ꯫ ꯑꯁꯣꯝꯗꯅ ꯀꯝꯗꯧꯔꯤ? ꯇꯝꯌꯥꯊꯦꯜ ꯈꯨꯜꯗꯅꯤ꯫ ꯍꯧꯖꯤꯛ ꯅꯨꯃꯤꯗꯥꯡꯒꯤ ꯄꯨꯡ 9 ꯇꯥꯔꯛꯄ ꯁ꯭ꯋꯥꯏ ꯑꯁꯤꯗ ꯑꯁꯤ ꯑꯅꯥ ꯇꯥꯔꯕ ꯏꯃꯨꯡ ꯀꯁꯨꯝꯂꯥ ꯍꯣꯏꯒꯤ ꯌꯨꯝ ꯑꯁꯤꯗ ꯈꯨꯟꯖꯥ ꯈꯔ ꯑꯃꯗꯤ ꯈꯨꯂꯥꯛꯄ ꯊꯥꯡꯇꯤ ꯑꯁꯤꯒ ꯊꯥꯔꯒ ꯃꯈꯣꯏ ꯅꯤꯄꯥꯟꯃꯨꯛꯁꯨ ꯂꯩꯔꯤ꯫ ꯉꯁꯤ ꯂꯦꯛꯀꯗꯕ ꯃꯈꯣꯏ 10 ꯑꯁꯤꯗ ꯆꯦꯛꯁꯤꯟ ꯊꯧꯔꯥꯡ ꯀꯌꯥ ꯑꯃꯁꯨ ꯍꯥꯏꯔꯝꯂꯒ ꯊꯦꯡꯖꯤꯜꯂꯛꯄꯁꯤꯗ ꯃꯈꯣꯏꯁꯨ ꯃꯌꯨꯝꯗ ꯍꯜꯂꯛꯏ꯫ ꯀꯁꯨꯝꯂꯥ ꯍꯣꯏꯒꯤ ꯌꯨꯝ ꯑꯁꯤꯗ ꯃꯈꯣꯏ 10 ꯑꯁꯤꯒ ꯀꯁꯨꯝꯂꯥ ꯃꯆꯥꯅꯨꯄꯤ ꯑꯅꯤ ꯑꯁꯤꯒ ꯑꯃꯗꯤ ꯊꯦꯟ ꯌꯨꯝꯒꯤ ꯊꯣꯡ ꯑꯗꯨ ꯆꯦꯠꯆꯦꯠꯅ ꯂꯣꯟꯁꯤꯟꯖꯗꯨꯅ ꯆꯦꯠꯅ ꯂꯩꯍꯧꯔꯤ꯫ ꯑꯃꯔꯣꯝꯗꯅ ꯈꯨꯟꯖꯥꯁꯤꯡ ꯑꯁꯤꯅ ꯃꯌꯨꯝ ꯃꯌꯨꯝꯗ ꯆꯪꯅꯍꯧꯔꯤ꯫ ꯈꯨꯂꯥꯛꯄ ꯊꯥꯡꯇꯤ ꯑꯁꯤꯗꯤ ꯃꯊꯟꯗ ꯃꯌꯨꯝꯗ ꯂꯥꯛꯏ꯫ ꯃꯥꯒ ꯂꯥꯛꯃꯤꯟꯅꯔꯤꯕ ꯈꯨꯟꯖꯥ ꯃꯈꯣꯏ ꯈꯔ ꯑꯁꯤꯗꯤ ꯃꯌꯨꯝ ꯌꯧꯔꯗꯨꯅ ꯂꯣꯏꯅꯃꯛ ꯆꯪꯅꯍꯧꯔꯤ꯫ ꯌꯥꯝꯅ ꯁꯥꯡꯅ ꯂꯥꯞꯅꯈꯤꯕꯁꯨ ꯅꯠꯇꯦ, ꯊꯣꯡꯒꯥꯜ 10ꯃꯨꯛꯇ ꯉꯥꯏꯔꯕꯗꯤ ꯃꯍꯥꯛꯀꯤ ꯌꯨꯝ ꯑꯗꯨ ꯌꯧꯒꯗꯕ꯫ ꯀꯔꯤ ꯊꯣꯏꯅ ꯋꯥꯈꯜꯁꯨ ꯆꯣꯏꯊꯣꯛꯅ ꯈꯜꯂꯨꯕꯗꯤ ꯑꯣꯏꯗꯦ꯫ ꯃꯣꯟꯗꯥ ꯑꯃꯗ ꯊꯥꯡꯇꯤ ꯑꯁꯤ ꯑꯁꯨꯝ ꯂꯥꯛꯆꯔꯤ꯫ ꯆꯤꯡꯅꯨꯡꯗ ꯇꯥꯕ ꯈꯨꯜ ꯑꯣꯏꯕꯅ ꯅꯨꯡꯁꯤꯠꯇꯤ ꯑꯗꯨꯃꯛ ꯂꯤꯔꯤ ꯂꯤꯔꯤ ꯁꯤꯠꯄ ꯍꯥꯏꯕꯗꯨ ꯑꯣꯏꯔꯤ꯫ ꯍꯪꯆꯤꯛ ꯂꯥꯡꯕꯒ ꯅꯨꯡꯉꯥꯏꯒꯗꯕ ꯃꯑꯣꯡ ꯑꯃꯗ ꯃꯈꯨꯠꯇ ꯃꯩ ꯑꯁꯦꯡꯕꯁꯨ ꯀꯔꯤꯃꯠꯇ ꯌꯥꯎꯗꯦ꯫ ꯊꯥꯕꯜꯗꯤ ꯑꯗꯨꯛꯀꯤ ꯃꯇꯤꯛ ꯐꯕ ꯍꯥꯏꯕꯗꯨ ꯑꯣꯏꯔꯤ꯫ ꯑꯁꯨꯝ ꯂꯥꯛꯆꯔꯤ꯫ ꯄꯤꯛꯂꯕ ꯂꯝꯕꯤ ꯑꯁꯤꯗ, ꯂꯝꯕꯤ ꯑꯁꯤꯒꯤ ꯅꯥꯀꯜꯗꯁꯨ ꯎ ꯋꯥ ꯀꯌꯥ ꯑꯃꯅ ꯃꯔꯥꯡ ꯀꯥꯏꯅ ꯍꯧꯔꯤ꯫ ꯃꯇꯝ ꯑꯁꯤꯃꯛꯇꯗ ꯃꯍꯥꯛꯀꯤ ꯇꯨꯡ ꯑꯣꯏꯔꯞꯅ ꯅꯨꯄꯥ ꯑꯃꯒꯤ ꯈꯣꯟꯖꯦꯜꯗ "ꯈꯨꯂꯥꯛꯄ" ꯈꯪꯀꯧ ꯀꯧꯔꯛꯏ꯫ ꯈꯣꯟꯖꯦꯜ ꯑꯁꯤ ꯍꯥꯏꯐꯦꯠꯇꯪꯗꯅꯤ ꯃꯍꯥꯛꯅ ꯇꯥꯈ꯭ꯔꯤꯕꯗꯣ꯫ ꯑꯗꯨꯕꯨ ꯃꯁꯥ ꯄꯨꯝꯕ ꯑꯗꯨ ꯇꯨ ꯆꯨꯡꯈꯤꯕꯗꯤ ꯈꯪꯍꯧꯗ꯭ꯔꯤ꯫ ꯃꯁꯝ ꯃꯅꯥ ꯑꯗꯨ ꯆꯞ ꯆꯞ ꯌꯨꯡꯉꯤ꯫ ꯌꯥꯡꯅ ꯊꯥꯡꯂꯝꯕ ꯈꯣꯡꯊꯥꯡ ꯑꯗꯨ ꯆꯞ ꯂꯦꯞꯈ꯭ꯔꯤ꯫ ꯑꯗꯨꯕꯨ ꯃꯍꯥꯛ ꯃꯃꯥꯏ ꯑꯗꯨ ꯃꯇꯨꯡꯂꯣꯝꯗ ꯑꯣꯟꯊꯣꯛꯄꯗꯤ ꯑꯣꯜꯂꯨꯗꯦ꯫ ꯍꯧꯖꯤꯛꯇ ꯇꯥꯈꯤꯕ ꯈꯣꯟꯖꯦꯜ ꯑꯗꯨ ꯅꯤꯡꯁꯤꯡꯖꯗꯨꯅ ꯂꯥꯛꯁꯤꯟꯅꯕ ꯍꯣꯠꯅꯖꯔꯤ꯫ ꯑꯁꯨꯝꯅ ꯇꯧꯔꯤꯉꯩꯁꯤꯗ ꯑꯃꯨꯛꯀꯁꯨ ꯈꯣꯟꯖꯦꯜ ꯑꯁꯤꯅ "ꯈꯨꯂꯥꯛꯄ" ꯂꯥꯛꯀꯧ ꯀꯧꯔꯛꯏ꯫ ꯍꯟꯗꯛꯇꯤ ꯃꯍꯥꯛ ꯑꯗꯨ ꯃꯌꯦꯛ ꯁꯦꯡꯅ ꯇꯥꯔꯤ꯫ ꯂꯥꯛꯁꯤꯟꯕ ꯉꯝꯂꯛꯄꯁꯤꯗ ꯈꯥꯝꯕ ꯌꯥꯗꯦ, ꯁꯝꯇꯨ ꯑꯗꯨ ꯆꯞ ꯆꯞ ꯌꯨꯡꯉꯛꯏ꯫ ꯋꯥꯈꯜꯗ ꯑꯁꯨꯝꯅ ꯈꯟꯖꯩ, "ꯀꯔꯤ ꯃꯇꯧꯅꯣ ꯉꯁꯤ ꯑꯩꯅ ꯊꯦꯡꯅꯔꯤꯕꯁꯤꯗꯤ?" ꯃꯁꯥ ꯑꯗꯨꯗꯤ ꯂꯦꯞꯂꯤꯕꯁꯤꯗꯒꯤ ꯃꯁꯤ ꯂꯦꯡꯕ ꯐꯥꯎꯕ ꯉꯝꯈꯤꯗꯦ꯫ ꯀꯧꯔꯛꯂꯤꯕ ꯈꯨꯀꯧ ꯑꯁꯤꯅ ꯑꯍꯤꯡꯕ ꯃꯤꯗꯤ ꯅꯠꯇꯦ ꯍꯥꯏꯕꯁꯤ ꯃꯁꯥꯅꯗꯤ ꯈꯪꯖꯔꯤ꯫ ꯃꯥꯅꯤ, ꯈꯣꯟꯖꯦꯜ ꯑꯁꯤ ꯑꯇꯩ ꯀꯅꯥꯒꯤ ꯈꯣꯟꯖꯦꯜ ꯅꯠꯇꯦ꯫ ꯉꯔꯥꯡꯇ ꯂꯩꯈꯤꯗ꯭ꯔꯕ, ꯃꯤꯍꯥꯠ ꯊꯤꯅ ꯍꯥꯠꯄꯤꯈ꯭ꯔꯕ ꯕꯣꯏꯇꯤꯒꯤ ꯈꯣꯟꯖꯦꯜꯅꯤ꯫ ꯃꯤꯀꯨꯞꯁꯤꯗ ꯑꯃꯨꯛꯀꯁꯨ, "ꯈꯨꯂꯥꯛꯄ, ꯑꯩꯅꯤ, ꯃꯥꯏ ꯂꯩꯊꯣꯔꯛꯎ꯫ ꯅꯪꯒ ꯌꯥꯝꯅ ꯅꯛꯅ ꯂꯦꯞꯂꯤꯕꯁꯤ ꯌꯦꯡꯉꯨ, ꯑꯩꯅꯤ, ꯕꯣꯏꯇꯤꯅꯤ꯫" ꯋꯥꯍꯩ ꯀꯌꯥꯁꯤ ꯍꯥꯏꯔꯛꯄꯁꯤꯗ ꯈꯨꯂꯥꯛꯄꯗꯨꯗꯤ ꯀꯣꯛꯇꯒꯤ ꯇꯣꯟ ꯐꯥꯎꯕ ꯆꯦꯡ ꯈꯥꯏꯕꯒꯨꯝ ꯃꯁꯥꯗꯨ ꯊꯛ ꯊꯛ ꯅꯤꯛꯂꯛꯏ꯫ ꯈꯣꯟꯖꯦꯜ ꯑꯗꯨꯅ ꯑꯃꯨꯛꯀꯁꯨ ꯃꯈꯥ ꯇꯥꯔꯛꯏ, "ꯁꯦ, ꯂꯧꯔꯣ ꯑꯩꯒꯤ ꯀꯣꯛꯁꯤ꯫ ꯅꯈꯣꯏꯅ ꯉꯁꯥꯏ ꯂꯩꯔꯣꯟ ꯆꯟꯕꯗ ꯍꯥꯞꯍꯧꯗ꯭ꯔꯕ ꯑꯩꯒꯤ ꯀꯣꯛꯁꯤ ꯂꯧꯔꯣ꯫ ꯁꯦ, ꯂꯧꯔꯣ꯫ ꯁꯦ, ꯂꯧꯔꯣ ꯍꯥꯏꯕꯅꯤ꯫" ꯑꯁꯨꯝꯅ ꯋꯥꯍꯩ ꯑꯁꯤꯗ ꯍꯟꯖꯤꯟ ꯍꯟꯖꯤꯟ ꯈꯣꯟꯖꯦꯜ ꯑꯁꯤꯅ ꯈꯣꯟꯊꯥꯡ ꯌꯩꯅ ꯊꯥꯡꯇꯤꯗ ꯂꯦꯞꯄ ꯂꯩꯇꯅ ꯂꯥꯎꯁꯤꯜꯂꯛꯏ꯫ ꯍꯟꯗꯛꯇꯤ ꯊꯥꯡꯇꯤ ꯑꯗꯨ ꯌꯦꯡꯗꯗꯤ ꯌꯦꯡꯂꯒꯦ ꯈꯜꯂꯛꯄ ꯃꯥꯜꯂꯤ꯫ ꯇꯨꯡꯂꯣꯝꯗ ꯐꯠ ꯂꯥꯎꯅ ꯑꯣꯟꯊꯣꯔꯛꯏ꯫ ꯑꯗꯨꯕꯨ ꯃꯥꯅ ꯑꯣꯟꯊꯣꯔꯛꯄꯁꯤꯗ ꯀꯅꯥꯁꯨ ꯂꯩꯔꯝꯗ꯭ꯔꯤ꯫ ꯂꯝꯕꯤ ꯑꯁꯤꯗꯤ ꯄꯨꯡꯍꯥꯡ ꯍꯥꯡꯉꯤ꯫ ꯑꯗꯨꯕꯨ ꯊꯥꯖꯗꯕ ꯑꯃꯒ ꯂꯣꯏꯅꯅ ꯑꯀꯣꯏꯕꯁꯤꯗ ꯀꯣꯏꯅ ꯀꯣꯏꯅ ꯌꯦꯡꯉꯛꯏ꯫ ꯁꯣꯔꯣꯛꯀꯤ ꯅꯥꯀꯟꯗ ꯍꯧꯔꯤꯕ ꯎꯁꯤꯡ ꯑꯁꯤꯒꯤ ꯃꯔꯛꯇꯒꯤ ꯈꯩꯔꯣꯏ ꯑꯃ ꯌꯥꯛꯅ ꯈꯣꯡꯗꯨꯅ ꯊꯥꯡꯇꯤ ꯇꯝꯅ ꯆꯣꯡꯁꯤꯜꯂꯛꯏ꯫ ꯀꯤꯅ ꯂꯩꯔꯤꯉꯩꯁꯤꯗ ꯇꯥꯟꯖꯥ ꯑꯁꯤꯗ ꯑꯁꯨꯝꯅ ꯇꯧꯔꯛꯄꯁꯤꯗ ꯃꯤꯍꯨꯜ ꯆꯦꯟꯈꯠꯈ꯭ꯔꯤ꯫ ꯈꯩꯔꯣꯏ ꯑꯁꯤꯕꯨ ꯀꯟꯊꯣꯛꯂꯝ ꯃꯌꯨꯝ ꯇꯝꯅ ꯌꯥꯝꯅ ꯄꯥꯈꯠꯅ ꯆꯦꯜꯂꯛꯏ꯫ ꯎꯆꯤꯟ ꯅꯥꯆꯤꯟ ꯍꯧꯖꯤꯛꯇꯤ ꯃꯌꯨꯝ ꯌꯧꯔꯔꯤ꯫ ꯃꯪꯒꯣꯜ ꯇꯝꯅ ꯃꯇꯨꯡꯗ ꯀꯅꯥꯒꯨꯝꯕ ꯑꯃꯅ ꯇꯥꯟꯅꯔꯛꯄꯒꯤ ꯃꯑꯣꯡꯗ ꯌꯥꯝꯅ ꯊꯀꯠꯅ ꯆꯦꯟꯁꯤꯜꯂꯛꯏ꯫ ꯑꯗꯨꯒ ꯈꯪꯉꯥꯏ ꯈꯪꯖꯤꯟ ꯊꯣꯡ ꯑꯁꯤꯗ ꯌꯥꯝꯅ ꯀꯟꯅ ꯀꯟꯅ ꯊꯤꯜꯂꯤ꯫ ꯃꯆꯤꯜꯗꯁꯨ ꯑꯀꯤꯕ ꯑꯗꯨ ꯑꯇꯥꯛ ꯑꯐꯣꯡꯅꯗꯨꯅ, "ꯏꯕꯦꯝꯃ, ꯏꯕꯦꯝꯃ, ꯊꯣꯡ ꯍꯥꯡꯉꯨꯁꯦ, ꯊꯣꯡ ꯍꯥꯡꯉꯨ!" ꯀꯟꯅ ꯀꯟꯅ ꯂꯥꯎꯖꯔꯤ꯫ ꯂꯨꯁꯤꯁꯨ ꯃꯥꯒꯤ ꯀꯥ ꯑꯁꯤꯗ ꯋꯥꯈꯜ ꯃꯑꯣꯟ ꯃꯑꯣꯟ ꯈꯟꯗꯅ ꯇꯨꯝꯕ ꯌꯥꯗꯈꯩ ꯃꯄꯥ ꯂꯥꯛꯄ ꯑꯁꯤ ꯉꯥꯏꯖꯔꯝꯂꯤꯕꯅꯤ꯫ ꯃꯍꯥꯛ ꯆꯥꯛꯁꯨ ꯆꯥꯗ꯭ꯔꯤꯕꯅꯤ꯫ ꯃꯄꯥ ꯊꯥꯡꯇꯤꯒꯤ ꯃꯍꯧꯁꯥ ꯃꯥꯟꯅꯗꯕ ꯉꯁꯤꯒꯤ ꯃꯇꯧ ꯑꯁꯤꯗ ꯃꯍꯥꯛꯁꯨ ꯄꯥꯈꯠꯄ ꯊꯀꯠꯄ ꯑꯃꯒ ꯆꯦꯟꯊꯣꯔꯛꯏ꯫ ꯄꯟꯊꯗꯅ ꯊꯣꯡ ꯑꯗꯨ ꯍꯥꯡꯗꯣꯔꯛꯏ꯫ ꯊꯣꯡ ꯍꯦꯛ ꯍꯥꯡꯗꯣꯔꯛꯄꯒ ꯊꯥꯡꯇꯤꯗꯤ ꯏꯃꯨꯡ ꯑꯁꯤꯗ ꯍꯥꯊꯨ ꯍꯥꯊꯨ ꯆꯪꯂꯛꯏ꯫ ꯋꯥꯈꯜ ꯈꯖꯤꯛ ꯃꯥꯡꯕꯒꯨꯝ ꯂꯦꯛꯊꯔꯛꯏ꯫ ꯂꯝꯌꯥꯏꯗ ꯍꯥꯏꯊꯔꯛꯂꯤꯕ ꯃꯄꯥ ꯑꯁꯤꯕꯨ ꯂꯨꯁꯤꯅ ꯉꯥꯈꯠꯇꯨꯅ ꯃꯄꯥ ꯑꯁꯤꯕꯨ ꯇꯞꯅ ꯆꯤꯡꯈꯠꯂꯤ꯫ ꯂꯨꯁꯤꯗꯤ ꯉꯁꯤꯒꯤ ꯃꯑꯣꯡ ꯑꯁꯤꯗ ꯋꯥꯈꯜꯅ ꯂꯥꯝꯕ ꯐꯪꯗꯕ ꯍꯥꯏꯕꯗꯨ ꯑꯣꯏꯔꯤ꯫ ꯂꯨꯁꯤ ꯃꯄꯥꯒꯤ ꯃꯇꯧ ꯑꯁꯤꯗ ꯀꯞꯇꯨꯅ ꯃꯆꯤꯜꯗ ꯑꯁꯨꯝꯅ ꯍꯥꯏꯖꯔꯤ, "ꯏꯄꯥ, ꯏꯄꯥ, ꯁꯦ, ꯀꯩꯗꯧꯔꯒꯦ? ꯏꯄꯥ, ꯅꯆꯥꯅꯤ, ꯅꯆꯥ ꯂꯨꯁꯤꯅꯤ꯫" ꯍꯧꯖꯤꯛꯇꯤ ꯂꯨꯁꯤ ꯑꯗꯨ ꯃꯄꯥ ꯑꯁꯤꯕꯨ ꯁꯧꯗꯨꯅ ꯃꯄꯥꯒꯤ ꯀꯥꯗ ꯄꯨꯁꯤꯜꯂꯛꯏ꯫ ꯑꯗꯨꯒ ꯐꯃꯨꯡ ꯑꯁꯤꯗ ꯐꯖꯅ ꯍꯤꯞꯄꯟꯕꯤꯔꯤ꯫ ꯊꯥꯡꯇꯤ ꯑꯗꯨꯗꯤ ꯑꯗꯨꯃꯛ ꯋꯥꯈꯜ ꯇꯥꯈꯤꯗ꯭ꯔꯤ꯫ ꯂꯨꯁꯤ ꯃꯄꯥꯒꯤ ꯂꯩꯕꯛꯇ ꯃꯈꯨꯠꯅ ꯊꯝꯗꯨꯅ ꯌꯦꯡꯖꯩ꯫ ꯃꯄꯥꯒꯤ ꯃꯁꯥꯁꯤꯗꯤ ꯃꯩ ꯍꯧꯈꯩ ꯁꯥꯗꯨꯅ ꯂꯩꯔꯝꯃꯤ꯫ ꯅꯨꯃꯤꯗꯥꯡ ꯊꯦꯡꯖꯤꯜꯂꯛꯄꯁꯤꯗ ꯀꯔꯤꯗꯤ ꯇꯧꯔꯨꯒꯅꯤ? ꯐꯗꯤ ꯑꯃꯗ ꯏꯁꯤꯡ ꯂꯨꯞꯊꯣꯛꯂꯤ, ꯑꯗꯨꯒ ꯃꯄꯥꯒꯤ ꯃꯔꯥꯏꯕꯛ ꯑꯁꯤꯗ ꯊꯣꯝꯃꯤ꯫ ꯉꯁꯤꯗꯤ ꯃꯍꯥꯛꯁꯨ ꯅꯨꯃꯤꯗꯥꯡꯒꯤ ꯆꯥꯛ ꯑꯗꯨ ꯆꯥꯗ꯭ꯔꯤ꯫ ꯃꯄꯥꯒ ꯄꯨꯟꯅ ꯆꯥꯃꯤꯟꯅꯔꯒꯦ ꯍꯥꯏꯗꯅ ꯊꯦꯡꯂꯕꯁꯨ ꯊꯦꯡꯅ ꯉꯥꯏꯗꯨꯅ ꯂꯩꯔꯝꯕꯅꯤ꯫ ꯑꯗꯨꯕꯨ ꯃꯄꯥꯒꯤ ꯃꯇꯧ ꯑꯁꯤꯗ ꯃꯍꯥꯛ ꯑꯗꯨ ꯆꯥꯅꯤꯡ ꯊꯛꯅꯤꯡꯕ ꯑꯃꯠꯇ ꯄꯣꯛꯈꯤꯗ꯭ꯔꯤ꯫ ꯃꯄꯥꯒꯤ ꯐꯃꯥꯡ ꯑꯁꯤꯗ ꯐꯛ ꯑꯃ ꯊꯥꯔꯒ ꯐꯝ, ꯑꯍꯤꯡ ꯑꯁꯤꯃ ꯃꯄꯥ ꯑꯁꯤꯕꯨ ꯁꯪꯖꯔꯤ꯫ ꯑꯍꯤꯡꯒꯤ ꯄꯨꯡ 11 ꯈꯔ ꯍꯦꯜꯂꯛꯄ ꯃꯇꯝ ꯑꯁꯤꯗ ꯂꯨꯁꯤ ꯑꯗꯨ ꯃꯄꯥꯒꯤ ꯐꯃꯨꯡ ꯑꯁꯤꯗ ꯉꯥꯗꯨꯅ ꯑꯃꯨꯛ ꯑꯃꯨꯛꯁꯨ ꯎꯏꯖꯔꯤ꯫ ꯑꯗꯨꯕꯨ ꯃꯇꯝ ꯑꯁꯤꯗ ꯋꯥꯈꯜ ꯃꯥꯡꯗꯨꯅ ꯍꯤꯞꯂꯤꯕ ꯊꯥꯡꯇꯤ ꯑꯗꯨ ꯂꯣꯡꯅ ꯍꯤꯞꯂꯝꯕꯗꯒꯤ ꯆꯞꯇꯤꯡ ꯇꯤꯡ ꯂꯣꯡꯅ ꯐꯨꯛ ꯂꯥꯎꯅ ꯍꯧꯒꯠꯂꯛꯏ꯫ ꯃꯃꯤꯠ ꯑꯗꯨ ꯃꯨꯁꯤꯟ ꯃꯨꯅ ꯄꯥꯡꯉꯛꯏ꯫ ꯐꯃꯨꯡꯗꯒꯤ ꯀꯨꯝꯊꯔꯛꯄꯗꯤ ꯅꯠꯇꯦ, ꯐꯝꯗꯨꯅ ꯑꯗꯨꯃꯛ ꯂꯩꯔꯤ꯫ ꯁꯣꯔ ꯆꯥꯎꯅ ꯆꯥꯎꯅ ꯍꯣꯜꯂꯛꯏ꯫ ꯑꯁꯥꯎꯕ ꯃꯤ ꯑꯃꯒꯨꯝ ꯉꯔꯪ ꯉꯔꯪ ꯉꯥꯡꯕꯒꯨꯝꯁꯨ ꯇꯧꯔꯤ꯫ ꯂꯨꯁꯤ ꯑꯗꯨ ꯎꯏꯔꯝꯕꯗꯒꯤ ꯃꯃꯤꯠ ꯑꯗꯨ ꯁꯤꯡꯂꯛꯄ ꯃꯇꯥꯡ ꯑꯁꯤꯗ ꯉꯪꯂꯤꯕꯁꯤ ꯀꯔꯤꯅꯣ ꯍꯥꯏꯗꯅ ꯌꯦꯡꯈꯠꯂꯛꯄ ꯃꯇꯝ ꯑꯁꯤꯗ ꯃꯄꯥꯅ ꯂꯩꯔꯝꯕ ꯐꯤꯕꯝ ꯑꯗꯨ ꯃꯍꯥꯛꯁꯨ ꯎꯖꯔꯤ꯫ ꯃꯁꯥ ꯑꯗꯨ ꯈꯪꯄ꯭ꯔꯦꯛ ꯈꯪꯉꯤ꯫ ꯃꯆꯤꯜꯗ ꯈꯪꯉꯥꯏ ꯈꯪꯖꯤꯟ, "ꯏꯄꯥ!" ꯑꯁꯨꯝꯅ ꯀꯧꯔꯛꯏ꯫ ꯊꯥꯡꯀꯤ ꯑꯗꯨ ꯐꯤꯕꯝ ꯑꯃꯗꯅꯤ ꯂꯩꯔꯤꯕꯁꯤ꯫ ꯀꯔꯤꯁꯨ ꯍꯣꯏ ꯃꯥꯏ ꯍꯥꯏꯔꯛꯈꯤꯗ꯭ꯔꯤ꯫ ꯑꯃꯨꯛ ꯃꯁꯥꯗꯨ ꯂꯦꯛꯊꯈ꯭ꯔꯤ꯫ ꯃꯄꯣꯞ ꯇꯥꯅ ꯃꯃꯥꯡꯒꯤ ꯃꯇꯧꯒꯨꯝ ꯗꯣꯝ ꯂꯥꯎꯅ ꯇꯥꯈ꯭ꯔꯤ꯫ ꯐꯃꯨꯡꯁꯤꯗ ꯑꯃꯨꯛ ꯇꯨꯊꯗꯨꯅ ꯇꯨꯝꯊꯈ꯭ꯔꯤ꯫ ꯂꯨꯁꯤꯗꯤ ꯃꯁꯥꯗꯨ ꯈꯤꯇꯪ ꯈꯧꯇꯛ ꯆꯥꯏ꯫ ꯃꯆꯤꯜꯗ ꯑꯁꯨꯝꯅ ꯁꯣꯜꯂꯤ, "ꯀꯔꯤ ꯃꯇꯧꯅꯣ ꯉꯁꯤ ꯏꯄꯥꯒꯤ ꯃꯇꯧ ꯑꯁꯤꯕꯨ? ꯏꯆꯦ ꯀꯁꯨꯝꯂꯥ ꯍꯣꯏꯗ ꯌꯦꯡꯁꯤꯜꯂꯨꯅꯤ ꯍꯥꯏꯗꯅ ꯈꯨꯟꯒꯤ ꯃꯤ ꯈꯔ ꯑꯃꯒ ꯆꯠꯃꯤꯟꯅꯈ꯭ꯔꯒ ꯀꯔꯤ ꯊꯧꯗꯣꯛꯀ ꯊꯣꯛꯂꯕ ꯖꯥꯠꯅꯣ? ꯅꯠꯇ꯭ꯔꯒꯅ ꯏꯄꯥꯒꯤ ꯃꯑꯣꯡ ꯑꯁꯤꯕꯨ ꯂꯥꯏꯇꯤꯟ ꯑꯣꯛꯅꯔꯛꯄ ꯖꯥꯠꯂꯅꯤ? ꯑꯩ ꯌꯥꯝꯅ ꯆꯤꯡꯅꯩꯗ꯫ ꯏꯄꯥꯁꯤ ꯃꯃꯥꯡꯗ ꯑꯁꯨꯝꯅ ꯈꯛ ꯇꯧꯗ꯭ꯔꯤ꯫ ꯀꯔꯤꯒꯨꯝꯕ ꯏꯄꯥ ꯑꯁꯤꯅ ꯈꯨꯗꯣꯡꯊꯤꯕ ꯇꯥꯈ꯭ꯔꯕꯗꯤ ꯑꯩꯗꯤ ꯀꯔꯝꯅ ꯍꯤꯡꯍꯧꯒꯅꯤ? ꯑꯩꯒꯤꯗꯤ ꯏꯄꯥꯁꯤ ꯈꯛꯇꯅꯤ꯫ ꯑꯩ ꯏꯄꯥꯁꯤ ꯁꯦꯟꯅꯗꯕ ꯌꯥꯗꯦ꯫ ꯑꯩꯕꯨ ꯍꯧꯖꯤꯛ ꯑꯋꯥꯡꯒꯤ ꯑꯃꯥꯏꯕ ꯈꯣꯏꯊꯨꯝ ꯑꯗꯨ ꯀꯧꯔꯨꯕꯅ ꯐꯒꯗ꯭ꯔꯅꯤ? ꯑꯗꯨꯕꯨ ꯊꯦꯡꯂꯕ ꯑꯍꯤꯡꯒꯤ ꯃꯇꯝ ꯑꯁꯤꯗ ꯑꯩ ꯏꯊꯟꯇꯗꯤ ꯀꯔꯝꯅ ꯀꯧꯔꯨꯒꯅꯤ? ꯐꯔꯦ, ꯑꯩ ꯋꯥꯔꯕꯁꯨ ꯋꯥꯅ ꯅꯣꯡꯉꯥꯟꯕ ꯉꯥꯏꯔꯒꯦ꯫ ꯅꯣꯡꯉꯥꯜꯂꯒ ꯏꯄꯥ ꯑꯁꯤꯕꯨ ꯐꯅꯕ ꯌꯦꯡꯂꯒꯦ꯫ ꯑꯗꯨꯒ ꯀꯔꯝ ꯇꯧꯈꯤꯕꯅꯣ ꯍꯥꯏꯕꯗꯣ ꯏꯄꯥꯒ ꯆꯠꯃꯤꯟꯅꯈꯤꯕ ꯃꯈꯣꯏꯗ ꯑꯩ ꯂꯣꯏꯅꯃꯛ ꯍꯪꯂꯒꯦ꯫" ꯂꯨꯁꯤ ꯑꯗꯨ ꯑꯁꯨꯝꯅ ꯋꯥꯈꯜ ꯀꯌꯥ ꯑꯃꯁꯨ ꯈꯟ, ꯑꯍꯤꯡ ꯑꯗꯨ ꯇꯨꯝꯗꯈꯩ ꯃꯄꯥ ꯊꯥꯡꯀꯤ ꯑꯁꯤꯕꯨ ꯀꯨꯞꯁꯦꯟ ꯁꯦꯟꯅꯖꯔꯤ꯫ ꯑꯁꯨꯝꯅ ꯑꯁꯨꯃꯛ ꯍꯧꯈꯤꯕꯅ ꯁꯥꯡꯂꯕ ꯑꯍꯤꯡ ꯑꯗꯨ ꯂꯣꯏꯁꯤꯜꯂꯛꯏ꯫ ꯂꯨꯁꯤ ꯇꯨꯝꯅꯤꯡꯕ ꯀꯌꯥ ꯐꯥꯎꯖꯔꯕꯁꯨ ꯇꯨꯝꯖꯗꯦ꯫ ꯍꯧꯖꯤꯛꯇꯤ ꯅꯣꯡꯉꯥꯜꯂꯝꯗꯥꯏꯒꯤ ꯄꯨꯡ 3 ꯇꯥꯔꯛꯄ ꯃꯇꯝ ꯑꯁ꯭ꯋꯥꯏ ꯑꯁꯤꯗ ꯂꯨꯁꯤ ꯑꯗꯨ ꯍꯥꯏꯐꯦꯠ ꯎꯏꯊꯔꯛꯄꯁꯤꯗ ꯐꯃꯨꯡꯗ ꯍꯤꯞꯂꯤꯕ ꯃꯄꯥ ꯊꯥꯡꯇꯤ ꯑꯗꯨ ꯆꯣꯏꯔꯣ ꯂꯣꯜꯂꯛꯏ꯫ ꯃꯆꯤꯜ ꯑꯗꯨꯗ ꯑꯁꯨꯝꯅ ꯍꯥꯏꯔꯛꯏ, ꯌꯥꯝꯅ ꯄꯥꯈꯠꯅ, "ꯑꯩꯉꯣꯟꯗ ꯑꯀꯤꯕ ꯄꯤꯒꯅꯨ꯫ ꯑꯩꯉꯣꯟꯗꯒꯤ ꯂꯥꯞꯅ ꯆꯠꯈ꯭ꯔꯣ꯫ ꯅꯪꯗꯤ ꯁꯤꯈ꯭ꯔꯕꯅꯤ꯫ ꯑꯁꯤꯕ ꯅꯍꯥꯛ ꯀꯔꯤꯒꯤꯅꯣ ꯑꯩꯒꯤ ꯅꯥꯛꯇ ꯂꯥꯛꯂꯤꯕꯁꯤ? ꯆꯠꯈ꯭ꯔꯣ, ꯆꯠꯈ꯭ꯔꯣ ꯌꯥꯗ꯭ꯔꯤꯕꯁꯤ ꯀꯔꯤꯒꯤꯅꯣ? ꯑꯩ ꯈꯨꯜ ꯑꯁꯤꯒꯤ ꯈꯨꯜꯂꯥꯛꯄꯅꯤ꯫ ꯑꯩꯉꯣꯟꯗ ꯑꯀꯤꯕ ꯄꯤꯔꯒꯅꯨ꯫ ꯆꯠꯈ꯭ꯔꯣ, ꯆꯠꯂꯣ꯫" ꯋꯥꯍꯩ ꯀꯌꯥꯁꯦ ꯍꯥꯏꯗꯅ ꯊꯥꯡꯇꯤꯒꯤ ꯃꯁꯥꯗꯨ ꯃꯨꯛꯄꯒꯨꯝ ꯇꯧꯔꯛꯏ꯫ ꯃꯤꯑꯣꯏ ꯑꯃꯒ ꯃꯨꯛꯅꯕꯒꯨꯝꯅꯤ ꯇꯧꯔꯤꯕꯗꯨ꯫ ꯂꯨꯁꯤ ꯑꯗꯨꯁꯨ ꯈꯔ ꯈꯔ ꯎꯏꯊꯖꯔꯝꯕꯗꯨ ꯃꯃꯤꯠ ꯑꯗꯨ ꯈꯪꯁꯤꯡ ꯁꯤꯡꯉꯛꯏ꯫ ꯂꯨꯁꯤꯅ, "ꯏꯄꯥ, ꯏꯄꯥ, ꯇꯥꯕ꯭ꯔꯣ ꯏꯄꯥ? ꯀꯩꯗꯧꯔꯒꯦ? ꯅꯆꯥꯗ ꯍꯥꯏꯌꯣ, ꯏꯄꯥ꯫" ꯑꯁꯨꯝꯅ ꯂꯨꯁꯤꯅ ꯀꯧꯕꯁꯤꯗ ꯊꯥꯡꯇꯤ ꯑꯗꯨ ꯀꯔꯤꯃꯠꯇ ꯈꯨꯝꯂꯛꯈꯤꯗ꯭ꯔꯤ꯫ ꯃꯁꯤ ꯐꯥꯎꯕ ꯂꯦꯡꯈꯤꯗ꯭ꯔꯤ꯫ ꯂꯨꯁꯤ ꯑꯗꯨꯁꯨ ꯄꯟꯊꯕ ꯇꯧꯗꯦ꯫ ꯄ꯭ꯔꯞ ꯄ꯭ꯔꯞ ꯃꯈꯣꯏꯒꯤ ꯑꯋꯥꯡꯂꯣꯝꯗ ꯂꯩꯕ ꯃꯥꯏꯕ ꯈꯣꯏꯊꯨꯝ ꯑꯗꯨ ꯃꯈꯣꯏꯔꯣꯝꯗ ꯆꯦꯜꯂꯛꯏ꯫ ꯃꯥꯏꯕ ꯈꯣꯏꯊꯨꯝꯒꯤ ꯌꯨꯔꯤ ꯃꯈꯥꯁꯤꯗ ꯂꯦꯞ ꯂꯨꯁꯤꯅ ꯀꯧꯔꯛꯏ, "ꯃꯥꯃ, ꯃꯥꯃ, ꯃꯥꯃ ꯈꯣꯏꯊꯨꯝ, ꯃꯥꯃ ꯈꯣꯏꯊꯨꯝ ꯂꯩꯇꯕ꯭ꯔꯣ?" ꯉꯥꯏꯍꯥꯛꯇꯤ ꯂꯨꯁꯤ ꯑꯗꯨ ꯂꯦꯞꯇꯅ ꯀꯧꯖꯔꯤ꯫ ꯈꯣꯏꯊꯨꯝ ꯑꯗꯨ ꯅꯣꯡꯉꯥꯜꯂꯝꯗꯥꯏ ꯃꯇꯝ ꯑꯁꯤꯗ ꯌꯥꯝꯅ ꯅꯨꯡꯉꯥꯏꯅ ꯇꯨꯝꯊꯔꯛꯄ ꯃꯇꯝ ꯑꯁ꯭ꯋꯥꯏ ꯑꯁꯤꯗ, ꯃꯔꯝ ꯑꯁꯤꯅ ꯃꯍꯥꯛ ꯑꯗꯨ ꯀꯔꯤꯃꯠꯇ ꯇꯥꯔꯨꯗ꯭ꯔꯤ ꯃꯤꯅ ꯀꯧꯔꯛꯂꯤꯕꯁꯤ꯫ ꯑꯗꯨꯕꯨ ꯂꯨꯁꯤ ꯂꯦꯞꯇꯅ ꯀꯧꯔꯛꯄꯁꯤꯗ ꯈꯣꯏꯊꯨꯝ ꯑꯗꯨ ꯍꯧꯖꯤꯛꯇꯤ ꯇꯥꯔꯤ, ꯃꯄꯥꯜꯗ ꯊꯣꯔꯛꯏ꯫ "ꯑꯦ, ꯏꯕꯦꯝꯃ ꯂꯨꯁꯤ, ꯀꯔꯤ ꯂꯩꯔꯦ? ꯅꯪ ꯃꯥꯃ ꯀꯧꯕꯗꯤ?" ꯂꯨꯁꯤꯅ, "ꯃꯥꯃ, ꯑꯩꯈꯣꯏ ꯐꯥꯎꯗꯪ ꯆꯠꯂꯨꯁꯤ꯫ ꯑꯩꯈꯣꯏ ꯏꯄꯥꯗꯣ ꯉꯔꯥꯡ ꯅꯨꯃꯤꯗꯥꯡ ꯏꯆꯦ ꯀꯁꯨꯝꯂꯥ ꯍꯣꯏꯗꯒꯤ ꯍꯜꯂꯛꯄꯗꯒꯤ ꯃꯁꯥꯗꯣ ꯀꯩꯅꯣꯝ ꯏꯇꯧ ꯇꯧꯍꯧꯔꯤ, ꯋꯥꯈꯜ ꯇꯥꯍꯧꯗ꯭ꯔꯤ꯫ ꯃꯥꯃꯅ ꯑꯃꯨꯛꯇ ꯌꯦꯡꯕꯤꯌꯨ ꯍꯥꯏꯖꯒꯦ ꯂꯥꯛꯂꯤꯕꯅꯤ꯫" ꯈꯣꯏꯊꯨꯝꯅ, "ꯏ, ꯈꯨꯂꯥꯛꯄꯕꯨ꯫ ꯐꯔꯦ, ꯐꯔꯦ, ꯑꯗꯨꯗꯤ ꯅꯪ ꯂꯩꯔꯝꯃꯨꯀꯣ꯫" ꯑꯁꯤ ꯍꯥꯏꯔꯝꯂꯒ ꯏꯃꯨꯡꯗ ꯆꯪꯈ꯭ꯔꯤ꯫ ꯂꯨꯁꯤꯅ, "ꯃꯥꯃ, ꯈꯔ ꯊꯨꯕꯤꯔꯛꯎ꯫" ꯑꯃꯥꯏꯕ ꯈꯣꯏꯊꯨꯝ ꯑꯗꯨ ꯈꯥꯎ ꯑꯃ ꯌꯥꯜꯂꯒ ꯆꯦꯟꯊꯣꯔꯛꯏ꯫ ꯍꯧꯖꯤꯛꯇꯤ ꯂꯨꯁꯤ ꯑꯃꯗꯤ ꯑꯃꯥꯏꯕ ꯈꯣꯏꯊꯨꯝ ꯑꯗꯨ ꯂꯨꯁꯤꯒꯤ ꯃꯌꯨꯝ ꯌꯧꯔꯛꯏ꯫ ꯏꯃꯨꯡꯗ ꯆꯪꯂꯛꯄꯁꯤꯗ ꯉꯁꯥꯏꯋꯥꯏ ꯐꯃꯨꯡꯗ ꯍꯤꯞꯍꯧꯕ ꯈꯨꯂꯥꯛꯄ ꯊꯥꯡꯇꯤ ꯑꯗꯨ ꯂꯩꯔꯝꯗ꯭ꯔꯤ꯫ ꯂꯨꯁꯤ ꯑꯗꯨꯗꯤ ꯂꯋꯥꯏ ꯂꯨꯇꯣꯟ ꯑꯗꯨ ꯁꯥꯠꯈ꯭ꯔꯤ꯫ ꯑꯃꯥꯏꯕ ꯈꯣꯏꯊꯨꯝꯗꯤ ꯏꯃꯨꯡꯗ ꯆꯪꯂꯛꯄꯁꯤꯗ ꯃꯁꯥ ꯑꯗꯨ ꯃꯍꯧꯁꯥꯒ ꯃꯥꯟꯅꯗꯕ ꯁꯃꯤꯟ ꯑꯃꯗꯤ ꯐꯥꯎꯖꯩ꯫ ꯑꯣꯏ ꯊꯪꯕ ꯄꯥꯝꯕꯣꯝ ꯑꯗꯨ ꯐꯟ ꯐꯟ ꯆꯣꯡꯉꯛꯏ꯫ ꯃꯁꯥ ꯑꯗꯨ ꯅꯤꯛꯈꯠꯂꯛꯏ꯫ ꯂꯨꯁꯤꯗꯤ ꯃꯄꯥ ꯑꯗꯨ ꯀꯣꯏꯀꯧ ꯀꯧ ꯌꯨꯝ ꯑꯁꯤꯒꯤ ꯀꯥ ꯈꯨꯗꯤꯡ ꯑꯁꯤ ꯆꯪꯗꯨꯅ ꯌꯦꯡꯖꯔꯤ꯫ ꯑꯗꯨꯕꯨ ꯊꯥꯡꯇꯤ ꯑꯗꯨ ꯀꯔꯤꯃꯠꯇ ꯂꯩꯔꯝꯗ꯭ꯔꯤ ꯌꯨꯝ ꯑꯁꯤꯒꯤ ꯀꯥ ꯈꯨꯗꯤꯡ ꯑꯁꯤꯗ꯫ ꯃꯇꯝ ꯑꯁꯤꯁꯨ ꯃꯝꯂꯤ ꯃꯝꯂꯤ ꯇꯧꯔꯤꯕꯅꯤ꯫ ꯅꯣꯡ ꯐꯖꯅ ꯉꯥꯟꯗ꯭ꯔꯤꯕ ꯃꯇꯝ ꯑꯣꯏꯕꯅ ꯃꯥꯏꯕ ꯈꯣꯏꯊꯨꯝꯗꯤ ꯊꯥꯡꯇꯤꯒꯤ ꯀꯥ ꯑꯁꯤꯗ ꯃꯁꯥ ꯑꯗꯨ ꯊꯛ ꯊꯛ ꯅꯤꯛꯈꯩ ꯃꯆꯤꯜꯗ ꯂꯥꯏꯁꯣꯜ ꯀꯌꯥ ꯑꯃꯁꯨ ꯁꯣꯟꯗꯨꯅ ꯂꯩꯔꯤ꯫ ꯑꯁꯣꯝꯗꯅ ꯂꯨꯁꯤ ꯑꯗꯨ ꯃꯄꯥ ꯑꯁꯤꯕꯨ ꯀꯣꯏꯀꯧ ꯀꯧꯔꯛꯄꯁꯤꯗ ꯃꯅꯤꯡꯊꯣꯡ ꯑꯗꯣꯝꯗ ꯆꯪꯉꯛꯏ꯫ ꯑꯗꯨꯕꯨ ꯃꯅꯤꯡꯊꯣꯡ ꯑꯗꯨ ꯁꯦꯕꯥꯛ ꯐꯥꯀꯩ ꯍꯥꯡꯗꯣꯛꯇꯨꯅ ꯂꯩꯔꯝꯂꯤꯕ ꯑꯗꯨ ꯂꯨꯁꯤꯅ ꯊꯦꯡꯅꯔꯤ꯫ ꯂꯨꯁꯤ ꯑꯗꯨ ꯆꯤꯡꯅꯕ ꯑꯃꯒ ꯂꯣꯏꯅꯅ ꯃꯅꯤꯡꯊꯣꯡ ꯑꯗꯣꯝꯗ ꯊꯣꯔꯛꯏ꯫ ꯑꯃꯔꯣꯝꯗꯅ ꯑꯃꯥꯏꯕ ꯈꯣꯏꯊꯨꯝ ꯑꯗꯨ ꯃꯁꯥ ꯅꯤꯛꯇꯨꯅ ꯂꯩꯔꯤꯉꯩꯁꯤꯗ ꯀꯥ ꯑꯁꯤꯒꯤ ꯃꯊꯛ ꯌꯨꯝ ꯑꯁꯤꯒꯤ ꯌꯥꯡꯂꯦꯟꯗꯒꯤ ꯈꯨꯂꯥꯛꯄ ꯊꯥꯡꯇꯤ ꯑꯗꯨ ꯐꯜ ꯂꯥꯎꯅ ꯆꯣꯡꯊꯔꯛꯏ꯫ ꯑꯗꯨꯒ ꯈꯣꯏꯊꯨꯝꯒꯤ ꯃꯁꯥ ꯑꯁꯤ ꯂꯩꯃꯥꯏ ꯑꯁꯤꯗ ꯒꯤꯠ ꯂꯥꯎꯅ ꯅꯝꯁꯤꯜꯂꯤ꯫ ꯈꯣꯏꯊꯨꯝ ꯂꯥꯎꯒꯦ ꯇꯧꯕꯒ ꯃꯥꯒꯤ ꯃꯆꯤꯜ ꯑꯗꯨ ꯊꯥꯡꯇꯤꯒꯤ ꯃꯈꯨꯠ ꯑꯗꯨꯅ ꯃꯦꯟꯈ꯭ꯔꯤ꯫ ꯍꯦꯛ ꯌꯦꯡꯕꯗ ꯑꯀꯤꯕ ꯑꯃꯅꯤ꯫ ꯃꯃꯥꯏ ꯃꯃꯤꯠ ꯑꯗꯨ ꯃꯨꯁꯤꯟ ꯍꯦꯛ ꯃꯨꯏ꯫ ꯃꯌꯥ ꯑꯁꯤꯅ ꯂꯥꯎꯅ ꯂꯥꯎꯅ ꯀꯥꯗꯨꯅ ꯐꯤꯕꯝ ꯀꯥꯏꯔꯕ ꯁꯛꯇꯝ ꯑꯁꯤꯗ ꯃꯆꯤꯜꯗꯁꯨ ꯑꯁꯨꯝꯅ ꯍꯥꯏꯔꯤ, "ꯀꯔꯤꯒꯨꯝꯕ ꯑꯩꯒꯤ ꯃꯔꯝꯗ ꯂꯨꯁꯤꯗ ꯍꯥꯏꯔꯕ ꯅꯪ꯫" ꯑꯁꯤ ꯍꯥꯏꯔꯛꯄꯒ ꯂꯨꯁꯤ ꯑꯗꯨ ꯀꯔꯤꯒꯨꯝꯕ ꯃꯈꯣꯜ ꯑꯃꯗꯤ ꯇꯥꯈꯤ ꯍꯥꯏꯗꯨꯅ ꯃꯄꯥꯒꯤ ꯀꯥ ꯑꯁꯤꯗ ꯆꯦꯟꯁꯤꯜꯂꯛꯄꯒ ꯃꯄꯥ ꯆꯪꯅꯔꯨꯔꯤ꯫ ꯑꯗꯨꯕꯨ ꯃꯥꯅ ꯆꯪꯂꯛꯄꯁꯤꯗ ꯑꯃꯥꯏꯕ ꯈꯣꯏꯊꯨꯝ ꯑꯁꯤ ꯃꯄꯥꯒꯤ ꯐꯃꯥꯡ ꯑꯁꯤꯗ ꯂꯣꯡꯊꯥꯛ ꯂꯣꯡꯅ ꯇꯥꯗꯨꯅ ꯂꯩꯕꯗꯨ ꯎꯔꯤ꯫ ꯂꯨꯁꯤ ꯑꯗꯨ ꯄꯥꯈꯠꯅ ꯄ꯭ꯔꯞ ꯄ꯭ꯔꯞ ꯆꯦꯟꯁꯤꯜꯂꯛꯏ꯫ "ꯃꯥꯃ, ꯃꯥꯃ, ꯀꯩꯗꯧꯔꯒꯦ? ꯀꯩꯗꯧꯔꯒꯦ ꯃꯥꯃ?" ꯈꯣꯏꯊꯨꯝ ꯑꯗꯨ ꯈꯪꯄ꯭ꯔꯦꯛ ꯈꯪ ꯏꯄꯥ ꯄꯥꯈꯠꯅ, "ꯑꯩ ꯀꯔꯤꯁꯨ ꯇꯧꯗꯦ꯫ ꯑꯩ ꯀꯩꯁꯨ ꯊꯣꯛꯇꯦ꯫" ꯋꯥꯍꯩ ꯀꯌꯥꯁꯤ ꯍꯥꯏꯔꯒ ꯈꯣꯏꯊꯨꯝ ꯑꯗꯨ ꯐꯨꯛ ꯍꯧꯒꯠꯂꯒ ꯀꯥꯁꯤꯗꯒꯤ ꯆꯦꯟꯊꯣꯛꯈꯤꯒꯦ ꯇꯧꯏ꯫ ꯂꯨꯁꯤꯅ, "ꯃꯥꯃ, ꯀꯥꯏꯗꯅꯣ ꯃꯥꯃ?" ꯃꯥꯏꯕ ꯈꯣꯏꯊꯨꯝ ꯑꯗꯨ ꯋꯥꯈꯜ ꯈꯪꯇꯥ ꯇꯥꯔꯛꯏ꯫ ꯆꯦꯜꯂꯝꯕ ꯈꯣꯡꯊꯥꯡ ꯑꯗꯨ ꯆꯞ ꯂꯦꯞꯄꯤ꯫ "ꯑꯩ ꯀꯩꯁꯨ ꯇꯧꯗꯦ꯫ ꯅꯪꯒꯤ ꯃꯥꯃ ꯀꯩꯁꯨ ꯇꯧꯗꯦ꯫" ꯑꯁꯤ ꯍꯥꯏꯔꯒ ꯑꯃꯨꯛ ꯈꯣꯡꯐꯝ ꯑꯗꯨ ꯍꯟꯖꯤꯜꯂꯛꯏ꯫ ꯑꯁꯨꯝꯅ ꯂꯨꯁꯤ ꯑꯗꯨ ꯂꯩꯊꯣꯔꯛꯄꯁꯤꯗ ꯃꯁꯥꯗꯨ ꯈꯪꯄ꯭ꯔꯦꯛ ꯈꯪꯉꯤ꯫ ꯉꯁꯥꯏꯗꯒꯤ ꯃꯥꯡꯈ꯭ꯔꯦ ꯍꯥꯏꯗꯅ ꯊꯤꯔꯤꯕ ꯃꯄꯥ ꯈꯨꯂꯥꯛꯄ ꯊꯥꯡꯇꯤ ꯑꯗꯨ ꯃꯄꯨꯞ ꯀꯥꯏꯗꯅ ꯍꯥꯟꯅꯒꯨꯝ ꯃꯁꯥꯒꯤ ꯐꯃꯨꯡ ꯑꯁꯤꯗ ꯍꯤꯞꯇꯨꯅ ꯂꯩꯔꯝꯕꯗꯨ ꯃꯍꯥꯛꯁꯨ ꯎꯖꯔꯤ꯫ ꯂꯨꯁꯤꯅ, "ꯃꯥꯃ, ꯃꯥꯃ, ꯏꯄꯥꯗꯤ ꯃꯇꯧ ꯀꯔꯝ ꯐꯃꯨꯡ ꯑꯁꯤꯗ ꯍꯤꯞꯂꯝꯂꯤꯕꯅꯣ ꯃꯥꯃ? ꯍꯥꯏꯌꯨ ꯃꯥꯃ꯫" ꯈꯣꯏꯊꯨꯝ ꯑꯗꯨ ꯂꯨꯁꯤꯅ ꯍꯪꯂꯤꯕꯗꯨ ꯑꯁꯦꯡꯕꯗꯤ ꯈꯨꯝꯕ ꯉꯝꯗ꯭ꯔꯤ꯫ ꯉꯥꯏꯍꯥꯛꯇꯤ ꯂꯠꯂꯤ ꯂꯠꯂꯤ ꯑꯁꯨꯝꯅ ꯈꯨꯝꯃꯛꯏ, "ꯑꯩ ꯈꯪꯗꯦ ꯂꯨꯁꯤ, ꯑꯩ ꯈꯪꯗꯦ꯫ ꯑꯗꯨ ꯐꯔꯦ, ꯅꯪ ꯃꯥꯃꯁꯨ ꯌꯧꯔꯒꯦ꯫ ꯑꯩ ꯊꯕꯛ ꯑꯔꯨꯕ ꯑꯃꯁꯨ ꯂꯩꯍꯧꯏ꯫ ꯑꯩ ꯆꯠꯂꯦ, ꯑꯩ ꯆꯠꯂꯦ ꯏꯕꯦꯝꯃ꯫" ꯑꯁꯤ ꯍꯥꯏꯔꯒ ꯃꯥꯏꯕ ꯈꯣꯏꯊꯨꯝ ꯑꯗꯨ ꯀꯥꯗꯨꯗꯒꯤ ꯄ꯭ꯔꯞ ꯄ꯭ꯔꯞ ꯊꯣꯛꯈ꯭ꯔꯤ꯫ ꯂꯨꯁꯤ ꯑꯗꯨ ꯃꯦꯟ ꯃꯥꯟ ꯇꯥꯖꯗꯦ꯫ ꯃꯍꯥꯛꯅ ꯊꯣꯛꯈ꯭ꯔꯤꯉꯩ ꯀꯔꯤꯒꯨꯝꯕ ꯈꯔꯗꯤ ꯀꯥ ꯑꯁꯤꯗ ꯊꯣꯛꯂꯝꯒꯅꯤ ꯍꯥꯏꯕꯁꯤ ꯃꯍꯥꯛꯁꯨ ꯆꯤꯡꯅꯔꯛꯏ꯫ ꯀꯥꯁꯤꯗꯒꯤ ꯊꯣꯛꯈ꯭ꯔꯤꯕ ꯈꯣꯏꯊꯨꯝꯕꯨ ꯇꯥꯟꯅꯔꯛꯏ꯫ ꯈꯣꯏꯊꯨꯝ ꯑꯗꯨꯗꯤ ꯊꯣꯡꯒꯥꯜ ꯌꯧꯔꯝꯂꯤ꯫ ꯂꯨꯁꯤꯅ, "ꯃꯥꯃ, ꯃꯥꯃ, ꯑꯃꯨꯛꯇ ꯉꯥꯏꯕꯤꯈꯣ꯫" ꯈꯣꯏꯊꯨꯝ ꯑꯗꯨꯁꯨ ꯆꯞ ꯂꯦꯞꯄꯤ꯫ ꯂꯨꯁꯤꯅ, "ꯃꯥꯃ, ꯀꯔꯤꯒꯤꯅꯣ? ꯀꯔꯤꯒꯤꯅꯣ ꯃꯥꯃ? ꯑꯩꯒꯤ ꯏꯄꯥ ꯂꯥꯌꯦꯡꯒꯅꯤ ꯂꯥꯛꯂꯒ ꯀꯔꯤꯁꯨ ꯐꯣꯡꯗꯣꯛꯂꯝꯗ ꯀꯔꯤꯒꯤꯅꯣ ꯍꯜꯂꯤꯕꯁꯤꯕꯨ? ꯍꯥꯏꯕꯤꯌꯨ ꯃꯥꯃ, ꯑꯁꯦꯡꯕ ꯋꯥ ꯂꯣꯠꯄꯤꯒꯅꯨ ꯃꯥꯃ꯫" ꯂꯨꯁꯤ ꯀꯞꯇꯨꯅ ꯃꯥꯏꯕ ꯈꯣꯏꯊꯨꯝ ꯑꯁꯤꯗ ꯍꯥꯏꯖꯔꯤ꯫ ꯃꯥꯏꯕ ꯈꯣꯏꯊꯨꯝꯁꯨ ꯂꯨꯁꯤꯒꯤ ꯃꯑꯣꯡ ꯑꯁꯤꯗ ꯅꯨꯡꯉꯥꯏꯇꯕꯗꯤ ꯐꯥꯎꯖꯔꯤ꯫ ꯃꯤ ꯂꯥꯛꯄ꯭ꯔꯥ ꯍꯥꯏꯗꯅ ꯐꯠ ꯐꯠ ꯃꯥꯏꯀꯩ ꯃꯔꯤ ꯑꯁꯤꯗ ꯌꯦꯡꯖꯩ꯫ ꯈꯣꯏꯊꯨꯝ ꯑꯗꯨ ꯇꯞꯅ ꯑꯁꯨꯝꯅ ꯍꯥꯏꯔꯛꯏ, "ꯏꯕꯦꯝꯃ, ꯏꯕꯦꯝꯃ ꯂꯨꯁꯤ, ꯅꯪꯒꯤ ꯃꯥꯃꯕꯨ ꯋꯥꯔꯧꯒꯅꯨꯀꯣ꯫ ꯅꯪꯒꯤ ꯏꯄꯥ ꯈꯨꯂꯥꯛꯄꯁꯤ ꯃꯇꯤꯛ ꯃꯌꯥꯏ ꯀꯜꯂꯕ ꯂꯥꯏ ꯑꯃꯅ ꯌꯦꯠꯇꯨꯅ ꯂꯩꯔꯤ꯫ ꯑꯗꯨꯕꯨ ꯃꯉꯣꯟꯗ ꯇꯣꯡꯂꯤꯕ ꯂꯥꯏ ꯑꯁꯤ ꯀꯔꯝꯕ ꯂꯥꯏꯅꯣ ꯍꯥꯏꯕꯗꯤ ꯑꯩꯅ ꯈꯪꯕ ꯉꯝꯗ꯭ꯔꯤ꯫ ꯑꯩꯅ ꯍꯩꯕ ꯃꯍꯩ ꯈꯨꯗꯤꯡꯃꯛ ꯑꯁꯤ ꯃꯍꯥꯛꯀꯤ ꯃꯐꯝꯗꯗꯤ ꯑꯔꯦꯝꯕ ꯇꯥꯔꯤꯗꯣ꯫ ꯅꯪ ꯃꯥꯃ ꯋꯥꯔꯧꯒꯅꯨꯀꯣ꯫ ꯑꯩ꯫" ꯋꯥꯍꯩ ꯀꯌꯥꯁꯤ ꯍꯥꯏꯔꯝꯂꯒ ꯈꯣꯏꯊꯨꯝ ꯑꯗꯨ ꯃꯁꯥ ꯑꯗꯨ ꯊꯛ ꯊꯛ ꯅꯤꯛꯄ ꯃꯈꯩ ꯃꯆꯤꯜꯗ ꯂꯥꯏꯔꯣꯜ ꯁꯣꯟꯗꯨꯅ ꯃꯈꯨꯠ ꯑꯗꯨꯅ ꯃꯃꯥꯏ ꯑꯗꯨ ꯅꯥꯟꯊꯖꯩ꯫ ꯄꯟꯊꯕ ꯇꯧꯗꯦ, ꯊꯨꯅꯃꯛ ꯃꯌꯨꯝꯗ ꯆꯦꯟꯈ꯭ꯔꯤ꯫ ꯑꯁꯣꯝꯗꯅ ꯏꯃꯨꯡ ꯑꯁꯤꯗ ꯂꯩꯍꯧꯔꯤꯕ ꯊꯥꯡꯇꯤ ꯑꯗꯨ ꯃꯍꯥꯛꯀꯤ ꯃꯁꯥꯗ ꯀꯥꯏꯗꯣꯡꯂꯤꯕ ꯂꯥꯏ ꯑꯁꯤꯅ ꯈꯪꯖꯔꯤ꯫ ꯈꯣꯏꯊꯨꯝꯅ ꯋꯥꯍꯩꯁꯤꯡ ꯑꯗꯨ ꯍꯦꯛ ꯐꯣꯡꯗꯣꯛꯈꯤꯕꯒ ꯐꯃꯨꯡꯗ ꯍꯤꯞꯂꯝꯕꯗꯨ ꯐꯨꯛ ꯂꯥꯎꯅ ꯂꯣꯡꯅ ꯍꯧꯒꯠꯂꯛꯏ꯫ ꯑꯗꯨꯒ ꯃꯃꯤꯠ ꯑꯅꯤ ꯑꯗꯨ ꯃꯨꯁꯤꯟ ꯃꯨꯅ ꯂꯥꯎꯅ ꯄꯥꯡꯊꯣꯔꯛꯏ꯫ ꯇꯁꯦꯡꯕꯗꯤ ꯊꯥꯡꯇꯤꯒꯤ ꯃꯁꯥꯗ ꯆꯪꯂꯤꯕ ꯂꯥꯏ ꯑꯁꯤ ꯁꯒꯣꯜ ꯊꯧꯕ ꯂꯥꯏ ꯐꯠꯇꯕꯗꯨꯒꯤ ꯊꯋꯥꯏ ꯃꯤꯔꯦꯜ ꯑꯁꯤꯅꯤ ꯆꯪꯂꯤꯕꯗꯨ꯫ ꯑꯗꯨꯕꯨ ꯃꯤꯀꯨꯞ ꯑꯁꯤꯗ ꯃꯁꯥꯗ ꯆꯪꯂꯝꯕ ꯂꯥꯏ ꯐꯠꯇꯕꯗꯨ ꯑꯁꯥꯎꯕ ꯃꯥꯏꯊꯣꯡ ꯄꯨꯗꯨꯅ ꯄꯥꯏꯊꯣꯛꯈ꯭ꯔꯤ꯫ ꯍꯦꯛ ꯄꯥꯏꯊꯣꯛꯈꯤꯕꯒ ꯊꯥꯡꯇꯤꯒꯤ ꯍꯛꯆꯥꯡ ꯑꯗꯨ ꯕꯣꯝ ꯂꯥꯎꯅ ꯐꯃꯨꯡ ꯑꯁꯤꯗ ꯑꯃꯨꯛ ꯍꯥꯏꯊꯈ꯭ꯔꯤ꯫ ꯂꯨꯁꯤꯗꯤ ꯃꯥꯏꯕ ꯈꯣꯏꯊꯨꯝꯅ ꯍꯥꯏꯔꯝꯂꯤꯕꯁꯤꯡ ꯑꯁꯤꯅ ꯃꯁꯥ ꯑꯗꯨ ꯃꯪꯗꯨꯅ ꯂꯦꯞꯇꯨꯅ ꯑꯗꯨꯃꯛ ꯂꯩ꯫ ꯃꯇꯝꯗꯤ ꯑꯗꯨꯃꯛ ꯍꯧꯖꯤꯟꯈꯤꯕꯅ ꯍꯧꯖꯤꯛꯇꯤ ꯅꯣꯡꯁꯨ ꯐꯖꯅ ꯉꯥꯟꯊꯣꯔꯛꯏ꯫ ꯃꯥꯏꯕ ꯈꯣꯏꯊꯨꯝꯅ ꯄꯥꯎ ꯑꯗꯨ ꯈꯨꯟꯖꯥ ꯃꯤꯌꯥꯝ ꯑꯁꯤꯗ ꯄꯤꯔꯝꯂꯕ ꯃꯥꯜꯂꯤ꯫ ꯈꯨꯜ ꯂꯩꯀꯥꯏꯒꯤ ꯃꯤꯁꯤꯡ ꯑꯗꯨ ꯂꯣꯏꯅꯃꯛ ꯇꯥꯅꯔꯤ꯫ ꯃꯌꯥꯝ ꯑꯗꯨꯁꯨ ꯃꯊꯪ ꯃꯊꯪ ꯄꯥꯎ ꯍꯪꯕ ꯂꯥꯛꯅꯔꯤ꯫ ꯂꯨꯁꯤ ꯑꯁꯦꯡꯕ ꯑꯆꯨꯝꯕ ꯈꯔ ꯈꯪꯖꯔꯤꯕꯗꯨꯗꯤ ꯃꯌꯥꯝꯒꯤ ꯃꯐꯝꯗꯗꯤ ꯍꯥꯏꯔꯝꯗꯦ꯫ ꯃꯁꯥꯗ ꯅꯤꯡꯉꯝꯗꯕ ꯑꯃꯗꯤ ꯑꯗꯨꯃꯛ ꯐꯥꯎꯖꯔꯤ꯫ ꯇꯝꯌꯥꯊꯦꯜ ꯈꯨꯜ ꯑꯁꯤꯗꯗꯤ ꯂꯥꯏ ꯇꯤꯟꯒꯤ ꯃꯔꯝꯗꯗꯤ ꯃꯥꯏꯕ ꯈꯣꯏꯊꯨꯝꯗꯒꯤ ꯍꯦꯟꯅ ꯍꯩꯕꯗꯤ ꯀꯅꯥꯁꯨ ꯂꯩꯇꯦ꯫ ꯍꯩꯔꯦ ꯍꯥꯏꯔꯤꯕ ꯃꯍꯥꯛ ꯑꯁꯤꯅ ꯐꯥꯎꯕ ꯉꯝꯈꯤꯗ꯭ꯔꯕꯁꯤꯗ ꯁꯣꯏꯗꯅ ꯃꯄꯥꯒꯤ ꯊꯋꯥꯏ ꯃꯤꯔꯦꯜ ꯑꯁꯤ ꯀꯟꯕ ꯉꯝꯂꯔꯣꯏ ꯍꯥꯏꯕꯁꯤꯗ ꯋꯥꯈꯜ ꯑꯁꯤꯗ ꯎꯪꯗꯨꯅ ꯂꯩꯈ꯭ꯔꯤ ꯂꯨꯁꯤ ꯑꯗꯨ꯫ ꯉꯔꯥꯡ ꯅꯨꯃꯤꯗꯥꯡ ꯃꯄꯥ ꯊꯥꯡꯇꯤ ꯑꯁꯤꯒ ꯀꯥꯁꯨꯝꯂꯥ ꯍꯣꯏꯗꯒꯤ ꯍꯜꯂꯛꯃꯤꯟꯅꯈꯤꯕ ꯃꯈꯣꯏꯁꯤꯡ ꯑꯁꯤꯗꯁꯨ ꯍꯪꯖꯔꯤ꯫ ꯑꯗꯨꯕꯨ ꯃꯈꯣꯏ ꯑꯗꯨꯗꯤ ꯃꯌꯨꯝ ꯃꯌꯨꯝꯗ ꯆꯪꯅꯍꯧꯔꯤ꯫ ꯊꯥꯡꯇꯤ ꯈꯛꯇꯃꯛ ꯆꯠꯈꯤꯕꯅꯤ ꯍꯥꯏꯕꯁꯤꯗꯒꯤ ꯍꯦꯟꯖꯗꯦ꯫ ꯃꯈꯣꯏ ꯃꯌꯥꯝ ꯑꯗꯨꯁꯨ ꯈꯨꯂꯥꯛꯄ ꯑꯁꯤ ꯂꯥꯏꯑꯣꯛ ꯇꯤꯟꯑꯣꯛꯄ ꯌꯥꯎꯔꯝꯒꯗꯕ ꯃꯥꯜꯂꯤ ꯍꯥꯏꯕꯁꯤꯗ ꯆꯤꯡꯅꯖꯔꯤ꯫ ꯈꯨꯟꯖꯥ ꯈꯔ ꯑꯃꯅ ꯑꯃꯥꯏꯕ ꯈꯣꯏꯊꯨꯝ ꯑꯁꯤꯕꯨ ꯌꯦꯡꯕꯤꯅꯕ ꯀꯧꯔꯨꯔꯕꯁꯨ ꯌꯦꯡꯕ ꯉꯝꯂꯣꯏ ꯍꯥꯏꯅ ꯍꯥꯏꯔꯛꯏ꯫ ꯂꯨꯁꯤꯗꯤ ꯃꯃꯥꯡꯗ ꯈꯣꯏꯊꯨꯝ ꯑꯁꯤꯅ ꯍꯥꯏꯔꯝꯕꯁꯤꯡ ꯑꯗꯨ ꯈꯨꯟꯖꯥꯁꯤꯡꯒꯤ ꯃꯐꯝꯗ ꯑꯃꯠꯇ ꯄꯟꯈꯤꯗ꯭ꯔꯤ꯫ ꯍꯣꯔꯦꯟꯗꯒꯤ ꯂꯨꯁꯤ ꯍꯣꯏꯒꯤ ꯌꯨꯝ ꯑꯁꯤꯗ ꯈꯨꯂꯥꯛꯄ ꯁꯪꯕ ꯑꯣꯏꯅ ꯃꯤꯑꯣꯏ ꯈꯔ ꯑꯃꯗꯤ ꯄꯥꯂꯤ ꯅꯥꯏꯅ ꯂꯩꯕ ꯍꯥꯏꯕꯁꯤꯗ ꯃꯈꯣꯏ ꯃꯌꯥꯝ ꯑꯗꯨ ꯌꯥꯅꯔꯤ꯫ ꯈꯨꯜꯒꯤ ꯃꯤꯌꯥꯝ ꯑꯗꯨꯁꯨ ꯃꯊꯪ ꯃꯊꯪ ꯆꯠꯅꯈ꯭ꯔꯤ꯫ ꯍꯧꯖꯤꯛꯇꯤ ꯂꯨꯁꯤ ꯑꯗꯨ ꯃꯇꯥ ꯃꯂꯤꯌꯥꯟ ꯂꯥꯛꯇꯨꯅ ꯃꯈꯣꯏ ꯑꯅꯤꯈꯛ ꯌꯨꯝ ꯑꯁꯤꯗ ꯂꯩꯃꯤꯟꯅꯔꯤ꯫ ꯃꯄꯥ ꯊꯥꯡꯇꯤ ꯑꯁꯤꯗꯤ ꯋꯥꯈꯜ ꯇꯥꯗꯅ ꯑꯗꯨꯃꯛ ꯐꯃꯨꯡ ꯑꯁꯤꯗ ꯎꯇꯨꯞ ꯇꯥꯕꯒꯨꯝ ꯇꯥꯗꯨꯅ ꯂꯩꯔꯤ꯫ ꯂꯨꯁꯤꯗꯤ ꯉꯔꯥꯡ ꯅꯨꯃꯤꯗꯥꯡꯗꯒꯤ ꯀꯔꯤꯃꯠꯇ ꯆꯥꯔꯛꯇ꯭ꯔꯕꯁꯤꯅ ꯃꯁꯥꯗꯨ ꯈꯔ ꯑꯃꯗꯤ ꯁꯣꯟꯊꯔꯤ꯫ ꯃꯄꯥꯒꯤ ꯈꯟꯕꯗ ꯑꯀꯤꯕ ꯄꯥꯈꯠꯄꯁꯤꯅ ꯃꯄꯥꯕꯨ ꯀꯟꯕ ꯉꯝꯂꯔꯣꯏꯗ꯭ꯔꯥ ꯍꯥꯏꯕꯒꯤ ꯋꯥꯈꯜ ꯑꯁꯤꯗ ꯎꯪꯗꯨꯅ ꯂꯩꯔꯤ꯫ ꯃꯇꯥ ꯃꯂꯤꯌꯥ ꯑꯁꯤꯅ ꯆꯥꯛ ꯊꯣꯡꯕꯤꯔꯤ꯫ ꯂꯨꯁꯤ ꯑꯗꯨ ꯆꯥꯛꯈꯨꯝ ꯑꯁꯤꯗ ꯐꯛ ꯑꯃ ꯊꯥꯔꯒ ꯐꯝꯂꯒ ꯃꯪꯗꯨꯅ ꯂꯩꯔꯤ꯫ ꯃꯂꯤꯌꯥꯅ, "ꯏꯇꯥ, ꯏꯇꯥ ꯂꯨꯁꯤ, ꯅꯪꯒꯤ ꯅꯁꯥꯗꯣ ꯌꯥꯝꯅ ꯁꯣꯟꯅ ꯎꯔꯤ ꯏꯇꯥ꯫ ꯉꯔꯥꯡꯁꯨ ꯆꯥꯛ ꯆꯥꯗꯦ ꯍꯥꯏ꯫ ꯑꯩꯁꯨ ꯆꯥꯛꯁꯤ ꯂꯣꯏꯁꯤꯜꯂꯛꯂꯕꯅꯤ꯫ ꯆꯥꯛ ꯆꯥꯔꯁꯤ ꯏꯇꯥ꯫ ꯑꯩꯈꯣꯏ ꯃꯤꯌꯥꯝ ꯂꯩꯔꯤꯕꯁꯤꯗꯤ ꯀꯔꯤꯒꯤ ꯏꯇꯥꯅ ꯋꯥꯈꯜ ꯁꯣꯜꯂꯤꯕꯅꯣ? ꯏꯇꯥꯒꯤꯗꯃꯛ ꯑꯩꯈꯣꯏ ꯃꯤꯌꯥꯝ ꯂꯩꯔꯤ꯫ ꯏꯄꯥ ꯑꯁꯤ ꯐꯅꯕ ꯌꯦꯡꯉꯒ ꯂꯣꯏꯔꯦ꯫" ꯂꯨꯁꯤꯗꯤ ꯀꯔꯤꯃꯠꯇ ꯈꯨꯝꯗꯦ, ꯃꯪꯗꯨꯅ ꯑꯗꯨꯃꯛ ꯂꯩ꯫ ꯃꯇꯥ ꯃꯂꯤꯌꯥ ꯑꯁꯤꯅ ꯆꯥꯛ ꯊꯤꯗꯨꯅ ꯂꯨꯁꯤꯕꯨ ꯊꯦꯝꯅꯧꯗꯨꯅ ꯆꯥꯛ ꯑꯗꯨ ꯄꯨꯟꯅ ꯆꯥꯃꯤꯟꯅꯔꯤ꯫ ꯑꯗꯨꯕꯨ ꯈꯨꯂꯥꯛꯄ ꯊꯥꯡꯇꯤꯗꯤ ꯋꯥꯈꯜ ꯇꯥꯗꯅ ꯂꯩꯈ꯭ꯔꯕꯁꯤꯗ ꯀꯔꯝꯅ ꯆꯥꯛ ꯑꯁꯤ ꯄꯤꯖꯔꯨꯒꯅꯤ? ꯎꯄꯥꯏ ꯂꯩꯇꯦ, ꯂꯨꯁꯤ ꯑꯗꯨ ꯃꯄꯥꯒꯤ ꯈꯟꯕꯗ ꯀꯞꯆꯔꯤ꯫ ꯃꯥꯂꯤꯌꯥꯁꯨ ꯉꯁꯤꯗꯒꯤ ꯃꯇꯥ ꯂꯨꯁꯤꯒ ꯂꯩꯃꯤꯟꯅꯔꯤ꯫ ꯑꯁꯣꯝꯗꯅ ꯀꯝꯗꯧꯔꯤ? ꯃꯥꯏꯕ ꯈꯣꯏꯊꯨꯝ ꯑꯗꯨ ꯉꯁꯤꯒꯤ ꯅꯨꯃꯤꯠ ꯑꯁꯤ ꯅꯍꯥꯟ ꯃꯈꯩꯒꯤ ꯏꯃꯥꯟ ꯃꯥꯟꯅꯗꯕꯒꯨꯝ ꯇꯧꯖꯔꯤ꯫ ꯃꯁꯥꯃꯛꯁꯨ ꯄꯥꯈꯠꯆꯔꯤ꯫ ꯀꯔꯤꯒꯨꯝꯕ ꯊꯧꯗꯣꯛ ꯑꯃꯗꯤ ꯊꯣꯛꯂꯛꯀꯗ꯭ꯔꯥ ꯍꯥꯏꯕꯁꯤꯗ ꯆꯤꯡꯅꯖꯔꯤ꯫ ꯃꯤꯀꯨꯞ ꯅꯥꯎꯝꯁꯤꯡ ꯌꯥꯝꯅ ꯆꯦꯛꯁꯤꯟꯅ ꯂꯩꯔꯤ꯫ ꯃꯥꯏꯕ ꯈꯣꯏꯊꯨꯝ ꯃꯍꯥꯛꯀꯤ ꯌꯨꯝ ꯑꯁꯤꯗ ꯃꯈꯣꯏ ꯃꯉꯥꯈꯛ ꯂꯩꯕꯅꯤ꯫ ꯃꯍꯥꯛꯀꯤ ꯅꯨꯄꯤ ꯑꯃꯗꯤ ꯃꯆꯥꯅꯨꯄꯥ ꯑꯃꯒ, ꯑꯗꯨꯒ ꯃꯆꯥꯅꯨꯄꯤ ꯑꯇꯣꯟꯕꯤ ꯑꯃꯒ꯫ ꯃꯍꯥꯛꯀꯤ ꯅꯨꯄꯤꯁꯨ ꯈꯨꯜ ꯑꯁꯤꯒꯤ ꯅꯤꯉꯣꯜꯅꯤ꯫ ꯉꯔꯥꯡ ꯃꯆꯥꯅꯨꯄꯤ ꯑꯇꯣꯝꯕꯤ ꯑꯗꯨꯒ ꯂꯣꯏꯅꯅ ꯃꯄꯥꯝꯗ ꯃꯇꯝ ꯈꯔ ꯂꯩꯔꯨꯒꯅꯤ ꯍꯥꯏꯗꯅ ꯆꯠꯈꯤꯕꯅꯤ꯫ ꯌꯨꯝ ꯑꯁꯤꯗ ꯍꯧꯖꯤꯛꯇꯤ ꯃꯆꯥꯅꯨꯄꯥ ꯑꯍꯜ ꯑꯁꯤꯒ ꯂꯩꯃꯤꯟꯅꯔꯤ꯫ ꯃꯆꯥꯅꯨꯄꯥ ꯑꯁꯤꯁꯨ ꯄꯥꯈꯪ ꯐꯥꯔꯤ, ꯆꯍꯤ 20 ꯁꯨꯔꯛꯂꯤ꯫ ꯑꯗꯨꯕꯨ ꯃꯆꯥꯅꯨꯄꯥ ꯑꯁꯤꯗꯤ ꯋꯥꯈꯜ ꯆꯣꯏꯕ ꯃꯤꯁꯛ ꯑꯃꯅꯤ꯫ ꯃꯌꯥꯝꯒ ꯋꯥꯈꯜ ꯃꯥꯟꯅꯗꯦ꯫ ꯈꯣꯏꯊꯨꯝꯅ ꯍꯜꯂꯛꯂ ꯐꯥꯎꯕ ꯃꯍꯥꯛꯀꯤ ꯃꯆꯥꯅꯨꯄꯥ ꯑꯁꯤꯗꯤ ꯍꯧꯒꯠꯂꯝꯗ꯭ꯔꯤ꯫ ꯆꯥꯛ ꯂꯣꯏꯔꯕ ꯃꯇꯝ ꯈꯛꯇꯗ ꯍꯧꯗꯣꯛꯂꯒ ꯄꯤꯖꯒꯗꯕꯅꯤ꯫ ꯍꯧꯖꯤꯛꯇꯤ ꯈꯣꯏꯊꯨꯝ ꯑꯗꯨ ꯃꯆꯥꯒ ꯃꯥꯒꯒꯤ ꯆꯥꯛ ꯑꯗꯨ ꯊꯣꯡꯅꯕ ꯍꯣꯠꯅꯖꯔꯤ꯫ ꯑꯗꯨꯕꯨ ꯇꯧꯔꯤꯕ ꯊꯕꯛ ꯑꯁꯤꯗ ꯃꯥꯏ ꯆꯪꯅ ꯇꯧꯕꯗꯤ ꯉꯝꯖꯗꯦ꯫ ꯉꯁꯥꯏꯒꯤ ꯊꯧꯗꯣꯛ ꯑꯁꯤꯗ ꯑꯗꯨꯃꯛ ꯅꯤꯡꯁꯤꯡꯗꯨꯅ ꯂꯩꯔꯤ꯫ ꯑꯃꯨꯛ ꯑꯃꯨꯛꯁꯨ ꯃꯁꯥ ꯑꯗꯨ ꯑꯐꯤꯡ ꯑꯐꯥꯏ ꯑꯣꯏ꯫ ꯃꯁꯥ ꯑꯗꯨ ꯂꯩꯇꯥꯐꯝ ꯈꯪꯖꯗꯦ꯫ ꯈꯨꯜꯁꯤꯗ ꯂꯩꯔꯤꯕ ꯌꯨꯝꯁꯤꯡ ꯑꯁꯤ ꯂꯟꯅ ꯂꯟꯅ ꯇꯥꯏ꯫ ꯃꯔꯝ ꯑꯁꯤꯅ ꯏꯪꯈꯣꯜꯁꯨ ꯌꯥꯝꯅ ꯆꯥꯎꯅ ꯆꯥꯎꯅ ꯂꯩꯅꯩ꯫ ꯃꯥꯏꯕ ꯈꯣꯏꯊꯨꯝ ꯆꯥꯛ ꯊꯣꯡꯕ ꯑꯗꯨ ꯂꯣꯏꯗꯨꯅ ꯃꯆꯥꯅꯨꯄꯥ ꯑꯗꯨ ꯍꯧꯗꯣꯛꯄ ꯆꯪꯉꯛꯏ꯫ ꯑꯗꯨꯕꯨ ꯉꯁꯤꯗꯤ ꯃꯆꯥꯅꯨꯄꯥ ꯑꯗꯨ ꯐꯃꯨꯡ ꯑꯗꯨꯗ ꯂꯩꯔꯝꯗ꯭ꯔꯤ꯫ ꯈꯣꯏꯊꯨꯝꯅ, "ꯏ, ꯀꯩꯅꯣꯗ? ꯏꯆꯥꯅꯨꯄꯥꯗꯤ ꯀꯗꯥꯏ ꯆꯠꯈ꯭ꯔꯕꯅꯣ? ꯏꯕꯨꯡꯉꯣ, ꯏꯕꯨꯡꯉꯣ!" ꯀꯧꯗꯨꯅ ꯀꯣꯏꯊꯤ ꯊꯤꯔꯛꯏ꯫ ꯑꯁꯨꯝꯅ ꯃꯅꯤꯡ ꯃꯌꯥ ꯌꯧꯅ ꯊꯤꯔꯛꯄꯁꯤꯗ ꯃꯈꯣꯏꯒꯤ ꯃꯅꯤꯡ ꯄꯨꯈ꯭ꯔꯤꯗꯨꯒꯤ ꯃꯄꯥꯜ ꯑꯁꯤꯗ ꯐꯝꯃꯒ ꯂꯩꯔꯤꯕꯗꯨ ꯎꯔꯛꯂꯤ꯫ ꯈꯣꯏꯊꯨꯝꯅ, "ꯑꯦ, ꯏꯕꯨꯡꯉꯣ, ꯅꯪꯗꯤ ꯁꯤꯗ ꯀꯩꯗꯧꯔꯤꯕꯅꯣ? ꯅꯠꯇꯦꯅꯦ, ꯏꯄꯥꯅ ꯁꯣꯝꯗ ꯅꯪꯕꯨ ꯀꯣꯏꯊꯤ ꯊꯤꯔꯤ꯫ ꯂꯥꯛꯑꯣ, ꯂꯥꯛꯑꯣ, ꯏꯄꯥꯅ ꯆꯥꯛ ꯂꯣꯏꯔꯕꯅꯤ꯫ ꯅꯆꯤꯟ ꯅꯌꯥꯀꯗꯣ ꯁꯦꯡꯗꯣꯛꯎ ꯂꯥꯛꯑꯣ, ꯏꯄꯥꯒ ꯆꯥꯛ ꯄꯨꯟꯅ ꯆꯥꯔꯁꯤ꯫" ꯑꯗꯨꯕꯨ ꯃꯥꯅ ꯍꯥꯏꯔꯤꯕꯗꯨ ꯃꯆꯥꯅꯨꯄꯥ ꯑꯗꯨꯗꯤ ꯀꯔꯤꯃꯠꯇ ꯈꯨꯝꯗꯦ, ꯇꯥꯁꯤꯟꯅꯗꯕꯒꯨꯝ ꯇꯧꯔꯤ꯫ ꯃꯁꯤ ꯂꯦꯡꯗꯅ ꯑꯗꯨꯃꯛ ꯐꯝꯃꯒ ꯂꯩꯔꯤ꯫ ꯈꯣꯏꯊꯨꯝꯅ ꯃꯆꯥꯅꯨꯄꯥ ꯑꯗꯨ ꯆꯤꯡꯈꯠꯀꯦ ꯇꯧꯕꯗ ꯌꯥꯝꯅ ꯇꯞꯅ ꯍꯥꯏꯔꯛꯏ, "ꯕꯥꯕꯥ, ꯉꯥꯏꯈꯣ, ꯑꯩ ꯀꯅꯥꯒꯨꯝꯕ ꯑꯃꯒ ꯋꯥꯔꯤ ꯁꯥꯟꯅꯔꯤ꯫ ꯑꯩ ꯆꯥꯛ ꯆꯥꯅꯤꯡꯗ꯭ꯔꯤ꯫ ꯕꯥꯕꯥ ꯁꯨꯝ ꯆꯥꯊꯣꯛꯄꯤꯔꯨꯔꯣ꯫" ꯋꯥꯍꯩꯁꯤꯡꯁꯤ ꯍꯥꯏꯔꯛꯄꯗ ꯈꯣꯏꯊꯨꯝ ꯑꯗꯨ ꯁꯝꯇꯨ ꯆꯞ ꯆꯞ ꯌꯨꯡꯉꯤ꯫ ꯄꯨꯈ꯭ꯔꯤ ꯃꯄꯥꯜꯁꯤꯗ ꯂꯩꯔꯤꯕꯁꯤꯗꯤ ꯃꯄꯥ ꯃꯆꯥ ꯃꯈꯣꯏ ꯑꯅꯤꯈꯛꯇꯅꯤ, ꯑꯇꯩ ꯀꯅꯥꯁꯨ ꯂꯩꯕ ꯅꯠꯇꯦ꯫ ꯈꯣꯏꯊꯨꯝꯅ, "ꯀꯅꯥꯒꯅꯣ ꯏꯆꯥꯅ ꯋꯥꯔꯤ ꯁꯥꯟꯅꯔꯤꯕꯣ? ꯃꯍꯥꯛꯇꯤ ꯀꯗꯥꯏꯅꯣ?" ꯆꯤꯡꯅꯕ ꯑꯃꯒ ꯂꯣꯏꯅꯅ ꯍꯪꯉꯤ꯫ ꯃꯍꯥꯛꯁꯨ ꯃꯥꯏꯕ ꯑꯃ ꯑꯣꯏꯔꯨꯕꯅ ꯁꯥꯃꯤꯟ ꯈꯖꯤꯛꯇꯤ ꯃꯁꯥꯗ ꯐꯪꯖꯩ꯫ ꯃꯆꯥꯅꯨꯄꯥꯅ, "ꯕꯥꯕꯥ, ꯌꯦꯡꯉꯨꯇꯨ, ꯁꯤꯗ ꯄꯨꯈ꯭ꯔꯤ ꯃꯌꯥꯏꯁꯤꯗ ꯃꯀꯣꯛ ꯌꯥꯎꯗꯕ ꯅꯤꯄꯥ ꯑꯃ ꯂꯩꯔꯤꯕꯁꯤ ꯎꯕ꯭ꯔꯥ? ꯃꯥꯒꯅꯤ ꯑꯩꯅ ꯋꯥꯔꯤ ꯁꯥꯔꯤꯕ꯫" ꯈꯣꯏꯊꯨꯝ ꯑꯗꯨ ꯄꯟꯊꯕ ꯇꯧꯗꯦ꯫ ꯃꯆꯥꯅꯨꯄꯥ ꯑꯗꯨ ꯃꯈꯨꯠꯇ ꯂꯩꯋꯥ ꯑꯃ ꯁꯣꯜꯂꯒ ꯃꯆꯥꯅꯨꯄꯥꯒꯤ ꯂꯋꯥꯏ ꯂꯨꯇꯣꯟ ꯑꯁꯤꯗ ꯀꯥꯝꯃꯤ꯫ ꯋꯥꯗꯤ ꯉꯥꯡꯗꯦ꯫ ꯃꯆꯥꯅꯨꯄꯥꯗꯨꯕꯨ ꯐꯝꯂꯤꯕꯁꯤꯗꯒꯤ ꯈꯪꯆꯤꯡ ꯆꯤꯡꯈꯠꯂꯒ ꯏꯃꯨꯡꯗ ꯅꯝꯐꯨꯗ ꯄꯨꯁꯤꯟꯈ꯭ꯔꯤ꯫ ꯇꯨꯡꯂꯣꯝꯗ ꯍꯟꯅ ꯌꯦꯡꯉꯝꯗꯦ꯫ ꯑꯁꯣꯝꯗꯅ ꯀꯝꯗꯧꯔꯤ? ꯑꯌꯨꯛ ꯑꯁꯤꯗ ꯇꯣꯂꯦꯟ ꯑꯗꯨ ꯌꯥꯝꯅ ꯉꯟꯅ ꯍꯧꯒꯠꯈ꯭ꯔꯤ꯫ ꯃꯁꯥ ꯁꯦꯡꯗꯣꯛꯄ ꯂꯣꯏꯔꯕ ꯃꯇꯨꯡ ꯃꯄꯥꯒꯤ ꯃꯅꯥꯛꯇ ꯆꯪꯉꯛꯏ꯫ ꯑꯗꯨꯒ ꯑꯁꯨꯝꯅ ꯍꯥꯏꯔꯔꯤ꯫ ꯇꯣꯂꯦꯟꯅ, "ꯄꯥꯕ, ꯄꯥꯕꯕꯨ ꯍꯧꯖꯤꯛ ꯀꯗꯥꯏ ꯀꯗꯥꯏꯗ ꯆꯠꯀꯗꯕ ꯂꯩꯒꯦ?" ꯇꯣꯝꯕꯨꯡꯅ, "ꯀꯔꯤ ꯂꯩꯔꯦ? ꯏꯄꯥꯗꯤ ꯀꯔꯤꯁꯨ ꯆꯠꯀꯗꯕ ꯂꯩꯇꯦꯗ꯫" ꯇꯣꯂꯦꯟꯅ, "ꯁꯟꯁꯨ ꯉꯔꯥꯡꯗꯤ ꯄꯨꯔꯛꯂꯤ꯫ ꯑꯗꯣ ꯄꯥꯕ, ꯑꯩꯈꯣꯏꯒꯤꯁꯨ ꯁꯟꯒꯥꯔꯤ ꯑꯃ ꯆꯟꯈꯠꯁꯤꯗꯅ꯫ ꯅꯍꯥꯟꯋꯥꯏ ꯁꯤꯖꯤꯟꯅꯔꯝꯕ ꯀꯥꯡꯈꯣꯡ ꯑꯅꯤꯁꯨ ꯂꯩꯔꯤ꯫" ꯇꯣꯝꯕꯨꯡꯅ, "ꯑꯦ, ꯀꯩ ꯅꯨꯃꯤꯠꯅꯣ ꯉꯁꯤꯁꯤꯕꯣ? ꯅꯍꯥꯟ ꯃꯈꯩ ꯍꯥꯏꯅ ꯇꯥꯅꯕ ꯌꯥꯗꯕ ꯏꯆꯥ ꯑꯁꯤꯗꯤ ꯉꯁꯤꯗꯤ ꯊꯕꯛ ꯑꯣꯟꯊꯣꯛꯅ ꯐꯒꯠꯂꯛꯏꯁꯤꯕꯣ? ꯅꯠꯇꯦꯅꯦ, ꯅꯪꯕꯨ ꯁꯟꯒꯥꯔꯤ ꯆꯟꯈꯠꯄ ꯍꯩꯒꯗ꯭ꯔꯣ?" ꯇꯣꯂꯦꯟꯅ, "ꯁꯨꯝ ꯄꯥꯝꯂꯛꯇꯅ ꯇꯧꯕꯅꯤꯗ꯫ ꯁꯟꯒꯥꯔꯤ ꯑꯃ ꯂꯩꯔꯕꯗꯤ ꯍꯤꯔꯝ ꯈꯨꯗꯤꯡꯗꯁꯨ ꯏꯆꯟꯗ ꯆꯟꯅꯩꯗꯅ꯫ ꯑꯗꯨꯒꯤꯅꯤꯗ꯫ ꯄꯥꯕ ꯂꯩꯔꯤꯕꯁꯤꯗꯤ꯫ ꯑꯩꯗꯤ ꯍꯩꯇꯦ꯫ ꯄꯥꯕꯅ ꯇꯥꯛꯄꯤꯌꯨ꯫ ꯑꯩꯁꯨ ꯍꯩꯅꯤ ꯀꯩꯅꯣ꯫" ꯇꯣꯝꯕꯨꯡꯅ, "ꯐꯔꯦ, ꯑꯗꯨꯗꯤ ꯏꯄꯥꯒ ꯄꯨꯟꯅ ꯆꯟꯃꯤꯟꯅꯔꯁꯤ꯫ ꯑꯁꯨꯝꯅ ꯇꯣꯂꯦꯟ ꯃꯄꯥꯒ ꯁꯟꯒꯥꯔꯤ ꯑꯗꯨ ꯆꯟꯅꯕꯒꯤꯗꯃꯛ ꯃꯈꯣꯏꯒꯤ ꯌꯦꯅꯈꯥꯗ ꯍꯧꯔꯤꯕ ꯎꯖꯥꯎ ꯑꯗꯨ ꯌꯥꯜꯂꯤ꯫ ꯃꯃꯥ ꯊꯔꯤꯛꯊꯥꯅ ꯁꯣꯝꯗ ꯆꯥꯛ ꯊꯣꯡꯉꯤ꯫ ꯑꯁꯨꯝꯅ ꯍꯧꯈꯤꯗꯨꯅ ꯎ ꯌꯥꯟꯕꯁꯨ ꯂꯣꯏꯈ꯭ꯔꯦ꯫ ꯃꯄꯥ ꯃꯆꯥ ꯑꯅꯤ ꯑꯗꯨ ꯆꯥꯛ ꯆꯥꯕ ꯆꯪꯉꯛꯏ꯫ ꯊꯔꯤꯛꯊꯥꯅ, "ꯃꯣꯏ ꯄꯥꯕꯨꯡ, ꯑꯩꯗꯤ ꯅꯆꯥꯅꯨꯄꯥꯁꯤ ꯍꯟꯗꯛ ꯇꯧꯔꯛꯂꯤꯕꯁꯤ ꯉꯛꯇꯕ ꯉꯝꯗꯦ꯫ ꯊꯕꯛꯀ ꯐꯒꯠꯂꯛꯏꯁꯤꯕꯨ?" ꯇꯣꯂꯦꯟꯅ, "ꯑꯁ, ꯑꯩꯈꯣꯏ ꯏꯃꯥꯁꯤꯗꯤꯀꯣ꯫" ꯇꯣꯝꯕꯨꯡꯅ, "ꯐꯔꯦꯁꯦ, ꯆꯥꯛꯁꯨ ꯆꯥꯊꯣꯛꯂꯁꯤ꯫ ꯑꯗꯨꯒ ꯎ ꯌꯥꯟꯕꯁꯨ ꯂꯣꯏꯔꯕꯅꯤꯅ ꯁꯟꯒꯥꯔꯤꯒꯤ ꯃꯆꯥꯛꯁꯤꯡ ꯑꯗꯨ ꯁꯦꯝꯕ ꯌꯥꯕ ꯀꯌꯥꯁꯨ ꯆꯟꯈꯠꯂꯁꯤ꯫" ꯑꯁꯨꯝꯅ ꯃꯈꯣꯏ ꯑꯍꯨꯝ ꯑꯗꯨ ꯆꯥꯛ ꯆꯥꯃꯤꯟꯅꯔꯤ꯫ ꯇꯣꯂꯦꯟꯒꯤ ꯋꯥꯈꯜꯗꯗꯤ ꯈꯟꯖꯔꯤꯕꯁꯤ ꯃꯃꯥ ꯃꯄꯥꯅꯗꯤ ꯈꯪꯖꯕ ꯅꯠꯇꯦ꯫ ꯃꯍꯥꯛꯅꯁꯨ ꯍꯥꯏꯗꯣꯛꯂꯔꯣꯏ ꯈꯟꯅ ꯍꯥꯏꯗꯣꯛꯈꯤꯗ꯭ꯔꯕꯁꯤꯗ ꯑꯔꯣꯟꯕ ꯋꯥꯈꯜ ꯑꯃꯗꯤ ꯂꯣꯟꯅ ꯈꯟꯖꯔꯤ꯫ ꯁꯟꯒꯥꯔꯤ ꯑꯁꯤ ꯍꯦꯛ ꯆꯟꯕ ꯂꯣꯏꯕꯒ ꯃꯍꯥꯛꯅ ꯀꯔꯤꯒꯨꯝꯕ ꯈꯔ ꯑꯃꯗꯤ ꯄꯥꯡꯊꯣꯛꯀꯗꯧꯔꯤ꯫ ꯃꯄꯥ ꯃꯆꯥ ꯃꯈꯣꯏ ꯑꯅꯤꯃꯛ ꯑꯗꯨ ꯆꯥꯛ ꯇꯣꯛꯂꯕ ꯃꯇꯨꯡ ꯁꯟꯒꯥꯔꯤ ꯁꯥꯕ ꯊꯣꯔꯛꯏ꯫ ꯇꯣꯝꯕꯨꯡꯅ, "ꯏꯕꯨꯡꯉꯣ, ꯏꯄꯥ ꯀꯩ ꯀꯩꯅꯣ ꯁꯦꯝꯃꯝꯃꯒꯦ꯫ ꯆꯠꯂꯨ, ꯅꯪ ꯑꯃꯨꯛꯇ ꯁꯟꯁꯤꯡ ꯑꯗꯣ ꯑꯃꯨꯛꯇ ꯌꯦꯡꯁꯤꯜꯂꯨꯁꯨ꯫" ꯇꯣꯂꯦꯟꯅ, "ꯑꯁ, ꯏꯀꯥꯎꯕꯨ ꯀꯥꯎꯏꯗ꯫ ꯏꯪꯈꯣꯜ ꯃꯇꯣꯟꯗ ꯅꯥꯄꯤ ꯌꯥꯝꯅ ꯍꯧꯕꯗꯣ ꯑꯗꯣꯝꯗ ꯑꯃꯨꯛ ꯄꯨꯜꯂꯨꯈꯤꯒꯦ꯫" ꯇꯣꯂꯦꯟ ꯁꯟ ꯑꯅꯤ ꯑꯗꯨ ꯏꯪꯈꯣꯜ ꯃꯇꯣꯟꯒꯤ ꯅꯥꯄꯤ ꯍꯧꯔꯤꯕ ꯑꯗꯣꯝꯗ ꯅꯥꯄꯤ ꯌꯥꯝꯅ ꯍꯧꯏ, ꯃꯐꯝ ꯑꯗꯨꯗ ꯄꯨꯜꯂꯤ꯫ ꯑꯗꯨꯒ ꯏꯁꯤꯡ ꯑꯗꯨꯁꯨ ꯄꯤꯊꯛꯏ꯫ ꯄꯨꯝꯅꯃꯛ ꯂꯣꯏꯔꯕ ꯃꯇꯨꯡ ꯃꯄꯥꯅ ꯇꯧꯔꯤꯕꯗꯨꯗ ꯑꯃꯨꯛ ꯆꯪꯁꯤꯟꯗꯨꯅ ꯌꯥꯎꯖꯩ꯫ ꯑꯁꯨꯝ ꯃꯄꯥ ꯃꯆꯥ ꯑꯅꯤꯃꯛꯅ ꯅꯨꯃꯤꯠ 5ꯅꯤ ꯆꯪꯅ ꯁꯟꯒꯥꯔꯤꯒꯤ ꯆꯪꯒꯗꯕ ꯀꯌꯥꯠ ꯈꯨꯗꯤꯡꯃꯛ ꯑꯗꯨ ꯆꯟꯕ ꯂꯣꯏꯁꯤꯜꯂꯛꯂꯤ꯫ ꯍꯧꯖꯤꯛꯇꯤ ꯋꯥꯅ ꯁꯥꯒꯗꯕ ꯁꯔꯨꯛ ꯑꯗꯨꯈꯛ ꯉꯥꯏꯔꯤ꯫ ꯇꯣꯝꯕꯨꯡꯅ, "ꯏꯕꯨꯡꯉꯣ, ꯋꯥꯒꯤ ꯁꯔꯨꯛꯁꯤꯗꯤ ꯅꯪꯅ ꯑꯗꯨꯝ ꯁꯦꯝꯖꯔꯣ꯫ ꯏꯄꯥꯗꯤ ꯋꯥꯔꯦ, ꯄꯣꯊꯥꯔꯒꯦ꯫ ꯅꯪ ꯍꯩꯅꯤꯗꯅ?" ꯇꯣꯂꯦꯟꯅ, "ꯍꯣꯏ ꯄꯥꯕ꯫" ꯃꯍꯥꯛꯅ ꯁꯦꯝꯅꯤꯡꯂꯤꯕ, ꯍꯥꯞꯅꯤꯡꯂꯤꯕ ꯁꯟꯒꯥꯔꯤꯁꯤꯒꯤ ꯁꯔꯨꯛ ꯑꯗꯨ ꯁꯦꯡꯕꯗꯧꯏ꯫ ꯃꯈꯣꯏꯒꯤ ꯃꯅꯤꯡꯗꯒꯤ ꯋꯥ ꯐꯖꯕ ꯈꯔ ꯈꯜꯂꯒ ꯌꯥꯜꯂꯨꯔꯤ꯫ ꯁꯟꯒꯥꯔꯤꯁꯤꯒꯤ ꯅꯥꯀꯜ ꯅꯥꯀꯟꯗ ꯍꯥꯞꯅꯕ ꯑꯃꯗꯤ ꯐꯝꯕꯥꯛ ꯑꯗꯨꯗ ꯊꯥꯅꯕ ꯁꯦꯝꯕ ꯂꯣꯏꯈ꯭ꯔꯦ꯫ ꯃꯍꯥꯛꯅ ꯇꯣꯉꯥꯟꯅ ꯍꯥꯞꯅꯤꯡꯕ ꯅꯨꯡꯁꯤꯠ ꯅꯨꯡꯁꯥ ꯑꯃꯗꯤ ꯅꯣꯡ ꯆꯨꯔꯛꯄꯗ ꯈꯟꯅꯕ ꯃꯊꯛꯇꯁꯨ ꯈꯟꯅꯕ ꯑꯃꯗꯤ ꯍꯥꯞꯅꯤꯡꯂꯤ꯫ ꯍꯥꯞꯅꯕꯗꯨ ꯀꯟꯅ ꯍꯣꯠꯅꯔꯤ꯫ ꯃꯆꯥꯅ ꯇꯧꯔꯤꯕꯗꯨ ꯊꯔꯤꯛꯊꯥꯁꯨ ꯎꯔꯤ꯫ ꯊꯔꯤꯛꯊꯥ ꯌꯥꯝꯅ ꯉꯛꯅ, "ꯑꯦ, ꯏꯕꯨꯡꯉꯣ, ꯀꯩꯅꯣ ꯅꯪꯅ ꯁꯦꯝꯂꯤꯕꯁꯤꯕꯣ? ꯃꯊꯛ ꯈꯜꯂꯒ ꯅꯪ ꯀꯩꯗꯧꯒꯦ ꯍꯥꯏꯕꯅꯣ? ꯍꯦꯔꯥ ꯀꯥꯟꯅꯗꯕꯗ, ꯍꯌꯦꯡꯋꯥꯏ ꯂꯧ ꯁꯤꯡ ꯂꯣꯛꯄ ꯃꯇꯝꯗ ꯆꯦꯡ ꯐꯧ ꯁꯤꯡꯅꯤꯡꯂꯕꯗꯤ ꯀꯃꯥꯏ ꯍꯥꯞꯇꯣꯏꯅꯣ?" ꯃꯃꯥꯅ ꯍꯥꯏꯔꯤꯕꯗꯨ ꯇꯣꯂꯦꯟ ꯈꯨꯝꯗꯦ, ꯇꯥꯔꯕꯁꯨ ꯇꯥꯁꯤꯟꯅꯗꯦ꯫ ꯊꯔꯤꯛꯊꯥꯗꯤ ꯃꯆꯤꯜꯗ ꯑꯗꯨꯃꯛ ꯉꯥꯡꯂꯤ꯫ "ꯅꯪꯅ ꯍꯦꯛ ꯇꯧꯊꯣꯔꯛꯄꯁꯤꯃꯀꯣ, ꯏꯃꯥꯗꯤ ꯄ꯭ꯔꯥꯟꯁꯤ ꯄ꯭ꯔꯣꯛ ꯄ꯭ꯔꯣꯛ ꯆꯥꯛꯏꯗ ꯏꯕꯨꯡꯉꯣ꯫" ꯎꯆꯤꯟ ꯅꯥꯆꯤꯟ ꯍꯧꯖꯤꯛꯇꯤ ꯁꯟꯒꯥꯔꯤ ꯑꯗꯨ ꯃꯄꯨꯡ ꯐꯥꯅ ꯆꯟꯈꯠꯄ ꯂꯣꯏꯈ꯭ꯔꯤ꯫ ꯄꯨꯡꯂꯣꯏ ꯂꯣꯏꯔꯛꯄ ꯃꯇꯝ ꯑꯁꯤꯗ ꯅꯨꯃꯤꯗꯥꯡꯋꯥꯏꯒꯤ ꯄꯨꯡ 6 ꯇꯥꯔꯤ꯫ ꯃꯍꯥꯛꯁꯨ ꯋꯥꯔꯗꯨꯅ ꯄꯣꯊꯥꯔꯤ꯫ ꯐꯃꯨꯡꯗ ꯉꯥꯏꯍꯥꯛ ꯍꯤꯞꯂꯤꯉꯩꯁꯤꯗ ꯃꯇꯝꯁꯨ ꯈꯪꯍꯧꯗꯦ꯫ ꯅꯨꯃꯤꯗꯥꯡꯒꯤ ꯄꯨꯡ 8:30 ꯇꯥꯔꯝꯂꯤ꯫ ꯃꯄꯥꯅ ꯍꯧꯗꯣꯔꯛꯏ, "ꯏꯕꯨꯡꯉꯣ, ꯏꯕꯨꯡꯉꯣ, ꯅꯪꯕꯨ ꯑꯃꯨꯛꯇ ꯍꯧꯒꯠꯂꯣꯁꯤ꯫ ꯁꯟꯁꯤꯡꯒꯤ ꯀꯥꯡ ꯆꯤꯛꯄꯗꯨ ꯂꯣꯏꯕ ꯇꯥꯔꯦ꯫ ꯅꯪ ꯑꯃꯨꯛꯇ ꯂꯧꯁꯤꯜꯂꯨꯆꯣ, ꯆꯠꯂꯨ꯫ ꯍꯧꯒꯠꯂꯨꯅꯦꯍꯦ꯫ ꯅꯃꯥꯁꯨ ꯆꯥꯛ ꯂꯣꯏꯁꯤꯜꯂꯛꯂꯤ꯫ ꯉꯥꯏꯍꯥꯛ ꯂꯩꯔꯕꯗꯤ ꯆꯥꯛ ꯆꯥꯁꯦ ꯍꯥꯏꯔꯅꯤ꯫" ꯇꯣꯂꯦꯟ ꯃꯄꯥ ꯇꯣꯝꯕꯨꯡꯅ ꯍꯧꯗꯣꯛꯃꯟꯕꯗꯒꯤ ꯍꯧꯒꯠꯈ꯭ꯔꯤ꯫ ꯑꯗꯨꯒ ꯁꯟ ꯂꯧꯁꯤꯟꯕꯗꯨ ꯊꯣꯔꯛꯏ꯫ ꯃꯄꯥꯜ ꯑꯗꯨꯗꯤ ꯊꯦꯡꯂꯕ ꯃꯇꯝꯅꯤꯅ ꯄꯨꯡꯃꯝ ꯃꯝꯃꯤ꯫ ꯃꯈꯨꯠꯇ ꯃꯩ ꯑꯃꯠꯇꯁꯨ ꯚꯥꯞ ꯑꯣꯏꯗꯕꯅ ꯌꯥꯎꯔꯛꯇ꯭ꯔꯤ꯫ ꯑꯁꯨꯝ ꯊꯣꯔꯛꯄꯗ ꯃꯈꯣꯏꯒꯤ ꯏꯪꯈꯣꯜ ꯃꯇꯣꯟꯗ ꯄꯨꯜꯂꯤꯕ ꯁꯟ ꯑꯅꯤꯗꯨꯒꯤ ꯃꯅꯥꯛ ꯑꯗꯨ ꯌꯧꯁꯤꯜꯂꯛꯄ ꯁ꯭ꯋꯥꯏꯁꯤꯗ ꯃꯨꯁꯤꯟ ꯃꯨꯕ ꯃꯤꯒꯨꯝꯅ ꯇꯧꯕ ꯑꯃ ꯂꯦꯞꯄꯒ ꯂꯩꯔꯤꯕꯗꯨ ꯃꯍꯥꯛꯅ ꯎꯔꯤ꯫ ꯇꯣꯂꯦꯟ ꯇꯨꯝꯂꯨꯕꯒ ꯀꯔꯤꯒ ꯃꯃꯤꯠ ꯑꯗꯨ ꯎꯏꯔꯨꯝ ꯎꯏꯔꯨꯝ ꯂꯥꯛꯄꯒ ꯍꯦꯛ ꯃꯄꯥ ꯆꯥꯅꯔꯨꯔꯤ꯫ ꯃꯃꯤꯠ ꯃꯅꯥ ꯑꯗꯨ ꯈꯪꯁꯤꯡ ꯁꯤꯡꯏ꯫ ꯃꯆꯤꯜꯗꯁꯨ ꯇꯞꯅ ꯁꯣꯜꯂꯤ꯫ "ꯀꯩꯅꯣ ꯁꯤꯗꯤ? ꯃꯁꯤꯕꯨ ꯃꯤꯗꯤ ꯃꯥꯗꯤꯁꯤ꯫ ꯊꯕꯛ ꯇꯧꯒꯦ ꯈꯪꯅꯤ꯫" ꯇꯣꯂꯦꯟ ꯁꯟ ꯐꯥꯒꯦꯒ ꯆꯪꯈꯤꯗ꯭ꯔꯤ꯫ ꯃꯨꯁꯤꯟ ꯃꯨꯕ ꯑꯃ ꯂꯩꯔꯤꯕꯁꯤ ꯅꯝꯂꯒꯦ ꯑꯁꯤꯅꯤ ꯃꯍꯥꯛꯅ ꯈꯜꯂꯤꯕꯁꯤ꯫ ꯃꯈꯨꯠ ꯈꯨꯕꯥꯛ ꯑꯅꯤ ꯑꯁꯤꯗ ꯂꯥꯏꯔꯣꯜ ꯁꯣꯜꯂꯤ꯫ ꯑꯗꯨꯒ ꯐꯤꯕꯝ ꯁꯦꯝꯃꯒ ꯇꯞꯅ ꯆꯪꯁꯤꯜꯂꯛꯏ꯫ ꯑꯃꯨꯕ ꯑꯗꯨꯗꯤ ꯃꯁꯤ ꯁꯨꯡꯂꯦꯡ ꯂꯦꯡꯈꯤꯗ꯭ꯔꯤ꯫ ꯁꯟꯗꯨꯒꯤ ꯃꯅꯤꯡ ꯋꯥꯏꯗꯅꯤ ꯂꯦꯞꯄꯒ ꯑꯗꯨꯃꯛ ꯂꯩꯔꯤꯕꯗꯣ꯫ ꯇꯣꯂꯦꯟ ꯇꯞꯅ ꯇꯞꯅ ꯆꯪꯁꯤꯜꯂꯛꯏ꯫ ꯑꯗꯨꯒ ꯐꯟ ꯂꯥꯎꯅ ꯆꯣꯡꯁꯤꯜꯂꯤ꯫ ꯒꯦꯠ ꯂꯥꯎꯅ ꯅꯝꯃꯤ꯫ ꯃꯥꯅ ꯍꯦꯛ ꯆꯣꯡꯁꯤꯜꯂꯛꯄꯒ ꯃꯨꯁꯤꯟ ꯃꯨꯕꯗꯨꯗꯤ ꯐꯠ ꯂꯥꯎꯅ ꯃꯥꯡꯈ꯭ꯔꯕꯅꯤ꯫ ꯇꯣꯂꯦꯟꯗꯤ ꯃꯥꯡꯈꯤꯕꯒꯗꯣ ꯀꯔꯤꯃꯠꯇ ꯈꯪꯕ ꯅꯠꯇꯦ꯫ ꯃꯍꯥꯛꯇꯤ ꯚꯨꯠ ꯑꯗꯣ ꯐꯥꯔꯕꯅꯦ ꯁꯤꯅꯤ꯫ ꯈꯪꯕ꯭ꯔꯥ ꯅꯪ? ꯍꯦꯔꯥ, ꯅꯄꯥ ꯊꯣꯔꯥꯏ ꯃꯆꯥ꯫ ꯅꯪ ꯉꯁꯤꯗꯤ ꯅꯨꯃꯤꯠ ꯁꯨꯔꯦꯗꯅ꯫ ꯃꯥꯏꯕ ꯇꯣꯂꯦꯟ ꯑꯩꯉꯣꯟꯗ ꯍꯧꯈꯣꯗꯅ꯫ ꯋꯥꯍꯩ ꯀꯌꯥꯁꯦ ꯍꯥꯏꯗꯅ ꯁꯟ ꯂꯥꯕ ꯑꯗꯨꯒꯤ ꯃꯅꯤꯡ ꯃꯄꯥ ꯑꯗꯨꯗ ꯇꯧꯔꯤꯕꯗꯣ, ꯁꯟ ꯂꯥꯕ ꯑꯗꯨꯗꯤ ꯀꯥꯡꯅ ꯀꯥꯡꯅ ꯆꯤꯛꯈꯠꯂꯛꯄ ꯃꯇꯝ ꯑꯣꯏꯕꯅ ꯙꯨꯞ ꯂꯥꯎꯅ ꯀꯥꯎꯊꯣꯔꯛꯏ꯫ ꯇꯣꯂꯦꯟ ꯑꯗꯣ ꯑꯌꯣ ꯏꯃꯥ ꯍꯥꯏꯔꯒ ꯐꯅ ꯁꯥꯡꯅ ꯄꯥꯏꯊꯣꯛꯏ꯫ ꯀꯥꯎꯔꯛꯈꯤꯕꯗꯨ ꯃꯊꯕꯥꯛ ꯃꯄꯥ ꯆꯞ ꯆꯥꯅꯅꯤ꯫ ꯉꯥꯏꯍꯥꯛꯇꯤ ꯇꯣꯂꯦꯟ ꯑꯗꯣ ꯁꯣꯔ ꯊꯤꯡꯉꯤ, ꯏꯛ ꯏꯛ ꯇꯧꯔꯒ ꯂꯩ꯫ ꯉꯥꯏꯍꯥꯛꯀꯤ ꯃꯇꯨꯡ ꯃꯁꯥ ꯑꯗꯣ ꯇꯞꯅ ꯍꯧꯒꯠꯂꯛꯏ꯫ ꯃꯃꯤꯠ ꯃꯅꯥ ꯑꯗꯣ ꯇꯟꯗꯟ ꯄꯥꯏꯔꯤ꯫ "ꯁꯤꯔꯝꯅꯤꯗ, ꯃꯁꯤꯒꯤ ꯁꯟꯁꯤ ꯑꯣꯟꯊꯣꯛꯅ ꯋꯥꯌꯣꯡ ꯆꯥꯈꯤꯗ꯭ꯔꯦꯗꯀꯣ꯫ ꯍꯦꯔꯥ, ꯅꯪ ꯇꯝꯌꯥꯊꯦꯜ ꯈꯨꯜ ꯑꯁꯤꯗ ꯆꯠꯂꯨꯈꯤꯒꯦ꯫ ꯍꯦꯛ ꯍꯜꯂꯛꯄꯒ ꯅꯪ ꯆꯥꯊꯣꯛꯀꯗꯕꯅꯤ꯫ ꯚꯨꯠꯅꯤ ꯀꯥꯏꯅ ꯐꯠ ꯐꯠ ꯍꯦꯛ ꯃꯥꯡꯉꯗꯅ꯫ ꯍꯟꯗꯛꯇ ꯊꯣꯛꯂꯛꯈꯤꯁꯅꯨ, ꯐꯥꯔꯒ ꯂꯥꯛꯅꯒꯦ ꯈꯪꯅꯤ꯫" ꯃꯆꯤꯜꯗ ꯃꯨꯔꯨꯝ ꯃꯨꯔꯨꯝ ꯁꯣꯟꯗꯨꯅ ꯁꯟ ꯑꯅꯤ ꯑꯗꯨ ꯂꯧꯁꯤꯜꯂꯒ ꯆꯪꯉꯛꯏ꯫ ꯑꯁꯣꯝꯗꯅ ꯇꯝꯌꯥꯊꯦꯜ ꯈꯨꯜꯗꯅꯤ꯫ ꯅꯨꯃꯤꯗꯥꯡ ꯑꯁꯤꯗ ꯈꯨꯜꯒꯤ ꯈꯨꯟꯖꯥ ꯃꯈꯣꯏ ꯈꯔ ꯑꯃꯒ ꯈꯨꯜꯂꯥꯛꯄ ꯊꯥꯡꯇꯤ ꯑꯗꯨ ꯁꯦꯟꯅꯔꯤ꯫ ꯂꯨꯁꯤ ꯃꯇꯥ ꯃꯂꯤꯌꯥꯒ ꯃꯥꯒꯤ ꯀꯥꯗ ꯄꯣꯊꯥꯅꯕꯒꯤꯗꯃꯛ ꯆꯪꯉꯛꯏ꯫ ꯂꯨꯁꯤꯗꯤ ꯋꯥꯈꯜ ꯅꯨꯡꯉꯥꯏꯐꯝꯒ ꯑꯃꯠꯇ ꯈꯪꯗꯦ꯫ ꯃꯄꯥꯒꯤ ꯈꯟꯕꯗ ꯃꯁꯥꯒꯤ ꯍꯥꯟꯅ ꯋꯥꯈꯜ ꯌꯥꯝꯅ ꯈꯟꯖꯤꯟꯕ ꯃꯤꯒ ꯑꯣꯏꯔꯤ꯫ ꯃꯂꯤꯌꯥꯅ ꯃꯇꯥ ꯂꯨꯁꯤ ꯑꯁꯤ ꯊꯦꯝꯖꯤꯟꯖꯔꯤ꯫ "ꯏꯇꯥ ꯂꯨꯁꯤ, ꯅꯪ ꯅꯁꯥꯗꯣ ꯌꯥꯝꯅ ꯁꯣꯛꯅ ꯎꯔꯤ꯫ ꯋꯥꯈꯜ ꯃꯌꯥꯝꯁꯨ ꯈꯟꯖꯤꯜꯂꯕꯗꯤ ꯀꯔꯝꯅ ꯇꯧꯒꯅꯤ? ꯃꯇꯝꯁꯨ ꯊꯦꯡꯖꯤꯜꯂꯛꯑꯅꯤ ꯏꯇꯥ꯫ ꯑꯗꯣ ꯉꯁꯤꯗꯤ ꯈꯔ ꯉꯟꯅ ꯇꯨꯝꯅꯕ ꯇꯧꯁꯤ꯫" ꯑꯁꯨꯝꯅ ꯍꯥꯏꯅꯔꯤꯉꯩ ꯇꯥꯟꯖꯥ ꯑꯁꯤꯗ ꯃꯁꯥ ꯉꯝꯗꯅ ꯂꯩꯔꯤꯕ ꯈꯨꯜꯂꯥꯛꯄ ꯊꯥꯡꯇꯤ ꯑꯗꯣ ꯉꯁꯥꯏ ꯋꯥꯏ ꯎꯇꯨꯞ ꯇꯥꯕꯒꯨꯝ ꯇꯥꯔꯝꯕꯗꯣ ꯑꯍꯧꯕ ꯈꯣꯟꯖꯦꯜ ꯑꯃꯗ ꯈꯪꯂꯥꯎ ꯂꯥꯎꯔꯛꯏ꯫ ꯃꯈꯣꯜ ꯑꯗꯨ ꯇꯥꯕꯗ ꯂꯨꯁꯤ ꯃꯄꯥꯒꯤ ꯃꯅꯥꯛꯇ ꯆꯦꯟꯁꯤꯜꯂꯛꯏ꯫ ꯊꯥꯡꯇꯤꯒꯤ ꯃꯅꯥꯛꯇ ꯁꯦꯟꯅꯗꯨꯅ ꯂꯩꯔꯤꯕ ꯃꯈꯣꯏ ꯈꯔ ꯑꯁꯤꯅ ꯂꯥꯛꯅꯔꯤ꯫ ꯃꯁꯥꯗꯨ ꯑꯔꯩꯕ ꯃꯈꯩ ꯊꯦꯛꯇꯣꯔꯛꯏ꯫ ꯃꯈꯣꯏ ꯈꯔ ꯑꯁꯤꯅ ꯐꯥꯅꯕꯁꯨ ꯀꯟꯅ ꯍꯣꯠꯅꯖꯔꯤ, ꯑꯗꯨꯕꯨ ꯐꯥꯕ ꯉꯝꯗꯦ꯫ ꯃꯆꯤꯜꯗꯁꯨ ꯌꯥꯝꯅ ꯆꯣꯛꯊꯕ ꯑꯃꯒꯨꯝ ꯂꯥꯎ ꯈꯣꯡꯂꯤ꯫ ꯑꯃꯔꯣꯝꯗꯅ ꯃꯥꯏꯕ ꯈꯣꯏꯊꯨꯝ ꯍꯣꯏꯒꯤ ꯌꯨꯝꯗꯅꯤ꯫ ꯈꯣꯏꯊꯨꯝ ꯑꯗꯨ ꯉꯁꯤꯒꯤ ꯅꯨꯃꯤꯠ ꯑꯁꯤꯗꯤ ꯃꯁꯥ ꯑꯗꯨ ꯏꯍꯩ ꯍꯩꯅꯖꯗꯦ꯫ ꯉꯁꯥꯏ ꯑꯌꯨꯛ ꯃꯆꯥꯅ ꯇꯧꯈꯤꯕꯗꯣ ꯅꯤꯡꯁꯤꯡꯗꯨꯅ ꯑꯗꯨꯃꯛ ꯂꯩꯔꯤ꯫ ꯃꯇꯝ ꯑꯁꯤꯗ ꯃꯈꯣꯏꯒꯤ ꯃꯃꯥꯡ ꯊꯣꯡ ꯑꯁꯤꯗ ꯈꯣꯡꯄꯥꯛꯅ ꯀꯟꯅ ꯀꯥꯎꯔꯛꯄꯒꯨꯝ ꯙꯨꯞ ꯂꯥꯎꯅ ꯀꯧꯔꯛꯏ꯫ ꯈꯣꯏꯊꯨꯝ ꯑꯗꯨ ꯋꯥꯈꯜ ꯈꯟꯅ ꯐꯃꯨꯡ ꯑꯁꯤꯗ ꯂꯩꯔꯝꯕꯗꯨ ꯈꯪꯄ꯭ꯔꯦꯛ ꯈꯪꯅ ꯐꯨꯛ ꯂꯥꯎꯅ ꯍꯧꯒꯠꯂꯛꯏ꯫ "ꯍꯧꯖꯤꯛꯀꯤꯗꯨ ꯀꯅꯥꯅꯣ? ꯀꯔꯝꯕ ꯃꯤꯔꯣꯟ ꯊꯨꯡꯗꯕ ꯀꯅꯥꯅꯣ ꯅꯨꯃꯤꯗꯥꯡꯁꯤꯗꯕꯨ ꯀꯥꯔꯟ ꯇꯥꯔꯛꯂꯤꯕꯁꯤꯕꯨ?" ꯍꯥꯏꯈꯩ ꯍꯥꯏꯗꯣꯛꯂꯨꯔꯒ ꯃꯁꯥꯗꯨ ꯑꯃꯨꯛꯀꯁꯨ ꯄꯥꯈꯠꯆꯩ꯫ ꯇꯞꯅ ꯃꯆꯤꯜꯗ ꯁꯣꯜꯂꯤ꯫ "ꯍꯧꯖꯤꯛꯀꯤꯗꯨꯕꯨ ꯀꯅꯥꯕꯨ ꯑꯣꯏꯔꯤꯕꯅꯣ?" ꯑꯁꯨꯝꯅ ꯃꯆꯤꯜꯗ ꯁꯣꯜꯂꯤꯉꯩ ꯇꯥꯟꯖꯥ ꯑꯁꯤꯃꯛꯇꯗ ꯃꯍꯥꯛꯀꯤ ꯃꯆꯥꯅꯨꯄꯥ ꯑꯗꯨ ꯃꯄꯥꯟꯂꯣꯝꯗꯒꯤ ꯈꯣꯟꯖꯦꯜ ꯈꯔ ꯁꯤꯊꯔꯞ ꯑꯁꯨꯝꯅ ꯀꯧꯔꯛꯏ, "ꯕꯕꯥ, ꯊꯣꯡꯁꯦ ꯍꯥꯡꯗꯣꯛꯎ꯫ ꯑꯩꯅꯤ, ꯅꯆꯥꯅꯨꯄꯥꯅꯤ꯫ ꯑꯩ ꯃꯄꯥꯜꯗ ꯀꯨꯏꯅ ꯂꯩꯕ ꯉꯝꯂꯔꯣꯏ꯫ ꯁꯤ, ꯊꯣꯡꯁꯦ ꯑꯃꯨꯛꯇ ꯍꯥꯡꯗꯣꯛꯎ꯫ ꯊꯣꯡ ꯍꯥꯡꯗꯣꯛꯎ, ꯊꯣꯡ ꯍꯥꯡꯗꯣꯛꯎ" ꯀꯧꯔꯛꯏ꯫ ꯀꯧꯔꯛꯂꯤꯕ ꯈꯣꯟꯖꯦꯜ ꯑꯗꯨ ꯇꯥꯕꯗ ꯈꯣꯏꯊꯨꯝꯒꯤ ꯃꯁꯥꯗꯨ ꯇꯨ ꯆꯨꯡꯈꯤꯕ ꯈꯪꯍꯧꯗꯦ꯫ ꯑꯃꯨꯛꯁꯨ ꯈꯜꯂꯤ, "ꯑꯦ, ꯀꯩꯅꯣꯗ, ꯏꯆꯥ ꯅꯨꯄꯥꯗꯤ ꯉꯁꯥꯏ ꯑꯩꯅ ꯆꯥꯛ ꯄꯤꯖꯔꯒ ꯐꯖꯅ ꯇꯨꯝꯍꯟꯈ꯭ꯔꯕꯗꯥꯏꯅꯦ꯫ ꯑꯗꯨꯒ ꯀꯗꯥꯏꯗ ꯑꯃꯨꯛ ꯊꯣꯛꯂꯤꯔꯤꯕ ꯖꯥꯠꯅꯣ? ꯃꯁꯤ ꯑꯉꯥꯡꯁꯤꯗꯤꯕꯀꯣ꯫ ꯏꯄꯥ ꯂꯥꯛꯑꯦ, ꯏꯄꯥ ꯂꯥꯛꯑꯦ꯫" ꯈꯣꯏꯊꯨꯝ ꯑꯗꯨ ꯋꯥꯈꯜ ꯈꯟꯊꯕ ꯇꯧꯗꯦ, ꯄ꯭ꯔꯞ ꯄ꯭ꯔꯞ ꯊꯣꯔꯛꯏ꯫ ꯃꯃꯥꯡ ꯊꯣꯡ ꯑꯗꯨ ꯍꯦꯛ ꯍꯥꯡꯗꯣꯛꯄꯗ ꯅꯨꯡꯁꯤꯠ ꯑꯁꯥꯕ ꯑꯃ ꯃꯁꯥꯗ ꯐꯨꯖꯤꯜꯂꯛꯏ꯫ ꯃꯤꯑꯣꯏꯕꯁꯤ ꯀꯔꯤꯒꯨꯝꯕ ꯃꯇꯝꯗ ꯋꯥꯈꯜ ꯍꯦꯛ ꯊꯦꯜꯂꯤ ꯍꯥꯏꯕꯗꯨ ꯃꯗꯨꯅꯤ ꯃꯍꯥꯛꯅ ꯉꯁꯤ ꯇꯧꯔꯤꯕꯁꯤ꯫ ꯃꯍꯥꯛꯅ ꯃꯄꯥꯜꯗ ꯌꯦꯡꯊꯣꯔꯛꯄ ꯃꯇꯝ ꯑꯁꯤꯗ ꯃꯥꯡꯒꯣꯜꯁꯤꯗꯗꯤ ꯀꯅꯥꯁꯨ ꯂꯩꯕ ꯎꯗꯦ꯫ ꯑꯗꯨꯕꯨ ꯃꯈꯣꯏꯒꯤ ꯁꯨꯃꯥꯡ ꯃꯌꯥꯏ ꯑꯣꯏꯔꯞ ꯃꯆꯥꯅꯨꯄꯥꯒꯤ ꯁꯕꯥꯟ ꯃꯥꯟꯕ ꯑꯃ ꯃꯇꯨꯡ ꯑꯣꯟꯊꯣꯛꯂꯒ ꯂꯦꯞꯄꯒ ꯂꯩꯔꯤꯕꯗꯨ ꯃꯍꯥꯛꯅ ꯎꯔꯤ꯫ ꯈꯣꯏꯊꯨꯝꯒꯤ ꯃꯁꯥꯗꯨ ꯀꯔꯤꯒꯨꯝꯕ ꯈꯔꯗꯤ ꯐꯥꯎꯖꯩ꯫ ꯑꯗꯨꯕꯨ ꯃꯍꯥꯛ ꯃꯆꯥꯅꯨꯄꯥ ꯑꯣꯏꯔꯕꯣꯏ ꯅꯤꯡꯗꯅ ꯁꯨꯃꯥꯡ ꯑꯗꯨꯗ ꯇꯞꯅ ꯀꯨꯝꯊꯔꯛꯏ꯫ "ꯏꯕꯨꯡꯉꯣ, ꯏꯄꯥꯒꯤ ꯏꯕꯨꯡꯉꯣ, ꯂꯥꯎ ꯂꯥꯎ, ꯃꯇꯝꯁꯦ ꯐꯅ ꯊꯦꯡꯉꯤ, ꯏꯃꯨꯡꯗ ꯆꯪꯂꯁꯤ꯫" ꯋꯥꯍꯩ ꯀꯌꯥꯁꯤ ꯍꯥꯏꯔꯒꯅꯤ ꯑꯁꯨꯝ ꯑꯁꯨꯝ ꯁꯨꯃꯥꯡ ꯃꯌꯥꯏꯗ ꯂꯦꯞꯂꯤꯕ ꯃꯆꯥꯒꯤ ꯁꯕꯥꯟ ꯃꯥꯟꯕꯗꯨꯒꯤ ꯃꯅꯥꯛꯇ ꯆꯪꯁꯤꯜꯂꯛꯂꯤꯕꯗꯣ꯫ ꯃꯇꯝꯁꯤꯗ ꯃꯥꯒꯤ ꯇꯨꯡꯂꯣꯝꯗꯒꯤ, "ꯕꯕꯥ, ꯀꯩꯗꯧꯔꯒꯦ? ꯑꯩ ꯏꯃꯨꯡꯗ ꯂꯩꯌꯦ" ꯍꯥꯏꯗꯅ ꯃꯆꯥꯅꯨꯄꯥꯒꯤ ꯈꯣꯟꯖꯦꯜꯗ ꯀꯧꯔꯛꯂꯤꯕ꯫ ꯑꯃꯨꯛꯁꯨ ꯃꯃꯥꯏ ꯑꯗꯨ ꯐꯠ ꯂꯥꯎꯅ ꯂꯩꯊꯣꯔꯛꯏ꯫ ꯏꯃꯨꯡꯂꯣꯝꯗ ꯌꯦꯡꯂꯨꯕ ꯃꯇꯝ ꯑꯁꯤꯗ ꯃꯆꯥꯅꯨꯄꯥ ꯑꯗꯨꯗꯤ ꯃꯃꯤꯠ ꯅꯣꯏꯗꯨꯅ ꯊꯣꯡꯖꯤꯜ ꯄꯥꯜ ꯑꯗꯨꯗ ꯂꯦꯞꯄꯒ ꯂꯩꯔꯤ꯫ ꯍꯧꯖꯤꯛꯇꯤ ꯈꯣꯏꯊꯨꯝ ꯑꯗꯨ ꯃꯍꯥꯛꯁꯨ ꯈꯪꯖꯔꯤ꯫ ꯁꯨꯃꯥꯡ ꯃꯌꯥꯏꯗ ꯂꯦꯞꯂꯤꯕꯁꯤ ꯑꯁꯦꯡꯕ ꯃꯆꯥꯅꯨꯄꯥ ꯅꯠꯇꯦ ꯍꯥꯏꯕꯗꯨ꯫ ꯃꯃꯥꯏ ꯑꯗꯨ ꯑꯣꯟꯊꯣꯔꯛꯄꯗ ꯈꯨꯠꯇ ꯊꯥꯡꯁꯥꯡ ꯄꯥꯏꯕ ꯃꯀꯣꯛ ꯌꯥꯎꯗꯕ ꯂꯥꯏ ꯐꯠꯇꯕꯗꯨ ꯑꯣꯏꯔꯝꯂꯤ꯫ ꯊꯥꯡꯁꯥꯡ ꯑꯗꯨꯅ ꯇꯣꯕꯠ ꯈꯣꯏꯊꯨꯝꯒꯤ ꯃꯀꯣꯛ ꯑꯗꯨ ꯃꯁꯥꯒ ꯇꯣꯈꯥꯏ ꯇꯣꯈꯥꯏ ꯇꯥꯅꯔꯤ꯫ ꯈꯣꯏꯊꯨꯝꯒꯤ ꯃꯆꯥꯅꯨꯄꯥ ꯑꯗꯨ ꯃꯃꯤꯠ ꯎꯏꯔꯨꯝ ꯎꯏꯔꯨꯝ ꯂꯩꯔꯝꯕꯗꯒꯤ ꯃꯥꯒꯤ ꯃꯤꯠꯃꯥꯡꯃꯛꯇꯗ ꯃꯄꯥ ꯑꯗꯨ ꯑꯗꯨꯝꯅ ꯍꯥꯠꯄꯗꯨ ꯎꯕꯗ ꯈꯣꯟꯖꯦꯜ ꯍꯧꯅ ꯂꯥꯎꯗꯨꯅ ꯀꯞꯄꯤ꯫ ꯍꯧꯖꯤꯛꯇꯤ ꯁꯒꯣꯜ ꯊꯧꯕ ꯃꯀꯣꯛ ꯌꯥꯎꯗꯕ ꯂꯥꯏ ꯐꯠꯇꯕꯗꯨ ꯈꯣꯏꯊꯨꯝꯒꯤ ꯑꯀꯛꯄ ꯃꯀꯣꯛ ꯑꯗꯨ ꯄꯨꯗꯨꯅ ꯆꯠꯈ꯭ꯔꯤ ꯁꯒꯣꯜ ꯊꯧꯗꯨꯅ꯫ ꯃꯇꯝꯁꯤꯗ ꯃꯥꯏꯀꯩ ꯃꯔꯤꯃꯛ ꯑꯗꯨ ꯑꯈꯥꯛ ꯑꯔꯥꯎꯒ ꯂꯣꯏꯅꯅ ꯅꯣꯡ ꯆꯨꯊꯔꯛꯏ꯫ ꯑꯁꯣꯝꯗꯅ ꯂꯨꯁꯤꯒꯤ ꯌꯨꯝꯗꯅꯤ꯫ ꯃꯄꯥ ꯊꯥꯡꯇꯦ ꯑꯗꯣ ꯃꯌꯥꯝ ꯆꯪꯗꯅ ꯀꯟꯅ ꯂꯥꯏꯀꯠꯅꯔꯤ꯫ ꯂꯨꯁꯤꯗꯤ ꯎꯄꯥꯏ ꯂꯩꯇꯦ, ꯍꯤꯛꯅ ꯍꯤꯛꯅ ꯀꯞꯆꯔꯤ꯫ ꯈꯨꯟꯖꯥ ꯃꯌꯥꯝꯅ ꯐꯥꯕ ꯉꯝꯗ꯭ꯔꯗꯨꯅ ꯊꯥꯡꯇꯦꯒꯤ ꯃꯁꯥ ꯄꯨꯝꯕꯗꯨ ꯐꯃꯨꯡꯗꯨꯒ ꯄꯥꯅꯅ ꯊꯧꯔꯤ ꯑꯃꯅ ꯆꯦꯠꯅ ꯀꯤꯁꯤꯟꯈ꯭ꯔꯦ꯫ ꯑꯁꯨꯝꯅ ꯑꯍꯤꯡ ꯆꯨꯞꯄꯗꯨ ꯊꯥꯡꯇꯤ ꯑꯗꯨ ꯁꯦꯟꯅꯕꯗ ꯈꯨꯜ ꯂꯩꯀꯥꯏꯒꯤ ꯃꯤꯑꯣꯏ ꯈꯔ ꯑꯃꯗꯤ ꯂꯨꯁꯤ ꯑꯃꯗꯤ ꯃꯇꯥ ꯃꯂꯤꯌꯥ ꯃꯈꯣꯏꯁꯨ ꯌꯥꯎꯅ ꯑꯍꯤꯡ ꯑꯗꯨ ꯇꯨꯝꯈꯤꯗ꯭ꯔꯤ꯫ ꯑꯃꯔꯣꯝꯗ ꯌꯨꯝꯒ ꯂꯟꯅ ꯂꯟꯅ ꯇꯥꯕꯒ ꯃꯥꯏꯕ ꯈꯣꯏꯊꯨꯝꯒꯤ ꯏꯃꯨꯡꯗ ꯊꯣꯛꯈꯤꯕ ꯊꯧꯗꯣꯛ ꯑꯗꯨꯗꯤ ꯀꯅꯥꯅꯁꯨ ꯈꯪꯅꯈꯤꯗ꯭ꯔꯤ꯫ ꯃꯆꯥꯅꯨꯄꯥ ꯑꯗꯨꯁꯨ ꯊꯣꯡꯖꯤꯟꯄꯥꯜ ꯑꯁꯤꯗ ꯋꯥꯈꯜ ꯇꯥꯗꯅ ꯋꯥꯟꯊꯗꯨꯅ ꯇꯥꯔꯤ꯫ ꯑꯗꯨꯕꯨ ꯈꯨꯜ ꯂꯩꯀꯥꯏ ꯑꯁꯤꯗ ꯉꯔꯥꯡ ꯑꯍꯤꯡ ꯅꯣꯡ ꯇꯥꯔꯛꯇ꯭ꯔꯤꯉꯩ ꯃꯃꯥꯡ ꯁꯒꯣꯜ ꯊꯧꯗꯨꯅ ꯂꯝꯖꯥꯎ ꯁꯣꯔꯣꯛ ꯑꯁꯤꯗ ꯆꯠꯄꯒꯤ ꯃꯈꯣꯜ ꯇꯥꯏ ꯍꯥꯏꯅꯔꯛꯏ꯫ ꯍꯧꯖꯤꯛꯇꯤ ꯅꯣꯡꯉꯥꯜꯂꯛꯄꯁꯤꯗ ꯅꯣꯡ ꯆꯨꯔꯝꯕꯗꯨꯁꯨ ꯍꯥꯡꯈ꯭ꯔꯦ꯫ ꯂꯩꯀꯥꯏ ꯃꯤꯌꯥꯝ ꯑꯗꯨ ꯃꯍꯩ ꯃꯍꯩ ꯍꯥꯏꯅꯔꯛꯏ꯫ ꯁꯒꯣꯜ ꯊꯧꯕꯒꯤ ꯃꯈꯣꯜ ꯑꯗꯨ ꯃꯥꯏꯕ ꯈꯣꯏꯊꯨꯝ ꯍꯣꯏꯗꯒꯤ ꯇꯥꯈꯤꯒꯨꯝ ꯇꯧꯏ ꯍꯥꯏꯗꯅ꯫ ꯈꯨꯜ ꯂꯩꯀꯥꯏ ꯃꯤꯌꯥꯝ ꯑꯗꯨ ꯈꯣꯏꯊꯨꯝ ꯍꯣꯏꯗ ꯆꯪꯅꯔꯛꯄꯗ, ꯇꯧꯔꯝꯂꯤꯕ ꯐꯤꯕꯝ ꯑꯗꯨ ꯎꯔꯤ꯫ ꯃꯌꯥꯝ ꯑꯗꯨꯗꯤ ꯃꯆꯤꯜꯗ ꯂꯥꯏ ꯁꯣꯟꯅꯩ꯫ ꯃꯆꯥꯅ ꯋꯥꯟꯊꯔꯒ ꯂꯩꯔꯝꯕꯗꯨꯁꯨ ꯊꯦꯡꯅꯔꯤ꯫ ꯈꯣꯏꯊꯨꯝꯒꯤ ꯅꯨꯄꯤ ꯑꯗꯨꯁꯨ ꯈꯨꯗꯛ ꯑꯁꯤꯗ ꯄꯥꯎ ꯊꯥꯈ꯭ꯔꯤ꯫ ꯑꯁꯨꯝꯅ ꯈꯣꯏꯊꯨꯝꯒꯤ ꯃꯊꯧ ꯃꯉꯝ ꯑꯗꯨ ꯂꯩꯀꯥꯏ ꯃꯤꯌꯥꯝ ꯆꯪꯗꯅ ꯄꯥꯡꯊꯣꯛꯈ꯭ꯔꯤ꯫ ꯑꯗꯨꯕꯨ ꯃꯍꯥꯛꯀꯤ ꯀꯛꯈ꯭ꯔꯕ ꯃꯀꯣꯛ ꯑꯗꯨꯗꯤ ꯂꯩꯀꯥꯏ ꯈꯨꯟ ꯃꯤꯌꯥꯝ ꯑꯁꯤꯅ ꯊꯤꯕ ꯆꯠꯅꯈꯤꯔꯤ꯫ ꯃꯔꯝꯗꯤ ꯃꯃꯥꯡꯒꯤ ꯃꯇꯝꯗ ꯕꯣꯏꯇꯦꯒꯤ ꯃꯤꯁꯤ ꯑꯗꯨꯗ ꯃꯍꯥꯛꯀꯤ ꯀꯛꯈꯤꯕ ꯃꯀꯣꯛ ꯑꯗꯨꯁꯨ ꯊꯤꯕ ꯌꯥꯕ ꯊꯤꯔꯕꯁꯨ ꯐꯪꯈꯤꯗꯦ꯫ ꯃꯔꯝ ꯑꯁꯤꯅ ꯈꯣꯏꯊꯨꯝꯒꯤ ꯃꯀꯣꯛ ꯑꯗꯨꯁꯨ ꯊꯤꯔꯕꯁꯨ ꯐꯪꯂꯔꯣꯏ ꯍꯥꯏꯕꯁꯤꯗ ꯈꯨꯟꯖꯥ ꯃꯤꯌꯥꯝ ꯑꯁꯤꯅ ꯊꯤꯈꯤꯗꯦ꯫ ꯇꯝꯌꯥꯊꯦꯜ ꯈꯨꯜ ꯑꯁꯤꯗ ꯇꯝꯊꯤꯔꯕ ꯃꯤꯍꯥꯠ ꯀꯌꯥ ꯑꯃ ꯇꯣꯏꯅ ꯊꯣꯔꯛꯂꯤꯕꯁꯤꯒꯤ ꯃꯔꯝ ꯑꯁꯤ ꯆꯞ ꯆꯥꯕ ꯃꯔꯝꯗꯤ ꯃꯌꯥꯝ ꯑꯃꯠꯇ ꯈꯪꯅꯗꯦ꯫ ꯐꯝꯁꯦꯟꯅꯗꯨꯅ ꯂꯩꯔꯤꯕ ꯈꯨꯜ ꯑꯁꯤꯒꯤ ꯈꯨꯂꯥꯛꯄ ꯊꯥꯡꯇꯤ ꯑꯁꯤ ꯍꯤꯡꯕ ꯁꯤꯕ ꯑꯅꯤꯒꯤ ꯃꯔꯛꯇ ꯀꯔꯤ ꯑꯣꯏꯒꯅꯤ ꯍꯥꯏꯕꯗꯤ ꯃꯌꯥꯝꯅꯁꯨ ꯑꯃꯠꯇ ꯈꯪꯅꯗꯦ꯫ ꯑꯗꯨꯕꯨ ꯃꯤꯌꯥꯝ ꯑꯁꯤꯅ ꯃꯈꯣꯏ ꯃꯈꯣꯏꯅ ꯅꯤꯡꯅꯔꯤꯕ ꯃꯄꯨ ꯃꯍꯥꯛꯀꯤ ꯃꯐꯝꯗ ꯑꯋꯥꯕ ꯑꯁꯤ ꯀꯣꯛꯄꯤꯌꯨ ꯍꯥꯏꯗꯨꯅ ꯅꯤꯖꯔꯤ꯫ ꯑꯁꯣꯝꯗꯅ ꯑꯌꯨꯛ ꯑꯉꯟꯕꯁꯤꯗ ꯃꯥꯏꯕ ꯇꯣꯂꯦꯟ ꯑꯗꯨ ꯉꯟꯅ ꯍꯧꯒꯠꯆꯩ꯫ ꯉꯁꯤꯗꯤ ꯃꯍꯥꯛꯅ ꯃꯪꯖꯔꯤꯕ ꯃꯪꯂꯥꯟ ꯑꯃ ꯃꯥꯏ ꯁꯣꯏꯗꯅ ꯄꯥꯛꯂꯒꯅꯤ, ꯅꯤꯡꯕ ꯊꯨꯡꯂꯒꯅꯤ ꯍꯥꯏꯅ ꯈꯟꯖꯔꯤ꯫ ꯃꯃꯤ ꯑꯃꯗꯤ ꯎꯖꯔꯤ꯫ ꯉꯔꯥꯡꯇ ꯁꯥꯕ ꯂꯣꯏꯈ꯭ꯔꯕ ꯁꯟꯒꯥꯔꯤ ꯑꯗꯨꯗ ꯃꯤꯠ ꯀꯨꯞꯇꯅ ꯌꯦꯡꯖꯔꯤ꯫ ꯋꯥꯈꯜ ꯀꯌꯥ ꯑꯃꯁꯨ ꯈꯟꯖꯔꯤ꯫ ꯉꯥꯏꯍꯥꯛ ꯈꯜꯂꯕ ꯃꯇꯨꯡ ꯀꯔꯤꯒꯨꯝꯕ ꯋꯥꯈꯜ ꯑꯃ ꯂꯥꯛꯄꯒꯨꯝ ꯃꯍꯥꯛꯀꯤ ꯀꯥꯗ ꯄ꯭ꯔꯞ ꯄ꯭ꯔꯞ ꯆꯦꯟꯁꯤꯟꯈ꯭ꯔꯤ꯫ ꯑꯗꯨꯒ ꯂꯥꯏ ꯇꯤꯟꯒꯤ ꯃꯔꯤ ꯂꯩꯅꯕ ꯄꯣꯠꯆꯩ ꯀꯌꯥ ꯑꯃꯁꯨ ꯊꯤꯖꯔꯤ꯫ ꯍꯧꯖꯤꯛꯇꯤ ꯂꯥꯏ ꯇꯤꯟꯒꯤ ꯃꯔꯝꯗ ꯑꯗꯨꯛꯀꯤ ꯃꯇꯤꯛ ꯍꯩꯕ ꯍꯥꯏꯕꯗꯨ ꯃꯍꯥꯛ ꯑꯣꯏꯔꯤ꯫ ꯃꯁꯥꯅ ꯌꯥꯝꯅ ꯊꯋꯥꯏ ꯌꯥꯎꯅ ꯑꯈꯪ ꯑꯍꯩ, ꯑꯃꯥꯏꯕ ꯑꯃꯥꯏꯕꯤ ꯀꯌꯥꯒꯤ ꯃꯐꯝꯗ ꯆꯠꯇꯨꯅ ꯇꯝꯖꯔꯨꯕꯒꯤ ꯃꯍꯩ ꯆꯍꯤ 30ꯗ ꯉꯥꯏꯔꯤꯕ ꯃꯍꯥꯛ ꯑꯁꯤ ꯑꯐꯥꯎꯕ ꯃꯥꯏꯕ ꯑꯃ ꯍꯥꯏꯕꯗꯨ ꯍꯧꯖꯤꯛꯇꯤ ꯑꯣꯏꯔꯤ꯫ ꯇꯣꯂꯦꯟ ꯂꯦꯞꯇꯨꯅ ꯁꯟꯒꯥꯔꯤ ꯑꯗꯨꯗ ꯌꯦꯡꯗꯨꯅ ꯂꯩꯔꯤꯉꯩ ꯃꯄꯥ ꯇꯨꯝꯕꯨꯡ ꯑꯗꯨ ꯆꯪꯁꯤꯜꯂꯛꯏ꯫ ꯇꯨꯝꯕꯨꯡꯅ, "ꯏꯕꯨꯡꯉꯣ, ꯏꯕꯨꯡꯉꯣ, ꯅꯪꯕꯨ ꯀꯔꯤ ꯈꯜꯂꯤꯕꯅꯣꯅꯦ? ꯏꯄꯥꯗꯤ ꯅꯪꯒꯤ ꯁꯟꯒꯥꯔꯤ ꯑꯁꯤ ꯎꯕꯗ ꯊꯥꯏꯅꯒꯤ ꯏꯄꯥ ꯏꯄꯨꯁꯤꯡꯅ ꯂꯝ ꯂꯥꯞꯅ ꯊꯕꯛ ꯑꯃ ꯆꯠꯂꯕꯗꯤ ꯏꯆꯥꯅ ꯁꯦꯝꯂꯤꯕ ꯃꯊꯛꯀꯤ ꯄꯥꯈꯜ ꯑꯁꯤ ꯑꯁꯨꯝꯅ ꯍꯥꯞꯂꯒ ꯁꯤꯖꯤꯟꯅꯔꯝꯂꯤꯕꯅꯤ꯫" ꯇꯣꯂꯦꯟ ꯃꯄꯥꯒꯤ ꯋꯥꯍꯩꯗꯨ ꯇꯥꯕꯗ ꯃꯁꯥꯗꯣ ꯄꯥꯈꯠꯆꯩ꯫ ꯃꯥꯅ ꯆꯠꯀꯦ ꯈꯜꯂꯤꯕ ꯈꯣꯡꯆꯠ ꯑꯁꯤꯒꯤ ꯃꯔꯝꯗ ꯃꯄꯥꯅ ꯈꯪꯈ꯭ꯔꯕ ꯖꯥꯠꯂꯥ ꯈꯟꯖꯔꯤ꯫ ꯇꯣꯂꯦꯟꯅ, "ꯍꯣꯏ ꯄꯥꯕ, ꯑꯩꯁꯨ ꯈꯜꯂꯝꯂꯤꯕꯅꯤ ꯄꯥꯕ꯫" ꯍꯧꯖꯤꯛꯇꯤ ꯇꯣꯂꯦꯟꯁꯨ ꯃꯍꯥꯛꯀꯤ ꯁꯜꯂꯥꯕ ꯑꯅꯤ ꯑꯗꯨ ꯏꯪꯈꯣꯜ ꯃꯇꯣꯟꯒꯤ ꯅꯥꯄꯤ ꯍꯧꯔꯤꯕ ꯑꯗꯣꯝꯗ ꯊꯧꯔꯤ ꯂꯤꯁꯪ ꯊꯥꯗꯨꯅ ꯄꯨꯜꯂꯨꯔꯤ꯫ ꯑꯁꯣꯝꯗꯅ ꯇꯝꯌꯥꯊꯦꯜ ꯈꯨꯜꯗꯅꯤ꯫ ꯅꯣꯡꯉꯥꯜꯂꯝꯗꯥꯏꯒꯤ ꯃꯇꯝ ꯑꯁꯤ ꯈꯛꯇꯅꯤ ꯈꯨꯜꯂꯥꯛꯄ ꯊꯥꯡꯇꯤ ꯑꯗꯨꯅ ꯄꯣꯊꯥꯈ꯭ꯔꯤꯕꯗꯨ꯫ ꯑꯍꯤꯡ ꯅꯨꯡꯁꯣꯏꯕ ꯆꯨꯞꯄꯗꯤ ꯁꯦꯟꯅꯕꯗ ꯈꯨꯟꯖꯥ ꯈꯔ ꯑꯗꯨꯁꯨ ꯃꯉꯥꯏ ꯅꯣꯡꯉꯥꯜꯂꯛꯄꯒ ꯌꯥꯝꯅ ꯋꯥꯔꯗꯨꯅ ꯃꯥꯒꯤ ꯃꯥꯒꯤ ꯃꯌꯨꯝꯗ ꯍꯟꯅꯈ꯭ꯔꯤ꯫ ꯂꯨꯁꯤ ꯑꯃꯗꯤ ꯃꯇꯥ ꯃꯂꯤꯌꯥꯁꯨ ꯃꯁꯥꯗꯨ ꯄꯣꯞ ꯇꯥꯔꯤ꯫ ꯑꯗꯨꯕꯨ ꯂꯨꯁꯤꯗꯤ ꯃꯄꯥꯒꯤ ꯇꯧꯔꯤꯕ ꯃꯇꯧ ꯑꯗꯨꯗ ꯌꯦꯡꯗꯨꯅ ꯀꯞꯆꯔꯤ꯫ ꯃꯂꯤꯌꯥꯁꯨ ꯀꯔꯤ ꯍꯥꯏꯅ ꯊꯦꯝꯒꯗꯕꯅꯣ ꯍꯥꯏꯐꯝ ꯈꯪꯖꯗꯦ꯫ ꯅꯣꯡꯃ ꯀꯥꯡꯗꯤ ꯈꯨꯜ ꯑꯁꯤ ꯐꯤꯕꯝ ꯁꯣꯛꯆꯤꯜꯂꯛꯂꯤꯕꯁꯤ, ꯃꯇꯝ ꯑꯁꯤꯗ ꯑꯃꯨꯛ ꯈꯨꯜ ꯑꯁꯤꯒꯤ ꯈꯨꯜꯂꯥꯛꯄ ꯊꯥꯡꯇꯤ ꯑꯁꯤꯅ ꯑꯁꯤꯒꯨꯝꯂꯕ ꯂꯨꯔꯕ ꯐꯤꯕꯝ ꯑꯁꯤꯗ ꯂꯩꯔꯤꯕ, ꯑꯃꯔꯣꯝꯗ ꯈꯨꯜꯒꯤ ꯁꯤꯗꯥꯏꯗ ꯂꯩꯔꯤꯕ ꯈꯨꯟꯖꯤꯟꯗ ꯂꯩꯔꯤꯕ ꯀꯁꯨꯝꯂꯥꯍꯣꯏꯒꯤ ꯌꯨꯝ ꯑꯁꯤꯗ ꯅꯨꯡꯇꯤꯒꯤ ꯈꯨꯟꯖꯥ 10 10 ꯄꯥꯂꯤ ꯅꯥꯏꯅ ꯂꯦꯛꯈꯤꯕꯗꯒꯤ ꯊꯣꯏꯗꯣꯛꯄ ꯑꯀꯤ ꯑꯈꯪꯗꯤ ꯅꯪꯈꯤꯕꯗꯤ ꯂꯩꯈꯤꯗ꯭ꯔꯤ꯫ ꯑꯗꯨꯕꯨ ꯃꯄꯨꯔꯣꯏꯕ ꯀꯥꯏꯅꯈ꯭ꯔꯕ ꯀꯁꯨꯝꯂꯥ ꯑꯃꯗꯤ ꯊꯦꯟ ꯑꯗꯨ ꯅꯨꯃꯤꯗꯥꯡ ꯈꯨꯗꯤꯡ ꯁꯤꯈ꯭ꯔꯕ ꯃꯄꯨꯔꯣꯏꯕꯁꯤꯡ ꯑꯗꯨꯕꯨ ꯅꯤꯡꯁꯤꯡꯗꯨꯅ ꯀꯞꯆꯔꯤ꯫ ꯊꯣꯛꯂꯛꯂꯤꯕ ꯊꯧꯗꯣꯛ ꯀꯌꯥ ꯑꯁꯤꯅ ꯈꯨꯜ ꯑꯁꯤꯗ ꯂꯩꯔꯤꯕ ꯃꯤꯄꯨꯝ ꯈꯨꯗꯤꯡꯃꯛ ꯑꯗꯨ ꯆꯦꯛꯁꯤꯟ ꯐꯤꯔꯦꯞ ꯂꯧꯗꯨꯅ ꯑꯗꯨꯃꯛ ꯂꯩꯅꯔꯤ꯫ ꯉꯁꯤ ꯅꯨꯃꯤꯠ ꯑꯁꯤꯗꯤ ꯑꯌꯨꯛ ꯑꯣꯏꯖꯔꯕꯁꯨ ꯅꯨꯡꯁꯤꯠ ꯀꯟꯅ ꯀꯟꯅ ꯁꯤꯠꯂꯤ꯫ ꯃꯥꯏꯀꯩ ꯈꯨꯗꯤꯡꯃꯛ ꯑꯗꯨ ꯐꯥꯏꯔꯦꯜ ꯊꯥꯒꯤ ꯑꯉꯥꯎꯕ ꯅꯨꯡꯁꯤꯠ ꯑꯃꯒꯨꯝ꯫ ꯃꯔꯝ ꯑꯁꯤꯅ ꯑꯌꯨꯛ ꯑꯣꯏꯖꯔꯕꯁꯨ ꯃꯍꯩ ꯃꯍꯩ ꯃꯁꯥꯗꯨ ꯇꯨꯐꯛ ꯇꯨꯐꯥꯏ ꯏꯆꯟ ꯆꯜꯂꯤ꯫ ꯂꯨꯁꯤꯁꯨ ꯃꯂꯤꯌꯥꯅ ꯊꯦꯝꯖꯤꯟꯕꯤꯗꯨꯅ ꯍꯧꯖꯤꯛꯇꯤ ꯃꯈꯣꯏ ꯑꯅꯤ ꯑꯗꯨ ꯏꯃꯨꯡꯒꯤ ꯇꯧꯒꯗꯕ ꯊꯕꯛꯁꯤꯡ ꯑꯗꯨ ꯂꯣꯏꯁꯤꯟꯖꯔꯤ꯫ ꯈꯨꯜꯁꯤꯗ ꯂꯩꯔꯤꯕ ꯃꯈꯣꯏ ꯀꯅꯥ ꯑꯃꯠꯇꯗꯤ ꯇꯁꯦꯡꯅ ꯈꯪꯅꯕ ꯅꯠꯇꯦ꯫ ꯁꯒꯣꯜ ꯊꯧꯕ ꯂꯥꯏ ꯑꯁꯤꯅ, ꯃꯀꯣꯛ ꯌꯥꯎꯗꯕ ꯂꯥꯏ ꯐꯠꯇꯕꯁꯤꯅ ꯀꯔꯤ ꯃꯔꯝꯒꯤꯗꯃꯛ ꯃꯍꯥꯛꯅ ꯍꯥꯠꯂꯕ ꯃꯤꯑꯣꯏꯁꯤꯡ ꯑꯁꯤꯒꯤ ꯃꯀꯣꯛ ꯑꯁꯤ ꯀꯔꯤ ꯊꯧꯒꯤꯗꯃꯛ ꯄꯨꯗꯨꯅ ꯆꯠꯈ꯭ꯔꯤꯕꯅꯣ ꯍꯥꯏꯕꯗꯣ, ꯑꯃꯗꯤ ꯈꯣꯡꯅꯥꯡ ꯍꯧꯔꯤꯕ ꯃꯐꯝ ꯑꯁꯤꯗ ꯃꯍꯥꯛꯅ ꯀꯔꯝꯅ ꯂꯩꯔꯤꯕ? ꯑꯗꯨꯕꯨ ꯇꯁꯦꯡꯕꯗꯤ ꯃꯍꯥꯛꯅ ꯀꯛꯇꯨꯅ ꯄꯨꯔꯛꯂꯤꯕ ꯀꯣꯛꯁꯤꯡ ꯑꯗꯨ ꯈꯣꯡꯅꯥꯡ ꯑꯁꯤꯒꯤ ꯃꯇꯣꯜ ꯃꯁꯥꯁꯤꯡ ꯑꯁꯤꯗ ꯂꯣꯟꯅ ꯌꯥꯟꯗꯨꯅ ꯊꯝꯂꯤꯕꯅꯤ꯫ ꯃꯍꯥꯛꯅ ꯍꯦꯛ ꯍꯦꯛ ꯁꯥꯐꯣꯡꯂꯛꯂꯤꯕꯁꯤꯅ ꯃꯍꯥꯛꯄꯨ ꯍꯥꯠꯂꯒ ꯐꯨꯝꯈꯤꯕ ꯈꯣꯡꯅꯥꯡꯁꯤꯒꯤ ꯃꯈꯣꯡꯁꯤꯗꯒꯤ ꯁꯒꯣꯜ ꯑꯁꯤꯒꯤ ꯏꯔꯣꯏꯅꯗꯨꯅ ꯍꯦꯛ ꯍꯦꯛ ꯊꯣꯛꯂꯛꯏ꯫ ꯑꯗꯨꯒ ꯃꯍꯥꯛꯀꯤ ꯑꯅꯤꯡꯕ ꯑꯄꯥꯝꯕ ꯈꯨꯗꯤꯡꯃꯛ ꯑꯗꯨ ꯄꯥꯡꯊꯣꯛꯄ ꯂꯣꯏꯔꯕ ꯃꯇꯨꯡ ꯃꯐꯝ ꯑꯁꯤꯗ ꯑꯗꯨꯃꯛ ꯆꯪꯈꯤ꯫ ꯑꯌꯨꯛ ꯅꯨꯡꯊꯤꯜꯒꯤ ꯃꯇꯝꯗꯗꯤ ꯇꯁꯦꯡꯅ ꯃꯍꯥꯛꯁꯤ ꯀꯌꯥ ꯁꯥꯐꯣꯡꯗꯦ꯫ ꯑꯗꯨꯕꯨ ꯅꯣꯡꯊꯤ ꯅꯣꯡꯃꯪꯕ ꯑꯃꯗꯤ ꯅꯨꯃꯤꯗꯥꯡꯒꯤ ꯃꯇꯝꯗ ꯈꯛꯇꯅꯤ ꯃꯍꯥꯛꯅ ꯁꯥꯐꯣꯡꯂꯤꯕꯁꯤ ꯃꯍꯥꯛꯀ ꯁꯥꯐꯣꯡꯂꯛꯄꯗ ꯊꯦꯡꯅꯕ ꯃꯤꯑꯣꯏ ꯈꯨꯗꯤꯡꯃꯛ ꯑꯗꯨ ꯑꯗꯨꯃꯛ ꯃꯔꯥꯜ ꯊꯤꯔꯤ꯫ ꯃꯍꯥꯛꯅ ꯍꯦꯛꯇꯃꯛ ꯃꯀꯣꯛꯁꯤꯡ ꯑꯗꯨ ꯀꯛꯂꯒ ꯍꯥꯠꯂꯤ꯫ ꯂꯨꯁꯤꯒꯤ ꯃꯇꯥ ꯃꯂꯤꯌꯥꯁꯨ ꯈꯨꯂꯥꯛꯄ ꯊꯥꯡꯇꯤ ꯑꯁꯤꯅ ꯃꯁꯥ ꯐꯒꯠꯇ꯭ꯔꯤ ꯐꯥꯎꯕꯗꯤ ꯂꯨꯁꯤ ꯍꯣꯏꯗ ꯂꯩꯔꯒꯦ ꯁꯛ ꯌꯨꯡꯅ ꯈꯟꯈ꯭ꯔꯦ꯫ ꯅꯨꯃꯤꯠꯁꯤꯒꯤ ꯅꯨꯡꯊꯤꯜ ꯇꯣꯂꯦꯟꯗꯤ ꯃꯃꯥꯟꯅꯕ ꯑꯃ ꯎꯅꯕ ꯆꯠꯊꯣꯛꯂꯨꯔꯒ ꯍꯟꯖꯤꯜꯂꯛꯏ꯫ ꯃꯍꯥꯛꯅ ꯍꯟꯖꯤꯜꯂꯛꯄꯁꯤ ꯃꯃꯥ ꯃꯄꯥ ꯑꯅꯤꯃꯛ ꯑꯗꯨ ꯃꯥꯕꯨ ꯉꯥꯏꯗꯨꯅ ꯂꯩꯔꯝꯃꯤ꯫ ꯃꯆꯥ ꯂꯥꯛꯄ ꯎꯕꯗ ꯊꯔꯤꯛ ꯊꯥꯅ ꯍꯥꯏꯔꯛꯏ, "ꯏꯕꯨꯡꯉꯣ, ꯏꯆꯥ ꯂꯥꯛꯄ ꯉꯁꯥꯏꯗꯒꯤ ꯉꯥꯏꯔꯝꯂꯤꯕꯅꯤ꯫ ꯂꯥꯛꯑꯣ, ꯂꯥꯛꯑꯣ꯫" ꯇꯨꯝꯕꯨꯡꯅ, "ꯏꯕꯨꯡꯉꯣ, ꯊꯪꯅꯕ ꯈꯨꯜꯒꯤ ꯅꯕꯣꯛꯇꯣ ꯉꯁꯤꯗꯤ ꯃꯁꯥ ꯀꯌꯥ ꯅꯨꯡꯉꯥꯏꯇꯦ꯫ ꯑꯩꯈꯣꯏꯕꯨ ꯎꯅꯤꯡꯏ, ꯂꯥꯛꯇꯕ ꯌꯥꯗꯦ ꯍꯥꯏꯗꯅ ꯄꯥꯎ ꯂꯥꯛꯑꯝꯃꯤ꯫ ꯅꯃꯥꯒ ꯏꯕꯥꯅꯤ ꯑꯃꯨꯛꯇ ꯆꯠꯂꯨꯒꯦ꯫ ꯅꯪ ꯌꯨꯝꯗ ꯂꯦꯡꯗꯅ ꯂꯩꯔꯝꯃꯨꯀꯣ꯫ ꯀꯨꯏꯔꯛꯂꯣꯏ, ꯐꯠ ꯆꯠꯂꯨꯔꯒ ꯍꯜꯂꯛꯀꯗꯕꯅꯤ꯫ ꯏꯪꯈꯣꯜꯒꯤ ꯃꯇꯣꯟꯗ ꯄꯨꯜꯂꯤꯕ ꯁꯟꯒꯁꯤ ꯈꯔ ꯌꯦꯡꯁꯤꯜꯂꯝꯃꯨꯀꯣ꯫" ꯇꯣꯂꯦꯟꯅ, "ꯍꯣꯏ ꯄꯥꯕ꯫ ꯑꯗꯨ ꯑꯕꯣꯛꯇꯤ ꯀꯔꯤ ꯉꯝꯗꯕ ꯖꯥꯠꯅꯣꯅꯦ?" ꯊꯔꯤꯛ ꯊꯥꯅ, "ꯊꯣꯏꯗꯣꯛꯅ ꯀꯟꯅ ꯉꯝꯗꯕꯗꯤ ꯑꯣꯏꯔꯝꯃꯣꯏꯗ꯫ ꯑꯍꯜꯒ ꯑꯣꯏꯁꯤꯜꯂꯛꯄꯒꯤ ꯃꯆꯥ ꯑꯩꯈꯣꯏ ꯎꯅꯤꯡꯗꯅ ꯇꯧꯔꯤꯕꯅꯤ꯫ ꯑꯗꯨ ꯐꯔꯦ, ꯅꯄꯥꯒ ꯑꯩꯒꯁꯨ ꯆꯠꯂꯒꯦ꯫" ꯋꯥꯍꯩ ꯀꯌꯥꯁꯤ ꯍꯥꯏꯔꯝꯂꯒ ꯇꯣꯂꯦꯟꯒꯤ ꯃꯃꯥ ꯃꯄꯥ ꯑꯅꯤꯃꯛ ꯑꯗꯨ ꯊꯣꯡꯒꯥꯜꯂꯣꯝꯗ ꯊꯣꯛꯈ꯭ꯔꯦ꯫ ꯇꯣꯂꯦꯟ ꯃꯕꯣꯛ ꯃꯁꯥ ꯉꯝꯗꯦ ꯍꯥꯏꯕꯗꯨꯗ ꯋꯥꯈꯜ ꯈꯔ ꯑꯃꯗꯤ ꯅꯨꯡꯉꯥꯏꯖꯗꯦ꯫ ꯉꯥꯏꯍꯥꯛꯀꯤ ꯃꯇꯨꯡ ꯋꯥꯈꯜ ꯑꯃ ꯈꯪꯂꯛ ꯂꯥꯛꯄꯒꯨꯝ ꯃꯥꯏꯊꯣꯡ ꯑꯗꯨ ꯃꯀꯥ ꯂꯥꯝꯃꯛꯏ꯫ ꯊꯣꯡꯒꯥꯜ ꯐꯥꯎꯕ ꯄ꯭ꯔꯞ ꯄ꯭ꯔꯞ ꯆꯦꯟꯊꯣꯔꯛꯂꯒ ꯌꯦꯡꯖꯔꯤ꯫ ꯃꯆꯤꯜꯗꯁꯨ ꯑꯁꯨꯝꯅ ꯁꯣꯜꯂꯤ, "ꯍꯩꯁ, ꯏꯃꯥꯒ ꯄꯥꯕꯒ ꯆꯠꯈ꯭ꯔꯤꯉꯩꯁꯤꯗ ꯃꯇꯝ ꯂꯦꯝꯅ ꯃꯥꯡꯍꯟꯕ ꯌꯥꯗ꯭ꯔꯦ꯫ ꯏꯁꯣꯔꯅ ꯄꯤꯕꯒ ꯆꯞ ꯃꯥꯟꯅꯈ꯭ꯔꯦꯗ꯫ ꯐꯔꯦ ꯑꯗꯨꯗꯤ, ꯑꯩ ꯀꯨꯏꯊꯅꯗꯤ ꯂꯩꯊꯔꯕꯗꯤ ꯏꯃꯥ ꯄꯥꯕꯁꯨ ꯍꯜꯂꯛꯄꯅ ꯍꯥꯟꯕ ꯇꯥꯔꯦ꯫ ꯑꯩꯒꯤ ꯑꯄꯥꯝꯕ ꯑꯅꯤꯡꯕ ꯇꯝꯌꯥꯊꯦꯜ ꯈꯨꯜꯒꯤ ꯃꯥꯏꯀꯩ ꯑꯁꯤ ꯍꯧꯖꯤꯛꯃꯛ ꯄꯥꯡꯈ꯭ꯔꯒꯦ꯫" ꯇꯣꯂꯦꯟ ꯃꯥꯒꯤ ꯀꯥꯗ ꯄ꯭ꯔꯞ ꯄ꯭ꯔꯞ ꯆꯦꯟꯁꯤꯜꯂꯛꯏ꯫ ꯑꯗꯨꯒ ꯃꯥꯅ ꯍꯥꯟꯅꯗꯒꯤ ꯁꯦꯝ ꯁꯥꯗꯨꯅ ꯊꯝꯂꯕ ꯂꯥꯏ ꯇꯤꯟꯒꯤ ꯄꯣꯠꯆꯩ ꯈꯨꯗꯤꯡꯃꯛ ꯑꯗꯨ ꯄꯨꯊꯣꯔꯛꯇꯨꯅ ꯉꯔꯥꯡꯇ ꯁꯥꯕ ꯂꯣꯏꯈꯤꯕ ꯁꯟꯒꯥꯔꯤ ꯑꯁꯤꯗ ꯍꯥꯞꯆꯤꯟꯖꯔꯤ꯫ ꯑꯁꯤꯗꯁꯨ ꯅꯠꯇꯦ, ꯃꯍꯥꯛꯅ ꯃꯐꯝ ꯑꯗꯨ ꯌꯧꯕ ꯐꯥꯎꯒꯤ ꯑꯣꯏꯅ ꯆꯥꯅꯕ ꯀꯌꯥ ꯑꯃꯁꯨ ꯍꯥꯞꯆꯤꯟꯖꯔꯤ, ꯑꯃꯗꯤ ꯁꯨꯞꯅ ꯏꯟꯅꯕ ꯐꯤ ꯑꯊꯥꯕ ꯈꯔ ꯑꯃꯗꯤ ꯂꯦꯇꯔꯟ, ꯊꯥꯎꯃꯩ, ꯃꯩꯈꯦꯠ ꯑꯁꯤꯅꯆꯤꯡꯕ ꯀꯌꯥ ꯑꯃꯁꯨ ꯍꯥꯞꯆꯤꯟꯖꯔꯤ꯫ ꯌꯨꯝꯒꯤ ꯂꯥꯏꯁꯤꯡ ꯑꯁꯤ ꯆꯦꯠꯅ ꯈꯣꯏꯔꯝꯗꯨꯅ ꯆꯠꯅꯕꯒꯤꯗꯃꯛ ꯁꯦꯝ ꯁꯥꯕ ꯂꯣꯏꯔꯛꯄꯒ ꯇꯣꯂꯦꯟ ꯋꯥꯈꯜꯗ ꯀꯔꯤꯒꯨꯝꯕ ꯑꯃ ꯈꯪꯅꯤꯡ ꯅꯤꯡꯁꯤꯡꯂꯛꯏ꯫ ꯑꯩ ꯏꯃꯥ ꯕꯥꯕꯗꯁꯨ ꯍꯥꯏꯔꯝꯗꯦ꯫ ꯍꯥꯏꯔꯕꯁꯨ ꯃꯈꯣꯏꯅ ꯌꯥꯔꯛꯀꯗꯕꯗꯤ ꯂꯩꯇꯦ꯫ ꯑꯗꯨꯒ ꯑꯩꯅ ꯆꯠꯀꯦ ꯈꯜꯂꯤꯕ ꯈꯣꯡꯆꯠ ꯑꯁꯤꯅ ꯀꯔꯤꯒꯨꯝꯕ ꯈꯣꯡꯁꯥꯜꯂꯕꯗꯤ ꯃꯈꯣꯏꯅ ꯀꯔꯤ ꯑꯣꯏꯍꯧꯕ? ꯐꯔꯦ, ꯑꯩ ꯑꯍꯥꯡꯕ ꯁꯦꯅꯥ ꯑꯁꯤꯗ ꯋꯥꯔꯣꯜ ꯈꯔꯇ ꯑꯣꯏꯔꯕꯁꯨ ꯑꯁꯦꯡꯕ ꯃꯔꯝ ꯑꯁꯤꯃꯗꯤ ꯍꯥꯏꯔꯝꯂꯒꯦ꯫ ꯑꯉꯧꯕ ꯆꯦꯕꯥꯡ ꯑꯁꯤꯗ ꯇꯣꯂꯦꯟ ꯑꯗꯨ ꯇꯦꯟꯇꯛꯅ ꯋꯥꯍꯩ ꯈꯔ ꯃꯥꯅ ꯏꯔꯤꯕꯁꯤ ꯑꯁꯨꯝꯅ ꯏꯔꯤ: "ꯏꯃꯥ, ꯄꯥꯕ, ꯅꯆꯥ ꯑꯩꯗꯤ ꯉꯁꯤ ꯏꯃꯥ ꯄꯥꯕꯗꯁꯨ ꯍꯥꯏꯔꯝ ꯇꯛꯂꯝꯗꯅ ꯑꯩꯒꯤ ꯏꯕꯦꯟꯒꯤ ꯍꯧꯔꯛꯐꯝ ꯇꯥꯝꯌꯥꯊꯦꯜ ꯈꯨꯜ ꯑꯗꯨꯗ ꯈꯣꯡꯁꯥꯜꯂꯒꯦ꯫ ꯑꯩꯅ ꯏꯃꯥ ꯄꯥꯕꯗ ꯍꯥꯏꯔꯕꯗꯤ ꯅꯈꯣꯏꯅ ꯌꯥꯔꯛꯂꯣꯏ ꯈꯟꯕꯗꯒꯤ ꯅꯆꯥ ꯑꯩꯅ ꯍꯥꯏꯖꯈꯤꯗꯕꯅꯤ꯫ ꯅꯆꯥ ꯑꯩꯅ ꯍꯟꯗꯛ ꯁꯟꯒꯥꯔꯤ ꯁꯥꯔꯤꯕ ꯑꯕꯣꯛ ꯈꯣꯏꯗꯒꯤ ꯁꯟ ꯂꯧꯔꯤꯕꯁꯤ ꯈꯣꯡꯆꯠ ꯑꯁꯤꯒꯤꯗꯃꯛ ꯈꯜꯂꯒ ꯇꯧꯈꯤꯕꯅꯤ꯫ ꯅꯆꯥꯅ ꯃꯤꯅꯝꯈꯤꯕꯁꯤꯒꯤꯗꯃꯛ ꯏꯃꯥ ꯄꯥꯕꯅ ꯉꯥꯛꯄꯤꯌꯨꯀꯣ꯫ ꯇꯥꯝꯌꯥꯊꯦꯜ ꯈꯨꯜ ꯍꯧꯖꯤꯛꯁꯨ ꯃꯤꯑꯣꯏ ꯀꯌꯥꯅ ꯈꯨꯟꯗꯥꯗꯨꯅ ꯂꯩꯔꯤ꯫ ꯑꯗꯨꯕꯨ ꯈꯨꯜ ꯑꯁꯤꯗ ꯍꯧꯖꯤꯛ ꯑꯋꯥ ꯑꯅꯥ ꯀꯌꯥ ꯇꯥꯗꯨꯅ ꯂꯩꯔꯤ꯫ ꯇꯦꯡꯕꯥꯡꯕꯤꯅꯕ ꯂꯩꯇ꯭ꯔꯕ ꯈꯨꯟꯖꯥꯁꯤꯡ ꯑꯗꯨ, ꯑꯋꯥꯕ ꯇꯥꯔꯤꯕ ꯈꯨꯗꯤꯡꯃꯛ ꯑꯗꯨ ꯅꯆꯥ ꯑꯩꯅ ꯈꯖꯤꯛꯇ ꯑꯣꯏꯔꯕꯁꯨ ꯀꯣꯛꯍꯟꯕ ꯉꯝꯒꯅꯤ ꯍꯥꯏꯕꯁꯤ ꯑꯩꯒꯤ ꯑꯆꯦꯠꯄ ꯊꯥꯖꯕꯅꯤ ꯄꯥꯕ꯫ ꯅꯆꯥ ꯑꯩꯅ ꯈꯨꯟꯖꯥꯁꯤꯡꯒꯤ ꯑꯋꯥꯕꯗꯣ ꯀꯣꯛꯄ ꯉꯝꯂꯦ ꯍꯥꯏꯔꯒ ꯄꯟꯊꯥꯗꯅ ꯑꯃꯨꯛ ꯌꯨꯝꯗ ꯑꯃꯨꯛ ꯍꯟꯖꯔꯛꯀꯦꯀꯣ꯫ ꯃꯗꯨ ꯐꯥꯎꯕꯗꯤ ꯅꯆꯥ ꯑꯩꯕꯨ ꯉꯥꯏꯕꯤꯔꯝꯃꯨꯀꯣ꯫" ꯑꯁꯨꯝꯅ ꯇꯣꯂꯦꯟ ꯆꯤꯊꯤ ꯑꯁꯤ ꯏꯔꯒ ꯃꯈꯣꯏꯒꯤ ꯃꯪꯒꯣꯜꯒꯤ ꯎꯈꯣꯛꯇꯦꯟ ꯑꯁꯤꯗ ꯊꯦꯠꯇꯨꯅ ꯊꯝꯃꯤ꯫ ꯍꯧꯖꯤꯛꯇꯤ ꯏꯪꯈꯣꯜꯒꯤ ꯃꯃꯥꯡꯗ ꯁꯖꯤꯛ ꯆꯥꯔꯤꯕ ꯁꯟ ꯑꯅꯤ ꯑꯗꯨ ꯂꯧꯁꯤꯜꯂꯨꯔꯤ꯫ ꯇꯣꯂꯦꯟ ꯇꯥꯝꯌꯥꯊꯦꯜ ꯈꯨꯜ ꯃꯥꯏꯀꯩ ꯄꯥꯡꯈ꯭ꯔꯤ꯫ ꯃꯍꯥꯛꯀꯤ ꯁꯟꯂꯥꯕ ꯑꯅꯤ ꯑꯗꯨꯁꯨ ꯃꯁꯥ ꯃꯎꯒ ꯐꯔꯤ꯫ ꯈꯣꯡꯖꯦꯜ ꯌꯥꯡꯅ ꯁꯟꯒꯥꯔꯤ ꯑꯁꯤꯗ ꯆꯤꯡꯗꯨꯅ ꯆꯠꯂꯤ꯫ ꯃꯇꯝꯅꯗꯤ ꯍꯧꯖꯤꯟꯈꯤꯕꯅ ꯍꯧꯖꯤꯛꯇꯤ ꯅꯨꯃꯤꯗꯥꯡ ꯋꯥꯏꯔꯝ ꯑꯣꯏꯔꯛꯂꯤ꯫ ꯇꯣꯝꯕꯣꯡ ꯑꯃꯗꯤ ꯊꯥꯔꯤꯛꯊꯥ ꯑꯗꯨ ꯃꯌꯨꯝꯗ ꯍꯜꯂꯛꯏ꯫ ꯍꯦꯛ ꯍꯜꯂꯛꯄꯒ ꯃꯆꯥꯅꯨꯄꯥ ꯑꯗꯨ ꯀꯣꯏꯀꯧ ꯀꯧꯖꯔꯤ꯫ ꯀꯣꯟꯅ ꯊꯪꯗꯗꯤ ꯉꯔꯥꯡꯇ ꯁꯥꯈꯤꯕ ꯁꯟꯒꯥꯔꯤ ꯑꯗꯨ ꯂꯩꯔꯝꯗ꯭ꯔꯦ ꯍꯥꯏꯕ, ꯁꯟꯁꯨ ꯂꯩꯔꯝꯗ꯭ꯔꯦ ꯍꯥꯏꯕꯁꯨ ꯇꯣꯝꯕꯣꯡꯅ ꯈꯪꯂꯛꯏ꯫ ꯃꯁꯥꯗ ꯆꯤꯡꯅꯕ ꯑꯃꯗꯤ ꯄꯣꯛꯏ꯫ ꯑꯗꯨꯕꯨ ꯊꯥꯔꯤꯛꯊꯥ ꯃꯪꯒꯣꯜ ꯎꯈꯣꯛꯇꯦꯟꯗ ꯊꯦꯠꯂꯤꯕ ꯆꯤꯊꯤ ꯑꯗꯨ ꯃꯍꯥꯛꯅ ꯊꯦꯡꯅꯔꯤ꯫ ꯃꯆꯥꯅ ꯏꯔꯝꯂꯤꯕ ꯋꯥꯔꯣꯜ ꯑꯗꯨ ꯄꯥꯕꯗ ꯊꯥꯔꯤꯛꯊꯥ ꯑꯗꯨ ꯍꯤꯛꯅ ꯍꯤꯛꯅ ꯀꯞꯆꯔꯤ꯫ ꯇꯣꯝꯕꯨꯡꯗꯤ ꯃꯆꯥꯅ ꯇꯧꯔꯤꯕꯁꯤ ꯑꯐꯕ ꯈꯣꯡꯊꯥꯡꯅꯤ ꯍꯥꯏꯗꯨꯅ ꯊꯥꯔꯤꯛꯊꯥ ꯑꯗꯨꯕꯨ ꯊꯦꯝꯖꯤꯟꯕꯤꯔꯤ꯫ ꯑꯃꯔꯣꯝꯗ ꯂꯨꯁꯤ ꯑꯃꯗꯤ ꯃꯇꯥ ꯃꯂꯤꯌꯥ ꯑꯗꯨ ꯅꯨꯃꯤꯗꯥꯡ ꯋꯥꯏ ꯑꯣꯏꯁꯤꯜꯂꯛꯄꯁꯤꯗ ꯉꯁꯤꯒꯤ ꯆꯥꯅ ꯊꯛꯅꯕꯗꯨ ꯉꯟꯇꯥꯅ ꯁꯤꯟꯕ ꯂꯥꯡꯕ ꯂꯣꯏꯈ꯭ꯔꯦ꯫ ꯈꯨꯟꯖꯥ ꯃꯌꯥꯝ ꯑꯗꯨꯁꯨ ꯉꯁꯤꯒꯤ ꯄꯥꯂꯤ ꯇꯥꯔꯤꯕꯗꯨ ꯈꯨꯂꯥꯛꯄ ꯊꯥꯡꯇꯤꯒꯤ ꯐꯤꯕꯝ ꯑꯁꯤꯗ ꯉꯟꯇꯥ ꯉꯟꯇꯥꯅ ꯆꯥꯛ ꯆꯥꯅꯔꯒ ꯂꯥꯛꯏ꯫ ꯑꯗꯨꯕꯨ ꯌꯥꯝꯅ ꯊꯥꯖꯗꯦ, ꯈꯨꯂꯥꯛꯄ ꯊꯥꯡꯇꯤ ꯑꯗꯨ ꯇꯥꯏꯕꯪ ꯋꯥꯈꯜ ꯇꯥꯔꯛꯄꯒꯨꯝ ꯇꯧꯔꯛꯏ꯫ ꯃꯆꯤꯜꯗꯁꯨ ꯂꯧꯁꯤꯟꯐꯝ ꯈꯪꯗꯕ ꯋꯥꯍꯩ ꯈꯔ ꯁꯣꯜꯂꯤ꯫ ꯅꯍꯥꯟ ꯃꯈꯩ ꯎꯏꯁꯤꯜꯂꯝꯕ ꯃꯃꯤꯠ ꯑꯗꯨ ꯉꯁꯤꯗꯤ ꯄꯥꯡꯂꯛꯏ꯫ ꯅꯨꯃꯤꯠ ꯅꯤꯅꯤ ꯍꯨꯝꯅꯤ ꯀꯔꯤꯃꯠꯇ ꯆꯥꯈꯤꯗꯕꯁꯤꯗ ꯃꯁꯥꯗꯣ ꯌꯥꯝꯅ ꯁꯣꯟꯊꯅ ꯎꯔꯤ꯫ ꯊꯥꯡꯇꯤꯕꯨ ꯁꯪꯕ ꯂꯥꯛꯂꯤꯕ ꯈꯨꯟꯖꯥ ꯃꯈꯣꯏ ꯈꯔ ꯑꯁꯤꯅ ꯆꯥꯛ ꯏꯜꯂꯒ ꯑꯃꯨꯛꯇ ꯌꯦꯡꯁꯤ ꯍꯥꯏꯗꯅ ꯆꯥꯛ ꯑꯗꯨ ꯏꯜꯂꯤ꯫ ꯂꯥꯏꯕꯛ ꯐꯕ ꯍꯥꯏꯒꯗ꯭ꯔꯥ, ꯆꯥꯛ ꯈꯔ ꯃꯈꯩꯗꯤ ꯆꯥꯈ꯭ꯔꯦ꯫ ꯃꯄꯥꯅ ꯑꯁꯨꯝꯅ ꯐꯒꯠꯂꯛꯀꯅꯤ ꯍꯥꯏꯕꯗꯤ ꯂꯨꯁꯤ ꯑꯗꯨ ꯀꯔꯤꯃꯠꯇ ꯊꯥꯖꯔꯨꯗꯕꯅꯤ꯫ ꯑꯗꯨꯕꯨ ꯉꯁꯤꯗꯤ ꯃꯍꯥꯛꯁꯨ ꯋꯥꯈꯜ ꯈꯔ ꯅꯨꯡꯉꯥꯏꯖꯔꯤ꯫ ꯃꯇꯥ ꯃꯂꯤꯌꯥꯒ ꯃꯥꯒꯁꯨ ꯆꯥꯛ ꯄꯨꯟꯅ ꯆꯥꯃꯤꯟꯅꯗꯨꯅ ꯉꯔꯥꯡ ꯑꯍꯤꯡ ꯇꯨꯝꯈꯤꯗꯕꯒꯤ ꯉꯁꯤꯗꯤ ꯉꯟꯇꯥꯅ ꯑꯗꯨꯃꯛ ꯇꯨꯝꯈ꯭ꯔꯤ꯫ ꯑꯁꯣꯝꯗꯅ ꯇꯣꯂꯦꯟ ꯑꯗꯨ ꯁꯟꯒꯥꯔꯤ ꯑꯗꯨ ꯊꯧꯗꯨꯅ ꯂꯥꯛꯄꯁꯤꯗ ꯐꯅꯌꯥꯝꯗꯤ ꯁꯥꯡꯅ ꯂꯥꯛꯂꯤ꯫ ꯍꯧꯖꯤꯛ ꯃꯍꯥꯛꯅ ꯌꯧꯔꯛꯂꯤꯕ ꯃꯐꯝ ꯑꯁꯤ ꯆꯤꯡꯌꯥꯒꯤ ꯊꯦꯜ ꯑꯃ ꯑꯣꯏꯅ ꯇꯧꯏ꯫ ꯑꯃꯝꯕꯁꯤꯗ ꯃꯄꯨꯡ ꯐꯥꯅ ꯃꯝꯁꯤꯟꯈꯤꯕꯁꯤꯗ ꯃꯌꯦꯛ ꯁꯦꯡꯅ ꯎꯗ꯭ꯔꯤ꯫ ꯇꯣꯂꯦꯟꯅ, "ꯑꯩꯁꯨ ꯐꯅꯌꯥꯝꯗꯤ ꯁꯥꯡꯂꯦ ꯂꯥꯛꯂꯤꯕꯁꯤ꯫ ꯑꯁ, ꯉꯁꯥꯏ ꯅꯨꯡꯊꯤꯜꯗꯒꯤ ꯁꯟ ꯑꯅꯤ ꯑꯁꯤꯁꯨ ꯂꯦꯞꯇꯅ ꯂꯥꯛꯄꯁꯤꯗ ꯃꯕꯨꯛ ꯌꯥꯝꯅ ꯂꯥꯝꯃꯝꯕ ꯇꯥꯔꯦꯗ꯫ ꯐꯔꯦ, ꯉꯁꯤꯗꯤ ꯃꯐꯝ ꯑꯀꯣꯛꯄ ꯁ꯭ꯋꯥꯏ ꯑꯁꯤꯗ ꯄꯣꯊꯥꯔꯒꯦ꯫ ꯂꯦꯇꯔꯟꯁꯤ ꯆꯨꯈꯠꯂꯒꯦ꯫ ꯑꯣ, ꯑꯁꯤ ꯑꯣꯏꯗꯤ ꯈꯔꯗꯤ ꯉꯥꯜꯂꯦꯗꯅ꯫ ꯅꯨꯡꯁꯤꯠꯁꯤꯅꯒ ꯃꯔꯣꯜ ꯑꯃ ꯂꯤꯔꯤ ꯂꯤꯔꯤ ꯁꯤꯠꯂꯤꯕ꯫ ꯏꯪꯗꯨꯝ ꯏꯪꯉꯤꯗ꯫ ꯃꯐꯝ ꯑꯅꯛꯄ ꯁ꯭ꯋꯥꯏ ꯑꯁꯤꯗ ꯁꯟꯒꯥꯔꯤ ꯑꯁꯤ ꯊꯥꯔꯒꯦ꯫ ꯏꯔꯥꯞ ꯂꯥꯞꯅꯗꯅ ꯁꯟ ꯑꯁꯤꯁꯨ ꯃꯐꯝ ꯑꯁ꯭ꯋꯥꯏ ꯑꯁꯤꯗ ꯂꯤꯁꯥꯡ ꯊꯥꯗꯅ ꯃꯆꯤꯟꯖꯥꯛ ꯄꯤꯖꯔꯒꯦ꯫" ꯑꯗꯨꯒ ꯇꯣꯂꯦꯟ ꯃꯍꯥꯛ ꯃꯁꯥꯅ ꯄꯨꯖꯔꯛꯄ ꯆꯥꯅ ꯊꯛꯅꯕ ꯈꯔ ꯑꯗꯨ ꯄꯨꯊꯣꯛꯇꯨꯅ ꯆꯥꯖꯔꯤ꯫ ꯍꯥꯏꯅꯕ ꯑꯗꯨꯃꯛꯅꯤ, ꯂꯧꯕꯨꯛ ꯂꯝꯍꯥꯡꯗ ꯑꯆꯥ ꯑꯊꯛ ꯆꯥꯕꯗꯤ ꯇꯣꯞ ꯇꯣꯞꯄ ꯃꯍꯥꯎ ꯑꯃ ꯆꯦꯟꯕꯒꯨꯝ ꯌꯥꯝꯅ ꯍꯥꯎꯏ꯫ ꯑꯗꯨꯃꯛꯅꯤ ꯇꯣꯂꯦꯟ ꯑꯗꯨ ꯌꯥꯝꯅ ꯍꯥꯎꯅ ꯆꯥꯔꯤꯕꯁꯤ꯫ ꯆꯥꯕ ꯂꯣꯏꯔꯕ ꯃꯇꯨꯡ ꯇꯣꯂꯦꯟ ꯁꯟꯒꯥꯔꯤꯗꯨꯒꯤ ꯃꯊꯛꯇ ꯍꯥꯞꯂꯤꯕ ꯄꯥꯈꯟ ꯈꯜꯂꯤꯕꯁꯤꯗ ꯆꯪꯁꯤꯜꯂꯒ ꯇꯨꯝꯈ꯭ꯔꯤ꯫ ꯃꯍꯥꯛꯅ ꯉꯁꯤ ꯂꯥꯟꯗꯝꯂꯤꯕ ꯃꯐꯝ ꯑꯁꯤ ꯃꯤ ꯐꯣꯡ ꯇꯥꯗꯕ ꯌꯥꯝꯅ ꯆꯤꯛꯄ ꯃꯐꯝꯅꯤ꯫ ꯑꯗꯨꯕꯨ ꯍꯥꯏꯅꯕ ꯑꯗꯨꯃꯛꯅꯤ, ꯆꯤꯡꯌꯥꯒꯤ ꯊꯦꯜ ꯍꯥꯏꯕꯁꯤꯗꯤ ꯂꯝꯂꯩ ꯃꯍꯦꯂꯣꯏꯒꯤ ꯆꯥꯛꯇꯥꯐꯝꯅꯤ꯫ ꯃꯁꯤ ꯄꯨꯝꯅꯃꯛ ꯑꯁꯤ ꯃꯍꯥꯛꯀꯤ ꯃꯁꯥꯗꯨ ꯋꯥꯕꯒ ꯀꯔꯤꯃꯠꯇ ꯋꯥꯈꯜ ꯑꯣꯏꯔꯨꯗ꯭ꯔꯤ꯫ ꯑꯗꯨꯃꯛ ꯇꯨꯝꯊꯈ꯭ꯔꯦ꯫ ꯂꯝ ꯁꯥꯡꯅ ꯂꯥꯛꯄꯅ ꯑꯔꯥꯝ ꯈꯧꯔꯥꯡꯕꯅ ꯃꯁꯥꯗꯨ ꯂꯥꯏ ꯇꯤꯟꯒꯤ ꯃꯔꯝ ꯀꯥꯎꯊꯣꯛꯈꯤꯕꯒꯨꯝ ꯇꯧꯔꯤ꯫ ꯇꯣꯂꯦꯟꯗꯤ ꯈ꯭ꯔꯣꯛ ꯈ꯭ꯔꯣꯛ ꯅꯥꯀꯣꯛꯇꯅ ꯅꯨꯡꯉꯥꯏꯅ ꯇꯨꯝꯃꯤ꯫ ꯃꯨꯁꯤ ꯃꯨꯁꯤ ꯉꯥꯜꯂꯤꯕ ꯊꯧꯃꯩꯒꯤ ꯃꯉꯥꯜ ꯑꯁꯤꯗ ꯁꯟ ꯑꯅꯤ ꯑꯗꯨꯁꯨ ꯁꯖꯤꯛ ꯑꯗꯨꯃꯛ ꯆꯥꯔꯤ꯫ ꯃꯃꯩ ꯑꯗꯨ ꯐꯤꯔꯦ ꯐꯤꯔꯦ ꯍꯥꯏ꯫ ꯀꯥꯡ ꯇꯨꯃꯤꯁꯤꯡ ꯑꯗꯨ ꯍꯨꯝ ꯍꯨꯝꯗꯨꯅ ꯑꯗꯨꯃꯛ ꯁꯖꯤꯛ ꯑꯗꯨ ꯂꯦꯞꯄ ꯂꯩꯇꯅ ꯆꯥꯔꯤ꯫ ꯑꯍꯤꯡ ꯅꯣꯡꯌꯥꯏ ꯆꯕꯨꯛꯀꯤ ꯃꯇꯝꯗꯨ ꯍꯧꯖꯤꯛꯇꯤ ꯑꯣꯏꯔꯛꯂꯤ꯫ ꯃꯇꯝꯁꯤꯗ ꯁꯟ ꯑꯅꯤ ꯑꯁꯤꯅ ꯁꯖꯤꯛ ꯆꯥꯔꯤꯕ ꯃꯐꯝꯁꯤꯒ ꯅꯛꯅꯅ ꯂꯩꯔꯤꯕ ꯑꯁꯨꯛꯄ ꯏꯔꯝ ꯂꯩꯔꯤꯕ ꯑꯗꯣꯝꯗꯒꯤ ꯃꯨꯁꯤꯟ ꯃꯨꯕ ꯇꯔꯦꯠꯈꯛ ꯈꯣꯡꯂꯩ ꯊꯨꯅ ꯊꯣꯔꯛꯏ꯫ ꯑꯗꯨꯒ ꯁꯟ ꯑꯅꯤ ꯑꯁꯤꯒꯤ ꯃꯃꯥꯡꯗ ꯆꯞ ꯌꯨꯡꯅ ꯂꯦꯞꯄꯒ ꯂꯩꯈ꯭ꯔꯤ꯫ ꯉꯁꯥꯏꯋꯥꯏ ꯑꯏꯪꯕ ꯅꯨꯡꯁꯤꯠ ꯁꯤꯠꯂꯝꯕꯗꯨ ꯍꯧꯖꯤꯛꯇꯤ ꯑꯁꯥꯕ ꯅꯨꯡꯁꯤꯠꯅ ꯃꯍꯨꯠ ꯃꯔꯦꯡ ꯁꯤꯟꯈ꯭ꯔꯤ꯫ ꯄꯟꯊꯗꯤ ꯑꯃꯨꯕ ꯇꯔꯦꯠ ꯑꯗꯨ ꯄ꯭ꯔꯞ ꯄ꯭ꯔꯞ ꯁꯟꯒꯥꯔꯤ ꯑꯁꯤꯒꯤ ꯃꯅꯥꯛꯇ ꯑꯃꯨꯛ ꯆꯪꯂꯛꯏ꯫ ꯑꯗꯨꯒ ꯁꯟꯒꯥꯔꯤ ꯑꯁꯤꯒꯤ ꯁꯟꯒꯤ ꯂꯦꯡꯊꯣꯡꯐꯝ ꯎ ꯐꯩꯔꯤꯕ ꯑꯗꯨ ꯄꯥꯏꯗꯨꯅ ꯃꯈꯣꯏ ꯇꯔꯦꯠ ꯆꯪꯗꯅ ꯁꯟꯒꯥꯔꯤ ꯑꯗꯨ ꯊꯥꯡꯒꯠꯂꯛꯏ꯫ ꯆꯨꯝꯅꯒ ꯊꯥꯡꯒꯠꯄ ꯅꯠꯇꯦ, ꯑꯃꯨꯛꯁꯨ ꯋꯥꯡꯅ ꯊꯥꯡꯒꯠꯂꯤ, ꯑꯗꯨꯒ ꯑꯃꯨꯛꯁꯨ ꯈꯪꯅꯦꯝ ꯅꯦꯝꯅ ꯊꯥꯡꯗꯔꯛꯏ꯫ ꯑꯗꯨ ꯐꯥꯎꯕ ꯇꯣꯂꯦꯟ ꯑꯗꯨ ꯃꯃꯤꯠ ꯑꯗꯨ ꯆꯦꯖꯅ ꯎꯏꯁꯤꯟ ꯑꯗꯨꯃꯛ ꯅꯤꯡꯉꯥꯏꯗꯨꯅ ꯇꯨꯝꯃꯤ꯫ ꯅꯥꯀꯣꯛꯇꯨꯅ ꯑꯗꯨꯃꯛ ꯇꯨꯝꯖꯔꯤ꯫ ꯑꯃꯨꯕ ꯇꯔꯦꯠ ꯑꯗꯨꯗꯤ ꯅꯨꯄꯤꯒꯤ ꯈꯣꯟꯖꯦꯜꯗ ꯈꯦꯛ ꯂꯥꯎꯅ ꯅꯣꯛꯇꯅ ꯊꯥꯡꯒꯠ ꯊꯥꯡꯗ ꯁꯥꯟꯅꯔꯤ ꯁꯟꯒꯥꯔꯤ ꯑꯗꯨ꯫ ꯑꯁꯨꯝꯅ ꯁꯥꯟꯅꯔꯝꯕꯗꯒꯤ ꯑꯃꯨꯕ ꯇꯔꯦꯠ ꯑꯁꯤꯅ ꯉꯁꯥꯏ ꯊꯣꯔꯛꯈꯤꯕ ꯑꯁꯨꯛꯄ ꯏꯔꯝ ꯑꯗꯣꯝꯗ ꯁꯟꯒꯥꯔꯤ ꯑꯗꯨ ꯃꯈꯣꯏ ꯇꯔꯦꯠ ꯑꯁꯤꯅ ꯇꯞꯅ ꯇꯞꯅ ꯆꯤꯡꯕ ꯑꯃꯨꯛ ꯍꯧꯔꯛꯏ꯫ ꯆꯨꯝꯅꯒ ꯆꯤꯡꯕ ꯅꯠꯇꯦ, ꯅꯣꯛꯈꯤꯗꯨꯅ ꯆꯤꯡꯏ꯫ ꯁꯖꯤꯛ ꯆꯥꯔꯝꯕ ꯁꯟ ꯑꯅꯤ ꯑꯗꯨ ꯁꯖꯤꯛ ꯆꯥꯔꯝꯕꯗꯨ ꯆꯞ ꯂꯦꯞꯇꯅ ꯂꯩꯈ꯭ꯔꯤ꯫ ꯁꯟꯒꯥꯔꯤ ꯆꯤꯡꯂꯤꯕꯁꯤꯗ ꯌꯦꯡꯗꯨꯅ ꯂꯩꯈ꯭ꯔꯤ꯫ ꯑꯗꯨꯒ ꯑꯃꯨꯛ ꯑꯃꯨꯛꯁꯨ ꯈꯣꯡꯖꯔꯤ ꯁꯟꯒꯥꯔꯤ ꯑꯁꯤꯗ ꯑꯣꯟꯁꯤꯟꯗꯨꯅ꯫ ꯁꯟ ꯑꯅꯤ ꯑꯁꯤꯅ ꯑꯁꯨꯝꯅ ꯈꯣꯡꯂꯛꯄꯁꯤꯗ ꯇꯣꯂꯦꯟ ꯑꯗꯨ ꯍꯧꯗꯣꯛꯄ ꯑꯣꯏꯅ ꯊꯣꯛꯈ꯭ꯔꯤ꯫ ꯇꯣꯂꯦꯟ ꯃꯃꯤꯠ ꯃꯅꯥ ꯑꯗꯨ ꯈꯪꯁꯤꯡ ꯁꯤꯡꯉꯛꯏ꯫ ꯃꯍꯥꯛꯀꯤ ꯃꯁꯥꯗꯨ ꯑꯐꯤꯡ ꯑꯐꯥꯏ ꯑꯣꯏ꯫ ꯁꯟꯒꯥꯔꯤ ꯑꯁꯤ ꯃꯆꯤ ꯂꯦꯡꯕꯒꯨꯝ ꯅꯣꯝꯕꯒꯨꯝ ꯇꯧꯔꯛꯄꯁꯤꯗ ꯃꯁꯥꯗꯨ ꯖ꯭ꯋꯥꯔ ꯍꯥꯕ꯭ꯔꯥ ꯍꯥꯏꯗꯨꯅ ꯂꯩꯈ꯭ꯔꯤ꯫ ꯑꯗꯨꯕꯨ ꯊꯪꯅꯕ ꯃꯤꯀꯨꯞꯇ ꯅꯨꯄꯤꯒꯤ ꯈꯣꯟꯖꯦꯜꯗ ꯅꯣꯛꯈꯤꯕ ꯃꯈꯣꯜ ꯇꯥꯔꯛꯄꯁꯤꯗ ꯌꯦꯡꯊꯣꯛꯂꯨꯕ ꯃꯇꯝ ꯑꯁꯤꯗ ꯇꯧꯔꯝꯂꯤꯕꯁꯤ ꯎꯕꯗ ꯃꯨꯁꯤꯟ ꯃꯨꯕ ꯇꯔꯦꯠ ꯑꯁꯤꯅ ꯁꯟꯒꯥꯔꯤ ꯑꯗꯨ ꯆꯤꯡꯂꯤꯕꯗꯨ ꯃꯍꯥꯛꯁꯨ ꯃꯌꯦꯛ ꯁꯦꯡꯅ ꯎꯔꯤ꯫ ꯇꯣꯂꯦꯟꯗ ꯎꯕꯗꯗ ꯈꯪꯈ꯭ꯔꯤ꯫ ꯃꯆꯤꯜꯗ ꯑꯁꯨꯝꯅ ꯂꯥꯎꯔꯛꯏ, "ꯍꯩ, ꯀꯅꯥꯅꯣ?" ꯍꯦꯔꯥ, ꯃꯁꯣꯡ ꯄꯛ ꯅꯥꯏꯗꯕ꯫ ꯄꯟꯊꯗꯤ ꯃꯆꯤꯜ ꯑꯗꯨꯗ ꯂꯥꯏꯔꯣꯜ ꯁꯣꯜ ꯑꯃꯨꯕ ꯇꯔꯦꯠ ꯑꯗꯨ ꯇꯝ ꯐꯨ ꯐꯨ ꯀꯥꯝꯃꯤ꯫ ꯂꯥꯏꯔꯣꯜ ꯑꯁꯤ ꯀꯥꯝꯕꯗꯒꯤ ꯃꯈꯣꯏ ꯇꯔꯦꯠ ꯑꯗꯨ ꯂꯥꯎ ꯈꯣꯡꯗꯨꯅ ꯁꯟꯒꯥꯔꯤ ꯑꯗꯨ ꯂꯩꯃꯥꯏꯗ ꯕꯣꯝ ꯂꯥꯎꯅ ꯊꯥꯗꯔꯝꯂꯒ ꯆꯣꯡ ꯆꯣꯡꯗꯨꯅ ꯃꯈꯣꯏꯅ ꯉꯁꯥꯏ ꯊꯣꯔꯛꯈꯤꯕ ꯑꯁꯨꯛꯄ ꯏꯔꯝ ꯑꯗꯣꯝꯗ ꯆꯪꯈ꯭ꯔꯤ꯫ ꯇꯣꯂꯦꯟꯗꯤ ꯃꯁꯥꯗꯨ ꯍꯨꯃꯥꯡ ꯑꯅꯞꯄꯤ ꯀꯥꯡꯈ꯭ꯔꯤ꯫ "ꯑꯁ, ꯁꯤꯔꯝꯅꯤꯗ꯫ ꯂꯝꯂꯩ ꯃꯍꯦꯂꯣꯏ ꯇꯔꯦꯠ ꯑꯣꯏꯔꯝꯕ ꯇꯥꯏ꯫ ꯑꯁ, ꯁꯣꯏꯕꯨ ꯁꯣꯏꯔꯝꯅꯤꯗ꯫ ꯁꯟ ꯑꯅꯤ ꯑꯗꯨ ꯀꯩꯗꯧꯔꯕ ꯖꯥꯠꯅꯣ?" ꯍꯥꯏꯗꯅ ꯌꯦꯡꯊꯣꯔꯛꯄꯁꯤꯗ ꯁꯟ ꯑꯅꯤ ꯑꯗꯨꯗꯤ ꯀꯩꯁꯨ ꯇꯧꯗꯦ꯫ ꯍꯥꯟꯅꯒꯤ ꯃꯐꯝ ꯑꯁꯤꯗ ꯂꯦꯡꯗꯅ ꯁꯖꯤꯛ ꯑꯗꯨ ꯆꯥꯗꯨꯅ ꯂꯩꯔꯝꯃꯤ꯫ ꯃꯥꯒꯤ ꯁꯟꯒꯥꯔꯤ ꯑꯁꯤꯗꯤ ꯉꯁꯥꯏ ꯂꯩꯍꯧꯕ ꯃꯐꯝꯁꯤꯗꯒꯤ ꯐꯅꯌꯥꯝ ꯁꯥꯡꯅ ꯆꯦꯟꯊꯣꯛꯂꯝꯂꯤ꯫ ꯃꯍꯥꯛꯅ ꯑꯃꯨꯛ ꯈꯔ ꯏꯟꯁꯤꯟꯖꯔꯤ꯫ ꯑꯗꯨꯕꯨ ꯃꯍꯥꯛ ꯑꯍꯤꯡ ꯑꯁꯤ ꯑꯃꯨꯛ ꯍꯟꯅ ꯇꯨꯝꯊꯕꯗꯤ ꯌꯥꯈꯤꯗ꯭ꯔꯤ꯫ ꯀꯔꯤ ꯇꯧꯔꯛꯀꯗꯕꯅꯣ ꯈꯟꯕꯗ ꯅꯣꯡꯉꯥꯟꯕ ꯉꯥꯏꯅ ꯂꯩꯔꯤ꯫ ꯅꯣꯡꯉꯥꯟ ꯐꯨꯡꯉꯥꯟ ꯇꯧꯔꯛꯄ ꯃꯇꯝ ꯑꯁꯤꯗ ꯑꯃꯨꯛ ꯇꯝꯌꯥꯊꯦꯜ ꯃꯥꯏꯀꯩ ꯄꯥꯡꯂꯛꯏ꯫ ꯁꯟ ꯑꯅꯤ ꯑꯗꯨꯁꯨ ꯁꯟꯅꯤ ꯍꯥꯏꯖꯕꯒꯤ ꯋꯥꯅꯤ, ꯁꯒꯣꯜꯒꯨꯝ ꯊꯨꯅ ꯌꯥꯡꯅ ꯑꯗꯨꯃꯛ ꯆꯠꯂꯤ꯫ ꯃꯝꯁꯨꯠ ꯃꯝꯁꯨꯠ ꯇꯧꯔꯛꯄꯁꯤꯗ ꯂꯥꯛꯄꯅꯤ꯫ ꯍꯧꯖꯤꯛꯇꯤ ꯅꯣꯡꯁꯨ ꯐꯖꯅ ꯉꯥꯟꯊꯣꯔꯛꯂꯤ꯫ ꯅꯣꯡꯉꯥꯜꯂꯛꯄ ꯃꯇꯝ ꯑꯁꯤꯗ ꯃꯐꯝ ꯑꯁꯤꯒꯤ ꯐꯖꯕ ꯀꯌꯥ ꯑꯁꯤ ꯎꯖꯕꯗ ꯇꯣꯂꯦꯟꯒꯤ ꯃꯁꯥꯗꯨ ꯂꯩꯔꯝꯕ ꯑꯋꯥꯕꯁꯤꯡ ꯑꯗꯨ ꯂꯣꯏꯅꯃꯛ ꯀꯣꯛꯈ꯭ꯔꯤ꯫ ꯑꯁꯪꯕ ꯎ ꯋꯥ ꯀꯌꯥ ꯑꯃꯅ ꯃꯔꯥꯡ ꯀꯥꯏꯅ ꯍꯧꯔꯤꯕ ꯆꯤꯡ ꯂꯝꯕꯤꯁꯤꯗ ꯍꯩ ꯃꯅꯝ ꯂꯩ ꯃꯅꯝ ꯅꯨꯡꯁꯤꯕ ꯀꯌꯥ ꯑꯁꯤꯅ ꯅꯝꯂꯔꯤ꯫ ꯐꯖꯔꯕ ꯏꯁꯤꯡ ꯆꯥꯏꯕꯤ ꯀꯌꯥꯁꯨ ꯂꯩꯍꯧꯔꯤ꯫ ꯃꯍꯥꯛꯅ ꯑꯃꯨꯛꯇ ꯎꯔꯛꯇꯕ ꯐꯖꯕ ꯀꯌꯥ ꯑꯁꯤꯅ ꯉꯁꯤꯗꯤ ꯃꯍꯥꯛ ꯑꯗꯨ ꯎꯖꯔꯤꯕꯁꯤ꯫ ꯎꯆꯤꯟ ꯅꯥꯆꯤꯟ ꯃꯍꯥꯛ ꯑꯗꯨ ꯆꯤꯡꯂꯣꯟ ꯑꯅꯤ ꯑꯃꯗꯤ ꯂꯥꯟꯊꯣꯔꯛꯂꯤ꯫ ꯃꯍꯥꯛꯀꯤ ꯂꯥꯏꯕꯛ ꯐꯕ ꯑꯃꯅ ꯈꯨꯗꯣꯡꯊꯤꯕ ꯅꯨꯡꯉꯥꯏꯇꯕ ꯑꯃꯠꯇꯗꯤ ꯊꯦꯡꯅꯈꯤꯗꯦ꯫ ꯑꯗꯨꯕꯨ ꯆꯤꯡꯂꯣꯟ ꯑꯅꯤ ꯂꯥꯜꯂꯛꯄ ꯃꯇꯝ ꯑꯁꯤꯗ ꯃꯍꯥꯛꯀꯤ ꯁꯟ ꯑꯅꯤ ꯑꯁꯤ ꯃꯕꯨꯛ ꯂꯥꯝꯂꯤ, ꯃꯈꯣꯡ ꯊꯥꯡꯉꯨ ꯍꯥꯏꯕ ꯌꯥꯈꯤꯗ꯭ꯔꯤ꯫ ꯎꯄꯥꯏꯗꯤ ꯂꯩꯇꯦ, ꯃꯍꯥꯛꯁꯨ ꯁꯟ ꯒꯥꯔꯤ ꯑꯗꯨ ꯊꯥꯗꯨꯅ ꯁꯟ ꯑꯅꯤ ꯑꯗꯨ ꯃꯐꯝ ꯑꯁ꯭ꯋꯥꯏ ꯑꯁꯤꯗ ꯁꯖꯤꯛ ꯄꯤꯖꯔꯤ, ꯑꯁꯪꯕ ꯍꯅꯥꯎ ꯍꯧꯔꯤꯕ ꯃꯇꯣꯜꯁꯤꯡ ꯑꯗꯨ ꯄꯤꯖꯔꯤ꯫ ꯃꯍꯥꯛꯁꯨ ꯄꯥꯜꯂꯤꯕ ꯍꯩ ꯔꯥꯁꯤꯡ ꯑꯗꯨ ꯍꯦꯛ ꯍꯦꯛꯇꯅ ꯆꯥꯔꯤ꯫ ꯃꯇꯝꯁꯤ ꯅꯨꯡꯊꯤꯜꯒꯤ ꯅꯨꯡꯁꯥ ꯍꯥꯏꯊꯔꯛꯄ ꯃꯇꯝꯅꯤ꯫ ꯑꯗꯨꯕꯨ ꯆꯤꯡꯌꯥ ꯑꯣꯏꯕꯅ ꯅꯨꯡꯁꯤꯠꯁꯨ ꯃꯔꯥꯡ ꯀꯥꯏꯅ ꯁꯤꯠꯂꯤ꯫ ꯍꯧꯔꯤꯕ ꯎꯄꯥꯜ ꯋꯥꯄꯥꯜ ꯀꯌꯥ ꯑꯁꯤꯅ ꯅꯨꯡꯁꯤꯠꯅ ꯍꯨꯝꯂꯛꯄꯁꯤꯗ ꯃꯈꯣꯜ ꯊꯣꯛꯅ ꯍꯥꯏ ꯍꯨꯝꯂꯤ꯫ ꯃꯐꯝꯁꯤꯗ ꯇꯥꯏꯕꯪ ꯃꯤꯑꯣꯏꯕ ꯀꯅꯥ ꯑꯃꯠꯇꯗꯤ ꯊꯦꯡꯅꯕ ꯅꯠꯇꯦ꯫ ꯃꯍꯥꯛ ꯈꯛꯇꯅꯤ ꯂꯩꯔꯤꯕꯁꯤ꯫ ꯄꯥꯜꯂꯤꯕ ꯍꯩꯔꯥ, ꯍꯩꯀ꯭ꯔꯨ, ꯍꯩꯅꯧ, ꯀꯣꯝꯂꯥ, ꯄꯨꯡꯇꯣꯟꯅꯆꯤꯡꯕ ꯐꯅꯌꯥꯝꯗꯤ ꯃꯍꯥꯛꯁꯨ ꯆꯥꯁꯤꯟꯖꯈ꯭ꯔꯦ꯫ ꯃꯍꯥꯛꯁꯨ ꯍꯩ ꯌꯥꯝꯅ ꯆꯥꯁꯤꯟꯕꯁꯤꯗ ꯃꯁꯥꯗꯣ ꯃꯤꯠꯁꯤꯡ ꯅꯥꯁꯤꯟꯒꯗ꯭ꯔꯥ ꯍꯥꯏꯔꯒ ꯍꯦꯟꯅꯗꯣ ꯃꯁꯥꯗꯣ ꯇꯨꯝꯅꯤꯡꯕ ꯐꯥꯎꯔꯛꯏ꯫ ꯑꯁ, ꯑꯩꯕꯨ ꯇꯟꯖꯥꯁꯤꯗ ꯀꯟꯅꯕꯨ ꯇꯨꯝꯅꯤꯡꯉꯛꯏꯗ꯫ ꯉꯥꯏꯍꯥꯛ ꯇꯨꯝꯊꯈꯤꯕꯅ ꯐꯗꯣꯏ ꯖꯥꯠꯂꯅꯤ꯫ ꯍꯣꯏꯗꯍꯦ, ꯉꯥꯏꯍꯥꯛꯇꯪ ꯑꯣꯏꯔꯕꯁꯨ ꯇꯨꯝꯁꯤꯉꯥꯏꯗꯅ꯫ ꯑꯁꯨꯝꯅ ꯈꯟꯗꯅ ꯇꯣꯂꯦꯟ ꯑꯗꯨ ꯁꯟ ꯑꯅꯤ ꯑꯗꯨꯁꯨ ꯄꯪꯂꯥꯞ ꯂꯥꯞꯇꯨꯅ ꯁꯖꯤꯛ ꯑꯗꯨ ꯄꯤꯖꯔꯝꯂꯒ ꯇꯣꯂꯦꯟ ꯑꯗꯨ ꯅꯤꯡꯉꯥꯏꯗꯅ ꯑꯗꯨꯃꯛ ꯇꯨꯝꯊꯈ꯭ꯔꯦ꯫ ꯃꯍꯥꯛꯅ ꯃꯤꯀꯞ ꯊꯣꯛꯂꯛꯄꯗ ꯃꯇꯝ ꯐꯅꯌꯥꯝꯗꯤ ꯍꯧꯖꯤꯟꯈ꯭ꯔꯦ꯫ ꯍꯧꯖꯤꯛꯇꯤ ꯃꯝꯂꯤ ꯃꯝꯂꯤ ꯇꯧꯔꯝꯂꯤ꯫ ꯃꯇꯝꯁꯤꯗꯤ ꯑꯥ ꯌꯧꯔꯝꯂꯦꯗꯅ ꯇꯧꯔꯤꯕꯁꯤꯗꯤ꯫ ꯑꯁ, ꯁꯤꯗꯤ ꯀꯃꯥꯏꯅ ꯇꯧꯅꯤ? ꯑꯩꯕꯨ ꯃꯐꯝ ꯑꯁꯤꯗ ꯑꯍꯤꯡ ꯌꯥꯔꯦꯛꯄ ꯇꯥꯔꯗ꯭ꯔꯥ? ꯃꯐꯝꯁꯤꯒꯤ ꯐꯤꯕꯝꯗꯤ ꯑꯩꯁꯨ ꯈꯪꯕ ꯅꯠꯇꯦ꯫ ꯑꯁ, ꯑꯗꯨꯕꯨ ꯉꯔꯥꯡ ꯇꯥꯈꯤꯕ ꯗꯁꯥꯗꯨꯗꯤ ꯃꯗꯨ ꯇꯥꯔꯛꯀꯗ꯭ꯔꯅꯤ? ꯐꯔꯦ꯫ ꯑꯩ ꯉꯁꯤꯗꯤ ꯑꯀꯣꯏꯕꯁꯤ ꯂꯥꯏ ꯇꯤꯟ ꯆꯪꯅꯕ ꯀꯔꯤ ꯀꯔꯤꯅꯣ ꯊꯧꯔꯥꯡ ꯇꯧꯔꯒꯦ꯫ ꯑꯁꯨꯝꯅ ꯈꯜꯂꯗꯨꯅ ꯇꯣꯂꯦꯟ ꯑꯗꯨ ꯃꯍꯥꯛꯅ ꯌꯨꯝꯗꯒꯤ ꯄꯨꯔꯛꯄ ꯂꯪ ꯑꯉꯧꯕ ꯑꯃꯅ ꯍꯧꯖꯤꯛꯇꯤ ꯃꯐꯝ ꯑꯁꯤꯒꯤ ꯑꯀꯣꯏꯕꯁꯤꯗ ꯂꯩꯋꯥ ꯁꯣꯟꯗꯨꯅ ꯇꯤꯡꯈ꯭ꯔꯦ꯫ ꯑꯗꯨꯒ ꯃꯍꯥꯛꯅ ꯃꯌꯨꯝꯗꯒꯤ ꯄꯨꯖꯔꯛꯄ ꯑꯆꯥ ꯑꯊꯛꯁꯤꯡ ꯑꯗꯨ ꯆꯥꯔꯦ ꯍꯥꯏꯔꯒ ꯁꯟꯒꯥꯔꯤ ꯑꯁꯤꯒꯤ ꯄꯥꯈꯜ ꯃꯅꯨꯡ ꯑꯁꯤꯗ ꯇꯨꯝꯅꯕ ꯊꯧꯔꯥꯡ ꯇꯧꯖꯔꯤ꯫ ꯃꯄꯥꯜꯗ ꯅꯨꯡꯁꯤꯠ ꯀꯟꯅ ꯁꯤꯠꯂꯕꯁꯨ ꯃꯍꯥꯛꯇꯤ ꯄꯥꯈꯜ ꯃꯅꯨꯡ ꯑꯁꯤꯗ ꯂꯩꯕꯅ ꯑꯏꯪꯕꯗꯤ ꯀꯌꯥ ꯐꯥꯎꯗꯦ꯫ ꯃꯍꯥꯛꯅ ꯄꯨꯔꯛꯈꯤꯕ ꯐꯤ ꯑꯊꯥꯕꯗꯨ ꯁꯨꯞꯇꯨꯅ ꯅꯨꯡꯉꯥꯏꯅ ꯇꯨꯝꯃꯤ꯫ ꯉꯟꯅ ꯑꯗꯨꯃꯛ ꯇꯨꯝꯊꯈ꯭ꯔꯦ꯫ ꯑꯍꯤꯡ ꯅꯣꯡꯌꯥꯏ ꯃꯇꯝ ꯑꯣꯏꯔꯛꯄꯁꯤꯗ ꯇꯣꯂꯦꯟ ꯑꯗꯨ ꯃꯪ ꯑꯃꯈꯛ ꯃꯪꯉꯤ꯫ ꯃꯍꯥꯛꯅ ꯉꯁꯤ ꯃꯪꯂꯤꯕ ꯃꯪ ꯑꯁꯤꯗ ꯃꯃꯥꯡꯒꯤ ꯃꯇꯝꯗ ꯃꯍꯥꯛꯅ ꯑꯃꯨꯛꯇ ꯆꯠꯈꯤꯗ꯭ꯔꯤꯕ ꯑꯃꯗꯤ ꯎꯈꯤꯗ꯭ꯔꯤꯕ ꯃꯐꯝ ꯑꯣꯏꯅ ꯎꯔꯤ꯫ ꯃꯍꯥꯛꯅ ꯁꯟꯒꯥꯔꯤ ꯑꯁꯤꯗ ꯑꯁꯨꯝ ꯂꯥꯛꯏ꯫ ꯇꯝꯌꯥꯊꯦꯜ ꯈꯨꯜ ꯍꯥꯏꯕꯗꯨ ꯌꯧꯔꯦ ꯍꯥꯏꯗꯨꯅꯁꯨ ꯇꯧꯔꯤ꯫ ꯄꯨꯈ꯭ꯔꯤ ꯑꯆꯧꯕ ꯑꯃꯒꯤ ꯃꯄꯥꯜ ꯌꯧꯁꯤꯜꯂꯛꯏ꯫ ꯄꯨꯈ꯭ꯔꯤ ꯃꯄꯥꯜ ꯑꯁꯤꯗ ꯃꯁꯛ ꯃꯇꯧ ꯐꯖꯔꯕꯤ ꯂꯩꯁꯥꯕꯤ ꯑꯅꯤꯈꯛ ꯐꯛ ꯑꯃ ꯊꯥꯔꯒ ꯍꯩ ꯃꯦꯠꯄ ꯆꯥꯔꯤꯕꯅꯤ ꯍꯥꯏꯗꯨꯅꯁꯨ ꯃꯍꯥꯛꯅ ꯎꯔꯤ꯫ ꯂꯩꯁꯥꯕꯤ ꯑꯅꯤ ꯑꯁꯤ ꯃꯍꯥꯛꯀ ꯃꯁꯛ ꯈꯪꯗ ꯈꯪꯅꯕ ꯑꯃꯒꯨꯝ ꯎꯔꯤꯕ꯫ ꯃꯈꯣꯏ ꯑꯅꯤ ꯑꯗꯨ ꯂꯦꯞꯈꯠꯂꯒ ꯇꯣꯂꯦꯟꯗ, "ꯇꯥ ꯇꯣꯂꯦꯟ, ꯇꯥ ꯇꯣꯂꯦꯟ, ꯑꯁꯣꯝꯗ ꯊꯧꯖꯤꯜꯂꯛꯑꯣ, ꯍꯩ ꯃꯦꯠꯄ ꯆꯥꯈꯤꯁꯤ" ꯍꯥꯏꯗꯅ ꯃꯈꯨꯠ ꯊꯠꯂꯒ ꯀꯧꯔꯛꯏ꯫ ꯇꯣꯂꯦꯟꯁꯨ ꯍꯔꯥꯎꯅ ꯁꯟꯒꯥꯔꯤ ꯑꯗꯨ ꯃꯈꯣꯏ ꯑꯅꯤꯒꯤ ꯃꯅꯥꯛꯇ ꯊꯧꯖꯤꯜꯂꯛꯏ꯫ ꯃꯇꯝ ꯑꯁꯤꯗ ꯀꯔꯣꯝꯗꯒꯤꯅꯣ ꯈꯪꯍꯧꯗ꯭ꯔꯤ, ꯃꯍꯥꯛꯀꯤ ꯃꯃꯥꯡꯒꯤ ꯃꯇꯝꯗ ꯂꯥꯏꯔꯤꯛꯇ ꯂꯥꯏꯔꯤꯛ ꯑꯣꯏꯅ ꯎꯈꯤꯕ ꯐꯤꯕꯝ ꯑꯗꯨꯃꯛꯅꯤ꯫ ꯐꯤꯃꯨ ꯁꯦꯠꯄ, ꯁꯒꯣꯜ ꯊꯧꯕ, ꯃꯀꯣꯛ ꯌꯥꯎꯗꯕ ꯅꯤꯄꯥ ꯑꯃ ꯃꯈꯨꯠꯇ ꯊꯥꯡꯁꯥꯡ ꯄꯥꯏ, ꯈꯪꯍꯧꯗꯅ ꯆꯣꯡꯁꯤꯜꯂꯛꯂꯒ ꯃꯥꯒꯤ ꯁꯟ ꯑꯅꯤ ꯑꯗꯨ ꯑꯃꯨꯛꯇꯗ ꯃꯀꯣꯛ ꯑꯗꯨ ꯊꯕꯠ ꯂꯥꯎꯅ ꯀꯛꯊꯠꯈ꯭ꯔꯤꯕꯗꯣ꯫ ꯄꯟꯊꯕ ꯇꯧꯗꯦ, ꯊꯪꯅꯕ ꯃꯤꯀꯨꯞꯇ ꯃꯍꯥꯛꯀꯤ ꯃꯉꯛ ꯃꯄꯥ ꯑꯁꯤ ꯇꯝ ꯊꯥꯡ ꯑꯗꯨ ꯑꯃꯨꯛ ꯍꯥꯏꯔꯛꯏ꯫ ꯇꯣꯂꯦꯟ ꯑꯗꯨ ꯈꯪꯂꯥꯎ ꯂꯥꯎꯔꯒ ꯃꯤꯀꯞ ꯈꯪꯊꯣꯛ ꯊꯣꯛꯂꯛꯏ꯫ ꯃꯁꯥꯒꯤ ꯃꯀꯣꯛ ꯑꯗꯨ ꯄꯥꯏꯗꯨꯅ ꯌꯦꯡꯖꯔꯤ꯫